ꯑꯍꯥꯟꯕꯃꯛꯇꯗ ꯆꯦꯅꯦꯜ ꯑꯁꯤꯒꯤ ꯚ꯭ꯌꯨꯌꯔꯁ ꯑꯃꯗꯤ ꯁꯕꯁꯀ꯭ꯔꯥꯏꯕꯔꯁꯤꯡꯕꯨ ꯃꯅꯤꯄꯨꯔ ꯁ꯭ꯇꯣꯔꯤ ꯚꯥꯏꯕꯁꯀꯤ ꯃꯥꯏꯀꯩꯗꯒꯤ ꯏꯀꯣꯛꯅꯣꯅ ꯈꯨꯔꯨꯝꯖꯔꯤ꯫ ꯑꯩꯈꯣꯏꯒꯤ ꯆꯦꯅꯦꯜ ꯑꯁꯤꯗ ꯁꯟꯗꯣꯛꯆꯈꯤꯕ ꯌꯣꯡꯉꯨꯕꯤꯒꯤ ꯅꯨꯄꯥ ꯎꯃꯪꯗꯨꯒꯤ ꯁꯦꯅꯥꯄꯇꯤ ꯍꯥꯏꯔꯤꯕ ꯃꯊꯪ ꯃꯅꯥꯎ ꯅꯥꯏꯕ ꯋꯥꯔꯤ ꯑꯗꯨ ꯂꯣꯏꯈ꯭ꯔꯕ ꯇꯨꯡꯗ ꯉꯁꯤꯁꯨ ꯋꯥꯔꯤ ꯑꯗꯨꯕꯨ ꯏꯕꯤꯈꯤꯕ ꯑꯏꯕ ꯑꯗꯨꯃꯛꯀꯤ ꯈꯨꯠꯌꯦꯛꯇꯒꯤ ꯑꯅꯧꯕ ꯋꯥꯔꯤ ꯑꯃ ꯄꯨꯗꯨꯅ ꯂꯥꯛꯆꯔꯤ꯫ ꯄꯥꯕꯨꯡ ꯕꯤ.ꯀꯦ. ꯄꯥꯟꯖꯤꯃꯌꯨꯝꯒꯤ ꯈꯨꯠꯌꯦꯛꯇ ꯃꯥꯏ ꯄꯥꯛꯅ ꯐꯣꯡꯈ꯭ꯔꯕ ꯂꯥꯏꯔꯤꯛꯁꯤꯡꯂꯛꯇꯒꯤ ꯑꯩꯈꯣꯏꯅ ꯂꯧꯈꯠꯆꯔꯒ ꯑꯄꯪꯒꯤ ꯃꯤꯡꯁꯦꯜ ꯍꯥꯏꯔꯤꯕ ꯋꯥꯔꯤ ꯑꯁꯤꯕꯨ ꯉꯁꯤꯗꯒꯤ ꯍꯧꯗꯨꯅ ꯃꯤꯌꯥꯝꯗ ꯏꯄꯤꯁꯣꯗ ꯅꯥꯏꯅ ꯁꯟꯗꯣꯛꯆꯔꯒꯅꯤ꯫ ꯂꯧꯕꯤꯔꯁꯤ ꯑꯄꯪꯒꯤ ꯃꯤꯡꯁꯦꯜ꯫ ꯃꯊꯥꯏ ꯊꯥꯏꯅꯒꯤ ꯋꯥꯔꯤꯅꯤ꯫ ꯈꯨꯡꯒꯪ ꯑꯃꯗ ꯂꯨꯈ꯭ꯔꯥꯕꯤ ꯍꯅꯨꯕꯤ ꯑꯃ ꯂꯩꯔꯝꯃꯤ꯫ ꯃꯥꯒꯤ ꯃꯆꯥꯅꯨꯄꯥ 5 ꯄꯣꯛꯂꯝꯃꯤ꯫ ꯃꯆꯥꯅꯨꯄꯤ ꯑꯃꯠꯇ ꯌꯥꯎꯗꯦ꯫ ꯃꯆꯥ 5 ꯄꯣꯛꯂꯕꯒꯤ ꯇꯨꯡꯗ ꯃꯄꯨꯔꯣꯏꯕ ꯉꯟꯅ ꯀꯥꯏꯅꯈ꯭ꯔꯦ꯫ ꯃꯆꯥ 5 ꯑꯗꯨ ꯃꯄꯨꯔꯣꯏꯕ ꯌꯥꯎꯗꯅ ꯃꯆꯥꯁꯤꯡ ꯑꯗꯨꯕꯨ ꯊꯥꯛꯄ ꯉꯝꯅꯕ ꯍꯣꯠꯅꯕꯗ ꯌꯥꯝꯅ ꯋꯥꯖꯔꯛꯂꯦ꯫ ꯃꯤꯒꯤ ꯊꯕꯛ ꯏꯪꯈꯥꯡ ꯇꯧꯔꯒ ꯅꯣꯡꯃꯒꯤ ꯆꯔꯥ ꯇꯥꯟꯕ, ꯐꯨꯗꯤꯠ ꯈꯞꯄ, ꯃꯈꯜ ꯃꯈꯜꯒꯤ ꯊꯕꯛ ꯇꯧꯗꯕ ꯂꯩꯇ꯭ꯔꯦ꯫ ꯏꯅꯥꯛ ꯈꯨꯟꯕ ꯈꯨꯡꯒꯪꯒꯤ ꯃꯤꯑꯣꯏꯁꯤꯡꯅ ꯊꯕꯛ ꯑꯃ ꯍꯦꯛ ꯂꯩꯕꯗ ꯍꯅꯨꯕꯤ ꯑꯗꯨ ꯍꯦꯛꯇ ꯀꯧꯅꯔꯤ꯫ ꯍꯅꯨꯕꯤꯅ ꯊꯕꯛ ꯆꯤꯜꯍꯥꯎ ꯊꯤꯗꯅ ꯁꯦꯜ ꯈꯔꯗꯪꯕꯨ ꯐꯪꯂꯕꯗꯤ ꯍꯥꯏꯗꯨꯅ ꯍꯩꯕ ꯍꯩꯇꯕ, ꯍꯩꯇꯦ ꯈꯪꯗꯦ ꯅꯣꯡꯃꯇ ꯍꯥꯏꯗꯦ꯫ ꯉꯝꯅꯕ ꯍꯩꯅꯕ ꯍꯦꯛꯇ ꯍꯣꯠꯅꯩ꯫ ꯈꯨꯡꯒꯪ ꯑꯗꯨꯗꯒꯤ ꯍꯦꯟꯗꯣꯛꯇꯨꯅ ꯑꯇꯣꯞ ꯑꯇꯣꯞꯄ ꯈꯨꯜ ꯑꯇꯩꯗꯒꯤ ꯐꯥꯎꯕ ꯍꯅꯨꯕꯤ ꯑꯗꯨꯕꯨ ꯅꯦꯛꯄ ꯀꯧꯔꯕ ꯌꯥꯎꯅꯔꯤꯕꯅꯤ꯫ ꯆꯍꯤ 65 ꯍꯥꯏꯔꯛꯂꯦ꯫ ꯃꯆꯥꯅꯨꯄꯥꯁꯤꯡ ꯂꯣꯏꯅ ꯄꯥꯈꯪ ꯐꯥꯖꯤꯜꯂꯛꯂꯦ꯫ ꯃꯆꯥꯅꯨꯄꯥꯁꯤꯡ ꯑꯗꯨꯅ ꯃꯃꯥꯒꯤ ꯃꯍꯨꯠ ꯁꯤꯟꯗꯨꯅ ꯂꯩꯀꯥꯏꯒꯤ ꯄꯩꯁꯥ ꯄꯥꯏꯕꯁꯤꯡꯒꯤ ꯊꯕꯛ ꯄꯥꯎꯈꯣꯟ ꯆꯠꯇꯨꯅ ꯆꯥꯕ ꯊꯛꯄ ꯌꯥꯎꯅ ꯍꯤꯡꯕ ꯉꯝꯂꯛꯂꯦ꯫ ꯍꯥꯟꯅꯗꯒꯤ ꯑꯣꯟꯊꯣꯛꯅ ꯈꯦꯟꯅꯈ꯭ꯔꯦ꯫ ꯍꯅꯨꯕꯤ ꯃꯇꯣꯝꯇꯅ ꯑꯃꯒꯤꯁꯨ ꯅꯪꯅꯕ ꯀꯣꯏꯆꯦꯟ ꯆꯦꯟꯗꯨꯅ ꯍꯣꯠꯅꯔꯝꯕ ꯑꯗꯨ ꯃꯆꯥꯁꯤꯡ ꯑꯗꯨꯅ ꯏꯔꯥꯏ ꯂꯥꯏꯅ ꯑꯃꯅ ꯑꯃꯒꯤꯗ ꯆꯠꯇꯨꯅ ꯃꯇꯝꯁꯨ ꯆꯪꯗꯅ ꯄꯥꯡꯊꯣꯛꯇꯨꯅ ꯅꯣꯡꯃꯒꯤ ꯆꯥꯅ ꯊꯛꯅꯕ ꯇꯥꯟꯕꯗꯤ ꯂꯥꯏꯔꯗꯅ ꯃꯔꯥꯡ ꯀꯥꯏꯅ ꯍꯅꯨꯕꯤꯒꯤ ꯈꯨꯠꯇ ꯇꯨꯡꯁꯤꯟꯕ ꯉꯝꯂꯦ ꯁꯦꯜ ꯃꯌꯥꯝ ꯑꯗꯨ꯫ ꯃꯆꯥꯁꯤꯡꯅ ꯃꯍꯨꯠ ꯁꯤꯟꯗꯨꯅ ꯏꯅꯥꯛ ꯈꯨꯟꯕꯁꯤꯡꯒꯤ ꯊꯕꯛ ꯇꯧꯈꯤꯕꯗꯒꯤ ꯍꯅꯨꯕꯤ ꯄꯣꯊꯥꯕ ꯐꯪꯖꯔꯦ꯫ ꯃꯄꯨꯔꯣꯏꯕ ꯂꯩꯇ꯭ꯔꯕꯁꯨ ꯃꯆꯥ 5 ꯅꯥꯀꯟ ꯅꯥꯀꯟ ꯐꯩꯒꯥꯛ ꯐꯩꯅꯈꯤꯕꯗꯒꯤ ꯍꯅꯨꯕꯤ ꯀꯔꯤꯁꯨ ꯃꯊꯥ ꯁꯥꯅꯤꯡꯉꯥꯏ ꯂꯩꯇ꯭ꯔꯦ꯫ ꯃꯆꯥ 5 ꯑꯗꯨꯒꯤ ꯃꯅꯨꯡꯗ ꯈ꯭ꯋꯥꯏꯗꯒꯤ ꯄꯪꯕ ꯃꯆꯥ ꯑꯃꯈꯛ ꯌꯥꯎꯔꯤ꯫ ꯆꯨꯝꯅ ꯄꯪꯕ ꯅꯠꯇꯦ, ꯍꯥꯏꯖꯤꯟꯗꯅ ꯄꯪꯕ ꯍꯥꯏꯕꯗꯨꯅꯤ꯫ ꯑꯣꯟꯊꯣꯛꯅ ꯄꯪꯈ꯭ꯔꯕꯖꯥꯠꯅꯤ꯫ ꯃꯥꯅ ꯃꯇꯣꯝꯇ ꯃꯤꯒꯤ ꯊꯕꯛ ꯁꯨꯕ ꯆꯠꯈ꯭ꯔꯕꯗꯤ ꯃꯄꯨꯝ ꯊꯤꯠꯅ ꯋꯥꯅ ꯁꯨꯔꯒ ꯁꯦꯜꯅ ꯈꯖꯤꯛꯇꯪ ꯄꯨꯔꯛꯀꯅꯤ꯫ ꯃꯤꯅ ꯄꯤꯒꯦ ꯍꯥꯏꯔꯛꯂꯤꯕ ꯁꯦꯟ ꯑꯗꯨꯗꯒꯤ ꯃꯥꯅ ꯑꯃꯨꯛ ꯇꯥꯊꯅ ꯂꯧꯒꯦ ꯍꯥꯏꯔꯨꯒꯅꯤ꯫ ꯌꯨꯝꯕꯨ ꯑꯗꯨꯅ ꯄꯪꯉꯤ ꯍꯥꯏꯗꯨꯅ ꯈꯔ ꯑꯃꯨꯛ ꯇꯥꯎ ꯍꯥꯏꯔꯛꯀꯅꯤ꯫ ꯃꯥꯁꯨ ꯑꯗꯨꯝ ꯌꯥꯏ꯫ ꯃꯍꯥꯛꯅ ꯊꯕꯛ ꯁꯨꯕ ꯍꯦꯛ ꯍꯜꯂꯛꯄꯒ ꯃꯆꯤꯟ ꯃꯅꯥꯎꯁꯤꯡꯅ ꯇꯣꯏꯅ ꯋꯥꯍꯪ ꯄꯥꯎꯍꯪꯒꯅꯤ꯫ ꯃꯍꯥꯛꯀꯤ ꯁꯦꯜ ꯀꯌꯥ ꯇꯥꯜꯂꯛꯂꯦ ꯍꯪꯅꯕꯗ ꯃꯥꯒꯤꯗꯤ ꯑꯌꯨꯛ ꯑꯃꯒꯤ ꯈꯨꯠꯁꯨꯃꯟ ꯍꯦꯛꯇ ꯄꯨꯊꯣꯔꯛꯀꯅꯤ꯫ ꯃꯆꯤꯟ ꯃꯅꯥꯎꯁꯤꯡ ꯑꯗꯨꯅ "ꯇꯌꯥꯏꯃ, ꯅꯪꯒꯤꯁꯤ ꯍꯦꯟꯃꯟꯈ꯭ꯔꯦ꯫ ꯑꯌꯨꯛ ꯉꯟꯇꯥꯗꯒꯤ ꯁꯨꯕꯗꯨꯅ ꯌꯥꯆꯪꯕ ꯐꯥꯎꯕ ꯁꯨꯔꯒ ꯑꯗꯨ ꯈꯛꯇꯪ ꯄꯨꯔꯛꯂꯤꯕ? ꯃꯤꯅ ꯄꯪꯉꯤ ꯍꯥꯏꯔꯒ ꯑꯄꯤ ꯑꯄꯤꯕ ꯂꯧꯔꯒ ꯂꯥꯛꯂꯤꯕꯅꯤꯅꯦ." "ꯑꯄꯤꯕ ꯂꯧꯗꯦꯗ꯫ ꯀꯗꯥꯏꯗꯒꯤ ꯃꯤꯅ ꯄꯪꯄꯤꯗ ꯄꯤꯔꯒ ꯄꯪꯂꯧꯗ ꯂꯧꯔꯕꯗꯤ ꯑꯩꯗꯤ ꯑꯉꯥꯎꯕꯁꯨ ꯅꯠꯇꯦ." "ꯑꯩꯈꯣꯏꯅ ꯊꯕꯛ ꯁꯨꯔꯤꯕꯁꯦ ꯁꯦꯜ ꯇꯥꯜꯂꯤꯕꯅꯤ꯫ ꯋꯥꯅ ꯁꯨꯔꯒ ꯏꯃꯨꯡ ꯃꯅꯨꯡ ꯆꯥꯕ ꯊꯛꯄ ꯇꯧꯔꯤꯕꯁꯦ ꯊꯕꯛ ꯑꯁꯤ ꯁꯨꯔꯒ ꯆꯥꯔꯤꯕꯅꯤ꯫ ꯅꯪꯅ ꯅꯄꯨꯝ ꯊꯤꯠꯅ ꯁꯨꯔꯒ ꯁꯦꯜ ꯑꯗꯨꯛ ꯂꯧꯒꯅꯤ ꯍꯥꯏꯕꯁꯨ ꯈꯪꯗꯦ꯫ ꯍꯌꯦꯡ ꯃꯈꯩꯅꯦ ꯅꯪ ꯅꯇꯣꯝꯇ ꯊꯥꯗꯣꯛꯄ ꯌꯥꯗ꯭ꯔꯦ꯫ ꯑꯩꯈꯣꯏ 5 ꯇꯧꯔꯒ ꯇꯣꯉꯥꯟꯅ ꯁꯨꯅꯔꯒ ꯅꯣꯡꯃꯗ ꯁꯦꯜ ꯃꯌꯥꯝ ꯇꯥꯟꯒꯗ꯭ꯔꯥ ꯍꯥꯏꯔꯒ ꯅꯪ ꯅꯊꯟꯗ ꯊꯥꯗꯣꯛꯄꯁꯤꯗꯤ ꯁꯦꯜ ꯃꯥꯡꯉꯦ ꯑꯄꯪ꯫ ꯅꯠꯇꯦ, ꯅꯍꯥꯟ ꯃꯈꯩ ꯏꯃꯥ ꯃꯇꯣꯝꯇ ꯁꯨꯔꯒ ꯑꯩꯈꯣꯏ 5 ꯊꯥꯛꯂꯛꯂꯤꯕꯅꯤꯅꯦ꯫ ꯍꯧꯖꯤꯛꯇꯤ ꯑꯩꯈꯣꯏ 5ꯅ ꯁꯨꯔꯒ ꯊꯥꯛꯂꯛꯏꯅꯦꯃꯨ꯫ ꯂꯦꯝ ꯄꯥꯅ ꯀꯣꯟꯅꯔꯦ." "ꯈꯔ ꯇꯥꯕꯤꯕꯅ ꯃꯤꯁꯤꯡꯅ ꯍꯔꯥꯎꯗꯣꯏꯅꯤ꯫ ꯏꯃꯥꯒꯤ ꯁꯦꯡꯒꯥꯎꯗ 'ꯁꯦꯜ ꯌꯥꯝꯅ ꯌꯥꯎꯔꯦ꯫ ꯁꯦꯜ ꯌꯥꯝꯃꯟꯗꯨꯅ ꯁꯦꯡꯒꯥꯎ ꯑꯁꯤꯁꯨ ꯑꯃꯠꯇ ꯆꯜꯂꯔꯣꯏ꯫
Machin manausingna tada tayai kaunaramba adu kaubidre. Apang haina kaubire. Apang si chumdring pangbagi watani. Mabukti mana ihen hena pai. Karisu sawide. Machin manausingna mi singi apamba adu khangi. Pangmanina sel khajiktang pirebasu yani habisi masi ngaktani. Mama lukrabina phana yamna tai. Machin manausingna hanjin hanjina tai. Hoi hayengdagi chap chana tawrasi hektama hai. Sel purakpana khajik khajik hektamak puduna halai. Mamaidadi ngangna bawai. Mana thokpa dum nomagi khara khara purakliba si phare haiduna khandoknare. Matam mamada lukhrabi mama adu mipung khudingna hanthana loramba adu haujikti makhoi ga manaba miyengda yengnarakle. Machin manau mangamak maramok pangaktanina khulgi misingna loina nungsi. Thabak awaba aruba amatang leibada machin manau manga adu natrabadi pangthok pangamnadre. Masi pumba mama lukhrabi duna masa singbu ningtina takpi tambiduna thabak subagi hainabi leihan badagini. Sathok khothok pada laikai gi thokdok wathok thok pada kena machu tana chachare. Mi singa lukhrabi bu hana hanthana loramba adu ijat sanman tauna hing mangamle. Thabak suning daba masa masu warak watembada lukhrabi gi masagi matau tamjau. Sudana saba minai. Mi oigi hairabdi lukhrabi gi masagi mathi chau hainabo hainare. Atan mi tana thabak leitabani. Tandaba suningba kangbugidi wata padaba chaba thakpa marang kaiba imung ama haibado oirakkani. Lukhrabi gi masa singado nongmata kari thabak sugadabano awangba kabagira amotpa sengbagira haibana chingba hangba taude. Koubabu laklabadi hekta satkani hekta surugani. Asumna machin manau sel loina painare. Mamasu watpa kauba leitre. Masa singsu mamada pisinba toklamde. Makuttasu masa masagi sel marang kaina paiba ngamle. Khulladugi leisabi masa singna mangonda leiba phangjarabadi haina mangba haunakre. Mama mapa singnasu masa singda taklari. Nayum pangi hairabadi lukhrabi gi masa gumbada palo. Katan lai suba mada waithung lurabadi chara hendana tokani. Masi ngaktani. Matam mamada lukhrabi gi masada mayum pankini haina sina khona tawramba do machin na thokna lukhrabi masa mangani. Apang chubadumadi talle. Atai maridugi marakta ama hekta yai haina rakle. Lukhrabi mamada machin na thokna icha pige. Ngai sel oina si mapa leiti haibagi aikhoi karisu khanjade. Maram mokpana sa singse kalai masi ngaktani. Lukhrabi mamana pakhatchanamba upang sude masa singase nupi thiba warani khanjaramani. Sel tanba kalli sel watloi mabuk phai nisa sade ngausinnade. Matam manghande leiba nungaini nupi na haiba ingani haiba khanglibanina. Masak matau fajarabi leisabi sing lukhrabi masada pungau ngaungnare. Leisabi singna khara tanariba si apang khaktamak mangai. Adubu leisabi kharadi apang ne hena pami haina basu yauri. Masak matau haira machin manau sing ataidagi hena rachi lai. Thabak subasu atan balaite. Khara pangjabagi wani apangba adudi makhoin hairi khayani haiba wakhal aduda apang ne hena pamjabasu yaunaribani. Mama lukhrabina wajabasu apang manupa asi khaktagini. Machin manau loina nupi angang thiba yare. Asingma mari adudi min henjinba yaroi. Mana ngamnaba mayum pankini. Masanu papang simadi machin manau nupi thiraga tongan yum lepna khraga apang na tahougadoriba si khallubada mama lukhrabi thawai wajai. Adug amuksu khalle
खरा पंगजरबसु सुब नोमा तंदे माना थीगदब नुपीदु असिंग बमा मरा हाइना पांजनी करिसु वानिंगाई लेते हाइना अमुकसु खंजै लुखराबी ममादु नोंगमा नोंगमगी असुम असुम सोंजिलगले नोंगमदी मसा सिंग अदुबु कौशिंदुना पुकनिंगी वारोल खरा मसा सिंगदा ताउथारमी इचासा अइना ईश्वरगी खुया तांद्रिंगैदा इसा सिंगना इमाउ अममम थीबदो इमागी मित्त उरबदी पेंजख्रनिदको मनुंग मतम सुसारे नखोइना खंगना सानजब लैरबदी पुसिलकनब तौरोने हे नोइबो ममागी अथंग मतुंगिना ममागी पेंजनबा मचिन मनाव मथंग मथंग नुपी पुसिनरगले लुखराबी नुंगाइबना मतोन लोमले हौजिक थीद्रिबा हाइबबो अपंग धमक ngaihore mathakta ani makhada ani magi nupi thinare masak matawsu amatta wate lukhrabi pungak ngai oh mama aina khalambaga othok na khena khredako icha singse karamba laisabi na yabirakadage nupi thiba khanglaroidra khalambani hadugadi matik magul laibi sangkhon bi ngakta isanu pa pangsina pangi haidana kanamatana hek yabiraktrabazala oh hai apang natrane ai ngai khone he sida mukta launi nangbo kaidorge ima apang nangbu nakhada leiba nanau nupa ani phauba magi nupi purakle nangbu kanamatana nangonda leigi hairaktrabrane ibungo natraga nangi khangna jana jaba imana haina bayaba laisabi amata leitrabro bari da leida ima yamandana ai kok ngawre imana aigi nupigi wari malene ima warunuda namahu mayamase masak loina phajidana aigina ihen hendoide ima nang siba yadriko namahu masak phajabina thongba sak insang sakhigadabani ko ima karisu tawdrine sahi yam silakpagi sonba khaktani apang nangsu pakhang sab sana pharabani pakhang ariba haisidi tamba ngamba natte isa amanupi thidri ai sikhiroi haiba yaba natte do isa singna magi yumlep sar talhobado madu uraga sirabadine imana si leibakta nungaina saning tana leiruba phangani do nama aina wabase isa pang nangine hen heline he ima isin ina watai gi diwabidana ai khaktangi waba misang mikhai naiba phatabani ko laina sawbani ima isin ina mayamdagi aina nungaiba hen doine ima ahidi mani matum thiri bane mani phangdriba phauba nupi thiba yadri ima isabu pange haidana mayamna pang kaunariba sidi lalam ledana isadi mani matum kaugadabane phare isana ningjabado thungba oisanu isadi nasagi oijaba thide haiba ima khangi khara pirakpaduna isagi pukningda apenba poktuna harauna aigi khusuman phangle lakpado isorna soidana sanbigani ichabu pangi kari isu hairak loi khandana pifam thokpa sel piraktabadudi magi mahai maraina phangjasani chasidi isagi su nongmadine mapu mana pulap oina pijaraksani isadine mi mayamna apang kawi haidana sauga tawganu koi magi bungo kaidobagi saudoiba aigi mamingni apang hairibase aingonda aigi ming kauraga aina saugadro ming asidi ama hekta thonba yaina mayamna khangnaraga loire mingondagi henjina lawdraga loire
ꯑꯩꯅ ꯍꯦꯟꯅ ꯂꯧꯔꯒ ꯀꯔꯤ ꯀꯥꯟꯅꯒꯅꯤ? ꯑꯩꯉꯣꯟꯗ ꯋꯥꯅ ꯄꯤꯕꯗꯣ ꯃꯈꯣꯏꯅ ꯍꯌꯦꯡ ꯁꯤꯕ ꯀꯥꯟꯗ ꯄꯨꯕꯁꯨ ꯑꯃꯠꯇ ꯉꯝꯂꯣꯏ꯫ ꯑꯁꯨꯝꯅ ꯃꯃꯥ ꯃꯆꯥ ꯋꯥꯔꯤ ꯁꯥꯅꯔꯒ ꯅꯨꯡꯉꯥꯏꯖꯕ ꯍꯥꯏꯕꯗꯨ ꯑꯣꯏꯔꯝꯃꯤ꯫ ꯆꯍꯤ ꯑꯃꯔꯣꯝ ꯂꯩꯔꯒ ꯂꯨꯈ꯭ꯔꯥꯕꯤ ꯈꯪꯁꯣꯟ ꯁꯣꯟꯖꯤꯜꯂꯛꯇꯨꯅ ꯐꯃꯨꯡꯗ ꯌꯥꯇꯥꯗꯨꯅ ꯂꯩꯈ꯭ꯔꯦ꯫ ꯃꯆꯤꯟ ꯃꯅꯥꯎꯁꯤꯡ ꯍꯥꯟꯅꯒꯨꯝ ꯄꯨꯛꯆꯦꯟ ꯇꯤꯟꯅꯔꯝꯕ ꯑꯗꯨ ꯌꯥꯝꯅ ꯊꯤꯅ ꯍꯣꯡꯅꯈ꯭ꯔꯦ꯫ ꯃꯥꯒꯤ ꯅꯨꯄꯤꯁꯤꯡꯅ ꯑꯩꯒꯤ ꯃꯥꯒꯤ ꯍꯥꯏꯕ ꯋꯥꯈꯜꯂꯣꯟꯗ ꯅꯨꯄꯥꯁꯤꯡꯗ ꯁꯤꯛꯆꯟ ꯈꯣꯠꯆꯤꯟꯗꯨꯅ ꯃꯤꯅꯨꯡꯁꯤ ꯂꯩꯕꯗꯤ ꯂꯥꯏꯔꯗꯅ ꯄꯣꯠ ꯆꯩ ꯐꯥꯎꯕ ꯍꯦꯟꯖꯤꯟꯅꯕ ꯌꯥꯗ꯭ꯔꯦ꯫ ꯃꯆꯤꯟ ꯃꯅꯥꯎ ꯄꯨꯟꯅ ꯊꯕꯛ ꯁꯨꯕ ꯆꯠꯂꯝꯕ ꯑꯗꯨ ꯇꯣꯉꯥꯟ ꯆꯠꯅꯔꯦ꯫ ꯃꯥꯒꯤ ꯅꯨꯄꯤꯅ ꯊꯕꯛꯀꯤ ꯂꯥꯛꯄ ꯅꯨꯃꯤꯠꯁꯤꯡ ꯂꯧꯍꯧꯗꯨꯅ ꯇꯣꯉꯥꯟ ꯃꯤꯇꯣꯞꯀꯨꯝ ꯈꯟꯅꯕ ꯍꯧꯔꯛꯂꯦ꯫ ꯃꯆꯤꯟ ꯃꯅꯥꯎ ꯃꯄꯥ ꯃꯆꯥ ꯅꯨꯡꯁꯤꯅꯍꯟꯗꯕ, ꯌꯦꯡꯊꯤꯍꯟꯕ ꯄꯨꯝꯅꯃꯛ ꯑꯁꯦ ꯅꯨꯄꯤ ꯑꯣꯏꯕꯤꯁꯤꯡꯅ ꯇꯧꯕ ꯑꯌꯥꯝꯕꯅꯤ꯫ ꯁꯥꯒꯩ ꯑꯃꯗꯒꯤ ꯂꯥꯛꯄ ꯅꯨꯄꯤꯁꯤꯡꯅ ꯏꯃꯨꯡ ꯑꯗꯨꯕꯨ ꯃꯆꯦꯠ ꯇꯥꯍꯜꯂꯤ꯫ ꯋꯥꯈꯜ ꯇꯣꯉꯥꯜꯍꯟꯗꯨꯅ ꯑꯩꯒꯤ ꯃꯥꯒꯤ ꯍꯥꯏꯅ ꯈꯜꯍꯜꯂꯤ꯫ ꯅꯨꯄꯤꯒꯤ ꯃꯒꯨꯟ ꯋꯥꯡꯗꯦ ꯍꯥꯏꯕ ꯌꯥꯗꯦꯗꯣ꯫ ꯃꯆꯥꯁꯤꯡꯒꯤ ꯍꯥꯟꯅ ꯇꯧꯔꯝꯕ ꯃꯑꯣꯡ ꯃꯇꯧꯗꯨ ꯄꯨꯡꯍꯣꯡ ꯍꯣꯡꯈ꯭ꯔꯦ꯫ ꯂꯨꯈ꯭ꯔꯥꯕꯤ ꯑꯗꯨ ꯃꯁꯥ ꯉꯝꯗꯕꯁꯨ ꯉꯝꯗꯕꯅꯤ꯫ ꯃꯆꯥꯁꯤꯡꯒꯤ ꯆꯠꯅ ꯂꯣꯟꯆꯠ ꯑꯗꯨꯗ ꯊꯃꯣꯏ ꯁꯣꯛꯅ ꯀꯞꯇꯨꯅ ꯂꯩꯕ ꯍꯧꯔꯛꯂꯦ꯫ ꯃꯆꯥꯅꯨꯄꯥ ꯑꯄꯪꯒꯤꯁꯨ ꯅꯨꯡꯉꯥꯏꯇꯕ ꯄꯨꯂꯞ ꯄꯥꯈ꯭ꯔꯦ꯫ ꯅꯣꯡꯃ ꯑꯌꯨꯛ ꯑꯉꯟꯕꯗ ꯑꯄꯪꯅ ꯃꯃꯥ ꯑꯗꯨꯕꯨ ꯃꯤꯀꯞ ꯊꯣꯛꯂꯒ ꯆꯤꯟꯌꯥ ꯁꯦꯡꯅꯕ ꯀꯧꯔꯨꯕꯗ ꯈꯨꯝꯂꯛꯂꯝꯗꯦ꯫ ꯆꯪꯁꯤꯟꯗꯨꯅ ꯌꯦꯡꯂꯨꯕꯗ ꯁꯪꯁꯥꯔ ꯊꯥꯗꯣꯛꯇꯨꯅ ꯕꯩꯇꯔꯅꯤ ꯇꯨꯔꯦꯜ ꯂꯥꯟꯈꯤꯔꯝꯂꯦ꯫ ꯑꯄꯪꯅ ꯃꯃꯥ ꯂꯨꯈ꯭ꯔꯥꯕꯤ ꯀꯧꯗꯨꯅ ꯀꯞꯄ ꯑꯗꯨꯕꯨ ꯇꯥꯕꯗ ꯃꯆꯤꯟ ꯃꯅꯥꯎ ꯃꯔꯤꯗꯨ ꯆꯪꯂꯛꯇꯨꯅ ꯃꯃꯥꯒꯤ ꯃꯁꯥ ꯄꯥꯏꯗꯨꯅ ꯀꯞ ꯂꯥꯎꯕ ꯇꯧꯅꯔꯦ꯫ ꯃꯥꯒꯤ ꯅꯨꯄꯤꯅ ꯁꯤꯕꯕꯨ ꯀꯅꯥꯅ ꯊꯤꯡꯕ ꯉꯝꯕꯒꯦ? ꯀꯞ ꯂꯥꯎꯕ ꯑꯗꯨ ꯇꯥꯅꯤꯡꯗꯦ, ꯇꯧꯒꯗꯕ ꯊꯧꯔꯝ ꯇꯧꯔꯒ ꯂꯣꯏꯔꯦ ꯍꯥꯏꯔꯝꯃꯤ꯫ ꯃꯗꯨ ꯇꯥꯕꯗ ꯑꯄꯪ ꯅꯨꯡꯉꯥꯏꯇꯦ꯫ ꯃꯃꯥꯒꯤ ꯃꯊꯧ ꯃꯉꯝ ꯂꯣꯏꯅ ꯑꯃꯠꯇ ꯀꯥꯏꯗꯅ ꯃꯆꯥꯁꯤꯡ ꯑꯗꯨꯅ ꯈꯥꯏꯅꯗꯨꯅ ꯄꯥꯡꯊꯣꯛꯈ꯭ꯔꯦ꯫ ꯑꯄꯪ ꯍꯧꯖꯤꯛ ꯅꯨꯄꯤꯁꯨ ꯊꯤꯗ꯭ꯔꯤꯕꯅꯤ꯫ ꯃꯇꯣꯝꯇ ꯊꯣꯡ ꯊꯥꯛꯇꯨꯅ ꯍꯣꯠꯅꯖꯔꯝꯃꯤ꯫ ꯊꯕꯛ ꯍꯜꯂꯛꯂꯒ ꯃꯇꯣꯝꯇ ꯊꯣꯡ ꯊꯥꯛꯂꯒ ꯆꯥꯕ ꯊꯛꯄ ꯇꯧꯕ ꯑꯗꯨꯕꯨ ꯎꯕꯗ ꯃꯆꯤꯟ ꯃꯅꯥꯎꯁꯤꯡ ꯑꯗꯨꯅ ꯃꯊꯃꯣꯏꯗꯗꯤ ꯅꯨꯡꯉꯥꯏꯖꯗꯦ꯫ ꯑꯗꯨꯕꯨ ꯃꯥꯒꯤ ꯅꯨꯄꯤꯅ ꯏꯁꯧ ꯂꯥꯡꯂꯛꯀꯅꯤ ꯈꯟꯗꯨꯅ ꯃꯅꯥꯎ ꯅꯨꯄꯥꯒꯤ ꯃꯇꯦꯡ ꯀꯔꯤꯁꯨ ꯇꯧꯕ ꯉꯝꯗ꯭ꯔꯦ꯫ ꯅꯨꯄꯤ, ꯑꯄꯪꯒꯤ ꯆꯥꯛ ꯐꯥꯎꯕꯗꯤ ꯅꯣꯡꯃꯒꯤ ꯑꯩꯈꯣꯏ ꯃꯌꯥꯝꯅ ꯍꯥꯞꯂꯒ ꯄꯤꯖꯔꯕꯗꯤ ꯐꯒꯗꯕꯅꯤꯗꯣ꯫ ꯋꯥꯅ ꯊꯕꯛ ꯁꯨꯔꯨꯔꯒ ꯃꯁꯥꯅ ꯑꯃꯨꯛ ꯊꯣꯡ ꯊꯥꯛꯇꯨꯅ ꯍꯣꯠꯅꯔꯦ꯫ ꯌꯦꯡꯕ ꯅꯨꯡꯉꯥꯏꯇꯦꯅꯦ꯫ ꯅꯈꯣꯏ ꯅꯨꯄꯤ ꯊꯤꯗ꯭ꯔꯤꯉꯩꯗ ꯀꯅꯥꯅ ꯊꯣꯡ ꯊꯥꯛꯇꯨꯅ ꯍꯣꯠꯅꯕꯒꯦ? ꯅꯃꯥ ꯑꯁꯣꯟꯕꯤꯗꯨꯅ ꯑꯌꯨꯛ ꯅꯨꯃꯤꯗꯥꯡ ꯊꯣꯡ ꯊꯥꯛꯄ ꯇꯧꯕ꯭ꯔꯣ? ꯅꯈꯣꯏꯅ ꯂꯣꯏꯅ ꯍꯣꯠꯅꯔꯒ ꯂꯥꯛꯏꯗꯨꯅꯤ꯫ ꯍꯧꯖꯤꯛꯇꯤ ꯑꯩꯈꯣꯏ ꯂꯥꯛꯄꯗꯒꯤ ꯅꯈꯣꯏ ꯅꯨꯡꯉꯥꯏꯔꯦꯅꯦ꯫ ꯃꯥꯁꯨ ꯅꯨꯡꯉꯥꯏꯕ ꯄꯥꯝꯂꯕꯗꯤ ꯃꯁꯥꯒꯤ ꯅꯨꯄꯤ ꯊꯤꯖꯕ ꯇꯥꯔꯦ꯫ ꯊꯤꯖꯗ꯭ꯔꯒꯅ ꯃꯁꯥ ꯃꯇꯣꯝꯇ ꯇꯧꯖꯕ ꯇꯥꯕꯅꯤ꯫ ꯃꯁꯦ ꯃꯁꯛ ꯐꯖꯕꯒꯤ ꯋꯥꯅꯤ꯫ ꯄꯪꯕꯁꯤꯗ ꯀꯅꯥꯅ ꯃꯉꯣꯟꯗ ꯂꯩꯒꯦꯅ ꯍꯥꯏꯔꯛꯀꯗꯧꯔꯤꯕꯅꯣ? ꯅꯨꯄꯥꯁꯤꯡ ꯑꯗꯨ ꯋꯥ ꯂꯥꯟ ꯉꯥꯡꯕ ꯈꯨꯝꯕ ꯉꯝꯗꯦ꯫ ꯑꯄꯪꯗꯤ ꯃꯈꯣꯏꯅ ꯄꯥꯡꯕꯤꯗꯕꯒꯤꯁꯨ ꯀꯔꯤꯁꯨ ꯈꯜꯂꯨꯗꯦ꯫ ꯃꯥꯒꯤ ꯅꯣꯡꯃꯒꯤ ꯆꯠꯐꯝ ꯊꯣꯛꯄ ꯑꯗꯨꯃꯛ ꯆꯠꯂꯤ, ꯍꯜꯂꯛꯏ꯫ ꯃꯇꯣꯝꯇ ꯆꯥꯅꯤꯡꯕ ꯊꯣꯡꯂꯒ ꯆꯥꯔꯒ ꯅꯨꯡꯉꯥꯏꯅ ꯇꯨꯝꯗꯨꯅ ꯂꯩꯊꯣꯛꯏ꯫ ꯅꯨꯄꯤ ꯊꯤꯕ ꯃꯆꯤꯟ ꯃꯅꯥꯎꯁꯤꯡ ꯑꯗꯨꯗꯤ ꯋꯥꯅ ꯍꯜꯂꯛꯂꯒ ꯈꯠꯅꯕꯒ ꯆꯩꯅꯕꯒ ꯃꯇꯥ ꯑꯃꯅꯤ꯫ ꯑꯄꯪꯗꯤ ꯋꯥꯔꯕꯅꯤꯅ ꯆꯥꯛ ꯍꯦꯛ ꯇꯣꯛꯄꯒ ꯏꯁꯤꯁꯤꯅ ꯅꯨꯡꯉꯥꯏꯅ ꯍꯦꯛꯇ ꯇꯨꯝꯊꯣꯛꯏ꯫ ꯃꯉꯣꯟꯗ ꯈꯠꯅꯕꯤꯅꯕ ꯀꯅꯥꯁꯨ ꯂꯩꯇꯦ꯫ ꯃꯅꯤꯡ ꯇꯝꯅ ꯍꯤꯡꯕ ꯄꯨꯟꯁꯤ ꯍꯥꯏꯕꯗꯨ ꯄꯥꯈꯪ ꯑꯣꯏꯔꯤꯉꯩꯒꯤ ꯄꯨꯟꯁꯤꯅꯤ꯫ ꯑꯄꯪꯁꯨ ꯅꯨꯄꯤ ꯊꯤꯔꯕ ꯀꯥꯟꯗ ꯃꯆꯤꯟ ꯃꯅꯥꯎꯁꯤꯡꯒꯨꯝ ꯇꯧꯒꯗ꯭ꯔꯥ ꯍꯥꯏꯕꯗꯤ ꯈꯪꯕ ꯉꯝꯗꯦꯗ꯫ ꯑꯄꯪꯅ ꯅꯨꯡꯇꯤ ꯅꯨꯃꯤꯠ ꯈꯨꯗꯤꯡꯒꯤ ꯊꯕꯛ ꯁꯨꯕ ꯍꯜꯂꯛꯄ ꯑꯁꯤ ꯃꯧ ꯃꯔꯤꯗꯨꯅ ꯂꯥꯞꯅ ꯂꯣꯠꯅ ꯌꯦꯡꯉꯤ꯫ ꯅꯨꯡꯇꯤꯒꯤ ꯑꯄꯪꯅ ꯆꯥꯅꯕ ꯑꯦꯟꯁꯥꯡ ꯅꯥꯄꯤ, ꯉꯥ, ꯍꯩꯔꯥ ꯃꯌꯣꯝ ꯄꯨꯔꯛꯂꯤꯕ ꯑꯗꯨ ꯎꯕꯗ ꯀꯂꯛꯄꯅ ꯂꯣꯏꯔꯕꯅꯤ꯫ ꯃꯗꯨ ꯎꯔꯒ ꯑꯃꯨꯛ ꯍꯟꯖꯤꯜꯂꯒ ꯃꯥꯒꯤ ꯅꯨꯄꯥꯗ ꯉꯥꯡꯕꯒ ꯁꯛꯄꯒ ꯑꯔꯣꯏꯕꯤꯅꯤ꯫ ꯅꯠꯇꯦ,
apangna nongmagi yumda halakpada leirakliba asa thak ahaw athum asi nakhoi di leiba ngamponte ne paisa tan masi apangna khra hen male nupi magi di matomta kusira si tawbani kedorage pakhang ne aikhoi gi di nakhoi gi apamba pamdaba mayam ama yenglisidi nupi nakhoi sidi ba yopi ga chap beng mane he mi gi thamoida chak chak jungba ngami wai singsi hek hek hai bada magi nupi singsi sawna mai hawbini khara leraga apang ado mamana ba kharaga khara thapna thabak suba chatna ba hairakle thabak ado sel yamna tangani apang nahak su chatlu si haiduna hawduna pubiri thabak chatkraba apangi ka dubu thong lon sinba dubu ubada machin manaw sing ado apang bu hangjari kaino ne apang sibo ngasi ni humni kadai da chatli bajano halak pasu ude thong sisu suhange hangbu ude magi mayum thonglon silaga pochai mangkhini ne thamjabasida nakhoi na mung sa thiri bani ne apang gaujabagi wani pangbi boining bro nakhoi dagi saruk cham hena singli bani nupa singdo wa makha tanade tha amarom phajilakle apang halaktre machin manaw singado magi nupi tahandana wahang pahongnare apanga thabak chuminaba chatluba singde loina halakle haiba khanglakle apangbu thabak suhoribra hangbada thabak suba singna chingkhum manana khumlai madi ching manung hanjinduna changlaga leiba khun namada paisa yamna pigani haiduna mi kharaga leihore madi nupi su thiba nate makhoi di yumda nupi angang lehobani kuina leithaba adu nungaiti haiduna khumlai thabak suminaruba sing aduna hairakpa wahi sing adu taraga machin manaw sing adu khara makhaidi pakhatpa phai tasyengbadi apang adu thabak chatminaba sing aduna tumlingaida ahingda hundoklamani thabak mafam adu khara manung hanjinba mafam oibana thabak adusu awaba thabak ka oibane sel chauna pirakpani chatminariba sing aduna sel adubu yenarakpagi matangda apangdi sel piragumsi apangbani mana mikap thoktringaida aikhoi chatlasi haiduna magi pochai phiron khuchu khulai loini yomsilaga tuminna sel hek pirakpaga apang hundoklamduna chenarakhibani apangdi matomta halakpagi lambi su khanglaroi mana handa halaklaga ahingda kai mayamna hatke chage torokpada chelakpani haina khumlasi wata narami asumna apang yamlaba senthum saruk adubu makhoini yenthoklaga apangbuna apang tahalamle machin manauk sing adunadi makhoina tamliba paw adubu achummani khanduna adumak thajai thabak sufam khola aduda apangna mikap tholakpada kanamata leiramdre mafi marol khuchu khulai amatta khaktana pubikre magi khuchu thang yompaksu amatta leiramdre apang kibana suloi mi pong tadraba songlaba mafam maduda yum kai sanaba senjau paiba mana tauba thabakni nupadusu tawriba thabak sing asibu yenglaga khuchuman pithoklamlaga hankrabani kaidongai lakani haibasu khangmanate apang matomta pangkapta kappi maikai khuding koyeng yengi kadomda satkadabano hana lakhiba aduna kadomdano haiba khangba ngamjadre nakan namada chatni imanda manaba nakan namada chatli asina tabrane apang kharaga pangmane budhi thoktre karigino makhoi mayamna aibu hundhoklaga chakriba makhoi yamna phatte aigi khulaisu pubikhiba yum dhan phamsu hojikti khangdre ai sana thaknabasu amata yaudre asuk wana sururaga aigi selsu amata pipiramde mapudu sulakte
lambi chatpham thiba makhai thiruraga magi hanagi leifam lekpham madugi mafam dagi khara laptakna sang macha ma leiba du uraklami sang asida acha athak kariguma khara leremlabadi phagani da haiduna apang changshinduna yengi acha athak amatta leiramdre thabak mapu dugi phajup arangba amaga mingsel apakpa amaga kachi karong panba ningthina haktuna semlaba saisu amaga leirammi apangna phajup arangba amaga mingsel apakpa aduga saisu aduga puraduna mayumda hallage thok abama lakani haiduna lambi khangdana pangchatta chatpa hauraklami mana chatliba lambi adudi tampakta chatpa lambi oiramdre apangna leptana pangchatta chatli wabana loire khara chatlaga ising leiba koma makhak thengnarami ising khujok khujok puk adu pik thana thakchillami karimata chaba phangdabagi thakli makhai penba leitre khauri charam yore isingna apang amuk chatli ꯑꯩꯒꯤ ꯂꯝꯕꯤꯁꯤꯕꯨ ꯃꯁꯤꯕꯨ ꯑꯣꯟꯅꯔꯕ꯭ꯔꯥꯅꯦ ꯅꯍꯥꯟꯃꯨꯛ ꯂꯥꯛꯄꯗ ꯊꯦꯡꯅꯕꯗꯨꯗꯤ ꯃꯗꯨꯗ ꯊꯦꯡꯅꯗꯕ ꯉꯥꯛꯇꯅꯤꯅꯦ ꯃꯁꯤꯗꯤ ꯐꯔꯦ ꯁꯤꯔꯦ ꯆꯪꯂꯦ ꯍꯦꯛꯇ ꯆꯠꯂꯒꯦ ꯆꯥꯅꯕ ꯍꯩ ꯔꯥ ꯍꯧꯕ ꯊꯔꯣ ꯊꯝꯕꯥꯜ ꯁꯥꯠꯄ ꯃꯐꯝ ꯑꯃꯠꯇ ꯍꯦꯛ ꯊꯦꯡꯅꯗꯦꯗ apang khara chatlaga chauraba pat ama thengnarami tharo thambal pik thana sale thangjing shu yam hawi apangna mingsel adu phajup arangba adu da ngaraga thamlami thambal heklaga chanaba kan honari aro ba thangjing marok thanna yawba ahum maridi hekledo tharo thambal thamchet lairai nangna hauba du hek payaba heklam magi khudai arangba du tharaga khongrai tana phamlaga phajana sare tanja aduda pat aduda sa mayam ising thaknaba mari lakriba do apang nu urami hek ubada apang kibana masado thak nikri ꯀꯔꯤꯅꯣ ꯇꯧꯔꯤꯕ ꯃꯇꯧ ꯑꯁꯤꯗꯤ ꯀꯔꯝ ꯇꯧꯅꯤ ꯂꯥꯛꯂꯤꯕ ꯁꯥ ꯃꯌꯥꯝ ꯑꯁꯤ ꯑꯩꯅ ꯀꯔꯝꯅ ꯄꯥꯟꯅꯒꯅꯤ ꯑꯣ ꯀꯔꯤꯅꯣ ꯃꯈꯣꯏꯅ ꯄꯔꯦꯡ ꯁꯥꯅ ꯃꯔꯤ ꯂꯥꯛꯂꯤꯕ ꯑꯁꯤꯅ ꯑꯩ ꯀꯗꯣꯝꯗ ꯆꯦꯟꯒꯅꯤ apang phuk haugattuna koyeng yengi sa mayam adu nupa adu ubada chap lepi sa mayam adu su amukta mi haiba jat asina patpan da leiba nongbat thengnade sa mayam adu su pakhatlami makutta khulai paibu erangani mana thauna leina mafam masida matomta leiramliba asi khwaidagi mang ithang tang saduna sa mayam da hai ꯑꯩꯈꯣꯏꯅ ꯑꯃꯨꯛꯇ ꯊꯦꯡꯅꯗ꯭ꯔꯤꯕ ꯃꯤ ꯑꯃ ꯄꯥꯠꯄꯥꯟꯗ ꯂꯦꯞꯂꯒ ꯑꯩꯈꯣꯏꯕꯨ ꯉꯥꯏꯗꯨꯅ ꯂꯩꯔꯦ ꯇꯥꯏꯕꯪ ꯃꯤꯗꯤ ꯁꯥ ꯑꯩꯈꯣꯏꯕꯨ ꯎꯔꯒ ꯀꯤꯗꯨꯅ ꯆꯦꯟꯕꯅꯤ ꯑꯗꯨꯕꯨ ꯅꯨꯄꯥ ꯑꯁꯤꯗꯤ ꯆꯦꯟꯗꯦ ꯑꯄꯪꯁꯨ ꯀꯤꯃꯟꯗꯨꯅ ꯁꯥ ꯃꯌꯥꯝ ꯂꯥꯛꯂꯤꯕ ꯃꯥꯏꯀꯩꯗꯒꯤ ꯃꯤꯠꯐꯝ ꯍꯣꯡꯗꯨꯅ ꯃꯤꯍꯨꯟ ꯊꯛꯇ ꯑꯣꯟꯕ ꯃꯈꯩ ꯎꯄꯥꯏ ꯂꯩꯇꯅ ꯃꯁꯥꯗꯨ ꯍꯨꯃꯥꯡꯅ ꯆꯦꯟꯕ ꯃꯈꯩ ꯌꯦꯡꯗꯨꯅ ꯂꯩ ꯑꯄꯪꯅ ꯀꯤꯕꯅꯦ 사나 기분에 짭 마나래 사 mayamna pareng sana leptuna laikhiba aduda makhoi chaikhainaraga mangonda paisilakpagi wakhal khankre apang kibana maklak thak nikpane ising mayam pik thana thakchilubane mayung barabara chile pakhatpa thukatpana masadu lepangam sangdrok sangna longna haitakre सा मयाम अदु कीबना मथी चितपा यावरे अखोइदा मुन्ना येंगलगा लोंगना हिपथाख्रिसे करिनोमा सोइदना तोरकपे माना करी तोरकपा याबगे अमुक्ता येंगसि नोइ साजेन तौको स्वा हाइरकपदा चेनबा थौरांग तौ
asumna sa mayam adu mamit kuptana yengduna leini apang ngaihak gyan mangduna leiraba matung gyan khanglag lai apang ngasidi loire khalladuna chelage haiduna phirep semi phuk hogatuna phaijup adu sat lokhale mingsel ta paikhale saisu du makhut yena pairaga chenabagi upai thirai phaijup arangba du ubada sa mayamna samon khomjilaga thamliba se sa hatpa mi oiramba tai hainarami apang nakal da mingsel adu yablambadagi makhong thangba hongnaba manglomda mingsel mamai du khangon onchilai sa mayam adugi mami mingsenda taba du ubada sa sing aduna khalle ish mayam nupa asina ho sa mayam ama phaduna thamle ai khuibusu soidana phakragani man ising thakpa lakpra haibabu thawai mangdana tokpa tare swa chelase sa mayam mana thokpa mamai thekatuna chenaki apang kirammadagi mathong maram khangdana gyan mangkhre karigino sa makai sing asina hauduna chengkhriba siwa aigi mingsel asibu yenghanbagirane natragana phaijup asibu ubagi oibisala ai masigi pot hombase ai sungta tharar phare chatpa yaba mi taba lambisu amata khangdre mi pong lakpra ngaibu oina matam kharadi pat asidagi ai aphang khara asina puk thannaba hekta hotnarake udubu numidang amu oiraklakana kamdawba maket yauri sing akhangba khara thiraga ingba phananaba mai hekta tharage ahing supa mai mutanaba sing marang kaina paiba haibaduni apang masagi hipam phajana semle tharo thambal tharikha thangjing makhan sasille ahauba tiekna chaba yaba ngaktani hayengdagi ma nga pharage chaitum semlaga nga thillaga pharaga pena chaba yare apangna khalle mahanga tiekliba mai aduna thangnariba I mayam adubu chaklaklabadi amuksu khalle apang amuk hogale patpan digi leikhong khara peklaga mai thafam makoiba do phajana pansana thongatuna semle mai samnadana ba haiduna thangon aduna khawdalle apang long na hithare waman mana tumkhiba khanghaude kho na khoktuna tumkhre asomdana sa mayam khundin narami ising thakpam atopa ma thirasi haidana pat adu nupa aduna sangduna laikre sa mayam ma pharaga chaba min sa mauna phaijup innaba oiba mali magido sa ahingba mahun kholga magi phaijup oiribani magido makutta paiba khulai du maya yamna thawa mali hekta thinmeda aikhoigi thawai soidana mangani numisu tare nupa du leibra chatkhabra do amukta yengusi noina kirido kiba yadeko taibang midi numidangda umangda patta leitabani ngasi yengthoklaga hayengdi ising thakpa chattaba yade khoi laikut leiragi ising thakpa haukte patki isingna mahaw leiba hel khara ki gandaba sa naha ani ahum laibak yenglaga loire taibang mi matomtaga aikhoiga lamba tauba kiruba hongnade haiduna yamna kina pat adubu yawnaba lakpa hawraklami apangna mai manak aduda nungaina tumduna lei sa ani aduna yamna tapna una wana phawba makhol thokhandana khuning kangna lai mairi chawna tharga leiba du ubada sa ani du kibana loirami oh hoi magisi aikhoi si pharaga
ꯂꯧꯔꯒ ꯆꯥꯒꯦ ꯍꯥꯏꯕ ꯑꯣꯏꯔꯝꯕ ꯇꯥꯏ ꯆꯠꯁꯤ ꯁꯥ ꯃꯌꯥꯝꯗ ꯄꯥꯎ ꯄꯤꯍꯧꯔꯁꯤ ꯃꯈꯣꯏꯁꯨ ꯃꯁꯤ ꯈꯪꯗꯗꯨꯅ ꯏꯁꯤꯡ ꯊꯛꯄ ꯆꯠꯂꯨꯅꯦꯃꯣ ꯅꯨꯄꯥꯁꯤꯒꯤ ꯃꯆꯤꯟꯖꯥꯛ ꯁꯣꯏꯗꯅ ꯑꯣꯏꯈꯤꯅꯤ ꯑꯩꯈꯣꯏ ꯁꯥ ꯑꯅꯤꯗꯨ ꯈꯨꯗꯛ ꯑꯗꯨꯗ ꯄꯟꯊꯗꯅ ꯍꯜꯂꯛꯂꯝꯃꯤ ꯄꯥꯎ ꯑꯗꯨꯕꯨ ꯁꯥ ꯃꯌꯥꯝꯗ ꯈꯪꯍꯜꯂꯦ ꯄꯥꯎꯗꯨ ꯇꯥꯕꯗ ꯁꯥ ꯃꯌꯥꯝ ꯑꯗꯨ ꯀꯤꯕꯅ ꯊꯛ ꯊꯛ ꯅꯤꯛꯅꯈ꯭ꯔꯦ ꯅꯣꯡꯉꯥꯜꯂꯛꯄꯗꯅꯤ ꯑꯄꯪ ꯑꯗꯨꯅ ꯊꯥꯡꯒꯣꯜ ꯑꯃ ꯄꯥꯏꯗꯨꯅ ꯏ ꯐꯥꯜꯂꯗꯨꯅ ꯊꯧꯔꯤ ꯇꯥꯅꯕ ꯀꯟꯅ ꯍꯣꯠꯅꯔꯤ ꯊꯧꯔꯤ ꯁꯥꯡꯂꯕ ꯑꯅꯤ ꯑꯍꯨꯝ ꯇꯥꯔꯦ ꯊꯧꯔꯤ ꯑꯗꯨꯗ ꯐꯤꯔꯣꯜ ꯐꯩꯖꯨꯞ ꯄꯨꯟꯁꯤꯜꯂꯗꯨꯅ ꯎ ꯑꯃꯒꯤ ꯎꯁꯥꯗ ꯌꯥꯟꯗꯨꯅ ꯊꯝꯂꯦ ꯑꯍꯤꯡ ꯂꯩꯕꯥꯛꯀ ꯇꯨꯝꯕꯁꯤ ꯃꯁꯥ ꯀꯌꯥ ꯅꯨꯡꯉꯥꯏꯇꯦ ꯑꯗꯨꯒ ꯁꯥ ꯃꯌꯥꯝꯅ ꯇꯨꯝꯅꯤꯡꯉꯥꯏꯗ ꯂꯥꯟꯗꯥꯔꯛꯂꯕꯗꯤ ꯎ ꯃꯊꯛꯇ ꯀꯥꯈꯠꯄ ꯉꯝꯅꯕ ꯊꯧꯔꯥꯡ ꯇꯧꯔꯦ ꯊꯧꯔꯤ ꯑꯗꯨꯒꯤ ꯃꯇꯦꯡꯅ ꯎ ꯀꯥꯕ ꯀꯨꯝꯕ ꯊꯨꯅ ꯇꯧꯕꯁꯨ ꯉꯝꯂꯅꯤ ꯅꯨꯃꯤꯠ ꯈꯔ ꯂꯩꯔꯒ ꯁꯦꯟꯖꯥꯎ ꯄꯥꯏꯕ ꯅꯨꯄꯥ ꯑꯗꯨ ꯂꯥꯛꯄꯁꯨ ꯌꯥꯏ ꯍꯥꯏꯅ ꯑꯄꯪꯅ ꯈꯟꯖꯔꯤ ꯑꯌꯨꯛ ꯅꯨꯡꯊꯤꯜꯗ ꯉꯥꯏꯍꯥꯛꯇ ꯄꯣꯊꯥꯗꯨꯅ ꯂꯩꯇꯦ ꯎꯁꯥ ꯃꯆꯤꯟ ꯇꯨꯝꯂꯕ ꯈꯔ ꯁꯦꯝꯂꯗꯨꯅ ꯄꯥꯠꯄꯥꯟꯗ ꯂꯦꯞꯇꯨꯅ ꯉꯥ ꯐꯥꯕ ꯆꯩꯅ ꯊꯤꯟꯗꯨꯅ ꯉꯥ ꯈꯔꯅ ꯅꯨꯡꯁꯥꯗ ꯐꯧꯗꯣꯛꯏ ꯉꯥ ꯈꯔ ꯑꯃꯅ ꯅꯨꯃꯤꯗꯥꯡ ꯂꯧꯔꯒ ꯆꯥꯅꯕ ꯁꯦꯝ ꯁꯥꯗꯨꯅ ꯊꯝꯂꯤ ꯆꯥꯅꯕꯒꯤ ꯀꯔꯤꯃꯇ ꯑꯋꯥꯠꯄ ꯂꯩꯇ꯭ꯔꯦ ꯆꯦꯡ ꯈꯛꯇꯃꯛ ꯃꯉꯥꯏꯔꯦ ꯃꯉꯣꯟꯗ ꯐꯪꯗ꯭ꯔꯤꯕ ꯈꯣꯡꯅ ꯈꯔ ꯆꯠꯇꯨꯅ ꯆꯩꯁꯨ ꯑꯗꯨꯒ ꯃꯤꯡꯁꯦꯜ ꯑꯗꯨꯒ ꯂꯣꯏꯅꯅ ꯎꯍꯩ ꯄꯥꯟꯕ ꯊꯤꯕ ꯆꯠꯂꯤ ꯑꯁꯨꯝ ꯆꯠꯄꯗ ꯀꯩ ꯑꯃꯣꯝ ꯃꯤꯔꯣꯟꯕꯤ ꯑꯃ ꯃꯁꯥꯗ ꯂꯨꯝꯃꯅ ꯆꯠꯄ ꯉꯝꯗꯅ ꯀꯨꯟꯗꯨꯅ ꯂꯩꯔꯝꯃꯤ ꯑꯄꯪꯅ ꯁꯣꯠ ꯂꯥꯛꯄꯗꯣ ꯀꯩꯗꯣ ꯍꯥꯏꯐꯦꯠ ꯇꯥꯏ ꯁꯥ ꯐꯥꯔꯒ ꯆꯥꯕ ꯇꯥꯏꯕꯪ ꯃꯤꯗꯨꯕꯨ ꯑꯣꯏꯔꯕ꯭ꯔꯥ ꯃꯤꯍꯨꯟ ꯆꯦꯡꯒꯥ ꯆꯦꯡꯒꯨꯝꯅꯔꯦ ꯍꯥꯏꯅ ꯀꯩ ꯑꯗꯨꯅ ꯀꯨꯜꯂꯤꯕ ꯃꯐꯝ ꯑꯗꯨꯕꯨ ꯇꯥꯅ ꯆꯪꯁꯤꯜꯂꯛꯂꯦ ꯑꯄꯪ ꯀꯩ ꯀꯨꯟꯗꯨꯅ ꯂꯩꯕ ꯑꯗꯨ ꯎꯔꯝꯗꯦ ꯀꯩ ꯑꯗꯨꯗꯤ ꯍꯥꯟꯅꯅ ꯁꯥꯃꯤꯟ ꯐꯪꯂꯕꯅꯤꯅ ꯅꯨꯄꯥꯗꯨꯅ ꯃꯥꯒꯤ ꯃꯅꯥꯛ ꯇꯝꯅ ꯆꯪꯂꯛꯄ ꯑꯗꯨ ꯎꯔꯝꯃꯤ ꯀꯩ ꯑꯗꯨꯅ ꯀꯔꯝ ꯇꯧꯅꯤ ꯃꯆꯥ ꯒꯔꯚ ꯄꯨꯔꯤꯕ ꯑꯗꯨꯕꯨ ꯆꯦꯛꯁꯤꯟꯅ ꯃꯊ꯭ꯋꯥꯏ ꯍꯤꯡꯅꯕꯒꯤꯗꯃꯛ ꯐꯨꯛ ꯍꯧꯒꯠꯂꯒ ꯆꯣꯡꯅꯕ ꯍꯣꯠꯅꯩ ꯑꯄꯪ ꯈꯪꯄ꯭ꯔꯦꯛ ꯈꯪꯏ ꯁ꯭ꯋꯥꯏ ꯂꯥꯎꯏ ꯃꯤꯡꯁꯦꯜ ꯑꯗꯨꯕꯨ ꯁꯠ ꯃꯊꯣꯡ ꯃꯔꯝ ꯈꯪꯗꯅ ꯎꯁꯤꯜꯂꯤ ꯀꯩ ꯑꯗꯨ ꯒ꯭ꯌꯥꯟ ꯃꯥꯡꯈ꯭ꯔꯦ ꯆꯦꯟꯕꯁꯨ ꯉꯝꯗ꯭ꯔꯦ ꯀꯩ ꯑꯗꯨꯅ ꯍꯥꯏꯔꯛꯂꯝꯃꯤ ꯑꯩꯕꯨ ꯀꯟꯕꯤꯌꯨ ꯑꯩ ꯒꯔꯚ ꯄꯨꯔꯤꯕꯅꯤ ꯑꯩꯒꯤ ꯅꯨꯄꯥꯗꯨ ꯑꯩꯒꯤ ꯆꯥꯅꯕ ꯆꯤꯟꯖꯥꯛ ꯊꯤꯕ ꯆꯠꯈ꯭ꯔꯦ ꯑꯩ ꯏꯁꯥꯁꯤ ꯌꯥꯡꯅ ꯆꯦꯟꯕ ꯆꯣꯡꯕ ꯑꯗꯨꯁꯨ ꯉꯝꯗ꯭ꯔꯦ ꯅꯪꯅ ꯑꯩꯕꯨ ꯐꯥꯔꯒ ꯆꯥꯕꯤꯒꯅꯨ ꯑꯩꯒꯤ ꯄꯨꯛꯅꯨꯡꯗ ꯏꯆꯥ ꯌꯥꯎꯔꯤ ꯑꯄꯪꯅ ꯀꯤꯔꯝꯕꯗꯒꯤ ꯃꯁꯣꯡ ꯐꯪꯒꯠꯇꯨꯅ ꯆꯩꯁꯨ ꯑꯗꯨꯅ ꯀꯩ ꯑꯗꯨꯗ ꯅꯥꯜꯂꯤ ꯀꯩ ꯑꯗꯨ ꯀꯤꯃꯟꯕꯅ ꯃꯀꯣꯛ ꯑꯗꯨ ꯂꯨꯛꯊꯔꯒ ꯌꯥꯝꯅ ꯀꯤꯊꯤ ꯀꯤꯔꯨꯝ ꯇꯧꯅ ꯄꯥꯛꯊꯗꯨꯅ ꯃꯃꯤꯠ ꯑꯗꯨ ꯑꯄꯪꯗ ꯌꯦꯡꯗꯨꯅ ꯂꯩꯔꯤ ꯑꯄꯪꯅ ꯀꯤꯔ ꯃꯥꯜꯂꯦ ꯍꯥꯏꯗꯨꯅ ꯀꯩ ꯑꯗꯨꯕꯨ ꯊꯅꯝꯂꯒ ꯑꯃꯨꯛ ꯂꯥꯛꯂꯤ ꯍꯩ ꯊꯤꯕ꯭ꯔꯥ ꯍꯥꯏꯕꯕꯨ ꯑꯩꯗꯤ ꯊꯋꯥꯏ ꯃꯥꯡꯂꯝꯒꯅꯤꯗ ꯀꯥꯟꯅꯗꯦ ꯏꯁꯤꯡꯗ ꯍꯧꯔꯤꯕ ꯊꯔꯣ ꯊꯝꯕꯥꯜ ꯊꯝꯆꯦꯠ ꯊꯥꯡꯖꯤꯡ ꯉꯥ ꯃꯈꯜ ꯃꯈꯜ ꯆꯥꯅꯅꯕ ꯑꯃꯠꯇ ꯋꯥꯠꯇꯅ ꯂꯩꯔꯤꯗꯅ ꯑꯩꯅ ꯀꯔꯤꯒꯤ ꯍꯩ ꯊꯤꯔꯨꯒꯅꯤ ꯃꯐꯝ ꯑꯁꯤꯗꯤ ꯌꯥꯝꯅ ꯅꯨꯡꯉꯥꯏꯕ ꯂꯩꯐꯝ ꯑꯃ ꯑꯣꯏꯔꯦ ꯑꯩ ꯌꯨꯝꯗ ꯍꯜꯂꯔꯣꯏ ꯏꯆꯤꯜ ꯏꯅꯥꯎ ꯑꯃꯗꯤ ꯃꯈꯣꯏꯒꯤ ꯅꯨꯄꯤꯁꯤꯡꯒꯤ ꯈꯠꯅ ꯆꯩꯅꯕꯁꯨ ꯑꯩ ꯑꯃꯠꯇ ꯇꯥꯔꯔꯣꯏ ꯁꯥꯟꯇꯤ ꯑꯣꯏꯔꯅꯤ ꯃꯁꯤꯗꯒꯤꯗꯤ ꯑꯩ ꯊꯕꯛ ꯁꯨꯃꯤꯟꯅꯕ ꯀꯥꯡꯕꯨ ꯑꯗꯨꯅ ꯃꯐꯝ ꯑꯁꯤꯗ ꯂꯥꯛꯂꯕꯗꯤ ꯑꯣꯟꯊꯣꯛꯅ ꯅꯨꯡꯉꯥꯏꯈ꯭ꯔꯅꯤꯗ ꯑꯩꯅ ꯏꯃꯥꯗ ꯍꯥꯏꯈꯤꯕ ꯑꯗꯣ ꯆꯨꯝꯃꯦ ꯃꯁꯦ ꯃꯅꯤ ꯐꯪꯒꯨꯝꯃꯤ
ꯊꯕꯛ ꯁꯨꯗꯅ ꯅꯨꯡꯉꯥꯏꯅ ꯑꯩ ꯍꯤꯡꯕ ꯌꯥꯔꯦ ꯑꯗꯨꯅ ꯑꯩ ꯏꯇꯣꯝꯇ ꯎꯃꯪ ꯃꯅꯨꯡ ꯑꯁꯤꯗ ꯀꯅꯥ ꯑꯃꯠꯇ ꯎꯗꯅ ꯍꯤꯡꯕ ꯌꯥꯔꯒꯗ꯭ꯔꯥ ꯑꯣ ꯑꯩ ꯅꯨꯄꯤ ꯑꯃ ꯊꯤꯔꯕꯗꯤ ꯅꯨꯡꯉꯥꯏꯅ ꯍꯤꯡꯕꯁꯨ ꯃꯌꯥꯅꯤꯗꯅ ꯅꯨꯄꯤꯗꯤ ꯀꯗꯥꯏꯗ ꯆꯠꯂꯒ ꯊꯤꯒꯅꯤ ꯑꯩꯗꯤ ꯃꯤ ꯇꯥꯕ ꯈꯨꯜꯁꯨ ꯑꯃꯠꯇ ꯎꯗꯦ ꯑꯩ ꯅꯨꯄꯤ ꯊꯤꯔꯔꯣꯏ ꯅꯨꯄꯤ ꯊꯤꯔꯒ ꯏꯆꯤꯜ ꯏꯅꯥꯎꯁꯤꯡꯒꯨꯝꯅ ꯑꯩ ꯃꯊꯥ ꯌꯥꯝ ꯁꯥꯒꯅꯤ ꯅꯨꯄꯤꯁꯤꯗꯤ ꯈꯠꯅꯕ ꯆꯤꯛꯅꯕ ꯀꯂꯛ ꯀꯟꯖꯥꯎꯕ ꯃꯈꯣꯏꯗꯤ ꯌꯥꯝꯅ ꯄꯥꯝꯕꯅꯤ ꯑꯗꯨꯒꯤ ꯁꯔꯨ ꯊꯤꯗꯕꯅ ꯍꯦꯟꯅ ꯐꯔꯦꯗ ꯑꯩ ꯌꯨꯝꯗꯒ ꯑꯃꯠꯇ ꯍꯜꯂꯔꯣꯏ ꯑꯩꯒꯤ ꯂꯝ ꯁꯔꯨꯛꯒꯗ ꯃꯈꯣꯏ ꯂꯩꯖꯔꯁꯅꯨꯗ ꯑꯁꯨꯛ ꯅꯨꯡꯉꯥꯏꯕ ꯃꯐꯝ ꯑꯃ ꯐꯪꯂꯕ ꯑꯁꯤꯗꯕꯨ ꯑꯩ ꯍꯜꯂꯔꯣꯏ ꯌꯨꯝꯗ ꯑꯄꯪ ꯑꯍꯤꯡ ꯑꯍꯤꯡ ꯊꯧꯔꯤ ꯑꯗꯨꯅ ꯎꯖꯥꯎ ꯑꯃꯒꯤ ꯎꯁꯥꯗ ꯌꯥꯜꯂꯒ ꯑꯄꯪ ꯃꯍꯥꯛꯀꯤ ꯇꯨꯝꯐꯝ ꯑꯣꯏꯔꯤ ꯅꯥꯎꯁꯨꯝꯒꯤ ꯃꯑꯣꯡꯗ ꯃꯀꯣꯛ ꯃꯅꯪꯒꯜ ꯃꯈꯣꯡ ꯐꯃꯨꯡꯗ ꯍꯤꯞꯄꯒꯨꯝ ꯇꯨꯝꯕꯧꯁꯤꯡꯅ ꯐꯃꯨꯡꯒꯤ ꯃꯑꯣꯡꯗ ꯍꯤꯞꯄ ꯌꯥꯅꯕ ꯁꯦꯝꯖꯔꯦ ꯁꯥ ꯑꯃꯠꯇꯅ ꯃꯥꯕꯨ ꯁꯣꯛꯍꯟꯕ ꯉꯝꯂꯔꯣꯏ ꯅꯨꯃꯤꯠ ꯍꯦꯛ ꯇꯥꯕꯒ ꯉꯥ ꯑꯇꯦꯛꯄ ꯂꯧꯕꯒꯤ ꯃꯅꯝꯅ ꯃꯥꯏꯀꯩ ꯃꯥꯏꯀꯩꯗ ꯂꯩꯕ ꯁꯥ ꯀꯌꯥ ꯑꯀꯤ ꯇꯨꯖꯨꯡ ꯄꯣꯛꯅꯔꯤ ꯃꯈꯣꯏꯅ ꯈꯜꯂꯤ ꯃꯔꯥꯏꯕꯛ ꯊꯤꯕ ꯀꯔꯝꯕ ꯁꯥꯒꯤ ꯃꯅꯝꯅꯣ ꯅꯨꯄꯥꯗꯨꯅ ꯂꯧꯗꯅ ꯆꯥꯔꯤꯕ ꯑꯣꯏꯔꯝꯒꯅꯤ ꯁꯥ ꯑꯌꯥꯝꯕꯅ ꯉꯥ ꯂꯧꯕꯒꯤ ꯃꯅꯝ ꯇꯥꯕꯗꯒꯤ ꯈꯔ ꯈꯔ ꯍꯟꯗꯣꯛꯅꯈꯤꯗꯨꯅ ꯌꯨꯝ ꯇꯥꯕ ꯈꯨꯟ ꯅꯛꯁꯤꯟ ꯌꯧꯁꯤꯟꯈ꯭ꯔꯦ ꯇꯥꯏꯕꯪ ꯃꯤꯅ ꯁꯥ ꯀꯤꯕꯒꯨꯝ ꯁꯥ ꯃꯌꯥꯝ ꯑꯗꯨꯅ ꯑꯄꯪꯕꯨ ꯀꯤꯔꯦ ꯍꯧꯖꯤꯛ ꯑꯄꯪꯅ ꯂꯩꯔꯤꯕ ꯑꯁꯣꯡꯕ ꯎꯃꯪ ꯑꯗꯨꯒꯤ ꯑꯀꯣꯏꯕꯗ ꯁꯥ ꯑꯃꯠꯇ ꯂꯩꯇ꯭ꯔꯦ ꯈꯨꯟꯌꯥ ꯅꯛꯅ ꯂꯣꯏꯅ ꯍꯟꯗꯣꯛꯈ꯭ꯔꯦ ꯁꯥꯁꯤꯡ ꯑꯗꯨꯅ ꯇꯥꯏꯕꯪ ꯃꯤ ꯀꯌꯥ ꯃꯔꯥꯡ ꯀꯥꯏꯅ ꯆꯠꯄ ꯈꯣꯠꯄ ꯇꯧꯕ ꯑꯗꯨ ꯎꯔꯝꯃꯤ ꯎꯃꯪꯗ ꯂꯩꯕ ꯖꯤꯕ ꯀꯌꯥ ꯐꯥꯗꯨꯅ ꯆꯥꯔꯝꯕ ꯑꯗꯨ ꯃꯆꯤꯟꯖꯥꯛ ꯑꯣꯏꯕ ꯌꯥꯕ ꯊꯤꯅꯕ ꯍꯧꯅꯔꯦ ꯑꯍꯤꯡ ꯑꯍꯤꯡꯗ ꯌꯨꯝꯂꯛ ꯆꯪꯗꯨꯅ ꯃꯤ ꯌꯦꯅꯈꯥꯗ ꯊꯝꯕ ꯌꯦꯟ ꯉꯥ ꯐꯥꯗꯨꯅ ꯆꯥꯕ ꯍꯧꯔꯛꯂꯦ ꯁꯥ ꯃꯌꯥꯝ ꯈꯨꯟ ꯃꯊꯪ ꯃꯊꯪ ꯆꯪꯂꯗꯨꯅ ꯍꯨꯏ ꯍꯧꯗꯣꯡ ꯁꯅꯥꯎ ꯐꯥꯗꯨꯅ ꯄꯨꯔꯛꯂꯒ ꯃꯆꯤꯟꯖꯥꯛ ꯑꯣꯏꯅꯔꯦ ꯈꯨꯟꯒꯤ ꯃꯤ ꯄꯨꯝꯕ ꯃꯤꯄꯥꯏꯅꯔꯦ ꯌꯦꯟ ꯂꯩꯔꯝꯗ꯭ꯔꯒ ꯍꯨꯏ ꯃꯥꯡꯈ꯭ꯔꯒ ꯍꯧꯗꯣꯡ ꯍꯜꯂꯛꯇ꯭ꯔꯦ ꯃꯄꯥꯟꯗ ꯊꯝꯕ ꯉꯥ ꯆꯥꯛ ꯇꯦꯡꯅ ꯂꯩꯔꯝꯗ꯭ꯔꯦ ꯈꯨꯟꯖꯥꯁꯤꯡ ꯀꯅꯥꯅ ꯀꯔꯝ ꯇꯧꯅ ꯍꯨꯔꯤꯕ ꯍꯨꯔꯥꯟꯕ ꯀꯥꯡꯕꯨ ꯑꯍꯤꯡꯗ ꯆꯠꯂꯕ꯭ꯔꯥ ꯆꯤꯡꯅꯔꯛꯂꯦ ꯑꯁꯨꯝꯅ ꯈꯨꯟ ꯀꯌꯥ ꯃꯊꯪ ꯃꯊꯪ ꯃꯥꯡ ꯇꯥꯛꯄꯒꯤ ꯋꯥꯔꯤꯅ ꯋꯥꯔꯤ ꯑꯣꯏꯅ ꯁꯥꯟꯅꯈ꯭ꯔꯦ ꯃꯄꯥꯟꯗ ꯊꯝꯕ ꯁꯪꯒꯣꯏꯗ ꯂꯩꯕ ꯌꯦꯅꯈꯥꯗ ꯂꯩꯕ ꯉꯥꯅꯨ ꯌꯦꯟ ꯍꯨꯏ ꯁꯟ ꯏꯔꯣꯏ ꯁꯒꯣꯜꯅꯆꯤꯡꯕ ꯃꯊꯪ ꯃꯊꯪ ꯆꯥꯕ ꯍꯧꯅꯔꯛꯇꯨꯅ ꯂꯩꯕꯥꯛ ꯁꯤꯟꯕ ꯊꯨꯡꯖꯤꯜꯂꯛꯂꯦ ꯂꯩꯕꯥꯛꯀꯤ ꯋꯥꯔꯤꯁꯤꯡꯁꯤ ꯇꯥꯔꯒ ꯑꯄꯪꯒꯤ ꯃꯊ꯭ꯋꯥꯏ ꯋꯥꯔꯕ ꯃꯆꯤꯟ ꯃꯅꯥꯎꯁꯤꯡꯅ ꯄꯨꯟꯁꯤꯟꯗꯨꯅ ꯋꯥꯔꯤ ꯁꯥꯕ ꯑꯗꯨ ꯇꯥꯔꯒ ꯃꯥꯒꯤ ꯅꯨꯄꯤꯁꯤꯡꯅ ꯈꯨ ꯀꯥꯝꯗꯨꯅ ꯁꯥꯎꯅꯔꯤ ꯁꯥ ꯃꯈꯜ ꯌꯥꯝꯃꯤ ꯍꯥꯏꯅꯩ ꯀꯩ ꯅꯣꯡꯁꯥ ꯁꯑꯣꯝ ꯂꯣꯏꯅ ꯁꯨꯔꯦ ꯌꯨꯝꯂꯛꯇ ꯆꯪꯂꯛꯇꯨꯅ ꯑꯐꯪꯕ ꯐꯥꯗꯨꯅ ꯆꯔꯥ ꯇꯝꯂꯤꯕ ꯃꯤ ꯑꯃꯠꯇ ꯇꯪ ꯇꯥꯅ ꯍꯤꯡꯕ ꯉꯝꯅꯗ꯭ꯔꯦ ꯃꯤ ꯃꯌꯥꯝ ꯄꯨꯟꯁꯤꯟꯅꯅꯕ ꯍꯣꯠꯅꯔꯦ ꯇꯣꯉꯥꯟꯅ ꯆꯠꯊꯣꯛ ꯈꯣꯠꯇꯣꯛꯄ ꯀꯅꯥꯁꯨ ꯇꯧꯅꯗ꯭ꯔꯦ ꯑꯁꯨꯝ ꯁꯥꯁꯤꯡꯅ ꯑꯌꯨꯛ ꯅꯨꯡꯊꯤꯜ ꯀꯥꯡꯗꯅ ꯈꯨꯟꯗ ꯆꯪꯂꯛꯄꯅ ꯂꯩꯕꯥꯛ ꯑꯗꯨꯒꯤ ꯀꯣꯅꯨꯡ ꯌꯧꯁꯤꯜꯂꯛꯂꯦꯗꯣ ꯀꯣꯅꯨꯡꯒꯤ ꯊꯣꯉꯥꯛꯄ ꯊꯣꯡꯁꯪꯕ ꯅꯨꯃꯤꯗꯥꯡ ꯃꯊꯧ ꯇꯧꯕ ꯀꯌꯥ ꯁꯥꯅ ꯆꯦꯟꯗꯨꯅꯏꯍꯤꯡ ꯅꯥꯍꯤꯡ ꯇꯥꯕ ꯌꯥꯎꯅꯔꯦ ꯅꯤꯡꯊꯧꯒꯤ ꯃꯅꯥꯀꯣꯡ ꯌꯧꯔꯦ ꯅꯤꯡꯊꯧꯅ ꯌꯥꯊꯪ ꯇꯧꯊꯔꯛꯂꯦ ꯎꯃꯪꯒꯤ ꯁꯥ ꯃꯈꯜ ꯑꯃꯠꯇ ꯂꯦꯝꯅ ꯊꯥꯕ ꯌꯥꯔꯣꯏ ꯍꯥꯏꯅ ꯁꯥ ꯂꯥꯟꯒꯤ ꯈꯨꯠꯂꯥꯏ ꯄꯥꯏꯕ ꯅꯤꯡꯊꯧꯒꯤ ꯁꯥꯃꯤ ꯂꯥꯃꯤ ꯀꯅꯥ ꯑꯃꯠꯇ ꯀꯣꯅꯨꯡꯗ ꯂꯩꯍꯧꯗ꯭ꯔꯦ ꯈꯨꯠꯁꯨ ꯈꯨꯠꯂꯥꯏ ꯄꯥꯏꯗꯨꯅ
ngain takpagum talakpadagi sa makai mathwai hingnaba mana thokpa mamai thekatuna chenaragle sa singado khara amadi lambida ningthaugi manai singna hatpasu yaukre sa singna maikai umang wamang thiduna chenarakpada lotpham leitre apang na lehoba umang aduda chensinbasu ki adubo upai leitrabanina umang aduda chensinba hongnarakle apang na sa khara changlakpa adu ubada mingsel adu mamangda khanjinduna koilei leiduni yangalle sa makai thakatnaduna apangi akoibada padrak uptuna taduna leibagum leinakre ningthau manai singna leptana taksilakpana umang yuksilakle mangda chenkriba sa makhal mayam ado amatta ukhidre sami lanmi mayam kithi kirum sa amata mamangda uraktabada koyeng yengduna changsilai apangna ujawmagi usada thaurida kakhatliba adu uraklame mayamna ngakni yengne ngaiko nupa ama thauri yalaga sigi hai malini amukta yenguni tawsin karino makhoi myam asina khulai makhal thangta longal oi suna pairene nakhoi tharo thambal hekpa laklibra natraga thabak suhan ba senaba nupa aduna aibo halaga aigi khusuman piroi haiduna tawribra aigi awaman piningdrabadi mafam asi aigi oirabane mapu aduna neklaga laklibra hayo natabra nakhoi nang yamna tanma mini hingba kiraba mini nathanda thauri yaduna sijagi thorangli badu natraga akhoi noina hatok piro haibro ai nakhoi changsilakano sama yam kauraga machin machi setuna chatholura nakhoi karino man haraklibasina samayam kauragi haiba amasu hairine nate samayam thadolaga mana patma pan sida nungaina ga leramine ei akhoi achou sangi manaini nangbu pharaga kunungda pubu soideko apang na magi mingsien adu bulokhatlaga nuksa mangana duda phet pha haiduna samayam paktha leiriba du uhallame non khattune yengnarakpada mingsien dagi thaktoklakpa mangana duna mamitta tai siba tare haiduna samayam adu senare ningthau manai mayam sa sing aduna thingjilamba yaw khangba yaw gyan pungmang sa sing ado apang kibadagi umang lomdagi tampakta senthoknaki lanmi sing sa mayam sien kibadabu tanagadra nupa sina tawriba sina karino khangnaba honagadra bhab tadre masibo karma nupano yam khraba sa makhal kya sibo kari mata kibidana umang maya asida makutta mingsel apakpa ma pairaga sa mayam sibo thadok thajin sanari maline kanade nupa asiga wa ngangnaba sa mayam sindoki base masian tanarosi ining thongna ekhoibu dandi soidana piba tare thang ten paiba lanmi mayamna sa sing adubu kadomna chen kre haiduna umangdagi chenthoknarakle sa mayam tampak tamna chenaba adu lamna oi konung yongna chen khiba tare karam tongni haiduna khongna tanabadi tanabasu phanglamde sa mayam chen khiba adu thengna ba mi sa chan chiklangbaga kholambaga angakpa oi sa mayam yumlakta asong thiduna lonakre sa tanma chatluba manai mayamna ningthauda changlaktuna wakhatlare ining thau ekhoina kusu kulai paiduna sa na ba hotnari
nupa amadi makutta mingsel ama pairaga sama yamase thadok thasin tawduna monda nungaina lehori ne umang aduda umang manung aduda ining taw Kari haiba. Nupa ama khaktana sa maya masibu sizinaduna koksinba thadokpa tawriba. ining taw makutta paklaba mingsel ama su pahawi ining taw Mingsel adudi karamba makhalgi mingsel oireba jano. Madugi nupado tungan matik magun nama leram masuye. ining taw sama yamada mangonda khurumbagi mawongda loina pakthaduna lerame magi manakta naksina changchinba makhoi amata ngamdaba mali ining taw mana makhut aduna mingselada haipetang hairakpada sama yamada mamai thekatpa makai paidina chena khining taw aduga aikhoi mayam asibu kusu khulai pai haiduna kaso mahagna karimata kibiba nati ining taw Nakoi kara chatlaga nupado konungda puro. Magi asing masak khangdaba yade. Mabu karigumba kharadi tahonba tai. ining taw ummongda changba sibu nanai khoidi pukning asi kaya lomdira ining taw Makutta khulai apa apa pairaga chatlaga bo sa kai kiribro. Thengna ba yanthal. adida samayam singaduna hupsilaklabadi kusu khulai afaba pairi haibana maduna satnagadaba manjade ining taw Pare. Nakoi yankai mukchalo. Nupa ama khakna mingsel ama pairaga sa mayam bu magi hukum chalaiba ngamlaga nakutta thangtin pairaga chatliba nakoina kifam thoglibro. Chalo. Haujimak ngasimak. Nupado konungda ngasimak puraktaba yade. Sa mayamna praja pumba lekham chapam amatta khangdrabanini. ining taw samayamna yumlakta changlaktuna sasan khaktada nattana angang hal loinamak sokpa siba yawnare ining taw praja singgidi ning tawda hankatchaba nattanadi karisu upaya amata leijadre ining taw Mane. Ningthau aigi inai sel phawba sokpa yawrabani. Sa singado laksinnaba thaurang paikhatnaba kan honari. Nakhoi mayam pullaga leigedabniko. Nahan makai amukta thengnadriba mawong. Umang wangwada leigedaba sa singasina mirakta khulakta khongdarakliba se umangda lamai thaba natraga sa tanma kangbuna tankhairakpra haibado khangnaba inai khara thaga dori. Praja sing ningthauda wakatlamlaga pulap leirunaba haiduna chatnakhai. Ningthauna haiba matung ina manai yankhai muk apangna leiba umang aduda chatkhai. Manai sing aduna chatna haine. natene ngasai nupa adubo karamba mi makhalna sa kaina kinariba haiba si makse lighting phaw soidana changamlar mahakna kariguma amadine soidana pairamgani sa makhaina mabo sokhan mangamdriba aduni ining thaunadi konungda purakna bai adubu mahakti chatsibu yagadaba mande Asumna ngangna na lakpana umang adu yoksilakle. Apangna nga mayam chaina lenglaga mai thaduna lawna bo honari. Ningthau manai sing tapna khong thangjile. Mi mayam madu changlakpa ubada apangna laure. mafam asigi mapudu puro aigi sel hadokpa aibu apangni haidina wahalaga kusuman pidrabadi patsu umangsu aigi ngakti oiragadabani khango Nupa nang ningthau no konungda laknaba yathang torakpani. Konungda chatse. aina mafam asida lerakliba ase phana kuire numit masang paraga aigi phamum thokpa sel pidaba yaroi hariba asini nakhoina piba ngamlabadi aigi selado piro ai mafam asi thadoklaga yumda aduma khanjakrage Nupa konungda hana chatse.
ꯅꯪꯒꯤ ꯁꯦꯜꯁꯨ ꯁꯨꯅ ꯄꯤꯍꯟꯒꯦ ꯅꯤꯡꯊꯧꯅ ꯅꯪꯕꯨ ꯋꯥꯔꯤ ꯁꯥꯟꯅꯕ ꯄꯥꯝꯃꯤ ꯅꯈꯣꯏꯅ ꯑꯩꯕꯨ ꯀꯔꯤ ꯊꯕꯛ ꯑꯃꯨꯛ ꯁꯨꯍꯟꯒꯦ ꯍꯥꯏꯔꯤꯕꯅꯣ ꯍꯥꯟꯅꯒꯤ ꯁꯦꯜꯁꯨ ꯄꯤꯊꯣꯛꯇ꯭ꯔꯕꯗꯤ ꯑꯇꯩ ꯊꯕꯛ ꯑꯃꯠꯇ ꯑꯩ ꯁꯨꯕ ꯉꯝꯂꯣꯏ ꯑꯄꯪꯒꯤ ꯋꯥꯗꯨ ꯇꯥꯕꯗ ꯅꯤꯡꯊꯧ ꯃꯅꯥꯏꯁꯤꯡ ꯄꯨꯝꯅꯃꯛ ꯉꯛꯅꯈ꯭ꯔꯦ ꯃꯥꯅ ꯍꯥꯏꯔꯤꯕꯁꯤꯡ ꯑꯗꯨ ꯚꯥꯞ ꯇꯥꯗ꯭ꯔꯤ ꯀꯅꯥꯅ ꯁꯦꯜ ꯍꯥꯠꯄ ꯌꯥꯎꯈ꯭ꯔꯕꯖꯥꯠꯅꯣ ꯃꯄꯨ ꯀꯧꯔꯣ ꯍꯥꯏꯅꯁꯨ ꯍꯥꯏꯔꯤ ꯀꯔꯤꯅꯣꯅꯦ ꯃꯥꯅ ꯍꯥꯏꯔꯤꯕꯁꯤꯕꯣ ꯚꯥꯞ ꯃꯦꯟꯒ ꯇꯥꯗ꯭ꯔꯤꯗ ꯀꯅꯥꯅ ꯁꯦꯜ ꯍꯥꯠꯄ ꯌꯥꯎꯈ꯭ꯔꯕꯖꯥꯠꯅꯣ ꯃꯥꯒꯤ ꯃꯄꯨꯗꯨ ꯀꯧꯔꯨꯁꯨ ꯑꯃꯨꯛꯁꯨ ꯍꯥꯏꯔꯤꯅꯤ ꯃꯥꯒꯤꯁꯦ ꯁꯦꯜ ꯄꯤꯗꯕꯒꯤ ꯋꯥꯗꯤ ꯂꯥꯏꯔꯤ ꯁꯥ ꯃꯌꯥꯝꯅ ꯃꯉꯣꯟꯗ ꯀꯔꯤꯃꯇ ꯁꯣꯟꯕ ꯉꯝꯗ꯭ꯔꯤꯕꯁꯤꯅ ꯀꯔꯝꯕ ꯍꯤ ꯌꯥꯏ ꯃꯟꯇ꯭ꯔ ꯖꯟꯇ꯭ꯔ ꯄꯥꯏꯕꯖꯥꯠꯅꯣ ꯅꯨꯄꯥ ꯂꯥꯛꯎ ꯅꯪ ꯅꯤꯡꯊꯧꯅ ꯂꯥꯛꯑꯣ ꯍꯥꯏꯕꯅꯤ ꯆꯠꯁꯤ ꯅꯠꯇ꯭ꯔꯕꯗꯤ ꯅꯤꯡꯊꯧꯒꯤ ꯆꯩꯔꯥꯛ ꯐꯪꯒꯅꯤ ꯁꯥ ꯃꯌꯥꯝ ꯄ꯭ꯔꯖꯥ ꯃꯌꯥꯝꯅ ꯊꯥꯡ ꯇꯦꯟ ꯄꯥꯏꯗꯨꯅ ꯇꯥꯟꯅꯔꯛꯄꯗꯒꯤ ꯎꯃꯪꯂꯣꯝꯗ ꯑꯃꯨꯛ ꯐꯨꯖꯤꯜꯂꯛꯂꯦ ꯅꯤꯡꯊꯧ ꯃꯅꯥꯏꯁꯤꯡꯅ ꯁꯥ ꯉꯥꯛꯊꯣꯛꯅꯕ ꯊꯥꯡ ꯇꯦꯟ ꯄꯥꯏꯗꯨꯅ ꯆꯣꯡꯐꯟ ꯇꯧꯅꯔꯦ ꯁꯥ ꯃꯌꯥꯝ ꯑꯗꯨ ꯑꯄꯪ ꯍꯦꯛ ꯎꯕꯒ ꯏꯇꯦ ꯇꯦꯊꯅꯈꯤ ꯄꯥꯛꯊꯅꯈꯤ ꯑꯁꯤꯕꯒꯨꯝ ꯀꯨꯟꯗꯨꯅ ꯂꯩꯈꯤ ꯃꯅꯥꯏ ꯃꯌꯥꯝ ꯑꯗꯨ ꯉꯛꯄꯅ ꯂꯣꯏꯔꯦ ꯀꯔꯤꯅꯣ ꯁꯥ ꯃꯌꯥꯝꯁꯤꯅ ꯅꯨꯄꯥ ꯑꯁꯤ ꯎꯕꯒ ꯏꯇꯨꯛ ꯇꯨꯛꯊꯅꯔꯤꯕ ꯑꯩꯈꯣꯏꯗꯅ ꯆꯤꯛꯀꯗꯕꯒꯤ ꯈꯣꯠꯀꯗꯕꯒꯤ ꯍꯨꯠꯆꯤꯜꯂꯛꯏ ꯃꯁꯤ ꯃꯑꯣꯡ ꯑꯃꯅꯤꯀꯣ ꯁꯥ ꯃꯌꯥꯝꯁꯤ ꯄꯥꯛꯊꯔꯤꯉꯩꯁꯤꯗ ꯑꯩꯈꯣꯏ ꯊꯋꯥꯏ ꯍꯤꯡꯅꯕ ꯆꯠꯍꯧꯔꯁꯤ ꯃꯤ ꯑꯃꯠꯇ ꯃꯐꯝ ꯑꯗꯨꯗ ꯂꯩꯕ ꯎꯈꯤꯗ꯭ꯔꯦ ꯑꯄꯪꯅ ꯃꯤꯡꯁꯦꯜ ꯑꯗꯨ ꯄꯥꯏꯔꯒ ꯂꯥꯎ ꯈꯣꯡꯗꯨꯅ ꯁꯥꯁꯤꯡ ꯑꯗꯨꯗ ꯙꯞ ꯇꯧꯔꯛꯏ ꯁꯥ ꯃꯌꯥꯝ ꯑꯗꯨ ꯑꯃꯨꯛ ꯀꯥꯏꯗꯨꯅ ꯆꯦꯟꯊꯣꯛꯅꯈ꯭ꯔꯦ ꯆꯦꯟꯈꯤꯕ ꯃꯅꯥꯏꯁꯤꯡ ꯑꯗꯨ ꯇꯥꯟꯅꯗꯨꯅ ꯂꯥꯛꯊꯨꯕ ꯈꯣꯠꯇꯠꯄ ꯁꯔꯥꯛ ꯇꯝꯕ ꯇꯧꯔꯛꯂꯦ ꯈꯔ ꯑꯃꯗꯤ इहिंग नाहिंग सादुना सीब फाव यावरे मनाई मंगा तरादंग कोनुंग ताना चिलकपा अदु साना सोहनबगी इन मसासिंग उंगांग ngangle कोनुंग मनुंग उचेन चेंदुना असोक मयामदु लाइकटनब होनरी लाइबाक सिन मथुंगना सा कईदगी सोक्तनबा उपाय थिनदुना मी कांगलुप पुसिनदुना खुलाई अमता मखुत्तगी थानदरे निंगथौ मथा सारे मनाई खर हलकलिबा अदु कौसिल्लदुना निंगथौ अदुना वहंग पहंग तौरी नखोई यांखई मुक चटखिबनी अतैदे कैदब यावरे नखोई तरा मुक्तंग हलकलिबा असिबु करमननो इनिंथौ सा मयामना मखोइसिंग अदो लोइना सेतुना चाहोरमलानी अखोई मांग थंगबा खरा असिदि कोनुंग योरकपुं ngамलिबा असि अखोइना सासिंग अदो ताने अदुगा सासिंगना अखोइदा मु तानरे इनिंथौ नुपादु लेरमदब्रा महाक वा अमता हाइनब नंगलक्तब्रा इनिंथौ सासिंग अदो मागी मनाक्ता अमता नक्सिंदे मखोइसिंग अदो लैबाइदे लोइनमक पाक्थथुना लैने महाकी शक्ति मपांगल असे अखोइना खंगदबा अमदि यावरे इनिंथौ नुपादुबु लाक्पगी वा लैते महाकी मपुना पीगदबा सेल पीद्रबदि उमंग अमसुंग पात अदु मागी ओइरनी हाइनसु मदुमक हायविदो इनिंथौ करी सेलनो कनानु मपु हाइबदि इनिंथौ अखोइना हंगबा अदुगा महाकना खुमलकलिबा अदुगा इचान चानादे अखोइसु भाप का मद ताबा ngamजजे इनिंथौ अदुगा इनिंथौ नाय अखोइना सुम खंजबदा सामयामसे महाकना थादोक थासिन तौबा सोइदना माल महाकना उमंग अदु लैबा याननबा सामयामदो
ꯑꯣꯏꯗꯣꯔꯛꯄꯁꯨ ꯁꯣꯏꯗꯅ ꯑꯣꯏꯔꯝꯒꯅꯤ ꯏꯅꯤꯡꯊꯧ. ꯃꯍꯥꯛꯀꯤ ꯃꯁꯥꯗ ꯀꯔꯤ ꯀꯔꯝꯕ ꯈꯨꯠꯂꯥꯏ ꯄꯥꯏꯕꯅꯤ? ꯃꯥꯕꯨ ꯁꯥꯁꯤꯡꯅ ꯀꯤꯔꯤꯕꯗꯨꯕꯨ ꯃꯥꯒꯤ ꯈꯨꯠꯂꯥꯏ ꯑꯃꯗꯤ ꯁꯣꯏꯗꯅ ꯌꯥꯎꯔꯝꯒꯅꯤ. ꯅꯅꯥꯏ ꯑꯩꯈꯣꯏꯅ ꯎꯖꯕꯗꯗꯤ ꯃꯤꯡꯖꯦꯜ ꯑꯆꯧꯕ ꯑꯃꯗꯤ ꯃꯍꯥꯛ ꯁꯨꯡꯊꯥ ꯊꯥꯗ꯭ꯔꯦ. ꯏꯅꯤꯡꯊꯧ, ꯃꯗꯨꯃ ꯃꯉꯥꯏꯔꯦ ꯅꯅꯥꯏ ꯑꯩꯈꯣꯏꯅ ꯈꯪꯖꯕ ꯍꯥꯏꯕꯕꯨ. ꯅꯈꯣꯏ ꯆꯠꯂꯒ ꯃꯥꯕꯨ ꯊꯦꯡꯗꯨꯅ ꯄꯨꯔꯛꯇꯕ ꯌꯥꯗꯦ. ꯏꯅꯤꯡꯊꯧ, ꯃꯗꯨ ꯌꯥꯔꯣꯏ. ꯃꯍꯥꯛꯄꯨ ꯄꯨꯔꯛꯄ ꯃꯗꯨ ꯌꯥꯔꯣꯏ. ꯃꯍꯥꯛꯀꯤ ꯁꯦꯟꯐꯝ ꯍꯥꯠꯄ ꯌꯥꯔꯣꯏ. ꯅꯨꯃꯤꯠ ꯃꯁꯤꯡ ꯄꯥꯔꯒ ꯁꯦꯜ ꯄꯤꯒꯗꯕꯅꯤ ꯍꯥꯏꯗꯨꯅꯇ ꯃꯗꯨꯗ ꯁꯣꯜꯍꯧꯕꯅꯤ ꯏꯅꯤꯡꯊꯧ. ꯑꯗꯨꯗꯤ ꯑꯩ ꯏꯁꯥꯃꯛ ꯑꯣꯏꯅ ꯎꯃꯪꯗ ꯆꯠꯄ ꯇꯥꯔꯤꯕ. ꯃꯍꯥꯛꯅ ꯃꯄꯨ ꯍꯥꯏꯅ ꯍꯥꯏꯔꯤꯕꯗꯨ ꯅꯤꯡꯊꯧ ꯑꯩꯕꯨ ꯁꯣꯏꯗꯅ ꯑꯣꯏꯔꯤꯒꯅꯤ. ꯈꯪꯗꯦ, ꯃꯗꯨꯝꯅ ꯑꯣꯏꯔꯝꯕꯁꯨ ꯌꯥꯏ ꯏꯅꯤꯡꯊꯧ. ꯃꯥꯒꯤ ꯃꯤꯡꯁꯦꯜ ꯑꯗꯨꯕꯨ ꯃꯨꯟꯗꯨꯅ ꯂꯧꯔꯒ ꯀꯣꯅꯨꯡꯗ ꯄꯨꯔꯛꯂꯕꯗꯤ ꯃꯍꯥꯛ ꯎꯃꯪꯗ ꯂꯩꯕ ꯉꯝꯂꯔꯣꯏ. ꯁꯥ ꯃꯌꯥꯝꯅ ꯃꯔꯥꯏꯅ ꯍꯥꯠꯆꯔꯅꯤ. ꯃꯤꯡꯁꯦꯜꯗꯨ ꯀꯣꯅꯨꯡꯗ ꯊꯝꯂꯕꯗꯤ ꯁꯥ ꯑꯃꯠꯇ ꯂꯥꯛꯂꯔꯣꯏ. ꯍꯌꯦꯡꯃꯛ ꯅꯤꯡꯊꯧ ꯑꯩ ꯎꯃꯪꯗ ꯆꯠꯀꯅꯤ. ꯁꯟꯃꯤ ꯂꯥꯟꯃꯤ ꯑꯃꯠꯇ ꯆꯤꯊꯕ ꯌꯥꯔꯣꯏ. ꯌꯥꯝ ꯂꯨꯕ ꯈꯣꯡꯆꯠ ꯑꯣꯏꯒꯗꯧꯔꯤꯕꯅꯤ. ꯈꯨꯠꯁꯨ ꯈꯨꯠꯂꯥꯏ ꯑꯃꯠꯇ ꯋꯥꯠꯄ ꯌꯥꯗꯦ. ꯅꯤꯡꯊꯧ ꯏꯁꯥꯃꯛꯁꯨ ꯈꯨꯠꯂꯥꯏ ꯄꯥꯏꯗꯨꯅ ꯆꯠꯀꯅꯤ. ꯃꯊꯪꯒꯤ ꯅꯨꯃꯤꯠꯇ ꯅꯤꯡꯊꯧꯒ ꯂꯣꯏꯅꯅ ꯃꯅꯥꯏ ꯑꯃꯠꯇ ꯁꯤꯊꯗꯅ ꯎꯃꯪꯗ ꯈꯣꯡꯁꯥꯟꯕ ꯍꯧꯔꯛꯂꯤ. ꯁꯣꯝꯗ ꯑꯄꯪꯅ ꯈꯔ ꯆꯠꯊꯣꯛꯂꯒ ꯁꯤꯡ ꯊꯤꯔꯤ. ꯀꯩ ꯑꯃꯣꯝ ꯑꯃ ꯃꯤꯔꯣꯟꯗꯨꯅ ꯀꯨꯟꯗꯨꯅ ꯂꯩꯔꯝꯕ ꯑꯗꯨ ꯃꯆꯥ 8 ꯄꯣꯛꯂꯤ. ꯃꯆꯥꯁꯤꯡ ꯑꯗꯨꯒ ꯁꯔꯥꯛ ꯁꯥꯟꯅꯕ ꯑꯗꯨ ꯑꯄꯪꯅ ꯎꯔꯦ. ꯑꯄꯪ ꯁ꯭ꯋꯥꯏ ꯂꯥꯎꯈ꯭ꯔꯦ. ꯑꯄꯪꯗꯨ ꯈꯨꯗꯛꯇ ꯃꯍꯥꯛꯀꯤ ꯃꯤꯡꯁꯦꯜ ꯑꯗꯨ ꯂꯧꯔꯨꯏ. ꯃꯤꯡꯁꯦꯜ ꯑꯗꯨ ꯀꯩ ꯃꯄꯤ ꯃꯆꯥꯗꯨꯗ ꯎꯠꯂꯝꯃꯤ. ꯀꯩ ꯃꯄꯤꯗꯨ ꯀꯤꯕꯅ ꯊꯛ ꯅꯤꯛꯏ. ꯍꯣꯏ ꯃꯥꯏ ꯍꯥꯏꯗꯅ ꯇꯤꯡꯉꯛ ꯌꯦꯡꯉꯤ. ꯑꯄꯪꯅ ꯍꯧꯗꯣꯡ ꯃꯆꯥꯒꯨꯝ ꯄꯝꯗꯨꯅ ꯄꯨꯔꯛꯏ. ꯄꯥꯠꯄꯥꯟꯗ ꯀꯩ ꯃꯄꯤꯗꯨꯅ ꯑꯄꯪꯒꯤ ꯇꯨꯡ ꯏꯟꯅꯗꯨꯅ ꯂꯥꯛꯂꯝꯃꯤ. ꯀꯩ ꯃꯆꯥꯁꯤꯡ ꯑꯗꯨ ꯃꯥꯒꯤ ꯉꯥ ꯂꯧꯐꯝ ꯑꯗꯨꯋꯥꯏꯗ ꯁꯥꯟꯅꯗꯨꯅ ꯂꯩꯍꯜꯂꯝꯃꯤ. ꯀꯩ ꯃꯄꯤꯗ ꯃꯆꯥ 8ꯇꯨꯅ ꯑꯣꯟꯁꯤꯟꯗꯨꯅ ꯃꯈꯣꯝ ꯊꯛꯂꯤ. ꯑꯄꯪꯁꯨ ꯅꯨꯡꯉꯥꯏꯕꯣꯏ ꯂꯥꯛꯄꯣꯏ ꯀꯩ ꯃꯆꯥꯁꯤꯡꯒꯤ ꯃꯅꯥꯛꯇ ꯀꯨꯝꯍꯩ ꯑꯣꯏꯅ ꯌꯦꯡꯗꯨꯅ ꯂꯩꯔꯝꯃꯤ. ꯅꯤꯡꯊꯧ ꯃꯅꯥꯏꯁꯤꯡ ꯑꯗꯨ ꯎꯃꯪ ꯃꯅꯨꯡꯗ ꯆꯪꯕ ꯍꯧꯅꯔꯛꯂꯤ. ꯌꯥꯝꯅ ꯆꯦꯛꯁꯤꯟꯅ ꯀꯤꯅ ꯇꯨꯡꯃꯥꯡ ꯌꯦꯡꯗꯨꯅ ꯑꯁꯨꯝ ꯈꯣꯡ ꯊꯥꯡꯖꯤꯟꯅꯔꯛꯏ. ꯄꯥꯈꯪ ꯑꯗꯨꯅ ꯇꯧꯔꯤꯕ ꯑꯗꯨ ꯃꯅꯥꯏꯁꯤꯡꯅ ꯎꯕꯗ ꯄꯥꯈꯠꯅꯈ꯭ꯔꯦ. ꯏꯅꯤꯡꯊꯧ, ꯆꯪꯁꯤꯜꯂꯒꯨꯝꯁꯤ. ꯑꯥꯗ ꯅꯨꯄꯥ ꯑꯁꯤꯅ ꯀꯩ ꯃꯆꯥ ꯄꯝꯗꯨꯅ ꯃꯔꯦꯡꯖꯨꯝꯗ ꯃꯀꯣꯛꯇ ꯃꯇꯝꯕꯥꯛꯇ ꯇꯧꯔꯤꯕ ꯑꯁꯦ ꯎꯕꯤꯔꯦꯗꯅ ꯏꯅꯤꯡꯊꯧ. ꯀꯔꯤ ꯃꯇꯧꯅꯣꯅꯦ ꯇꯧꯔꯤꯕ ꯑꯁꯤꯗꯤ? ꯉꯥꯏꯈꯣ, ꯅꯨꯄꯥ ꯑꯁꯤ ꯑꯁ꯭ꯋꯥꯏ ꯐꯥꯎꯕꯗꯪ ꯂꯥꯛꯅꯕ ꯍꯥꯏꯌꯨ. ꯑꯩꯕꯨ ꯃꯁꯛ ꯇꯥꯎ. ꯂꯩꯕꯥꯛ ꯑꯁꯤꯒꯤ ꯅꯤꯡꯊꯧꯅꯤ ꯍꯥꯏꯌꯨ. ꯐꯒꯅꯤ ꯏꯅꯤꯡꯊꯧ, ꯅꯅꯥꯏ ꯑꯩꯍꯥꯛ ꯍꯥꯏꯖꯔꯒꯦ. ꯅꯨꯄꯥ! ꯅꯪ ꯑꯁ꯭ꯋꯥꯏ ꯐꯥꯎꯕꯗꯪ ꯂꯥꯎꯍꯦ. ꯂꯩꯕꯥꯛꯀꯤ ꯅꯤꯡꯊꯧ ꯂꯦꯡꯂꯛꯂꯦ. ꯅꯤꯡꯊꯧꯅ ꯅꯍꯥꯛꯀ ꯋꯥꯔꯤ ꯈꯔ ꯁꯥꯟꯅꯒꯦ ꯍꯥꯏꯔꯤꯅꯦ. ꯇꯥꯔꯤꯕ꯭ꯔꯥ ꯅꯤꯄꯥ ꯅꯍꯥꯛꯄꯣ? ꯅꯈꯣꯏꯅ ꯃꯐꯝ ꯑꯁꯤꯗ ꯂꯥꯛꯄꯁꯦ ꯀꯌꯥꯔꯛ ꯁꯨꯔꯦ? ꯅꯈꯣꯏꯅ ꯑꯩꯒꯤ ꯁꯦꯜ ꯄꯤꯕ ꯉꯝꯒꯗ꯭ꯔꯥ? ꯑꯩꯅ ꯂꯥꯛꯎ ꯍꯥꯏꯕꯗꯤ ꯃꯄꯨꯗꯨꯅꯤꯅꯦ. ꯅꯨꯄꯥ, ꯂꯥꯛꯏꯕꯁꯤ ꯂꯩꯕꯥꯛ ꯑꯁꯤꯒꯤ ꯅꯤꯡꯊꯧꯅꯤ. ꯂꯩꯕꯥꯛ ꯑꯁꯤꯒꯤ ꯃꯄꯨꯅꯤꯅꯦ. ꯃꯄꯨ ꯑꯣꯏꯔꯕꯗꯤ ꯑꯩꯒꯤ ꯅꯥꯛꯇ ꯂꯥꯛꯑꯣ. ꯑꯗꯨꯒ ꯑꯩꯒꯤ ꯁꯦꯜ ꯑꯗꯣ ꯄꯥꯟꯅꯁꯤ. ꯅꯍꯥꯛꯅ ꯑꯁꯨꯛ ꯀꯨꯏꯕ ꯑꯁꯤꯕꯨ ꯃꯤꯕꯨ ꯋꯥꯅ ꯊꯕꯛ ꯁꯨꯍꯜꯂꯒ ꯅꯌꯨꯝꯗ ꯂꯩꯊꯣꯛꯂꯤꯕ ꯑꯗꯨꯕꯨ ꯀꯔꯤꯒꯤꯅꯣ? ꯑꯩ ꯑꯁꯦ ꯌꯨꯝꯗ ꯆꯠꯅꯤꯡꯕꯅ ꯂꯣꯏꯔꯕꯅꯤ. ꯋꯥ ꯉꯥꯡꯅꯁꯦ. ꯅꯍꯥꯛ ꯅꯊꯟꯇꯒ ꯑꯩꯒ ꯋꯥꯔꯤ ꯁꯥꯟꯅꯁꯦ. ꯅꯨꯄꯥ ꯑꯁꯤꯗꯤ ꯅꯤꯡꯊꯧ ꯍꯥꯏꯕꯁꯤ ꯀꯅꯥꯅꯣ ꯈꯪꯗꯕ ꯑꯣꯏꯔꯦ. ꯑꯗꯨꯒ ꯃꯄꯨ ꯍꯥꯏꯔꯒꯅ ꯈꯪꯕ. ꯑꯩ ꯅꯪꯒꯤ ꯅꯥꯛꯇ ꯂꯥꯛꯀꯦ.
ꯀꯩ ꯑꯗꯨꯅꯗꯤ ꯑꯩꯕꯨ ꯆꯥꯔꯣꯏꯗ꯭ꯔꯥ? ꯑꯣ, ꯁꯥ ꯀꯩ ꯀꯤꯕ ꯅꯪꯅ ꯃꯄꯨ ꯑꯣꯏꯔꯤꯕꯅꯤꯅꯦ. ꯑꯩꯅ ꯂꯩꯔꯤꯉꯩꯗ ꯁꯥ ꯑꯃꯠꯇꯅ ꯀꯔꯤꯁꯨ ꯇꯧꯕ ꯉꯝꯂꯣꯏ. ꯑꯩꯅ ꯍꯥꯏꯕ ꯌꯥꯗ꯭ꯔꯕꯗꯤ ꯁꯥ ꯃꯈꯩ ꯀꯧꯔꯒ ꯅꯍꯥꯛꯄꯨ ꯃꯆꯦꯠ ꯃꯆꯦꯠ ꯁꯦꯠꯇꯨꯅ ꯆꯥꯍꯟꯒꯅꯤꯗꯣ. ꯅꯨꯄꯥ, ꯅꯪꯅ ꯍꯥꯏꯕꯗꯣ ꯑꯩ ꯂꯣꯏꯅ ꯌꯥꯒꯅꯤ. ꯐꯔꯦ, ꯑꯩ ꯂꯥꯛꯂꯒꯦꯀꯣ. ꯁꯥ ꯃꯌꯥꯝꯁꯤ ꯅꯪꯅ ꯎꯃꯪꯗꯒꯤ ꯍꯣꯏꯗꯣꯔꯛꯂꯤꯕ ꯑꯁꯤꯕꯨ ꯀꯔꯤꯒꯤꯅꯣ? ꯃꯈꯣꯏꯕꯨ ꯎꯃꯪꯗ ꯂꯩꯍꯜꯂꯨ. ꯃꯤ ꯀꯌꯥ ꯁꯤꯕ ꯁꯣꯛꯄ ꯌꯥꯎꯅꯔꯦꯅꯦ. ꯌꯦꯟ ꯉꯥꯅꯨ ꯍꯨꯏ ꯍꯧꯗꯣꯡ ꯑꯃꯠꯇ ꯂꯩꯇ꯭ꯔꯦꯅꯦ ꯏꯕꯨꯡꯉꯣ. ꯀꯗꯥꯏꯗꯒꯤ ꯁꯥꯅꯣ? ꯑꯩꯅ ꯁꯥ ꯃꯌꯥꯝ ꯑꯁꯤꯕꯨ ꯃꯈꯣꯏꯕꯨ ꯇꯥꯟꯊꯣꯛꯄ ꯉꯝꯕ꯭ꯔꯥ? ꯑꯩꯗꯤ ꯎꯃꯪ ꯑꯁꯤꯗ ꯃꯄꯨꯗꯨ ꯉꯥꯏꯔꯤꯕꯅꯤ. ꯃꯄꯨ ꯍꯥꯏꯕꯗꯣ ꯑꯩꯅꯤꯅꯦ. ꯑꯩꯒ ꯊꯕꯛ ꯁꯨꯃꯤꯟꯅꯕ ꯀꯥꯡꯕꯨ ꯑꯗꯨꯅ ꯁꯦꯜ ꯄꯤꯔꯒ ꯍꯜꯍꯟꯈ꯭ꯔꯦ. ꯑꯗꯨꯒ ꯑꯩꯕꯨꯅ ꯇꯨꯝꯂꯤꯉꯩꯗ ꯃꯈꯣꯏꯅ ꯇꯨꯃꯤꯟꯅ ꯆꯦꯜꯍꯟꯈ꯭ꯔꯦ. ꯑꯩ ꯏꯇꯣꯝꯗ ꯎꯃꯪ ꯑꯁꯤꯗ ꯁꯥ ꯀꯩꯅ ꯆꯥꯔꯁꯅꯨ ꯍꯥꯏꯔꯗꯨꯅ ꯍꯨꯟꯗꯣꯛꯄꯤꯔꯝꯕ ꯅꯠꯇ꯭ꯔꯥ? ꯅꯪꯒꯤ ꯀꯥꯡꯕꯨ ꯑꯗꯨꯅ ꯀꯗꯥꯏꯗ ꯆꯠꯈ꯭ꯔꯕ? ꯑꯩꯕꯨ ꯄꯪꯉꯤ ꯍꯥꯏꯗꯨꯅ ꯑꯩꯒꯤ ꯁꯦꯜ ꯍꯥꯠꯄ ꯌꯥꯔꯣꯏ. ꯑꯩꯅ ꯃꯐꯝ ꯑꯁꯤꯗ ꯄꯨꯟꯁꯤ ꯆꯨꯞꯄ ꯂꯩꯒꯅꯤ. ꯌꯨꯝꯁꯨ ꯆꯥꯒꯅꯤ ꯑꯩꯒꯤ. ꯄꯥꯠ ꯑꯁꯤꯅ ꯑꯩꯒꯤ ꯆꯤꯟꯖꯥꯛ ꯑꯣꯏꯔꯤꯕꯅꯤ. ꯑꯩꯒꯤꯗꯃꯛꯇ ꯀꯔꯤꯁꯨ ꯑꯋꯥꯠꯄ ꯑꯃꯠꯇ ꯂꯩꯇꯦ. ꯅꯍꯥꯛꯅ ꯃꯄꯨ ꯑꯣꯏꯔꯕꯗꯤ ꯃꯤ ꯃꯌꯥꯝ ꯊꯥꯡ ꯇꯦꯟ ꯄꯥꯏꯗꯨꯅ ꯑꯩꯕꯨ ꯍꯥꯠꯂꯨꯅꯕ ꯊꯥꯔꯛꯄ ꯅꯠꯇ꯭ꯔꯥ? ꯅꯪꯕꯨ ꯃꯤꯌꯥꯝꯒꯤ ꯃꯇꯦꯡ ꯄꯥꯡꯅꯕ ꯍꯥꯏꯖꯕ ꯆꯠꯍꯟꯈꯤꯕꯅꯤ. ꯁꯥ ꯀꯩ ꯀꯤꯕꯗꯒꯤ ꯊꯥꯡ ꯇꯦꯟ ꯄꯥꯏꯗꯨꯅ ꯆꯠꯄꯅꯤ. ꯅꯪꯒꯤ ꯁꯦꯜ ꯑꯃꯠꯇ ꯋꯥꯠꯇꯅ ꯑꯩꯅ ꯄꯤꯒꯅꯤ. ꯅꯪ ꯑꯩꯈꯣꯏꯒ ꯂꯣꯏꯅꯅ ꯀꯣꯅꯨꯡꯗ ꯑꯃꯨꯛꯇ ꯆꯠꯁꯤ. ꯀꯔꯤ? ꯀꯣꯅꯨꯡ ꯍꯥꯏꯕ? ꯀꯣꯅꯨꯡ ꯍꯥꯏꯕꯗꯤ ꯀꯔꯤꯅꯣ? ꯅꯪꯕꯨ ꯅꯤꯡꯊꯧ ꯀꯧꯏ ꯍꯥꯏꯕꯗꯥꯏꯅꯦ? ꯃꯄꯨꯁꯨ ꯅꯠꯇꯅ ꯑꯩꯕꯨ ꯊꯦꯝꯕ ꯂꯥꯛꯂꯤꯕ ꯅꯠꯇ꯭ꯔꯥ? ꯑꯩꯅ ꯍꯥꯏꯔꯤꯕꯁꯦ ꯃꯨꯟꯅ ꯇꯥꯎ. ꯅꯪꯒꯤ ꯁꯦꯜ ꯑꯃꯠꯇ ꯋꯥꯠꯇꯅ ꯄꯤꯒꯦ. ꯅꯪꯒꯤ ꯅꯥꯛꯇ ꯁꯥ ꯀꯩ ꯆꯪꯗꯅꯕ ꯈꯨꯠꯁꯨ ꯈꯨꯠꯂꯥꯏ ꯀꯔꯤ ꯀꯔꯤꯗꯤ ꯂꯩ. ꯃꯗꯨꯁꯨ ꯑꯩꯅ ꯁꯦꯜ ꯄꯤꯔꯒ ꯂꯩꯒꯦ. ꯇꯨ, ꯑꯩꯒꯤ ꯍꯥꯏꯕꯕꯨ ꯃꯁꯤ ꯌꯦꯡꯉꯣ. ꯃꯍꯥꯛꯀꯤ ꯈꯨꯠꯂꯥꯏ ꯑꯁꯤꯗꯤ ꯐꯩꯖꯨꯞ ꯑꯁꯤꯒ ꯊꯥꯡꯒꯣꯜꯅꯦ, ꯑꯗꯨꯒ ꯃꯤꯡꯁꯦꯜꯅꯦ, ꯆꯩꯁꯨ ꯑꯁꯤꯒ. ꯁꯦ, ꯁꯦꯜ ꯑꯁꯤ ꯌꯦꯡꯉꯨ. ꯁꯦ, ꯅꯪꯒꯤ ꯁꯦꯜ ꯍꯥꯏꯕꯗꯣ ꯃꯁꯤ ꯂꯧꯁꯜꯂꯨ. ꯅꯪꯁꯨ ꯀꯣꯅꯨꯡꯗ ꯂꯩꯔꯨꯔꯁꯤ. ꯅꯪꯒꯤ ꯄꯣꯠ ꯆꯩꯁꯦ ꯂꯣꯏꯅ ꯄꯨꯔꯒ ꯆꯠꯂꯁꯤ. ꯇꯜꯂꯤ. ꯑꯩꯒꯤꯁꯨ ꯌꯨꯝ ꯂꯩ. ꯅꯈꯣꯏꯗ ꯆꯠꯄ ꯑꯗꯣ ꯑꯩ ꯄꯥꯝꯗꯦ. ꯑꯩ ꯌꯨꯝꯗ ꯍꯟꯗꯕꯁꯨ ꯌꯥꯝꯅ ꯀꯨꯏꯔꯦ. ꯑꯩꯒꯤ ꯌꯨꯝ ꯑꯗꯣ ꯊꯣꯡ ꯂꯣꯜꯂꯒ ꯊꯅꯝꯂꯤꯕꯅꯤ. ꯅꯪꯅ ꯁꯥ ꯃꯌꯥꯝꯁꯦ ꯎꯃꯪꯗ ꯂꯣꯏꯅ ꯂꯩꯍꯜꯂꯨ. ꯄ꯭ꯔꯖꯥ ꯄꯨꯝꯕ ꯂꯣꯏꯅ ꯋꯥꯅꯔꯦꯅꯦ. ꯑꯩꯅ ꯁꯥ ꯃꯌꯥꯝ ꯑꯁꯦ ꯄꯨꯝꯅꯃꯛꯁꯤꯡ ꯑꯁꯤꯕꯨ ꯑꯩꯅ ꯀꯧꯁꯟꯕ ꯉꯝꯕ ꯅꯠꯇꯦ. ꯑꯗꯨꯕꯨ ꯑꯩꯅ ꯌꯨꯝꯗ ꯍꯟꯈ꯭ꯔꯕꯗꯤ ꯃꯈꯣꯏ ꯂꯣꯏꯅ ꯎꯃꯪ ꯑꯁꯤꯗ ꯍꯜꯂꯛꯄꯁꯨ ꯌꯥꯏ. ꯑꯩꯕꯨ ꯆꯥꯈꯤꯒꯗ꯭ꯔꯥ ꯍꯥꯏꯗꯨꯅ ꯃꯈꯣꯏ ꯁꯥꯁꯤꯡ ꯑꯁꯤꯕꯨ ꯑꯩꯁꯨ ꯀꯤꯔꯤꯕꯅꯤ. ꯐꯔꯦ, ꯅꯪꯅ ꯀꯣꯅꯨꯡꯗ ꯆꯠꯁꯤ ꯌꯥꯗ꯭ꯔꯕꯁꯨ ꯅꯪꯒꯤ ꯃꯤꯡꯁꯦꯜ ꯑꯁꯦ ꯁꯦꯜ ꯌꯥꯝꯅ ꯄꯤꯔꯒ ꯑꯩꯈꯣꯏꯅ ꯂꯧꯍꯧꯔꯒꯦ. ꯃꯁꯦ ꯅꯪꯉꯣꯟꯗ ꯀꯔꯤꯁꯨ ꯀꯥꯟꯅꯕ ꯅꯠꯇꯦ. ꯑꯩꯉꯣꯟꯗ ꯀꯥꯟꯅꯗꯕ ꯑꯁꯤ ꯅꯈꯣꯏꯗꯁꯨ ꯀꯥꯟꯅꯔꯣꯏꯗ. ꯃꯁꯤꯒꯤꯗꯃꯛꯄꯨ ꯅꯈꯣꯏ ꯁꯦꯜ ꯄꯥꯝꯃꯨꯗꯕ꯭ꯔꯣ? ꯁꯦꯜ ꯄꯥꯝꯃꯨꯕꯒꯤ ꯅꯠꯇꯦ. ꯃꯤꯡꯁꯦꯜ ꯑꯗꯣ ꯀꯣꯅꯨꯡꯒꯤ ꯐꯛꯂꯥꯡꯗ ꯊꯦꯠꯂꯒ ꯊꯝꯒꯦ ꯇꯧꯕꯅꯤ. ꯁꯦꯜ ꯑꯗꯨꯛ ꯌꯥꯝꯅ ꯄꯥꯏꯔꯒ ꯃꯤꯡꯁꯦꯜ ꯑꯁꯤꯒꯨꯝꯕ ꯑꯃ ꯊꯝꯕ ꯉꯝꯗ꯭ꯔꯕꯗꯤ ꯃꯤꯌꯥꯝꯅ ꯃꯄꯨ ꯍꯥꯏꯅ ꯀꯧꯅꯔꯤꯕ ꯑꯁꯤꯕꯨ ꯅꯠꯇꯦ, ꯃꯁꯤꯕꯨ ꯀꯔꯤꯒꯤꯅꯣ? ꯃꯁꯤꯒꯤ ꯅꯨꯄꯥꯁꯤꯗꯤ ꯌꯥꯝꯅ ꯄꯪꯉꯤꯗꯅ. ꯑꯗꯨꯅꯅꯤ ꯅꯪꯒꯤ ꯅꯃꯤꯡ ꯑꯄꯪ ꯀꯧꯔꯤꯗꯣ. ꯃꯤꯡꯁꯦꯜ ꯑꯗꯨꯅ ꯅꯪꯒꯤ ꯀꯔꯤ ꯀꯥꯟꯅꯅꯤ? ꯏꯅꯤꯡꯊꯧꯅ ꯁꯦꯜ ꯃꯌꯥꯝ ꯑꯃ ꯄꯤꯔꯒꯦ, ꯃꯤꯡꯁꯦꯜꯗꯨ ꯄꯤꯔꯣ ꯍꯥꯏꯕꯗ ꯌꯥꯗ꯭ꯔꯤꯅꯦꯕ. ꯅꯪ ꯄꯪꯕ ꯃꯤ ꯁꯪꯁꯥꯔ ꯑꯁꯤꯗ ꯂꯩꯔꯝꯂꯣꯏ. ꯑꯁꯤꯡꯕ ꯅꯈꯣꯏꯅ ꯑꯄꯪꯕ ꯑꯩꯉꯣꯟꯗ ꯁꯤꯡꯅꯕ ꯇꯥꯛꯏꯕ ꯑꯗꯣ ꯅꯈꯣꯏꯅ ꯍꯦꯟꯅ ꯄꯪꯂꯦ. ꯑꯩꯒꯤ ꯐꯪꯐꯝ ꯊꯣꯛꯄ ꯁꯦꯜꯁꯨ ꯐꯪꯂꯦ. ꯅꯈꯣꯏ ꯆꯠꯈ꯭ꯔꯣ ꯌꯥꯔꯦ. ꯑꯩꯒꯤꯁꯨ ꯌꯨꯝ ꯂꯩꯖꯩꯅ. ꯌꯨꯝꯗ ꯍꯜꯂꯅꯤ ꯑꯩꯁꯨ. ꯅꯈꯣꯏꯒ ꯆꯠꯃꯤꯟꯅꯕ ꯑꯗꯣ ꯑꯩꯗꯤ ꯌꯥꯔꯣꯏ. ꯅꯪꯕꯨ ꯅꯤꯡꯊꯧ ꯑꯩꯅ ꯅꯨꯡꯉꯥꯏꯅ ꯀꯣꯅꯨꯡꯗ ꯂꯩꯍꯟꯒꯦ ꯇꯧꯔꯒ ꯄꯪꯕꯒꯤ ꯃꯇꯤꯛ ꯄꯪꯉꯤꯗꯀꯣ ꯅꯪꯁꯦ.
ꯇꯥꯟ ꯆꯥꯔꯕꯗꯤ ꯅꯪꯕꯨ ꯐꯝ ꯑꯆꯧꯕ ꯊꯤꯟꯗꯣꯛꯀꯗꯧꯔꯤꯕꯅꯤꯅꯦ ꯅꯪꯒꯤ ꯃꯤꯡꯁꯦꯜ ꯑꯗꯣ ꯅꯪꯅ ꯄꯤꯌꯨ ꯍꯥꯏꯕ ꯁꯦꯜ ꯄꯤꯔꯒꯦ ꯅꯤꯡꯊꯧ ꯑꯩꯉꯣꯟꯗ ꯄꯤꯔꯣꯅꯦ ꯌꯥꯔꯣꯏ ꯃꯤꯡꯁꯦꯜ ꯑꯁꯤꯗꯤ ꯑꯩꯅ ꯄꯨꯟꯁꯤꯒꯤ ꯊꯥꯗꯣꯛꯄ ꯁꯨꯡꯉꯝ ꯉꯝꯂꯣꯏ ꯊꯥꯗꯣꯛꯄꯁꯨ ꯌꯥꯔꯣꯏ ꯑꯩꯗꯤ ꯆꯤꯡꯃꯥꯟꯗ ꯆꯠꯇꯨꯅ ꯊꯕꯛ ꯁꯨꯕ ꯃꯤꯅꯤ ꯀꯣꯅꯨꯡ ꯃꯅꯨꯡꯗ ꯃꯤꯡꯁꯦꯜ ꯑꯁꯤꯒꯤ ꯗꯔꯀꯥꯔꯁꯨ ꯂꯩꯔꯣꯏ ꯃꯤꯡꯁꯦꯜ ꯑꯁꯤꯅ ꯅꯪꯉꯣꯟꯗ ꯀꯔꯤ ꯀꯥꯟꯅꯅꯤ ꯁꯦꯜ ꯆꯕꯨꯟ ꯄꯤꯔꯅꯤ ꯅꯪꯒꯤ ꯅꯌꯨꯝꯅ ꯀꯩ ꯁꯥꯕꯁꯨ ꯌꯥꯔꯅꯤ ꯅꯪꯅ ꯂꯧꯒꯦ ꯍꯥꯏꯕ ꯁꯤꯟꯐꯝ ꯑꯗꯣ ꯑꯩꯅ ꯁꯣꯏꯗꯅ ꯄꯤꯒꯅꯤ ꯅꯣꯡꯃꯒꯤ ꯁꯨꯔꯒ ꯁꯦꯜ ꯈꯔꯗꯪ ꯑꯣꯏꯔꯕꯁꯨ ꯐꯪꯅꯕ ꯍꯣꯠꯅꯖꯔꯤꯕ ꯑꯄꯪꯕ ꯑꯩꯉꯣꯟꯗ ꯃꯣꯏꯊꯦꯝ ꯇꯧꯕꯤꯔꯛꯀꯅꯨ ꯑꯩꯒꯤ ꯁꯦꯜ ꯐꯪꯗꯕꯗꯒꯤ ꯃꯐꯝ ꯑꯁꯤꯗ ꯌꯥꯝꯅ ꯋꯥꯅ ꯉꯥꯏꯔꯤꯕꯅꯤ ꯑꯩꯗꯤ ꯍꯌꯦꯡ ꯃꯈꯩꯗꯤ ꯃꯤꯕꯨ ꯊꯕꯛ ꯁꯨꯍꯜꯂꯒꯅꯦ ꯁꯦꯜ ꯄꯤꯗꯅꯕ ꯊꯧꯔꯥꯡ ꯇꯧꯒꯅꯨ ꯅꯪꯕꯨ ꯊꯕꯛ ꯁꯨꯍꯜꯂꯤꯕ ꯃꯄꯨꯗꯣ ꯑꯩ ꯅꯠꯇꯦ ꯃꯄꯨꯗꯨꯅ ꯄꯤꯗ꯭ꯔꯕ ꯄꯩꯁꯥꯗꯣ ꯅꯤꯡꯊꯧ ꯑꯩꯅ ꯄꯤꯔꯕꯅꯤ ꯑꯗꯨꯗꯤ ꯑꯩꯈꯣꯏꯕꯨ ꯊꯕꯛ ꯁꯨꯍꯜꯂꯤꯕ ꯂꯝ ꯑꯁꯤꯒꯤ ꯃꯄꯨ ꯑꯗꯨꯗꯤ ꯃꯍꯥꯛꯇꯤ ꯀꯅꯥꯅꯣ ꯅꯪ ꯅꯇꯣꯝꯇ ꯊꯕꯛ ꯑꯁꯤ ꯁꯨꯕ꯭ꯔꯥ ꯆꯤꯡꯅꯨꯡ ꯑꯁꯤꯗꯕꯨ ꯀꯅꯥꯅ ꯁꯦꯜ ꯀꯌꯥꯝ ꯄꯤꯗꯨꯅ ꯅꯦꯛꯂꯤꯕꯅꯣ ꯑꯩꯈꯣꯏ ꯐꯅ ꯌꯥꯝꯃꯤ ꯑꯗꯨꯒ ꯃꯈꯣꯏꯗꯤ ꯀꯗꯥꯏꯗ ꯆꯠꯈ꯭ꯔꯕ ꯃꯈꯣꯏꯅ ꯃꯐꯝ ꯑꯁꯤ ꯊꯥꯗꯣꯛꯇꯨꯅ ꯆꯠꯈ꯭ꯔꯕꯗꯤ ꯃꯈꯣꯏ ꯁꯣꯏꯗꯅ ꯁꯦꯜ ꯐꯪꯂꯝꯂꯒꯅꯤ ꯅꯪꯕꯨ ꯃꯄꯨꯅ ꯁꯦꯜ ꯄꯤꯗꯦ ꯍꯥꯏꯕ ꯈꯪꯗꯕ꯭ꯔꯥꯅꯦ ꯅꯣꯡꯃ ꯑꯍꯤꯡ ꯑꯃꯒꯤ ꯅꯣꯡꯉꯥꯜꯂꯛꯄꯗ ꯑꯩꯒꯤ ꯊꯕꯛ ꯁꯨꯃꯤꯟꯅꯔꯤꯕ ꯃꯌꯥꯝꯁꯤꯡ ꯑꯗꯣ ꯃꯈꯣꯏ ꯑꯃꯠꯇ ꯂꯩꯔꯝꯗ꯭ꯔꯦ ꯅꯪꯒꯤ ꯊꯕꯛ ꯁꯨꯃꯤꯟꯅꯕꯁꯤꯡꯅ ꯃꯕꯨꯛ ꯐꯠꯇꯕ ꯊꯕꯛ ꯇꯧꯕꯤꯔꯦ ꯃꯈꯣꯏ ꯃꯄꯨ ꯑꯗꯨꯗꯒꯤ ꯈꯨꯠꯁꯨꯃꯟ ꯂꯧꯔꯝꯂꯒꯅꯤ ꯑꯗꯨꯒ ꯅꯪꯒꯤ ꯁꯔꯨꯛ ꯑꯗꯣ ꯃꯈꯣꯏꯅ ꯂꯧꯈ꯭ꯔꯦ ꯃꯔꯝꯗꯤ ꯅꯪ ꯈꯪꯍꯟꯗꯅ ꯃꯈꯣꯏ ꯂꯣꯟꯅ ꯃꯌꯨꯝꯗ ꯍꯟꯈ꯭ꯔꯤꯕꯗꯨꯅꯗꯤ ꯑꯩ ꯍꯌꯦꯡꯃꯛ ꯌꯨꯝꯗ ꯆꯠꯀꯅꯤ ꯃꯈꯣꯏꯅ ꯃꯌꯨꯝꯗ ꯂꯩꯔꯝꯂꯕꯗꯤ ꯀꯔꯤꯒꯤ ꯑꯩꯕꯨ ꯏꯇꯣꯝꯇ ꯍꯨꯟꯗꯣꯛꯂꯝꯂꯤꯕꯅꯣ ꯍꯥꯏꯗꯨꯅ ꯑꯩ ꯁꯣꯏꯗꯅ ꯍꯪꯒꯅꯤ ꯃꯈꯣꯏꯗ ꯅꯪꯁꯨ ꯌꯨꯝꯗ ꯍꯜꯂꯣ ꯅꯪꯒꯤ ꯃꯤꯡꯁꯦꯜꯗꯣ ꯅꯪꯅ ꯂꯧꯅꯤꯡꯕ ꯁꯦꯜ ꯑꯗꯨ ꯍꯥꯏꯔꯣ ꯄꯤꯔꯒꯦ ꯃꯤꯡꯁꯦꯜ ꯑꯁꯦ ꯑꯩ ꯀꯅꯥꯗꯁꯨ ꯄꯤꯊꯣꯛꯄ ꯌꯥꯗ꯭ꯔꯦ ꯃꯤꯡꯁꯦꯜ ꯑꯁꯤꯒꯤ ꯃꯄꯨꯅ ꯅꯣꯡꯃꯗꯤ ꯁꯣꯏꯗꯅ ꯊꯤꯔꯛꯈꯤꯒꯅꯤ ꯑꯩ ꯈꯪꯉꯤ ꯐꯔꯦ ꯅꯪꯅ ꯃꯤꯡꯁꯦꯜ ꯑꯁꯤꯕꯨ ꯄꯤꯌꯨ ꯌꯥꯗ꯭ꯔꯕꯗꯤ ꯁꯥ ꯃꯌꯥꯝ ꯑꯁꯦ ꯇꯝꯄꯥꯛꯇ ꯀꯨꯝꯊꯍꯜꯂꯛꯀꯅꯨ ꯃꯈꯣꯏꯒꯤ ꯂꯩꯐꯝ ꯊꯣꯛꯄ ꯅꯥꯔꯛ ꯁꯤꯡꯂꯛꯇ ꯎꯃꯪꯗ ꯑꯗꯨꯃꯛ ꯂꯩꯍꯜꯂꯨ ꯑꯩꯅ ꯀꯧꯁꯤꯟꯕ ꯊꯥꯗꯣꯛꯄꯁꯨ ꯑꯃꯠꯇ ꯂꯩꯇꯦ ꯑꯗꯨꯒ ꯑꯩꯒ ꯁꯥꯁꯤꯡ ꯑꯗꯨꯒꯁꯨ ꯃꯈꯣꯏꯒ ꯀꯔꯤꯃꯠꯇ ꯈꯪꯅꯕ ꯑꯃꯠꯇꯁꯨ ꯂꯩꯇꯦ ꯐꯔꯦ ꯅꯪꯒꯤ ꯃꯤꯡꯁꯦꯜ ꯑꯗꯨ ꯄꯤꯌꯨ ꯌꯥꯗ꯭ꯔꯕꯁꯨ ꯅꯪ ꯑꯃꯨꯛ ꯍꯟꯅ ꯃꯐꯝ ꯑꯁꯤꯗ ꯑꯍꯤꯡ ꯌꯥꯔꯦꯛꯇꯨꯅ ꯂꯩꯕ ꯌꯥꯔꯣꯏ ꯀꯔꯤꯒꯨꯝꯕ ꯁꯥꯁꯤꯡ ꯑꯁꯤꯅ ꯌꯨꯝꯂꯛꯇ ꯈꯨꯜꯂꯛꯇ ꯆꯪꯂꯛꯄ ꯇꯥꯔꯕꯗꯤ ꯃꯗꯨ ꯅꯪꯅ ꯇꯧꯕꯅꯤ ꯍꯥꯏꯅ ꯑꯩꯈꯣꯏꯅ ꯍꯥꯏꯒꯅꯤ ꯅꯪ ꯋꯥꯈꯜ ꯃꯨꯟꯅ ꯈꯜꯂꯣ ꯌꯨꯝ ꯌꯧꯔꯒꯅꯦ ꯏꯃꯨꯡ ꯃꯅꯨꯡꯒ ꯇꯥꯅꯣ ꯃꯤꯡꯁꯦꯜ ꯑꯁꯤꯒꯤ ꯃꯃꯜ ꯂꯧꯍꯧꯕꯅ ꯐꯕ꯭ꯔꯥ ꯐꯠꯇꯕ꯭ꯔꯥ ꯍꯥꯏꯕꯗꯨ ꯑꯁꯤ ꯍꯥꯏꯔꯝꯂꯒ ꯅꯤꯡꯊꯧ ꯃꯅꯥꯏꯁꯤꯡ ꯑꯗꯨꯒ ꯀꯣꯅꯨꯡꯗ ꯍꯟꯈ꯭ꯔꯦ ꯂꯝꯕꯤꯗ ꯃꯅꯥꯏ ꯈꯔ ꯁꯥꯅ ꯆꯤꯛꯄꯒꯤ ꯈꯣꯠꯄꯒꯤ ꯁꯗꯨꯝ ꯑꯣꯏꯅ ꯐꯛꯇꯨꯅ ꯆꯥꯈꯤꯕꯒꯤ ꯏ ꯅꯥꯏꯅ ꯃꯔꯤ ꯇꯥꯕ ꯎꯕꯗ ꯅꯤꯡꯊꯧ ꯑꯗꯨ ꯑꯀꯤ ꯇꯨꯖꯨꯡꯕꯅ ꯃꯁꯥꯗꯨ ꯅꯤꯛꯈ꯭ꯔꯦ ꯑꯄꯪ ꯍꯜꯂꯛꯄ ꯎꯕꯗ ꯃꯆꯤꯟ ꯃꯅꯥꯎꯁꯤꯡ ꯅꯨꯄꯤ ꯑꯉꯥꯡꯁꯤꯡꯅ ꯑꯄꯪ ꯍꯜꯂꯛꯂꯦ ꯍꯥꯏꯅ ꯃꯥꯒꯤ ꯅꯨꯄꯥꯗ ꯄꯥꯎ ꯇꯝꯅꯔꯤ ꯑꯄꯪꯅ ꯉꯔꯥꯡ ꯅꯤꯡꯊꯧꯅ ꯄꯤꯔꯛꯄ ꯁꯦꯜ ꯆꯕꯨꯟ ꯑꯗꯨꯕꯨ ꯃꯁꯤꯡ ꯊꯤꯕꯒꯤ ꯂꯣꯏꯕ ꯅꯥꯏꯗꯦ ꯌꯥꯝꯈ꯭ꯔꯕ ꯁꯦꯜꯅꯤ ꯃꯇꯩ ꯃꯁꯤꯡ ꯑꯗꯣ ꯁꯦꯜ ꯊꯤꯔꯤꯕ ꯑꯗꯨꯕꯨ ꯎꯕꯗ ꯃꯊꯕꯥꯛ ꯐꯨꯗꯨꯅ ꯀꯂꯛꯅꯔꯤ ꯑꯄꯪ ꯌꯨꯝꯗ ꯍꯜꯂꯛꯂꯦ ꯇꯥꯕꯗ ꯃꯥꯒꯤ ꯊꯕꯛ ꯁꯨꯃꯤꯟꯅꯔꯨꯕ ꯃꯤꯁꯤꯡ ꯑꯗꯣ ꯑꯄꯪ ꯍꯣꯏꯗ ꯂꯥꯛꯂꯝꯃꯤ ꯏꯇꯩꯃ ꯑꯄꯪꯗꯨꯕꯨ ꯂꯩꯇꯕ ꯖꯥꯠꯂꯣ ꯏꯕꯨꯡꯉꯣ
ꯑꯄꯪꯗꯤ ꯃꯥꯒꯤ ꯀꯥ ꯁꯣ ꯂꯣꯟꯁꯤꯜꯂꯝꯂꯒ ꯆꯠꯈ꯭ꯔꯦꯅꯦ꯫ ꯑꯄꯪꯗꯨꯕꯨ ꯌꯨꯝꯗ ꯍꯜꯂꯛꯂꯦ ꯍꯥꯏꯅ ꯇꯥꯏ꯫ ꯃꯥꯗꯨꯕꯨ ꯀꯔꯝ ꯀꯥꯟꯗ ꯍꯜꯂꯛꯄꯅꯣ ꯏꯇꯩꯃ? ꯉꯔꯥꯡꯗ ꯍꯜꯂꯛꯄꯅꯤ꯫ ꯅꯈꯣꯏꯒ ꯊꯕꯛ ꯄꯨꯟꯕ꯭ꯔꯥ? ꯅꯈꯣꯏꯗꯤ ꯀꯗꯥꯏꯗ ꯁꯨꯔꯨꯕꯅꯣ? ꯁꯦꯜꯕꯨ ꯑꯣꯟꯊꯣꯛꯅ ꯄꯨꯔꯛꯈ꯭ರೆ꯫ ꯑꯩꯈꯣꯏꯒꯤ ꯑꯄꯪꯅ ꯑꯗꯨꯛ ꯌꯥꯝꯅ ꯄꯨꯔꯛꯂꯕꯗꯨꯅꯗꯤ ꯅꯈꯣꯏꯗꯤ ꯌꯥꯝꯅ ꯄꯨꯔꯛꯂꯝꯒꯅꯤ꯫ ꯍꯥꯏꯔꯤꯁꯤꯕꯨ ꯏꯇꯩꯃ, ꯑꯄꯪꯕꯨ ꯁꯦꯜ ꯀꯌꯥꯝ ꯄꯨꯔꯛꯄꯒꯦꯅꯦ? ꯑꯩꯈꯣꯏꯒꯤ ꯑꯄꯪꯗꯤ ꯁꯦꯜꯒꯤ ꯋꯥꯗꯤ ꯌꯥꯝꯃꯝꯒꯅꯤ꯫ ꯃꯥꯅ ꯃꯔꯣꯜ ꯂꯣꯜꯂꯒ ꯊꯤꯕꯗꯣ ꯍꯥꯏꯐꯦꯠ ꯎꯍꯧꯕꯒꯤ ꯋꯥꯅꯤ꯫ ꯁꯦꯜꯗꯨ ꯐꯅ ꯌꯥꯝꯂꯝꯒꯅꯤꯕꯨ꯫ ꯑꯁ, ꯀꯔꯤꯅꯣꯅꯦ ꯍꯥꯏꯔꯤꯁꯤꯕꯣ? ꯂꯥꯛꯑꯣ, ꯆꯠꯂꯁꯤ ꯇꯧꯁꯥ꯫ ꯀꯣꯟꯅ ꯎꯅꯅꯕ ꯇꯧꯔꯁꯤ꯫ ꯅꯠꯇꯦ ꯃꯥꯕꯨ ꯑꯩꯈꯣꯏꯅ ꯁꯨꯃꯤꯟꯅꯕ ꯊꯕꯛꯇꯨ ꯅꯠꯇꯕ ꯃꯈꯥ ꯊꯕꯛ ꯑꯇꯩꯁꯨ ꯊꯕꯛ ꯌꯥꯎꯔꯝꯒꯗ꯭ꯔꯥꯅꯦ? ꯊꯥꯗꯤ ꯊꯥꯖꯒꯤꯗ꯭ꯔꯦꯗ꯫ ꯑꯄꯪꯗꯤ ꯊꯕꯛ ꯂꯧꯕꯁꯨ ꯉꯝꯃꯣꯏ꯫ ꯃꯇꯣꯝꯇ ꯁꯨꯕ ꯌꯥꯕ ꯊꯕꯛꯁꯨ ꯆꯤꯡꯂꯛ ꯎꯔꯛ ꯅꯥꯂꯛꯇꯗꯤ ꯂꯩꯔꯣꯏꯗꯣꯃꯣ? ꯑꯁꯨꯛ ꯐꯠꯇꯕ ꯑꯩꯈꯣꯏꯅ ꯑꯄꯪꯒꯤ ꯐꯪꯐꯝ ꯊꯣꯛꯄꯗꯨ ꯄꯤꯔꯝꯗꯅ ꯂꯥꯛꯂꯦꯃꯣ? ꯂꯥꯏꯅ ꯎꯕꯖꯥꯠꯅꯤ꯫ ꯂꯥꯟꯖꯗꯕ ꯃꯥꯒꯤꯁꯨ ꯏꯁꯣꯔꯅ ꯁꯣꯏꯗꯅ ꯄꯣꯔꯝ ꯑꯃꯗꯤ ꯌꯥꯜꯂꯝꯒꯅꯤ꯫ ꯑꯩꯈꯣꯏꯁꯦ ꯄꯨꯛꯆꯦꯟꯗꯤ ꯈꯔ ꯄꯤꯛꯃꯟꯈ꯭ꯔꯦ ꯏꯇꯥꯎ꯫ ꯃꯤꯆꯥ ꯁꯤꯁꯅꯨ ꯅꯤꯡꯂꯒ ꯏꯆꯥ ꯁꯤ ꯍꯥꯏꯕꯗꯨꯅꯤ꯫ ꯑꯄꯪꯗꯨꯗ ꯁꯦꯜ ꯐꯪꯍꯜꯂꯔꯣꯏ ꯈꯜꯂꯒ ꯑꯄꯪꯅ ꯍꯦꯟꯅ ꯁꯦꯜ ꯇꯥꯟꯈ꯭ꯔꯦ ꯑꯩꯈꯣꯏꯗꯒꯤ꯫ ꯑꯩꯈꯣꯏꯅ ꯇꯥꯜꯂꯤꯗꯨꯗꯤ ꯀꯔꯤꯁꯨ ꯅꯠꯇ꯭ꯔꯦ꯫ ꯑꯗꯨ ꯍꯧꯖꯤꯛꯀꯤ ꯃꯣꯏ ꯃꯇꯩꯃꯅ ꯉꯥꯡꯉꯤꯗꯣ ꯆꯨꯝꯃꯤꯔꯥ ꯂꯥꯜꯂꯤꯔꯥ ꯍꯥꯏꯗꯤ ꯑꯗꯨꯁꯨ ꯈꯪꯗ꯭ꯔꯦ꯫ ꯑꯄꯪꯗꯣ ꯑꯃꯨꯛꯇꯪ ꯊꯦꯡꯅꯔꯗꯤ ꯃꯨꯟꯅ ꯍꯪꯅꯕ ꯇꯧꯁꯤ ꯏꯇꯥꯎ꯫ ꯁꯦꯜ ꯇꯥꯟꯐꯝ ꯊꯕꯛ ꯑꯇꯩ ꯂꯩꯔꯤꯕ꯭ꯔꯥ ꯍꯥꯏꯗꯣ ꯈꯪꯗꯣꯛꯅꯕ ꯇꯧꯁꯤ ꯏꯇꯥꯎ꯫ ꯌꯦꯡꯁꯤ ꯑꯗꯨꯃꯥꯏꯅ ꯇꯧꯔꯁꯤ꯫ ꯑꯗꯨꯒꯤ ꯃꯥꯅ ꯐꯪꯂꯛꯏꯕ ꯁꯦꯜꯗꯨꯁꯨ ꯁꯨꯅ ꯄꯤꯔꯛꯄꯁꯨ ꯑꯣꯏꯔꯝꯃꯣꯏ꯫ ꯃꯥꯗꯤ ꯀꯌꯥ ꯂꯧꯅꯤ ꯑꯗꯨꯛ ꯄꯤꯒꯦ ꯍꯥꯏꯔꯛꯄꯗ ꯃꯥꯅꯕꯨ ꯍꯦꯟꯅ ꯇꯥꯊꯅ ꯂꯧꯒꯦ ꯍꯥꯏꯔꯤꯕꯅꯤꯗꯣ꯫ ꯊꯕꯛ ꯁꯨꯃꯤꯟꯅꯕꯁꯤꯡ ꯑꯗꯨꯅ ꯍꯦꯛ ꯆꯠꯈꯤꯕꯒ ꯑꯄꯪ ꯌꯨꯝꯗ ꯍꯟꯖꯤꯜꯂꯛꯂꯦ꯫ ꯊꯣꯡ ꯍꯥꯡꯗꯨꯅ ꯆꯥꯛ ꯏꯁꯤꯡ ꯊꯣꯡꯅꯕ ꯊꯧꯔꯥꯡ ꯀꯟꯅ ꯇꯧꯔꯤ꯫ ꯃꯇꯩꯃ ꯑꯃ ꯆꯪꯂꯛꯂꯒ ꯑꯁꯨꯝꯅ ꯍꯥꯏꯔꯛꯑꯝꯃꯤ꯫ ꯑꯄꯪ, ꯅꯪꯒꯤ ꯊꯕꯛ ꯁꯨꯃꯤꯟꯅꯕ ꯀꯥꯡꯕꯨꯁꯤꯡ ꯂꯥꯛꯑꯝꯕꯅꯤ꯫ ꯃꯈꯣꯏꯅ ꯑꯩꯒꯤ ꯆꯥꯛꯊꯣꯡ ꯄꯤꯒꯦ ꯍꯥꯏꯕꯗꯤ ꯌꯥꯏ, ꯑꯗꯨꯕꯨ ꯊꯥꯗꯤ ꯊꯥꯖꯗꯦ꯫ ꯏꯇꯩꯃ, ꯃꯈꯣꯏꯁꯤꯡ ꯑꯗꯣ ꯃꯕꯨꯛ ꯌꯥꯝꯅ ꯐꯠꯇꯦ꯫ ꯑꯩ ꯏꯇꯣꯝꯇ ꯎꯃꯪ ꯃꯅꯨꯡ ꯑꯗꯨꯗ ꯍꯨꯟꯗꯣꯛꯂꯝꯕꯅꯤ ꯃꯈꯣꯏꯅ꯫ ꯑꯗꯨꯒ ꯁꯦꯜꯁꯨ ꯑꯃꯠꯇ ꯄꯤꯕꯤꯔꯝꯗꯦ꯫ ꯊꯕꯛ ꯁꯦꯟꯅꯕ ꯑꯗꯨꯅ ꯄꯤꯔꯛꯄ ꯑꯗꯨꯁꯨ ꯑꯩꯉꯣꯟꯗ ꯑꯃꯠꯇ ꯄꯤꯕꯤꯔꯛꯇꯦ ꯏꯇꯩꯃ꯫ ꯏꯕꯨꯡꯉꯣ, ꯅꯪꯒꯤ ꯁꯦꯜ ꯆꯕꯨꯟ ꯃꯄꯩꯗꯨꯗꯤ ꯃꯊꯛꯇꯒꯤ ꯇꯥꯔꯛꯄ꯭ꯔꯥ? ꯍꯥ? ꯊꯕꯛ ꯁꯨꯕꯒꯤ ꯁꯦꯜ ꯄꯨꯔꯛꯂꯒ ꯅꯪꯅ ꯏꯃꯨꯡꯗ ꯃꯇꯝ ꯑꯗꯨꯛ ꯀꯨꯏꯅ ꯊꯤꯔꯤꯕꯗꯨꯗꯤ? ꯑꯗꯨꯗꯤ ꯑꯩꯒꯤ ꯇꯣꯉꯥꯟꯕꯅꯦ꯫ ꯃꯈꯣꯏꯒ ꯁꯨꯃꯤꯟꯅꯕꯒꯤ ꯁꯦꯜ ꯅꯠꯇꯦ꯫ ꯃꯈꯣꯏꯒ ꯁꯨꯃꯤꯟꯅꯕ ꯑꯗꯨꯒꯤꯗꯤ ꯑꯩ ꯑꯃꯠꯇ ꯐꯪꯗ꯭ꯔꯤꯗ꯫ ꯅꯆꯤꯟ ꯊꯤꯅꯨ. ꯅꯪꯒꯤ ꯁꯦꯜꯗꯣ ꯀꯜꯂꯛꯄꯤꯒꯗꯕ ꯅꯠꯇꯦ. ꯅꯃꯥꯟꯅꯕꯁꯤꯡ ꯂꯥꯛꯑꯝꯃꯤ ꯍꯥꯏꯕꯤꯕꯒꯤ ꯋꯥꯅꯤ. ꯃꯤꯒꯤ ꯁꯦꯜꯁꯨ ꯌꯥꯎꯅ ꯄꯨꯔꯛꯂꯒ ꯅꯪꯅ ꯅꯪꯒꯤ ꯅꯇꯣꯝꯇꯒꯤ ꯈꯜꯂꯒ ꯀꯣꯏꯔꯣꯠ ꯂꯣꯠꯄ ꯁꯥꯔꯤꯕꯗꯨꯕꯨ ꯏꯅꯥꯎ ꯅꯨꯄꯥꯅꯤꯒ ꯍꯥꯏꯅꯤꯡꯗꯤꯌꯦ. ꯃꯤꯒꯤ ꯃꯃꯥꯡꯗ ꯏꯀꯥꯏꯀꯣ. ꯉꯥꯏꯍꯥꯛ ꯂꯩꯇꯅ ꯆꯒꯠ ꯂꯥꯛꯍꯟꯒꯅꯨ. ꯃꯇꯩꯃ, ꯀꯔꯤꯅꯣ ꯅꯪꯅ ꯑꯄꯪꯗ ꯆꯒꯠ ꯄꯟꯗꯨꯅ ꯋꯥ ꯉꯥꯡꯂꯤꯗꯨꯕꯣ? ꯅꯪꯒꯤ ꯅꯅꯥꯎ ꯅꯨꯄꯥ ꯑꯄꯪꯁꯤ ꯄꯪꯕ ꯃꯥꯟꯕ꯭ꯔꯥ? ꯄꯪꯕꯗꯤ ꯍꯥꯏꯔꯨꯅꯨ. ꯅꯈꯣꯏꯅ ꯇꯝꯕꯤꯕꯗꯒꯤ ꯐꯅꯌꯥꯝꯅ ꯁꯤꯡꯂꯕꯅꯤ. ꯍꯧꯖꯤꯛꯇꯤ ꯅꯈꯣꯏꯗꯒꯤꯅꯦ ꯃꯊꯣꯟ 10 ꯍꯦꯟꯅ ꯁꯤꯡꯈ꯭ꯔꯦ. ꯁꯤꯡꯕꯨ ꯁꯤꯡꯂꯕꯗꯤ ꯐꯩꯅꯦ. ꯃꯤꯅ ꯈꯨꯠꯁꯨꯃꯟ ꯍꯥꯠꯄꯁꯨ ꯃꯁꯤꯡ ꯈꯪꯗ꯭ꯔꯕꯅꯤ ꯃꯥꯗꯤ꯫ ꯃꯇꯩꯃꯒ ꯃꯌꯥꯝꯕꯒ ꯋꯥ ꯉꯥꯡꯅꯗꯨꯅ ꯃꯈꯣꯏꯒꯤ ꯏꯃꯨꯡꯗ ꯆꯪꯈ꯭ꯔꯦ꯫ ꯑꯄꯪ ꯀꯔꯤꯁꯨ ꯍꯥꯏꯗꯦ꯫ ꯉꯥꯡꯕ ꯇꯜꯂꯒ ꯃꯔꯥꯏꯅ ꯇꯣꯛꯆꯅꯤ ꯈꯜꯂꯒ ꯂꯩꯍꯧꯔꯝꯃꯤ꯫ ꯍꯣ, ꯃꯤꯒꯤ ꯊꯕꯛ ꯁꯨꯃꯤꯟꯅꯕꯒꯤ ꯁꯦꯜꯗꯣ ꯌꯦꯟꯊꯣꯛꯇꯅ ꯃꯥꯅ ꯄꯨꯂꯞ ꯄꯨꯔꯒ ꯂꯥꯛꯑ ꯃꯥꯜꯂꯦ. ꯃꯤꯁꯤꯡꯗꯣ ꯍꯧꯅꯗꯅ ꯅꯪꯒꯤ ꯅꯅꯥꯎ ꯅꯨꯄꯥꯁꯦ ꯊꯤꯕ ꯂꯥꯛꯏ. ꯃꯥꯗꯤ ꯊꯣꯡꯁꯣ ꯂꯣꯟꯁꯤꯜꯂꯒ ꯀꯗꯥꯏ ꯆꯠꯂꯨꯕꯅꯣ ꯈꯪꯗꯦ. ꯊꯦꯡꯅꯈꯤꯗ꯭ꯔꯦ. ꯑꯗꯨꯗꯕꯨ ꯀꯔꯤ ꯍꯥꯏꯔꯝꯃꯤꯅꯣ ꯃꯈꯣꯏꯅ? ꯀꯔꯤ ꯍꯥꯏꯔꯨꯅꯤ, ꯀꯣꯟꯅ ꯎꯅꯔꯒꯦ ꯁꯤꯅꯤ. ꯑꯗꯨꯗꯤ ꯃꯈꯣꯏ ꯊꯕꯛ ꯁꯨꯃꯤꯟꯅꯕ ꯀꯥꯡꯕꯨ ꯑꯇꯣꯞꯄ ꯊꯕꯛ ꯂꯩꯕꯒꯤ ꯊꯕꯛ ꯆꯠꯅꯕꯒꯤ ꯃꯥ ꯎꯅꯔꯒ ꯋꯥ ꯇꯥꯅꯕ ꯂꯥꯛꯄ ꯑꯣꯏꯔꯝꯒꯅꯤꯗ꯫ ꯃꯥꯟꯗꯦ. ꯃꯗꯨ ꯁꯨꯃꯤꯟꯅꯕꯒꯤ ꯁꯦꯜꯁꯤꯡꯗꯣ ꯇꯥꯟ ꯆꯥꯗꯅ ꯑꯄꯪꯗ ꯁꯤꯟꯅꯔꯛꯄ ꯃꯥꯜꯂꯤ. ꯑꯄꯪꯅ ꯃꯌꯥꯝꯒꯤ ꯁꯦꯜꯗꯣ ꯃꯇꯣꯝꯇꯒꯤꯅꯤ ꯈꯜꯂꯒ ꯄꯨꯔꯒ ꯂꯥꯛꯄ ꯑꯣꯏꯔꯝꯒꯅꯤ. ꯃꯇꯩꯃ, ꯃꯗꯨꯗ ꯑꯩꯈꯣꯏꯅ ꯌꯥꯎꯔꯨꯕꯒꯤ ꯑꯥꯔꯊ ꯂꯩꯇꯦꯅꯦ ꯅꯪꯕꯣ꯫
ꯃꯣꯏ ꯊꯣꯛꯄ ꯉꯥꯡꯅꯖꯅꯤ ꯃꯈꯣꯏꯒ ꯉꯥꯡꯅꯖꯕ ꯍꯥꯏꯗꯨ ꯌꯥꯔꯛꯑꯣꯏ ꯃꯤꯅ ꯊꯤꯕ ꯂꯥꯛꯂꯦ ꯍꯥꯏꯗꯅ ꯅꯅꯥꯎ ꯅꯨꯄꯥꯁꯤꯅ ꯏꯃꯨꯡ ꯁꯣ ꯂꯣꯟꯁꯤꯜꯂꯒ ꯀꯗꯥꯏꯗ ꯑꯃꯨꯛ ꯆꯠꯈ꯭ꯔꯣ ꯃꯤ ꯃꯌꯥꯝꯗꯨꯅ ꯑꯩꯈꯣꯏꯗ ꯋꯥꯍꯪ ꯄꯥꯎꯍꯪꯂꯕꯗꯤ ꯀꯔꯝ ꯇꯧꯅꯤ ꯅꯅꯥꯎ ꯅꯨꯄꯥꯅ ꯁꯦꯜ ꯄꯤꯗ꯭ꯔꯤ ꯍꯥꯏꯗꯅ ꯉꯥꯡꯕꯗꯣ ꯇꯥꯕꯒ ꯉꯝꯖꯔꯣꯏ ꯃꯤꯒꯤ ꯈꯨꯠꯁꯨꯃꯟ ꯍꯥꯠꯄ ꯅꯅꯥꯎ ꯅꯨꯄꯥꯗꯣ ꯐꯥꯔꯒ ꯊꯅꯝꯃꯨ ꯍꯥꯏꯔꯕꯗꯤ ꯑꯩꯈꯣꯏꯁꯤꯕꯨ ꯂꯦꯝꯈꯤꯗ꯭ꯔꯣ ꯍꯥ ꯏꯀꯥꯏꯕꯅ ꯁꯤꯕꯅ ꯑꯗꯨꯝ ꯐꯔꯅꯤ ꯀꯗꯥꯏꯗꯒꯤꯅꯣꯗ ꯑꯄꯪꯅꯕꯨ ꯃꯤꯒꯤ ꯁꯦꯜ ꯍꯥꯠꯄ ꯉꯝꯕ ꯍꯧꯅꯗꯦꯅꯦ ꯍꯥꯠꯄꯗꯤ ꯂꯥꯏꯔꯗꯅ ꯃꯁꯥꯒꯤ ꯈꯨꯠꯁꯨꯃꯟ ꯐꯥꯎꯕ ꯍꯥꯏꯖꯟ ꯍꯨꯟꯖꯗꯨꯅ ꯂꯧꯔꯤꯕꯅꯤ ꯑꯩꯅ ꯍꯥꯏꯕꯁꯤ ꯊꯥꯖꯗ꯭ꯔꯦ ꯑꯄꯪꯅ ꯄꯨꯔꯛꯄ ꯁꯦꯜꯗꯨ ꯍꯥꯏꯐꯦꯠ ꯌꯥꯝꯃꯤꯀꯣ ꯅꯈꯣꯏꯅ ꯅꯣꯡꯃꯇ ꯑꯄꯪꯅ ꯄꯨꯔꯛꯂꯤꯕ ꯁꯦꯜꯗꯣ ꯑꯗꯨꯝꯅ ꯄꯨꯔꯛꯄ ꯅꯣꯡꯃꯇ ꯌꯥꯎꯗ꯭ꯔꯤ ꯅꯨꯃꯤꯠ ꯇꯥꯔꯦ ꯄꯨꯃꯝ ꯃꯝꯁꯤꯟꯈ꯭ꯔꯦ ꯑꯄꯪ ꯆꯥꯛ ꯏꯁꯤꯡ ꯆꯥꯔꯒ ꯉꯟꯇꯥꯅ ꯐꯃꯨꯡꯗ ꯆꯪꯈ꯭ꯔꯦ ꯉꯁꯥꯏ ꯑꯄꯪ ꯎꯅꯕ ꯂꯥꯛꯂꯝꯕ ꯃꯤꯁꯤꯡ ꯑꯗꯨ ꯅꯨꯃꯤꯠ ꯇꯥꯔꯕꯅꯤꯅ ꯁꯣꯏꯗꯅ ꯌꯨꯝꯗ ꯍꯜꯂꯛꯂꯝꯂꯅꯤ ꯍꯥꯏꯗꯨꯅ ꯑꯄꯪ ꯍꯣꯏꯗ ꯂꯥꯛꯏ ꯃꯄꯥꯟꯗ ꯂꯦꯞꯇꯨꯅ ꯀꯧꯔꯛꯂꯝꯃꯤ ꯑꯄꯪ ꯑꯣ ꯑꯄꯪ ꯑꯣ ꯏꯅꯥꯎꯁꯥ ꯅꯣꯏ ꯂꯥꯛꯏꯕꯣꯏꯔꯦ ꯑꯩꯈꯣꯏ ꯑꯄꯪꯗꯤ ꯇꯨꯝꯃꯝꯃꯅꯤꯅꯦ ꯍꯌꯦꯡꯅꯦ ꯅꯣꯡꯉꯥꯜꯂꯒ ꯎꯅꯔꯣꯏꯕꯨꯡꯉꯣ ꯃꯥꯗꯤ ꯇꯨꯝꯈ꯭ꯔꯕꯗꯤ ꯍꯧꯗꯣꯛꯄ ꯋꯥꯕꯅꯤ ꯅꯣꯏꯕꯨ ꯑꯊꯨꯕ ꯀꯔꯤ ꯂꯩꯒꯦ ꯑꯩꯈꯣꯏꯁꯤ ꯉꯁꯥꯏꯁꯨ ꯂꯥꯛꯆꯔꯝꯕꯅꯤ ꯃꯗꯨꯗꯁꯨ ꯁꯣ ꯂꯣꯜꯂꯒ ꯆꯠꯊꯣꯛꯂꯝꯕ ꯑꯗꯣ ꯃꯗꯨꯅ ꯑꯗꯨꯝ ꯎꯅꯗꯅ ꯍꯜꯂꯕꯅꯤ ꯑꯩꯈꯣꯏꯁꯦ ꯍꯧꯖꯤꯛꯁꯨ ꯑꯁꯨꯝꯅ ꯁꯣ ꯂꯣꯜꯂꯒ ꯆꯠꯊꯣꯛꯈ꯭ꯔꯕꯗꯤ ꯎꯅꯗꯕ ꯌꯥꯏ ꯍꯥꯏꯔꯗꯨꯅ ꯑꯩꯈꯣꯏꯁꯦ ꯅꯨꯃꯤꯠ ꯇꯥꯔꯒ ꯆꯠꯂꯨꯁꯤ ꯍꯥꯏꯗꯨꯅ ꯍꯧꯅꯔꯒ ꯂꯥꯛꯄꯅꯤ ꯇꯨꯝꯃꯝꯃꯣꯏ ꯇꯨꯝꯁꯤꯟꯅꯔꯤꯅꯤ ꯁꯦꯜ ꯄꯤꯔꯣꯏꯗꯧꯒꯤ ꯃꯇꯥ ꯇꯧꯔꯤꯅꯤ ꯅꯪꯒꯤ ꯅꯅꯥꯎ ꯅꯨꯄꯥ ꯑꯄꯪꯁꯤ ꯌꯥꯝ ꯉꯛꯂꯕꯅꯤ ꯏꯕꯨꯡꯉꯣ ꯑꯩꯈꯣꯏ ꯑꯄꯪꯅ ꯅꯣꯏꯒꯤ ꯈꯨꯠꯁꯨꯃꯟꯗꯨꯕꯨ ꯄꯥꯏꯁꯟꯈ꯭ꯔꯕꯣ ꯃꯔꯥꯏꯅ ꯄꯤꯖꯅꯤꯗ ꯍꯌꯦꯡ ꯉꯟꯇꯥꯅꯅꯦ ꯍꯦꯛ ꯎꯅꯔꯣ ꯑꯩꯈꯣꯏꯁꯨ ꯃꯥꯕꯨ ꯆꯠꯊꯣꯛꯇꯅꯕ ꯍꯥꯏꯔꯒꯦ ꯆꯨꯝꯅ ꯁꯨꯝ ꯎꯅꯒꯦ ꯇꯧꯕꯅꯤꯗ ꯁꯦꯜ ꯊꯨꯝꯒꯤ ꯋꯥ ꯊꯣꯏꯗꯣꯛꯄ ꯑꯃꯠꯇ ꯂꯩꯖꯗꯦ ꯑꯗꯨꯗꯤ ꯑꯩꯈꯣꯏ ꯑꯃꯨꯛ ꯆꯠꯆꯔꯨꯈꯤꯒꯦ ꯍꯌꯦꯡꯂ ꯀꯩꯅꯣꯃꯨꯛ ꯂꯥꯛꯆꯔꯒꯦ ꯍꯣꯏ ꯑꯗꯨꯃꯥꯏꯅ ꯍꯦꯛ ꯇꯧꯔꯁꯤ ꯏꯕꯨꯡꯉꯣ ꯅꯨꯄꯥ ꯅꯪ ꯎꯍꯧꯗ ꯇꯧꯔꯤꯅꯤ ꯑꯄꯪꯅ ꯂꯥꯛꯄ ꯅꯨꯃꯤꯠꯇꯨꯗ ꯃꯥꯅ ꯃꯥꯒꯤ ꯐꯃꯨꯡꯗ ꯐꯝꯂꯒ ꯊꯤꯕ ꯁꯦꯜ ꯃꯌꯥꯝꯗꯣ ꯄꯨꯟꯁꯤꯗ ꯎꯗ꯭ꯔꯤ ꯑꯣꯟꯊꯣꯛꯅ ꯌꯥꯝꯈ꯭ꯔꯕ ꯖꯥꯠꯅꯤ ꯍꯥꯏ ꯅꯨꯃꯤꯠ ꯑꯗꯨ ꯀꯨꯏꯅ ꯍꯜꯂꯛꯇ꯭ꯔꯤꯗꯨꯗꯤ ꯄꯨꯟꯁꯤꯜꯂꯒꯗꯤ ꯃꯁꯥꯅ ꯌꯥꯝꯕ ꯇꯥꯕꯅꯤꯅꯦ ꯑꯩꯈꯣꯏꯁꯨ ꯅꯣꯡꯃꯒꯤ ꯑꯣꯏꯅ ꯄꯨꯔꯛꯄ ꯑꯗꯨꯗ ꯌꯥꯝꯗꯕ ꯃꯥꯟꯕꯒꯤ ꯋꯥꯅꯤ ꯅꯨꯃꯤꯠ ꯀꯌꯥꯅꯤꯒꯤ ꯁꯦꯜꯗꯨꯕꯨ ꯄꯨꯟꯅ ꯄꯨꯟꯁꯤꯜꯂꯕꯗꯤ ꯌꯥꯝꯃꯣꯏꯗ꯭ꯔꯥꯅꯦ ꯅꯪꯕꯣ ꯅꯨꯄꯥ ꯅꯪꯕꯨ ꯅꯨꯃꯤꯠ ꯈꯔꯗꯨꯗ ꯑꯗꯨꯛ ꯌꯥꯝꯕ ꯁꯦꯜ ꯐꯪꯕ ꯍꯧꯅꯗꯦ ꯃꯤ ꯆꯍꯤ ꯑꯃ ꯆꯨꯞꯄ ꯁꯨꯔꯕꯁꯨ ꯑꯗꯨꯝꯅ ꯐꯪꯕ ꯉꯝꯂꯣꯏꯑꯕ ꯑꯩꯅ ꯍꯥꯏꯔꯤꯕꯁꯤꯅꯤ ꯃꯌꯥꯝꯒꯤ ꯁꯦꯜꯗꯣ ꯃꯥ ꯃꯇꯣꯝꯇꯒꯤ ꯑꯣꯏꯔ ꯃꯥꯜꯂꯦ ꯍꯥꯏꯗꯅ ꯁꯣꯏꯗꯅ ꯄꯨꯔꯛꯄ ꯑꯣꯏꯔꯝꯒꯅꯤ ꯃꯗꯨ ꯅꯠꯇ꯭ꯔꯒꯕꯨ ꯃꯥꯒꯤ ꯊꯕꯛ ꯁꯨꯃꯤꯟꯅꯕꯁꯤꯡ ꯑꯗꯨꯅ ꯀꯣꯏꯊꯤ ꯊꯤꯒꯗ꯭ꯔꯣ ꯊꯥꯗꯤ ꯊꯥꯖꯗꯦ ꯑꯃꯕꯨ ꯑꯣꯏꯔꯦ ꯍꯌꯦꯡ ꯅꯣꯡꯉꯥꯜꯂꯒꯅꯦ ꯃꯈꯣꯏ ꯂꯥꯛꯂꯒ ꯈꯪꯂꯅꯤꯗ ꯃꯊꯪꯒꯤ ꯅꯣꯡꯉꯥꯜꯂꯛꯄꯗꯅꯤ ꯊꯕꯛ ꯁꯨꯃꯤꯟꯅꯕ ꯀꯥꯡꯕꯨ ꯑꯗꯨ ꯑꯄꯪ ꯆꯠꯊꯣꯛꯈ꯭ꯔꯤꯉꯩꯗ ꯎꯅꯍꯧꯅꯕ ꯂꯥꯛꯏ ꯑꯄꯪꯅ ꯃꯅꯤꯡꯗ ꯃꯆꯤꯟ ꯃꯌꯥ ꯁꯦꯡꯗꯨꯅ ꯂꯩꯔꯤ ꯑꯣ ꯑꯄꯪ ꯂꯩꯕ꯭ꯔꯣ ꯑꯣ ꯑꯩꯈꯣꯏ ꯑꯄꯪ ꯂꯩꯕ꯭ꯔꯣ ꯑꯣ ꯑꯩ ꯁꯤꯗ ꯂꯩꯌꯦ ꯃꯌꯥꯝꯕ ꯃꯈꯩ ꯃꯅꯥꯎꯁꯤꯡ ꯃꯇꯩꯃ ꯃꯅꯥꯎꯅꯨꯄꯤ ꯃꯌꯥꯝ ꯀꯔꯤ ꯉꯥꯡꯅꯕꯒꯦ ꯇꯥꯍꯧꯅꯕꯒꯤꯗꯃꯛ ꯃꯄꯥꯟꯗ ꯂꯣꯏꯅ ꯊꯣꯔꯛꯇꯨꯅ ꯊꯕꯛ ꯏꯪꯈꯥꯡ ꯇꯧꯁꯤꯟꯅꯗꯨꯅ ꯂꯩ ꯑꯄꯪ ꯃꯅꯤꯡꯂꯣꯝꯗꯒꯤ ꯃꯃꯥꯡꯂꯣꯝꯗ ꯂꯥꯛꯏ ꯃꯌꯥꯝꯒꯤ ꯐꯝꯅꯕ ꯐꯤꯗꯥ ꯊꯥꯏ ꯑꯄꯪ ꯉꯔꯥꯡꯁꯨ ꯑꯩꯈꯣꯏ ꯑꯅꯤꯔꯛ ꯂꯥꯛꯑꯝꯃꯤ ꯅꯪꯁꯨ ꯊꯦꯡꯅꯗ꯭ꯔꯦ ꯀꯔꯝꯕ ꯀꯥꯟꯗ ꯑꯌꯨꯛꯇꯅꯤꯗ ꯅꯪꯗꯤ ꯊꯣꯡ ꯂꯣꯜꯂꯒ ꯆꯠꯊꯣꯛꯂꯝꯃꯦ ꯅꯨꯃꯤꯗꯥꯡꯗꯅ ꯑꯃꯨꯛ ꯅꯪꯗꯤ ꯇꯨꯝꯈ꯭ꯔ ꯃꯥꯜꯂꯦ ꯀꯩꯗꯧꯕꯒꯤ ꯅꯪꯗꯤ ꯊꯕꯛ ꯃꯐꯝ ꯑꯇꯣꯞꯄꯗ ꯁꯨꯔ ꯃꯥꯜꯂꯦꯅꯦ ꯁꯦꯜꯁꯨ ꯌꯥꯝꯅ ꯄꯨꯔꯛꯑꯦ ꯍꯥꯏ ꯑꯩꯗꯤ ꯏꯇꯣꯝꯇ ꯅꯨꯃꯤꯠ ꯀꯌꯥꯅꯤ ꯎꯃꯪ ꯑꯗꯨꯗ ꯂꯩꯔꯨꯔꯦ ꯅꯈꯣꯏꯅ ꯆꯠꯈꯤꯕ ꯑꯗꯨꯁꯨ ꯑꯩꯗꯤ ꯑꯃꯠꯇꯁꯨ ꯈꯪꯍꯧꯗ꯭ꯔꯦ ꯅꯈꯣꯏꯒ ꯊꯕꯛ ꯆꯠꯃꯤꯟꯅꯕ ꯑꯩ ꯇꯜꯂꯦ ꯀꯔꯤꯒꯤꯅꯣ ꯑꯄꯪ ꯊꯕꯛ ꯁꯨꯃꯤꯟꯅꯁꯤ ꯍꯥꯏꯗꯨꯅ ꯑꯩꯈꯣꯏꯅ ꯍꯧꯗꯨꯅ ꯄꯨꯕꯤꯕꯅꯤ ꯅꯪꯗꯤ ꯌꯨꯝꯗ ꯍꯜꯂꯝꯗꯥꯏꯗꯁꯨ ꯑꯩꯕꯨ ꯅꯈꯣꯏꯅ ꯍꯧꯁꯨ ꯍꯧꯕꯤꯔꯝꯗꯦ
ꯁꯦꯜ ꯐꯪꯗꯅ ꯅꯈꯣꯏꯅ ꯏꯃꯨꯡꯒꯤ ꯋꯥꯈꯜ ꯈꯜꯂꯒ ꯇꯨꯃꯤꯟꯅ ꯆꯦꯜꯂꯤ ꯁꯦꯟ ꯐꯪꯗ꯭ꯔꯕꯗꯤ ꯀꯔꯤ ꯀꯥꯟꯅꯒꯅꯤ ꯑꯩꯅ ꯊꯣꯛꯄ ꯈꯤꯇꯪꯗ ꯐꯪꯂꯕꯁꯨ ꯑꯩ ꯏꯇꯣꯝꯇ ꯑꯗꯨꯃꯛ ꯁꯨꯖꯔꯅꯤ ꯑꯄꯪ ꯃꯗꯨꯒꯤ ꯋꯥꯗꯣ ꯅꯪꯉꯣꯟꯗ ꯁꯦꯡꯗꯣꯛꯄ ꯂꯥꯛꯂꯤꯕꯅꯤ ꯑꯩꯈꯣꯏ ꯊꯕꯛꯇꯨꯒꯤ ꯁꯦꯜ ꯊꯕꯛ ꯁꯦꯟꯅꯕ ꯃꯤꯗꯨꯅ ꯄꯤꯔꯛꯄ ꯑꯗꯣ ꯅꯪꯒꯤ ꯁꯔꯨꯛꯇꯣ ꯑꯩꯈꯣꯏꯅ ꯉꯁꯤ ꯄꯤꯊꯣꯛꯄ ꯂꯥꯛꯄꯅꯤ ꯁꯦꯜꯗꯤ ꯄꯤꯁꯨ ꯄꯤꯔꯛꯇꯅ ꯀꯗꯥꯏꯗꯒꯤ ꯑꯩꯒꯤ ꯁꯔꯨꯛ ꯑꯄꯪ ꯃꯄꯨꯅ ꯁꯦꯜ ꯄꯤꯔꯛꯂꯕꯅꯤ ꯆꯠꯄ ꯃꯇꯝꯗꯨꯗ ꯑꯩꯈꯣꯏꯗꯤ ꯅꯪ ꯌꯥꯎꯔꯦ ꯍꯥꯏꯗꯨꯅ ꯑꯗꯨꯝ ꯆꯠꯂꯤꯅꯤ ꯁꯦꯜꯗꯣ ꯁꯤꯗ ꯂꯩꯔꯦ ꯑꯄꯪ ꯅꯪꯒꯤ ꯁꯔꯨꯛꯅꯤ ꯑꯩꯈꯣꯏ ꯃꯌꯥꯝꯅꯦ ꯆꯞ ꯃꯥꯟꯅꯅ ꯌꯦꯟꯅꯔꯕꯅꯦ ꯑꯄꯪ ꯑꯩꯗꯤ ꯃꯗꯨꯒꯤ ꯁꯦꯜꯗꯣ ꯑꯃꯠꯇ ꯂꯧꯔꯔꯣꯏ ꯅꯈꯣꯏ ꯂꯧꯖꯔꯣ ꯌꯥꯔꯦ ꯑꯩꯒꯤꯗꯤ ꯁꯦꯜ ꯕꯥꯔꯤꯗ ꯑꯃ ꯐꯪꯂꯦꯅ ꯑꯩꯗꯤ ꯆꯍꯤ ꯑꯃꯔꯣꯝ ꯊꯕꯛ ꯁꯨꯗ꯭ꯔꯕꯁꯨ ꯌꯥꯔꯅꯤ ꯑꯄꯪ ꯅꯪꯒꯤꯁꯦ ꯑꯩꯈꯣꯏꯗ ꯁꯥꯎꯔꯤ ꯃꯥꯜꯂꯦ ꯑꯩꯈꯣꯏꯅ ꯂꯥꯟꯕꯗꯤ ꯂꯥꯟꯈ꯭ꯔꯦ ꯅꯪꯉꯣꯟꯗ ꯑꯩꯗꯤ ꯅꯈꯣꯏꯗ ꯁꯥꯎꯕꯁꯨ ꯑꯃꯠꯇ ꯅꯠꯇꯦ ꯁꯨꯞꯅꯇꯒꯤ ꯃꯄꯨ ꯑꯗꯨꯗ ꯁꯥꯎꯕ ꯈꯛꯇꯃꯛꯅꯤ ꯑꯩꯅ ꯁꯥꯎꯕ ꯎꯕꯗ ꯃꯄꯨ ꯑꯗꯨꯅ ꯁꯦꯜ ꯃꯌꯥꯝ ꯑꯗꯣ ꯑꯩꯉꯣꯟꯗ ꯄꯤꯔꯛꯂꯤꯕꯅꯤ ꯃꯄꯨꯗꯨꯕꯨ ꯎꯃꯪꯗ ꯂꯥꯛꯄ꯭ꯔꯥꯅꯦ ꯀꯌꯥꯝ ꯀꯨꯏꯔꯒ ꯂꯥꯛꯏꯅꯣ ꯃꯥꯗꯤ ꯅꯠꯇꯦ ꯅꯪꯕꯨ ꯃꯥꯕꯨ ꯃꯁꯛ ꯈꯪꯂꯕ꯭ꯔꯣ ꯃꯄꯨꯗꯣ ꯃꯍꯥꯛꯅ ꯍꯦꯛ ꯂꯥꯛꯂꯒ ꯁꯦꯜ ꯐꯪꯕꯒ ꯑꯩꯁꯦ ꯌꯨꯝꯗ ꯑꯗꯨꯝ ꯍꯜꯂꯛꯂꯤꯕꯅꯤ ꯊꯕꯛꯇꯨꯒꯤ ꯁꯤꯟꯐꯝꯗꯤ ꯍꯥꯟꯅ ꯄꯤꯔꯛꯂꯕꯅꯤ ꯅꯪꯉꯣꯟꯗ ꯄꯤꯔꯛꯂꯤꯕꯗꯨꯅ ꯅꯪꯅ ꯀꯣꯟꯅ ꯅꯇꯣꯝꯇ ꯑꯇꯣꯞꯄ ꯊꯕꯛ ꯁꯨꯕꯒꯤ ꯑꯣꯏꯔꯝꯒꯅꯤꯗ ꯅꯠꯇꯦ ꯑꯩ ꯊꯕꯛ ꯑꯃꯠꯇ ꯁꯨꯗꯦ ꯄꯠꯄꯥꯟ ꯑꯗꯨꯗ ꯇꯨꯝꯕꯒ ꯆꯥꯕꯒ ꯑꯗꯨꯃꯛ ꯇꯧꯗꯨꯅ ꯂꯩꯕꯅꯤ ꯃꯄꯨ ꯑꯗꯨꯅ ꯑꯩ ꯁꯥꯎꯕꯗꯣ ꯃꯍꯥꯛꯅ ꯈꯪꯕꯤꯗꯅ ꯁꯦꯜ ꯃꯌꯥꯝ ꯑꯁꯦ ꯄꯤꯔꯛꯄ ꯑꯣꯏꯔꯝꯒꯅꯤ ꯀꯔꯤꯅꯣꯅꯦ ꯑꯄꯪꯅ ꯍꯥꯏꯔꯤꯁꯤꯕꯨ ꯀꯅꯥ ꯑꯣꯏꯗꯣꯏꯖꯥꯠꯅꯣ ꯑꯩꯈꯣꯏꯅ ꯈꯪꯉꯤꯁꯤ ꯅꯠꯇꯕ ꯀꯔꯝꯕ ꯃꯄꯨ ꯑꯣꯏꯖꯥꯠꯅꯣ ꯃꯥꯒꯤꯁꯤꯕꯣ ꯑꯄꯪꯒꯤꯁꯦ ꯑꯇꯣꯞꯄ ꯑꯃ ꯑꯣꯏꯔꯝꯒꯅꯤ ꯑꯄꯪ ꯃꯇꯨꯡꯗ ꯊꯕꯛ ꯁꯨꯕ ꯆꯠꯂꯗꯤ ꯑꯩꯈꯣꯏꯒ ꯄꯨꯟꯅ ꯆꯠꯁꯤꯀꯣ ꯅꯪ ꯑꯩꯈꯣꯏꯗ ꯁꯥꯎꯔꯅꯨ ꯅꯪꯒꯤ ꯁꯤꯁꯦ ꯂꯧꯍꯧꯔꯣ ꯌꯥꯔꯦ ꯑꯩꯒꯤꯗꯤ ꯌꯥꯔꯅꯤ ꯑꯩꯒꯤꯗꯤ ꯄꯤꯔꯛꯑꯅꯨ ꯑꯁ ꯑꯄꯪ ꯐꯔꯦ ꯅꯪꯅ ꯑꯩꯈꯣꯏꯕꯨ ꯉꯥꯛꯄꯤꯗ꯭ꯔꯕꯅꯤꯅ ꯑꯗꯣ ꯑꯩꯈꯣꯏ ꯆꯠꯂꯒꯦ ꯑꯄꯪ ꯅꯪꯕꯨ ꯄꯪꯉꯤꯗꯀꯣ ꯅꯪꯉꯣꯟꯗ ꯁꯦꯜ ꯄꯤꯕ ꯂꯥꯛꯂꯒ ꯂꯧꯍꯧꯗ꯭ꯔꯤꯕꯗꯤ ꯀꯔꯤꯒꯤꯅꯣ ꯑꯗꯨꯗꯅꯤ ꯅꯪꯕꯨ ꯑꯄꯪ ꯍꯥꯏꯔꯤꯕꯁꯤ ꯏꯇꯩꯃ ꯃꯈꯣꯏꯁꯦ ꯑꯐꯕ ꯃꯤ ꯑꯃꯠꯇ ꯅꯠꯇꯦ ꯃꯈꯣꯏꯅ ꯑꯩꯒꯤ ꯐꯪꯐꯝ ꯊꯣꯛꯄ ꯁꯦꯜꯁꯦ ꯍꯥꯠꯀꯦ ꯇꯧꯕꯅꯤ ꯑꯩꯅꯁꯨ ꯀꯔꯤꯁꯨ ꯑꯃꯠꯇ ꯄꯥꯝꯕꯤꯗꯦ ꯃꯈꯣꯏꯒꯤ ꯁꯦꯜꯁꯤꯡ ꯑꯁꯦ ꯑꯩꯅ ꯁꯦꯜ ꯃꯌꯥꯝ ꯑꯃ ꯐꯪꯒꯦ ꯇꯥꯕꯗ ꯃꯈꯣꯏ ꯑꯁꯦ ꯂꯥꯛꯂꯤꯕꯅꯤ ꯑꯩꯒꯤ ꯅꯥꯛꯇ ꯑꯄꯪꯅ ꯁꯦꯜ ꯃꯌꯥꯝ ꯐꯪꯉꯦ ꯍꯥꯏꯕꯗꯤ ꯈꯨꯜ ꯂꯩꯀꯥꯏꯗ ꯂꯩꯕ ꯃꯤꯁꯤꯡ ꯂꯣꯏꯅ ꯇꯥꯟꯅꯔꯦ ꯏꯁꯣꯔ ꯂꯩ ꯂꯥꯟꯗꯕꯒꯤ ꯃꯔꯨꯞ ꯂꯩ ꯑꯄꯪꯕꯨ ꯄꯥꯝꯖꯕ ꯂꯩꯁꯥꯕꯤꯁꯤꯡ ꯃꯁꯤꯡ ꯊꯤꯉꯝꯗ꯭ꯔꯦ ꯑꯄꯪꯗ ꯍꯧꯗꯕ ꯂꯩꯁꯥꯕꯤ ꯌꯥꯎꯗ꯭ꯔꯦ ꯂꯩꯕꯥꯛ ꯁꯤꯟꯕ ꯊꯨꯡꯈ꯭ꯔꯦ ꯑꯄꯪꯒꯤ ꯍꯤ ꯌꯥꯏ ꯆꯦꯟꯕ ꯃꯤꯡꯁꯦꯜ ꯑꯃ ꯄꯥꯏꯔꯤ ꯍꯥꯏꯅ ꯀꯔꯝꯕ ꯃꯤꯡꯁꯦꯜ ꯑꯣꯏꯕꯖꯥꯠꯅꯣ ꯑꯄꯪꯅ ꯀꯗꯥꯏꯗꯒꯤ ꯐꯪꯉꯤꯕ ꯃꯤꯑꯣꯏꯁꯤꯡꯅ ꯆꯤꯕꯣꯟ ꯉꯥꯡꯅꯔꯤ ꯑꯄꯪ ꯁꯦꯜ ꯄꯥꯏꯕꯗ ꯂꯩꯕꯥꯛ ꯑꯁꯤꯗ ꯃꯥꯒꯨꯝꯕ ꯑꯃꯠꯇ ꯌꯥꯎꯗ꯭ꯔꯦ ꯂꯩꯕꯥꯛꯀꯤ ꯅꯤꯡꯊꯧꯅ ꯃꯥꯒꯤ ꯃꯤꯡꯁꯦꯜ ꯑꯗꯨꯕꯨ ꯃꯃꯜ ꯅꯥꯏꯗꯅ ꯂꯧꯅꯤꯡꯕꯗ ꯍꯥꯏꯌꯨ ꯄꯤꯒꯦ ꯍꯥꯏꯔꯝꯃꯣ ꯍꯥꯏꯔꯕꯁꯨ ꯍꯥꯏꯔꯤꯕꯁꯤꯡ ꯑꯗꯨ ꯃꯌꯥꯝꯅ ꯀꯂꯛꯅꯕꯅ ꯂꯣꯏꯔꯦ ꯃꯤ ꯃꯌꯥꯝꯗꯤ ꯂꯥꯏꯔꯤ ꯃꯆꯤꯟ ꯃꯅꯥꯎꯁꯤꯡꯒ ꯃꯈꯣꯏꯒꯤ ꯅꯨꯄꯤꯁꯤꯡꯗꯤ ꯑꯄꯪꯕꯨ ꯀꯂꯛꯄꯅ ꯂꯣꯏꯔꯦ ꯑꯄꯪꯗ ꯌꯦꯡꯁꯤꯟꯕ ꯃꯆꯤꯟ ꯃꯅꯥꯎ ꯃꯥꯒꯤ ꯅꯨꯄꯥꯗ ꯄꯥꯎ ꯇꯝꯁꯤꯟꯕ ꯑꯄꯪꯒꯤ ꯈꯣꯡꯊꯥꯡ ꯈꯨꯗꯤꯡ ꯌꯦꯡꯕ ꯍꯧꯔꯛꯂꯦ ꯅꯍꯥꯟ ꯃꯈꯩꯗꯤ ꯄꯪꯉꯤ ꯍꯥꯏꯗꯨꯅ ꯑꯄꯪꯕꯨ ꯊꯧꯋꯥ ꯁꯥꯕꯤꯗꯕꯅꯤ ꯍꯧꯖꯤꯛꯇꯤ ꯅꯤꯡꯉꯝꯍꯧꯗꯕꯒꯤ ꯃꯑꯣꯡꯗ ꯋꯥꯈꯜꯁꯤꯡ ꯑꯗꯨ ꯅꯨꯡꯉꯥꯏꯅꯗ꯭ꯔꯦ ꯑꯄꯪꯅ ꯆꯠꯈꯤꯕ ꯍꯜꯂꯛꯄ ꯀꯣꯏꯁꯦꯟ ꯁꯦꯟꯅꯕꯒꯨꯝ ꯇꯧꯔꯦ ꯑꯄꯪꯅ ꯊꯧꯋꯥ ꯁꯥꯕꯤꯗꯦ ꯃꯌꯥꯝꯕꯁꯤꯡꯅ ꯑꯄꯪꯗ ꯅꯨꯄꯤ ꯊꯤꯅꯕ ꯇꯧꯔꯁꯤ ꯌꯨꯝ ꯁꯥꯕꯤꯅꯕ ꯊꯕꯛ ꯏꯪꯈꯥꯡ ꯇꯧꯅꯕ ꯗꯔꯀꯥꯔ ꯂꯩꯔꯦ ꯍꯥꯏꯅ ꯑꯄꯪꯗ ꯇꯠꯇꯅ ꯍꯥꯏꯔꯤ ꯑꯩ ꯅꯨꯄꯤ ꯊꯤꯔꯣꯏ ꯅꯨꯄꯤ ꯊꯤꯔꯕꯗꯤ ꯑꯩ ꯌꯥꯝꯅ ꯋꯥꯒꯅꯤ ꯈꯪꯉꯤ ꯀꯔꯤꯒꯤ ꯋꯥꯗꯣꯏꯕ ꯅꯪꯅ ꯇꯣꯝꯗ ꯊꯕꯛ ꯁꯨꯔꯨꯔꯒ ꯆꯥꯛ ꯏꯁꯤꯡ ꯍꯣꯠꯅꯕꯗꯨꯕꯨ ꯋꯥꯗ꯭ꯔꯣ ꯆꯠꯊꯣꯛ ꯈꯣꯠꯇꯣꯛꯂꯕꯁꯨ ꯅꯪꯒꯤ ꯅꯨꯄꯤꯅ
ꯌꯨꯝꯒꯤ ꯊꯕꯛ ꯏꯪꯈꯥꯡ ꯇꯧꯖꯅꯤ ꯃꯔꯥꯏꯅ ꯑꯣ ꯁꯣ ꯂꯣꯟꯖꯕꯁꯨ ꯌꯥꯔꯅꯤꯌꯦ ꯅꯨꯄꯤꯗꯤ ꯃꯕꯨꯛ ꯐꯠꯇꯦ ꯃꯕꯨꯛ ꯐꯠꯇꯕ ꯇꯝꯕꯤ ꯃꯈꯣꯏꯅ ꯃꯥꯒꯤ ꯅꯨꯄꯥꯁꯤꯡ ꯑꯗꯨꯗ ꯃꯁꯤ ꯃꯅꯥꯎ ꯌꯦꯡꯊꯤꯅꯍꯜꯂꯤ ꯋꯥꯈꯜ ꯅꯨꯡꯉꯥꯏꯇꯅꯕꯅꯤ ꯍꯥꯏ ꯃꯗꯨꯗꯤ ꯂꯣꯏꯅꯃꯛꯀꯤꯅꯤꯅꯦ ꯅꯪꯕꯣ ꯅꯪꯅ ꯅꯨꯄꯤ ꯑꯃ ꯊꯤꯔꯁꯨ ꯑꯗꯨꯝ ꯇꯧꯔꯗꯕꯅꯤ ꯅꯨꯄꯤ ꯑꯐꯕ ꯂꯩꯇꯕꯅꯤꯅꯦ ꯑꯩꯈꯣꯏꯒꯤ ꯏꯆꯤꯟ ꯏꯅꯥꯎꯁꯤꯡꯅ ꯂꯧꯔꯤꯕ ꯅꯨꯄꯤꯁꯤꯡ ꯑꯁꯤꯗꯤ ꯃꯁꯥ ꯃꯁꯥꯒꯤꯇ ꯈꯟꯕ ꯑꯣꯏꯖꯕꯇ ꯊꯤꯕ ꯀꯂꯛ ꯀꯟꯖꯥꯎꯕ ꯃꯗꯨꯒꯨꯝꯕ ꯉꯥꯛꯇꯅꯤ ꯑꯗꯨꯅ ꯑꯩꯒꯤ ꯅꯨꯄꯤ ꯑꯗꯨꯁꯨ ꯑꯗꯨꯝꯅ ꯇꯧꯒꯅꯤ ꯑꯩ ꯈꯪ ꯑꯗꯨꯅ ꯑꯩ ꯅꯨꯄꯤ ꯊꯤꯔꯔꯣꯏ ꯍꯥꯏ ꯑꯄꯪ ꯅꯨꯄꯤ ꯌꯥꯎꯗꯅꯅꯦ ꯌꯨꯝ ꯄꯥꯟꯕ ꯌꯥꯔꯣꯏ ꯅꯪꯅ ꯁꯦꯜ ꯐꯅ ꯌꯥꯝꯅ ꯄꯥꯏꯔꯕꯁꯨ ꯁꯦꯜꯗꯨꯅ ꯅꯪꯕꯨ ꯄꯣꯊꯥꯕ ꯅꯨꯡꯉꯥꯏꯍꯟꯕ ꯉꯝꯂꯣꯏꯅꯦ ꯁꯪꯁꯥꯔꯁꯤꯗ ꯄꯤ ꯄꯥ ꯍꯥꯏꯅ ꯂꯩꯔꯤꯕꯁꯦ ꯂꯩꯇꯕ ꯌꯥꯗꯕꯅꯤ ꯅꯨꯄꯤ ꯌꯥꯎꯗꯅ ꯌꯨꯝ ꯄꯥꯟꯕ ꯌꯥꯗꯕꯅꯤꯀꯣ ꯅꯈꯣꯡ ꯅꯈꯨꯠ ꯇꯦꯛꯄꯒ ꯆꯞ ꯃꯥꯟꯅꯕꯅꯤ ꯑꯩꯒꯤ ꯈꯣꯡꯁꯨ ꯈꯨꯠꯁꯨ ꯑꯃꯠꯇ ꯇꯦꯛꯇꯦꯅ ꯏꯁꯥꯅ ꯊꯕꯛ ꯁꯨꯖꯔꯒ ꯏꯁꯥꯅ ꯆꯥꯛ ꯊꯣꯡꯖꯔꯒ ꯆꯥꯕ ꯊꯛꯄ ꯅꯨꯡꯉꯥꯏꯈ꯭ꯔꯦ ꯑꯩꯗꯤ ꯃꯆꯤꯟ ꯃꯅꯥꯎ ꯃꯌꯥꯝꯕꯁꯤꯡꯅ ꯉꯥꯡꯂꯤꯕ ꯋꯥꯗꯨ ꯃꯌꯥꯝꯕꯅ ꯑꯃ ꯉꯥꯡ ꯑꯄꯪꯅ ꯑꯃ ꯉꯥꯡ ꯚꯥꯞ ꯇꯥꯅꯗꯕꯒ ꯆꯞ ꯍꯦꯛ ꯃꯥꯟꯅꯩ ꯂꯩꯕꯥꯛ ꯄꯨꯝꯕ ꯉꯥꯡꯅꯕ ꯁꯛꯅꯕꯗꯒꯤ ꯑꯄꯪꯒꯤ ꯃꯤꯡꯁꯦꯜꯒꯤ ꯋꯥ ꯈꯪꯗꯕ ꯇꯥꯗꯕ ꯌꯥꯎꯗ꯭ꯔꯦ ꯂꯩꯕꯥꯛꯀꯤ ꯅꯤꯡꯊꯧꯃꯛꯅꯁꯨ ꯑꯄꯪꯒꯤ ꯃꯤꯡꯁꯦꯜ ꯂꯧꯒꯦ ꯍꯥꯏꯗꯨꯅ ꯅꯤꯡꯊꯧ ꯃꯁꯥꯃꯛ ꯎꯃꯪꯗ ꯆꯠꯂꯨꯔꯦ ꯆꯤꯕꯣꯟ ꯉꯥꯡꯅꯔꯤ ꯑꯄꯪꯗ ꯃꯍꯥꯛꯅ ꯂꯧꯅꯤꯡꯕ ꯁꯦꯜ ꯄꯤꯒꯦ ꯍꯥꯏꯔꯨꯕꯗ ꯑꯄꯪꯅ ꯃꯤꯡꯁꯦꯜ ꯑꯗꯨꯕꯨ ꯄꯤꯌꯨ ꯌꯥꯔꯛꯇꯦ ꯍꯥꯏꯅ ꯑꯁꯨꯝꯅ ꯍꯥꯏꯅꯩ ꯃꯤꯡꯁꯦꯜ ꯑꯗꯨꯕꯨ ꯀꯔꯝꯕ ꯃꯤꯡꯁꯦꯜ ꯑꯣꯏꯔꯤꯒꯦꯕ ꯑꯄꯪꯅ ꯃꯌꯨꯝ ꯍꯦꯛ ꯍꯟꯈꯤꯕꯗꯒꯤ ꯁꯥ ꯃꯈꯩ ꯃꯀꯥ ꯂꯥꯝꯅ ꯄꯥꯠꯄꯥꯟꯗ ꯏꯁꯤꯡ ꯊꯛꯄ ꯐꯪꯖꯔꯦ ꯃꯥꯒꯤ ꯃꯀꯣꯟꯗ ꯇꯨꯝꯕ ꯈꯣꯠꯄ ꯇꯧꯖꯔꯦ ꯅꯤꯡꯊꯧꯅꯁꯨ ꯃꯅꯥꯏ ꯃꯌꯥꯝ ꯊꯥꯗꯣꯛꯇꯨꯅ ꯁꯥ ꯊꯦꯡꯅꯕ꯭ꯔꯥ ꯍꯥꯏꯗꯨꯅ ꯈꯨꯟ ꯈꯨꯗꯤꯡ ꯆꯠꯇꯨꯅ ꯌꯦꯡꯍꯜꯂꯦꯗꯣ ꯁꯥ ꯑꯃꯠꯇ ꯊꯦꯡꯅꯗ꯭ꯔꯦ ꯄꯥꯎꯁꯤ ꯇꯥꯕꯗ ꯅꯤꯡꯊꯧꯅ ꯑꯄꯪꯕꯨ ꯌꯥꯝꯅ ꯀꯂꯛꯄ ꯄꯣꯛꯏ ꯅꯤꯡꯊꯧꯅ ꯈꯜꯂꯤ ꯑꯄꯪꯒꯤ ꯃꯤꯡꯁꯦꯜ ꯑꯗꯣ ꯅꯤꯡꯊꯧ ꯑꯩꯒꯤ ꯅꯥꯛꯇ ꯊꯝꯕ ꯉꯝꯂꯕꯗꯤ ꯅꯥꯔꯛ ꯃꯣꯡꯁꯣꯡꯗ ꯎꯃꯪꯗ ꯂꯩꯔꯤꯕ ꯁꯥ ꯃꯈꯩ ꯑꯃꯨꯛ ꯍꯟꯅ ꯌꯨꯝꯂꯛꯇ ꯆꯪꯂꯛꯇꯨꯅ ꯁꯥ ꯎꯆꯦꯛꯁꯤꯡꯁꯨ ꯃꯤꯗ ꯀꯔꯤꯁꯨ ꯇꯧꯔꯛꯂꯔꯣꯏ ꯑꯄꯪꯒꯤ ꯃꯤꯡꯁꯦꯜꯁꯤ ꯂꯧꯕ ꯌꯥꯅꯕ ꯀꯔꯤ ꯎꯄꯥꯏ ꯇꯧꯁꯤꯒꯦ ꯐꯝꯅꯥꯏꯕꯁꯤꯡ ꯅꯈꯣꯏꯗꯤ ꯀꯔꯤ ꯈꯜꯂꯤ ꯏꯅꯤꯡꯊꯧ ꯃꯍꯥꯛꯀꯤ ꯃꯤꯡꯁꯦꯜ ꯑꯗꯣ ꯀꯔꯤꯁꯨ ꯃꯃꯜ ꯂꯩꯕ ꯄꯣꯠ ꯅꯠꯇꯦ ꯁꯦꯜ ꯈꯔ ꯆꯥꯎꯅ ꯄꯤꯁꯤꯟꯕꯗ ꯁꯣꯏꯗꯅ ꯄꯤꯔꯛꯀꯅꯤꯗ ꯑꯗꯨꯒ ꯃꯤꯡꯁꯦꯜ ꯑꯗꯨꯅ ꯏꯅꯤꯡꯊꯧꯗ ꯀꯔꯤꯕꯨ ꯀꯥꯟꯅꯒꯅꯤ ꯏꯅꯤꯡꯊꯧ ꯃꯤꯡꯁꯦꯜ ꯇꯥꯟꯅꯕꯒꯤ ꯋꯥꯁꯦ ꯇꯣꯛꯄꯅ ꯐꯩ ꯈꯟꯖꯩꯗꯣ ꯑꯩꯈꯣꯏꯗꯤ ꯅꯈꯣꯏꯅ ꯈꯪꯗꯕ ꯈꯔ ꯂꯩꯔꯤ ꯑꯄꯪꯒꯤ ꯃꯤꯡꯁꯦꯜ ꯑꯗꯣ ꯌꯥꯝꯅ ꯃꯇꯤꯛ ꯃꯒꯨꯟ ꯍꯤ ꯌꯥꯏ ꯆꯦꯟꯕ ꯃꯤꯡꯁꯦꯜꯅꯤ ꯌꯦꯡꯉꯨ ꯍꯟꯗꯛ ꯃꯔꯛ ꯁꯥ ꯀꯌꯥꯅ ꯃꯤ ꯀꯌꯥꯒꯤ ꯄꯨꯟꯁꯤ ꯃꯥꯡꯍꯟꯈ꯭ꯔꯕꯅꯤꯅꯦ ꯁꯟ ꯏꯔꯣꯏ ꯍꯨꯏ ꯍꯧꯗꯣꯡ ꯌꯦꯟ ꯉꯥꯅꯨ ꯇꯥꯈꯠꯇꯅ ꯆꯥꯈ꯭ꯔꯦ ꯃꯁꯤ ꯌꯥꯝꯅ ꯂꯨꯕ ꯈꯨꯗꯣꯡꯊꯤꯕ ꯀꯟꯕ ꯉꯝꯗꯕ ꯊꯧꯑꯣꯡ ꯑꯃꯅꯤ ꯑꯄꯪꯒꯤ ꯃꯤꯡꯁꯦꯜ ꯑꯗꯨꯒꯤ ꯃꯄꯥꯟꯗꯒꯤ ꯑꯄꯪ ꯃꯊꯟꯇ ꯅꯨꯃꯤꯠ ꯀꯌꯥꯅꯤ ꯎꯃꯪꯗ ꯁꯥ ꯑꯃꯠꯇꯅ ꯁꯣꯛꯄ ꯈꯣꯠꯄ ꯇꯧꯗꯅ ꯂꯩꯕ ꯉꯝꯂꯤꯕꯅꯤ ꯃꯥꯒꯤ ꯃꯁꯥꯗ ꯁꯥ ꯀꯩ ꯍꯥꯠꯅꯕ ꯈꯨꯠꯂꯥꯏ ꯑꯃꯠꯇꯁꯨ ꯌꯥꯎꯕ ꯅꯠꯇꯦ ꯁꯨꯞꯅꯒꯤ ꯃꯤꯡꯁꯦꯜ ꯑꯃ ꯐꯩꯖꯨꯞ ꯑꯃ ꯆꯩꯁꯨ ꯑꯃꯈꯛꯇꯅꯤ ꯈ꯭ꯋꯥꯏꯗꯒꯤ ꯃꯒꯨꯟ ꯂꯩꯔꯤꯕꯗꯤ ꯃꯤꯡꯁꯦꯜ ꯑꯗꯨꯅꯤ ꯁꯥ ꯀꯩ ꯆꯪꯕ ꯉꯝꯗꯕ ꯃꯤꯡꯁꯦꯜ ꯑꯗꯨꯒꯤ ꯃꯒꯨꯟ ꯍꯥꯏꯕꯕꯨ ꯑꯄꯪꯅ ꯎꯃꯪ ꯊꯥꯗꯣꯛꯇꯨꯅ ꯃꯌꯨꯝꯗ ꯍꯦꯛ ꯍꯟꯈꯤꯕꯗꯒꯤ ꯁꯥ ꯃꯌꯥꯝ ꯑꯗꯣ ꯎꯃꯪꯗ ꯂꯣꯏꯅ ꯅꯥꯔꯛ ꯃꯣꯡꯁꯣꯡꯗ ꯃꯥꯒꯤ ꯃꯀꯣꯟꯗ ꯍꯟꯖꯟꯅꯈ꯭ꯔꯤꯕ ꯑꯁꯤꯅꯤ ꯃꯁꯤꯗꯕꯨ ꯑꯄꯪꯒꯤ ꯇꯣꯉꯥꯟꯕ ꯃꯒꯨꯟ ꯂꯩꯇꯦ ꯍꯥꯏꯒꯗ꯭ꯔꯣ ꯅꯤꯡꯊꯧ ꯑꯩ ꯏꯁꯥꯃꯛ ꯎꯃꯪꯗ ꯆꯠꯇꯨꯅ ꯎꯅꯔꯕꯅꯤ ꯃꯥꯅ ꯄꯤꯌꯨ ꯍꯥꯏꯕ ꯁꯦꯜ ꯁꯅꯥ ꯂꯨꯄꯥ ꯄꯤꯒꯦ ꯍꯥꯏꯔ ꯐꯥꯎꯕꯗ ꯃꯥꯅ ꯌꯥꯗ꯭ꯔꯤꯕꯅꯤ ꯃꯁꯤꯅ ꯇꯥꯛꯄꯗꯤꯅꯦ ꯃꯤꯡꯁꯦꯜ ꯑꯗꯣ ꯑꯆꯝꯕ ꯃꯤꯡꯁꯦꯜ ꯅꯠꯇꯦ ꯃꯗꯨꯗꯤ ꯀꯔꯤꯁꯨ ꯂꯩꯕ ꯋꯥ ꯅꯠꯇꯦꯗ ꯏꯅꯤꯡꯊꯧ ꯏꯅꯤꯡꯊꯧꯅ ꯀꯔꯤꯒꯨꯝꯕ ꯇꯧꯒꯦ ꯅꯤꯡꯂꯕꯗꯤ ꯍꯦꯛꯇꯃꯛ ꯄꯥꯡꯊꯣꯛꯄꯤꯕ ꯌꯥꯏ ꯑꯄꯪ ꯑꯗꯨꯕꯨ ꯐꯥꯔꯒ ꯀꯣꯅꯨꯡ ꯃꯅꯨꯡ ꯑꯁꯤꯗ ꯊꯝꯖꯤꯜꯂꯒ ꯂꯣꯏꯔꯦꯗꯅ ꯃꯥꯅꯕꯨ ꯍꯦꯛꯇ ꯂꯝ ꯍꯦꯟꯕ ꯌꯥꯕ꯭ꯔꯥꯅꯤ ꯏꯅꯤꯡꯊꯧ ꯑꯄꯪ ꯐꯥꯕ ꯅꯠꯇꯦꯅꯦ ꯃꯤꯡꯁꯦꯜ ꯑꯗꯨ ꯐꯪꯅꯕ ꯍꯣꯠꯅꯕꯒꯤ ꯋꯥꯅꯤ ꯑꯄꯪ ꯐꯥꯔꯒ ꯀꯩꯁꯨꯝ ꯁꯪꯗ ꯊꯝꯂꯒ ꯁꯥ ꯃꯌꯥꯝ ꯄꯨꯛꯆꯥꯏ ꯆꯥꯏꯊꯣꯔꯛꯇꯨꯅ ꯁꯥ ꯁꯟ ꯃꯤ ꯀꯌꯥ ꯁꯣꯛꯂꯕꯗꯤ ꯀꯔꯤ ꯀꯥꯟꯅꯅꯤ
ꯏꯅꯤꯡꯊꯧ ꯑꯄꯪ ꯐꯥꯕꯗ ꯃꯤꯡꯁꯦꯜ ꯑꯗꯨ ꯑꯗꯨꯝ ꯌꯥꯎꯖꯔꯛꯂꯗꯕ ꯑꯗꯨꯕꯨ ꯃꯗꯨ ꯂꯥꯏꯅ ꯍꯦꯛꯇ ꯍꯥꯏꯒꯅꯨ ꯃꯤꯡꯁꯦꯜ ꯑꯗꯣ ꯅꯤꯡꯊꯧ ꯑꯩꯅ ꯂꯧꯅꯕ ꯍꯣꯠꯅꯔꯝꯂꯕꯅꯤ ꯃꯤꯡꯁꯦꯜ ꯁꯨꯛꯄꯨ ꯄꯨꯊꯣꯔꯛꯂꯣꯏ ꯂꯣꯠꯁꯤꯟꯈ꯭ꯔꯕꯅꯤ ꯃꯥ ꯏꯅꯤꯡꯊꯧ ꯃꯗꯨꯗ ꯑꯩꯈꯣꯏꯅ ꯍꯦ ꯃꯤꯡꯁꯦꯜꯗꯨ ꯄꯨꯊꯣꯔꯛꯑꯣ ꯅꯠꯇ꯭ꯔꯕꯗꯤ ꯅꯍꯥꯛ ꯗꯟꯗꯤ ꯐꯪꯒꯅꯤ ꯅꯠꯇ꯭ꯔꯒꯅ ꯁꯤꯕꯒꯤ ꯆꯩꯔꯥꯛ ꯄꯤꯒꯅꯤ ꯍꯥꯏꯗꯨꯅ ꯃꯍꯥꯛꯄꯨ ꯀꯤꯍꯜꯂꯒ ꯂꯣꯏꯔꯦꯗꯅ ꯐꯔꯦ ꯅꯈꯣꯏ ꯑꯃꯨꯛ ꯁꯤꯖꯤꯟꯅꯕ ꯌꯥꯕ ꯎꯄꯥꯏ ꯊꯤꯔꯒꯅꯦ ꯑꯄꯪꯒꯤ ꯃꯤꯡꯁꯦꯜꯗꯣ ꯐꯪꯅꯕ ꯍꯣꯠꯅꯔꯣ ꯃꯗꯨꯕꯨ ꯅꯣꯏꯅ ꯄꯥꯡꯊꯣꯛꯄ ꯉꯝꯂꯕꯗꯤ ꯅꯤꯡꯊꯧ ꯑꯩꯅ ꯃꯅꯥ ꯑꯣꯏꯅ ꯁꯦꯜ ꯄꯤꯒꯅꯤ ꯑꯗꯨ ꯑꯣꯏꯔꯒꯗꯤ ꯑꯄꯪꯒꯤ ꯃꯤꯡꯁꯦꯜꯁꯤ ꯑꯩꯈꯣꯏꯅ ꯀꯔꯝꯅ ꯂꯧꯒꯅꯤ ꯑꯄꯪꯗꯨꯕꯨ ꯏꯅꯥꯏ ꯑꯃ ꯑꯅꯤ ꯊꯥꯔꯒ ꯀꯧꯍꯜꯂꯨꯔꯁꯤ ꯑꯩꯈꯣꯏꯅ ꯃꯤꯡꯁꯦꯜ ꯑꯗꯨꯒꯤ ꯁꯦꯜ ꯌꯥꯝꯅ ꯄꯤꯔꯒꯦ ꯌꯥꯗ꯭ꯔꯒꯅ ꯃꯍꯥꯛꯄꯨ ꯐꯥꯕ ꯄꯨꯟꯕ ꯇꯧꯔꯒ ꯃꯍꯥꯛꯄꯨ ꯆꯩꯔꯥꯛ ꯄꯤꯕ ꯇꯥꯔꯦꯗꯅ ꯅꯤꯡꯊꯧꯒꯤ ꯌꯥꯊꯪ ꯍꯤꯛꯇꯣꯛꯄ ꯍꯥꯏꯕ ꯑꯁꯦ ꯃꯁꯥꯅ ꯗꯟꯗꯤ ꯑꯗꯨꯝ ꯐꯪꯖꯕ ꯇꯥꯕꯅꯤ ꯃꯤꯡꯁꯦꯜ ꯑꯗꯨꯒꯤꯗꯃꯛꯇ ꯀꯔꯤꯁꯨ ꯂꯩꯇꯕ ꯅꯣꯡꯃꯒꯤ ꯁꯨꯔꯒ ꯆꯥꯕ ꯃꯉꯣꯟꯗꯕꯨ ꯑꯩꯈꯣꯏꯅ ꯀꯔꯤꯒꯤ ꯍꯥꯏꯖꯤꯟ ꯍꯟꯖꯔꯨꯒꯅꯤ ꯄꯪꯈ꯭ꯔꯕ ꯃꯤꯁꯛ ꯑꯃꯗ ꯕꯨꯙꯤ ꯂꯧꯁꯤꯡ ꯂꯩꯔꯕ ꯂꯩꯄꯥꯛꯀꯤ ꯃꯄꯤ ꯃꯄꯥ ꯑꯣꯏꯕꯁꯤꯡꯅ ꯍꯥꯏꯖ ꯆꯠꯆꯕ ꯍꯥꯏꯕ ꯑꯁꯦ ꯌꯥꯝꯅ ꯏꯀꯥꯏꯅꯤꯡꯉꯥꯏꯅꯤ ꯍꯌꯦꯡꯒꯤ ꯅꯨꯃꯤꯠ ꯑꯁꯦ ꯃꯁꯤꯗ ꯏꯅꯥꯏ ꯑꯅꯤ ꯑꯍꯨꯝ ꯁꯣꯏꯗꯅ ꯊꯥꯔꯒꯦ ꯃꯊꯪꯒꯤ ꯅꯨꯃꯤꯠꯇ ꯃꯅꯥꯏ ꯑꯅꯤ ꯊꯥꯔꯝꯃꯤ ꯃꯅꯥꯏ ꯑꯅꯤꯗꯨꯅ ꯑꯄꯪꯒꯤ ꯌꯨꯝ ꯊꯤꯗꯨꯅ ꯆꯠꯂꯨꯔꯝꯃꯤ ꯑꯄꯪ ꯂꯩꯔꯝꯗꯦ ꯃꯌꯨꯝ ꯑꯗꯨ ꯁꯣ ꯂꯣꯜꯂꯒ ꯆꯠꯈꯤꯔꯝꯃꯤ ꯃꯆꯤꯟ ꯃꯅꯥꯎꯁꯤꯡꯒꯤ ꯅꯨꯄꯤꯅ ꯑꯄꯪ ꯍꯜꯂꯛꯂꯒ ꯄꯥꯎ ꯇꯝꯂꯝꯃꯤ ꯑꯄꯪ ꯀꯔꯤꯁꯨ ꯅꯥꯆꯨꯡꯕꯤꯗꯦ ꯃꯤꯡꯁꯦꯜ ꯑꯗꯨꯁꯨ ꯂꯨꯅ ꯈꯟꯖꯤꯜꯂꯨꯗꯦ ꯅꯤꯡꯊꯧ ꯃꯅꯥꯏ ꯍꯣꯡꯗꯨꯅ ꯑꯄꯪꯒꯤ ꯌꯨꯝꯗ ꯂꯥꯛꯂꯝꯃꯤ ꯅꯨꯃꯤꯠ ꯀꯌꯥꯅꯤ ꯑꯄꯪꯒ ꯁꯨꯛꯊꯦꯡ ꯊꯦꯡꯅꯕ ꯐꯪꯗ꯭ꯔꯦ ꯐꯝꯅꯥꯏꯕ ꯑꯉꯝ ꯑꯊꯧꯁꯤꯡ ꯁꯥꯎꯕ ꯑꯁꯨꯝ ꯍꯦꯜꯂꯛꯂꯦ ꯑꯄꯪꯁꯨ ꯃꯌꯥꯝꯕ ꯃꯇꯩꯃ ꯃꯅꯥꯎꯄꯤꯁꯤꯡꯅ ꯇꯝꯕꯗꯒꯤ ꯈꯪꯂꯦꯗꯣ ꯅꯤꯡꯊꯧꯅ ꯃꯥꯒꯤ ꯃꯤꯡꯁꯦꯜ ꯑꯗꯨꯕꯨ ꯌꯥꯝꯅ ꯄꯥꯝꯂꯦ ꯍꯥꯏꯕ ꯑꯗꯣ ꯑꯄꯪ ꯒ꯭ꯌꯥꯟ ꯂꯥꯛꯂꯦ ꯑꯩ ꯃꯤꯡꯁꯦꯜ ꯑꯁꯦ ꯊꯥꯗꯣꯛꯄ ꯁꯨꯡꯌꯥ ꯌꯥꯗ꯭ꯔꯦ ꯃꯁꯤꯒꯤ ꯃꯤꯡꯁꯦꯜ ꯑꯁꯤꯕꯨ ꯀꯔꯝꯕ ꯀꯅꯥꯅ ꯆꯪ ꯑꯗꯨꯗ ꯍꯨꯟꯗꯣꯛꯂꯝꯂꯤꯕꯅꯣꯅꯦ ꯃꯍꯥꯛꯇꯤ ꯃꯤꯡꯁꯦꯜ ꯑꯁꯦ ꯌꯥꯝꯅ ꯀꯥꯟꯅꯕ ꯄꯣꯠꯅꯤ ꯍꯥꯏꯕꯁꯤ ꯈꯪꯗꯕ ꯖꯥꯠꯂꯅꯦ ꯃꯁꯤ ꯄꯨꯝꯕ ꯑꯁꯤ ꯏꯁꯣꯔꯅ ꯑꯩꯒꯤ ꯑꯣꯏꯌꯨ ꯍꯥꯏꯗꯨꯅ ꯁꯤꯜꯂꯛꯄ ꯁꯣꯏꯗꯅ ꯑꯣꯏꯔꯝꯒꯅꯤ ꯑꯗꯨꯒ ꯀꯔꯤꯒꯤꯅꯣ ꯅꯤꯡꯊꯧ ꯑꯗꯨꯅ ꯁꯦꯜ ꯆꯕꯨꯟ ꯑꯗꯨꯁꯨ ꯄꯤꯔꯝꯂꯦ ꯑꯩꯉꯣꯟꯗ ꯃꯃꯜ ꯑꯣꯏꯅ ꯑꯩꯅ ꯄꯤꯌꯨ ꯍꯥꯏꯕꯁꯦ ꯁꯅꯥ ꯂꯨꯄꯥ ꯍꯤꯔꯥ ꯃꯅꯤꯃꯨꯛꯇ ꯄꯤꯒꯦ ꯍꯥꯏꯔꯝꯃꯤ ꯃꯤꯡꯁꯦꯜ ꯑꯁꯦ ꯃꯁꯤꯕꯨ ꯄꯥꯏꯕꯗꯒꯤ ꯑꯩ ꯁꯥ ꯃꯌꯥꯝ ꯑꯩꯕꯨ ꯀꯤꯗꯨꯅ ꯃꯈꯣꯏꯅ ꯍꯟꯈꯤꯕꯅꯤ ꯆꯦꯟꯅꯔꯤꯕ ꯑꯗꯨꯅꯤ ꯑꯗꯨꯒ ꯃꯗꯨꯅ ꯑꯃꯨꯛ ꯀꯔꯤꯒꯤ ꯑꯩꯅ ꯎꯃꯪꯗ ꯂꯩꯔꯒ ꯁꯥ ꯃꯌꯥꯝꯅ ꯈꯨꯜꯂꯛꯇ ꯌꯨꯝꯂꯛꯇ ꯃꯈꯣꯏꯅ ꯄꯨꯟꯁꯤ ꯂꯦꯜꯂꯤꯕ ꯑꯁꯤꯅ ꯃꯁꯤꯅ ꯑꯃꯨꯛ ꯀꯔꯤꯒꯤ ꯑꯩ ꯀꯔꯤ ꯇꯧꯒꯗꯕꯅꯣ ꯈꯪꯗ꯭ꯔꯦꯗ ꯅꯣꯡꯃ ꯅꯨꯃꯤꯠ ꯑꯃꯗꯤ ꯑꯄꯪ ꯑꯗꯨ ꯐꯃꯨꯡꯗ ꯐꯅ ꯊꯦꯡꯂ ꯐꯥꯎꯕ ꯇꯨꯝꯗꯨꯅ ꯂꯩꯔꯝꯃꯤ ꯅꯤꯡꯊꯧ ꯃꯅꯥꯏ ꯑꯅꯤ ꯑꯍꯨꯝ ꯃꯥꯒꯤ ꯅꯥꯛꯇ ꯂꯥꯛꯂꯝꯃꯤ ꯊꯣꯡ ꯂꯣꯟꯗꯕ ꯎꯕ ꯑꯗꯨꯗ ꯑꯄꯪ ꯂꯩꯔꯝꯒꯅꯤ ꯈꯟꯗꯨꯅ ꯋꯥꯔꯤ ꯁꯥꯅꯕꯒꯤꯗꯃꯛ ꯏꯃꯨꯡꯗ ꯆꯪꯂꯛꯏ ꯍꯥꯏ ꯑꯄꯪ ꯅꯪꯅ ꯌꯨꯝ ꯁꯣ ꯂꯣꯜꯂꯒ ꯀꯣꯏꯆꯠ ꯆꯠꯇꯨꯅ ꯂꯣꯠꯇꯨꯅ ꯂꯩꯔꯤꯕꯗꯤ ꯀꯔꯤꯒꯤꯅꯣ ꯂꯩꯕꯥꯛꯀꯤ ꯅꯤꯡꯊꯧ ꯑꯃꯒꯤ ꯌꯥꯊꯪ ꯍꯤꯛꯇꯣꯛꯄ ꯀꯅꯥꯁꯨ ꯉꯝꯅꯗ꯭ꯔꯤꯕꯅꯤ ꯅꯪ ꯀꯟꯒꯅꯨꯀꯣ ꯅꯪꯒꯤ ꯃꯤꯡꯁꯦꯜꯗꯣ ꯅꯤꯡꯊꯧꯗ ꯄꯤꯗꯕ ꯌꯥꯔꯣꯏ ꯀꯗꯥꯏ ꯃꯤꯡꯁꯦꯜꯗꯣ ꯄꯨꯊꯣꯔꯛꯑꯣ ꯅꯈꯣꯏꯅ ꯑꯩꯕꯨ ꯅꯨꯡꯇꯤꯒꯤ ꯊꯤꯕ ꯂꯥꯛꯂꯤꯕ ꯑꯁꯤꯗꯤ ꯃꯤꯡꯁꯦꯜ ꯑꯗꯨꯒꯤ ꯑꯣꯏꯔꯦ ꯃꯤꯡꯁꯦꯜ ꯑꯗꯨꯗꯤ ꯄꯤꯊꯣꯛꯄ ꯌꯥꯗꯦ ꯅꯤꯡꯊꯧꯗꯁꯨ ꯑꯩꯅ ꯍꯥꯏꯈ꯭ꯔꯕꯅꯤ ꯅꯪ ꯁꯅꯥ ꯂꯨꯄꯥ ꯁꯦꯜ ꯆꯕꯨꯟ ꯐꯪꯗꯣꯏꯅꯤ ꯄꯪꯒꯅꯨꯅꯦ ꯃꯤꯡꯁꯦꯜ ꯑꯁꯤꯒꯤ ꯍꯥꯛꯇꯛꯇ ꯅꯪꯗꯤ ꯏꯅꯥꯛ ꯈꯨꯟꯕ ꯌꯥꯔꯕꯅꯦ ꯅꯤꯡꯊꯧꯅ ꯍꯥꯏꯕ ꯐꯥꯎꯕ ꯑꯩꯅ ꯄꯤꯗ꯭ꯔꯕꯅꯤ ꯄꯤꯕ ꯌꯥꯗꯦ ꯅꯪ ꯑꯩꯈꯣꯏꯅ ꯍꯥꯏꯕ ꯏꯟꯗ꯭ꯔꯕꯗꯤ ꯅꯅꯝ ꯇꯠꯇꯅ ꯐꯨꯔꯛꯀꯅꯤꯀꯣ ꯍꯧꯖꯅꯨ ꯐꯨꯔꯛꯇ꯭ꯔꯤꯉꯩꯗ ꯄꯨꯊꯣꯔꯛꯑꯣ
힙두나가 레이네 마이샤. ꯑꯩ ꯇꯨꯝꯕ ꯃꯄꯨꯡ ꯐꯥꯗ꯭ꯔꯤꯕꯅꯤ ꯅꯈꯣꯏꯗꯧꯅ ꯊꯥꯒꯤ ꯁꯦꯜ ꯐꯪꯕ ꯃꯤꯁꯨ ꯅꯠꯇꯦ ꯑꯩꯗꯤ ꯅꯣꯡꯃꯒꯤ ꯁꯨꯔꯒ ꯍꯤꯡꯖꯔꯤꯕꯅꯤ ꯑꯩꯗꯤ ꯑꯩ ꯇꯨꯝꯍꯧꯗꯕ ꯇꯥꯔꯦ ꯑꯩ ꯊꯕꯛ ꯁꯨꯕ ꯆꯠꯀꯗꯧꯔꯤꯕꯅꯤ ꯅꯪ ꯐꯃꯨꯡꯗ ꯑꯗꯨꯝ ꯍꯤꯞꯇꯅ ꯂꯩꯌꯨꯀꯣ ꯃꯤꯁꯦꯜꯗꯨ ꯀꯗꯥꯏ ꯍꯥꯏꯔꯣ ꯀꯗꯥꯏꯗ ꯊꯝꯒꯦ ꯑꯦ ꯃꯈꯣꯏꯅꯒ ꯑꯁꯨꯃꯥꯏꯅꯒ ꯍꯦꯟꯖꯜꯂꯛꯏꯅꯦ ꯑꯩ ꯁꯥꯎꯔꯒꯦ ꯁꯥꯎꯔꯗꯤ ꯁꯥ ꯂꯥꯟ ꯊꯣꯛꯆꯅꯤ ꯅꯈꯣꯏ ꯅꯤꯡꯊꯧ ꯃꯅꯥꯏ ꯑꯅꯤ ꯑꯍꯨꯝ ꯑꯗꯨꯅ ꯆꯪꯁꯤꯟꯗꯨꯅ ꯍꯤꯞꯂꯤꯕ ꯑꯄꯪ ꯑꯗꯨꯗ ꯂꯤꯆꯩꯅ ꯐꯠ ꯐꯠ ꯀꯜꯂꯤ ꯑꯄꯪ ꯐꯨꯕꯒꯤ ꯃꯈꯣꯜ ꯑꯗꯨ ꯃꯄꯥꯟꯗ ꯂꯩꯕ ꯃꯇꯩ ꯃꯁꯤꯡ ꯃꯅꯥꯎꯁꯤꯡ ꯂꯣꯏꯅ ꯇꯥꯏ ꯃꯈꯣꯏꯅꯁꯨ ꯀꯔꯤꯁꯨ ꯈꯥꯝꯕ ꯈꯣꯠꯄ ꯇꯧꯔꯗꯦ ꯀꯂꯛ ꯄꯦꯜꯂꯤ ꯆꯩ ꯆꯥꯁꯅꯨ ꯄꯪꯕꯒꯤꯅꯤ ꯐꯨꯗ ꯐꯨꯔꯕꯗꯤ ꯍꯥꯠꯇꯣꯛꯂꯝꯂꯒ ꯐꯔꯗꯧꯅꯤ ꯍꯥꯏꯅꯤ ꯐꯨꯔꯛꯄꯗꯒꯤꯗꯤ ꯑꯄꯪ ꯆꯩꯅꯥ ꯐꯪꯂꯕꯅꯤꯅ ꯐꯨꯛ ꯍꯧꯒꯠꯂꯦ ꯅꯤꯡꯊꯧ ꯃꯅꯥꯏꯁꯤꯡ ꯑꯗꯨꯅ ꯐꯨꯔꯤꯕ ꯆꯩ ꯑꯗꯨ ꯇꯥꯞ ꯄꯥꯏꯔꯒ ꯑꯄꯪꯅ ꯃꯨꯜꯂꯤ ꯑꯃꯒꯤ ꯆꯩ ꯃꯨꯜꯂꯤꯉꯩꯗ ꯃꯅꯥꯏ ꯑꯅꯤꯗꯨꯅ ꯑꯄꯪꯒꯤ ꯃꯀꯣꯛꯇ ꯁꯥꯐꯨ ꯀꯟꯅ ꯐꯨꯔꯦ ꯑꯄꯪꯁꯨ ꯆꯩ ꯑꯃ ꯃꯨꯜꯂꯕꯅꯤꯅ ꯆꯩꯗꯨꯅ ꯍꯥꯏꯗꯨꯅ ꯀꯟꯕ ꯈꯣꯠꯄ ꯇꯧꯗꯨꯅ ꯃꯅꯥꯏ ꯑꯍꯨꯝ ꯑꯗꯨꯕꯨ ꯁꯥꯊꯤꯅ ꯁꯣꯛꯍꯜꯂꯝꯃꯤ ꯃꯃꯩꯗ ꯆꯩ ꯑꯍꯨꯝꯃꯛ ꯑꯄꯪꯅ ꯃꯨꯜꯂꯦ ꯂꯩꯖꯕꯤ ꯊꯥꯗꯨꯅ ꯇꯥꯟꯅꯗꯨꯅ ꯀꯟꯊꯠꯄ ꯍꯧꯔꯛꯂꯦ ꯃꯅꯥꯏ ꯑꯍꯨꯝ ꯑꯗꯨ ꯀꯣꯏꯆꯦꯟ ꯆꯦꯟꯗꯨꯅ ꯁꯨꯃꯥꯡꯗ ꯆꯦꯟꯊꯣꯔꯛꯂꯦ ꯀꯅꯥ ꯀꯅꯥ ꯂꯩꯕꯒꯦ ꯑꯃꯨꯛꯇ ꯈꯥꯝꯕꯤꯌꯨ ꯅꯨꯄꯥ ꯑꯍꯨꯝ ꯑꯗꯨꯅ ꯀꯣꯏꯂꯥꯎ ꯂꯥꯎꯏ ꯀꯅꯥꯁꯨ ꯇꯥꯗꯦ ꯀꯅꯥꯁꯨ ꯂꯥꯛꯇꯦ ꯑꯄꯪꯅ ꯂꯥꯝꯗꯨꯅ ꯁꯦꯠ ꯀꯟꯁꯤꯟꯗꯨꯅ ꯃꯅꯥꯏ ꯑꯍꯨꯝ ꯑꯗꯨ ꯄꯗ꯭ꯔꯥꯛ ꯇꯥꯔꯦ ꯍꯦ ꯑꯄꯪ ꯀꯔꯤꯒꯤꯅꯣ ꯅꯪꯅ ꯃꯤꯒꯤ ꯅꯤꯡꯊꯧ ꯃꯅꯥꯏꯗꯨꯗ ꯑꯀꯟ ꯑꯔꯤꯡ ꯁꯥꯔꯤꯕꯗꯤ ꯅꯪ ꯍꯧꯖꯤꯛ ꯑꯉꯝ ꯃꯊꯧꯒꯤ ꯆꯩꯔꯥꯛ ꯐꯪꯕ ꯁꯣꯏꯗ꯭ꯔꯕꯅꯤ ꯃꯤꯕꯨ ꯇꯥꯟꯅꯗꯨꯅ ꯐꯨꯔꯤꯕꯗꯨ ꯀꯔꯤꯒꯤꯅꯣ ꯅꯌꯨꯝꯗ ꯂꯥꯛꯄ ꯃꯤꯕꯨ ꯑꯗꯨꯝꯅ ꯇꯧꯕ ꯍꯧꯅꯕ꯭ꯔꯣ ꯉꯁꯥꯏ ꯃꯈꯣꯏ ꯑꯍꯨꯝ ꯆꯪꯗꯨꯅ ꯍꯤꯞꯂꯤꯕ ꯑꯩꯉꯣꯟꯗ ꯃꯈꯣꯟ ꯑꯁꯨꯛ ꯍꯧꯅ ꯐꯨꯕ ꯑꯁꯤꯗꯤ ꯀꯔꯤꯁꯨ ꯍꯥꯏꯗ꯭ꯔꯒ ꯀꯔꯤꯒꯤꯅꯣ ꯅꯈꯣꯏꯅ ꯃꯈꯣꯏꯒꯤ ꯃꯤꯆꯪ ꯆꯪꯂꯤꯕ ꯑꯁꯤꯕꯣ ꯃꯈꯣꯏꯁꯦ ꯅꯈꯣꯏꯅ ꯊꯥꯖꯤꯜꯂꯒ ꯐꯨꯍꯜꯂꯤꯕ꯭ꯔꯥ ꯑꯩꯁꯦ ꯇꯥꯅꯤꯡꯗꯦ ꯅꯈꯣꯏ ꯑꯩꯒꯤ ꯏꯃꯨꯡ ꯃꯅꯨꯡ ꯑꯃꯠꯇ ꯅꯠꯇꯦ ꯅꯈꯣꯏꯅ ꯉꯥꯡꯕ ꯑꯩ ꯇꯥꯅꯤꯡꯗꯦ ꯍꯥꯏꯔꯤꯕ ꯑꯁꯤꯅꯤ ꯃꯅꯥꯏ ꯑꯍꯨꯝ ꯑꯗꯨ ꯁꯦꯛꯇꯨꯅ ꯀꯣꯅꯨꯡ ꯌꯧꯅꯕ ꯆꯠꯅꯈ꯭ꯔꯦ ꯑꯄꯪꯁꯨ ꯃꯀꯣꯛ ꯃꯔꯥꯏꯕꯛ ꯂꯣꯏꯅ ꯀꯥꯏꯔꯦ ꯏ ꯐꯖꯅ ꯊꯣꯛꯂꯦ ꯐꯤ ꯑꯃ ꯁꯦꯒꯥꯏꯔꯒ ꯑꯄꯪ ꯃꯁꯥꯅ ꯑꯁꯣꯛꯄꯁꯤꯡ ꯑꯗꯨꯕꯨ ꯌꯦꯡꯁꯤꯟꯖꯔꯦ ꯃꯥꯒꯤ ꯆꯩꯁꯨ ꯃꯤꯡꯁꯦꯜ ꯐꯩꯖꯨꯞ ꯑꯃꯗꯤ ꯊꯥꯡꯒꯣꯜ ꯑꯗꯨ ꯄꯨꯂꯞ ꯄꯨꯜꯂꯒ ꯌꯣꯝꯁꯤꯜꯂꯒ ꯌꯨꯝꯗꯒꯤ ꯈꯨꯗꯛꯇ ꯊꯣꯛꯈ꯭ꯔꯦ ꯎꯃꯪ ꯇꯥꯅ ꯆꯠꯅꯕ ꯃꯤ ꯊꯦꯡꯅꯗꯕ ꯈꯨꯂꯛ ꯊꯩꯗꯨꯅ ꯆꯠꯂꯤ ꯎꯃꯪ ꯌꯧꯔꯦ ꯁꯥ ꯃꯈꯩ ꯑꯄꯪ ꯂꯥꯛꯄ ꯎꯕꯗ ꯃꯤꯄꯥꯏꯅꯔꯦ ꯃꯈꯣꯏꯕꯨ ꯐꯥꯔꯒ ꯆꯥꯕ ꯃꯈꯣꯏꯒꯤ ꯃꯎꯟ inba ꯁꯦꯠꯄ ꯅꯨꯄꯥ ꯑꯗꯨ ꯂꯥꯛꯂꯦ ꯍꯥꯏꯗꯨꯅ ꯁꯥ ꯃꯈꯩ ꯄꯥꯎ ꯄꯤꯅꯔꯗꯨꯅ ꯄꯠꯄꯥꯟ ꯑꯗꯨꯗꯒꯤ ꯂꯥꯞꯅ ꯊꯩꯗꯣꯛꯅꯈ꯭ꯔꯦ ꯑꯄꯪꯒꯤ ꯃꯀꯣꯛꯇ ꯐꯤ ꯌꯦꯠꯂꯤꯕ ꯑꯗꯨꯕꯨ ꯎꯕꯗ ꯁꯥ ꯃꯈꯩ ꯑꯃꯨꯛꯀ ꯍꯦꯟꯅ ꯀꯤꯔꯦ ꯅꯨꯄꯥ ꯑꯁꯤ ꯁꯥ ꯑꯆꯧꯕ ꯋꯥꯏꯅꯔꯨꯕ ꯑꯣꯏꯔꯝꯕꯅꯤ ꯃꯀꯣꯛꯇ ꯏ ꯊꯣꯛꯂꯤꯕ ꯑꯁꯤ ꯌꯥꯝꯅ ꯁꯥꯊꯤꯕ ꯅꯨꯄꯥꯅꯤ ꯍꯥꯏꯅ ꯁꯥꯁꯤꯡ ꯑꯗꯨ ꯐꯤ ꯂꯧꯅꯗꯦ ꯑꯄꯪꯅ ꯉꯥ ꯑꯆꯧꯕ ꯐꯥꯔꯗꯨꯅ ꯆꯩ ꯑꯇꯨꯝꯕ ꯑꯗꯨꯗ ꯌꯥꯏꯕ ꯍꯧꯔꯛꯂꯦ ꯉꯥ ꯂꯧꯕꯒꯤ ꯃꯅꯝ ꯑꯗꯨꯗ ꯁꯥ ꯃꯌꯥꯝ ꯑꯗꯨ ꯌꯥꯝꯅ ꯄꯥꯈꯠꯄ ꯇꯨꯖꯨꯡꯕ ꯄꯣꯛꯅꯔꯦ ꯃꯈꯣꯏꯒꯤ ꯇꯣꯡꯁꯥ ꯑꯗꯨ ꯃꯩꯗ ꯌꯥꯏꯔꯒ ꯆꯥꯕꯅꯤ ꯍꯥꯏꯅ ꯈꯟꯈ꯭ꯔꯦ ꯀꯔꯤꯒꯤꯅꯣ ꯍꯟꯗꯛꯇꯤ ꯍꯦꯛ ꯂꯥꯛꯄꯒ ꯃꯥꯅ ꯁꯥ ꯍꯥꯠꯇꯨꯅ ꯆꯥꯔꯤꯕ ꯅꯨꯄꯥꯁꯤ ꯌꯥꯝꯅ ꯁꯥꯎꯔ ꯃꯥꯜꯂꯦ ꯍꯥꯏꯗꯨꯅ ꯁꯥ ꯃꯈꯜ ꯈꯨꯗꯤꯡꯃꯛ ꯌꯥꯝꯅ ꯀꯤꯅ ꯇꯣꯟꯅ ꯎꯃꯪ ꯑꯗꯨꯒꯤ ꯃꯄꯥꯟꯗ ꯊꯩꯗꯣꯛꯅꯗꯨꯅ ꯂꯩꯅꯈ꯭ꯔꯦ ꯁꯣꯛꯂꯕ ꯅꯤꯡꯊꯧ ꯃꯅꯥꯏꯁꯤꯡ ꯑꯗꯨ ꯌꯥꯝꯅ ꯋꯥꯅ ꯀꯣꯅꯨꯡ ꯌꯧꯕ ꯑꯗꯨ ꯎꯕꯗ ꯐꯝꯅꯥꯏꯕꯁꯤꯡ ꯑꯗꯨ ꯌꯥꯝꯅ ꯁꯥꯎꯔꯦ ꯃꯅꯥꯏ ꯑꯍꯨꯝ ꯑꯗꯨꯅ ꯋꯥꯔꯤ ꯄꯨꯝꯕ ꯇꯝꯂꯦ ꯅꯤꯡꯊꯧꯁꯨ ꯄꯥꯎ ꯑꯗꯨꯕꯨ ꯇꯥꯔꯦ ꯅꯤꯡꯊꯧ ꯃꯅꯥꯏ ꯑꯍꯨꯝ ꯑꯄꯪꯅ ꯈꯨꯠ ꯊꯥꯔꯛꯂꯤꯕ ꯑꯗꯨ
ꯅꯤꯡꯊꯧꯁꯨ ꯄꯥꯎ ꯇꯥꯔꯗꯨꯅ ꯃꯅꯥꯏꯁꯤꯡ ꯐꯝꯅꯥꯏꯕꯁꯤꯡꯗ ꯑꯁꯨꯝꯅ ꯍꯥꯏꯔꯛꯂꯝꯃꯤ꯫ ꯍꯧꯖꯤꯛ ꯀꯔꯤ ꯊꯣꯛꯂꯦ? ꯏꯅꯥꯏ ꯑꯍꯨꯝ ꯁꯥꯊꯤꯅ ꯁꯣꯛꯂꯦ, ꯑꯗꯨꯒ ꯑꯄꯪꯒꯤ ꯃꯤꯡꯁꯦꯜꯗꯤ ꯀꯗꯥꯏ? ꯁꯣꯛꯂꯕꯁꯨ ꯁꯣꯛꯅ ꯃꯤꯡꯁꯦꯜ ꯑꯗꯨ ꯄꯨꯔꯛꯂꯕꯗꯤ ꯐꯕ꯫ ꯑꯄꯪ ꯃꯤꯗ ꯀꯥꯏꯍꯧꯔꯕꯅꯤꯅ ꯍꯧꯖꯤꯛꯇꯤ ꯀꯔꯤ ꯊꯣꯛꯂꯛꯀꯅꯤ ꯈꯪꯗ꯭ꯔꯦꯗ꯫ ꯈꯣꯏ ꯃꯍꯨꯝꯗ ꯆꯩ ꯊꯤꯜꯂꯨꯔꯕꯗꯤ ꯈꯣꯏ ꯃꯌꯥꯝꯅ ꯌꯨꯝꯁꯤꯟꯗꯨꯅ ꯆꯤꯜꯂꯛꯄ ꯍꯥꯏꯕꯁꯦ ꯃꯁꯥꯅ ꯇꯥꯕꯅꯤ꯫ ꯑꯉꯝ ꯑꯊꯧꯁꯤꯡꯅ ꯀꯔꯤ ꯀꯔꯤ ꯇꯧꯕ ꯌꯥꯕ ꯅꯕꯨꯗꯤꯁꯤꯡꯗꯣ ꯄꯨꯊꯣꯛꯅꯔꯣ꯫ ꯑꯩꯅ ꯍꯥꯏꯕꯗꯨ ꯅꯈꯣꯏꯅ ꯊꯥꯖꯗꯦ꯫ ꯑꯄꯪ ꯃꯍꯥꯛꯅꯕꯨ ꯀꯔꯤ ꯇꯧꯖꯕ ꯉꯝꯒꯅꯤ ꯍꯥꯏꯕꯒꯦ? ꯉꯁꯤꯃꯛ ꯑꯄꯪ ꯑꯗꯣ ꯃꯌꯥꯝ ꯆꯪꯗꯨꯅ ꯐꯥꯔꯒ ꯕꯣꯔꯥ ꯈꯥꯎ ꯑꯃꯗ ꯍꯥꯞꯆꯤꯜꯂꯒ ꯄꯨꯔꯛꯀꯗꯕꯅꯤ꯫ ꯃꯤ ꯈꯔ ꯌꯥꯝ ꯆꯠꯂꯣ, ꯃꯥ ꯃꯇꯣꯝꯇꯒ ꯅꯈꯣꯏ ꯃꯌꯥꯝꯒ ꯌꯦꯡꯅꯕ ꯇꯥꯏ꯫ ꯑꯗꯨꯒ ꯃꯍꯥꯛꯀꯤ ꯃꯤꯡꯁꯦꯜ ꯑꯗꯣ ꯍꯦꯛ ꯊꯦꯡꯅꯕꯗ ꯃꯆꯦꯠ ꯃꯆꯦꯠ ꯇꯥꯅ ꯊꯨꯒꯥꯏꯗꯨꯅ ꯈꯣꯡꯄꯥꯛꯅ ꯅꯦꯠꯂꯒ ꯁꯤꯡꯀꯨꯞ ꯇꯥꯍꯟꯒꯗꯕꯅꯤ꯫ ꯑꯄꯪꯒꯤ ꯃꯤꯡꯁꯦꯜꯒꯤꯗꯃꯛꯇ ꯅꯤꯡꯊꯧ ꯑꯃꯗꯤ ꯂꯩꯕꯥꯛꯀꯤ ꯐꯝꯅꯥꯏꯕ ꯑꯩꯈꯣꯏꯕꯨ ꯃꯇꯝ ꯃꯥꯡꯍꯟꯕꯇ ꯅꯠꯇꯅ ꯑꯋꯥꯕ ꯄꯤꯕꯅꯤ ꯃꯍꯥꯛꯅ꯫ ꯃꯈꯨꯠꯇ ꯈꯨꯠꯂꯥꯏ ꯃꯇꯤꯛ ꯆꯥꯅ ꯄꯥꯏꯕ ꯌꯥꯝꯂꯕ ꯃꯤꯌꯥꯝ ꯑꯗꯨ ꯍꯨꯞꯅ ꯑꯄꯪꯒꯤ ꯃꯌꯨꯝꯗ ꯂꯥꯛꯂꯤ꯫ ꯈꯨꯟꯒꯤ ꯃꯤ ꯄꯨꯝꯕ ꯄꯥꯎ ꯇꯥꯅꯔꯦ꯫ ꯑꯄꯪꯕꯨ ꯃꯅꯥꯏ ꯑꯍꯨꯝꯅ ꯐꯨꯊꯔꯝꯂꯦ꯫ ꯑꯄꯪꯅꯁꯨ ꯅꯤꯡꯊꯧ ꯃꯅꯥꯏ ꯑꯍꯨꯝ ꯑꯗꯨꯕꯨ ꯁꯥꯊꯤꯅ ꯐꯨꯈ꯭ꯔꯦ꯫ ꯑꯄꯪ ꯕꯟꯗꯤ ꯑꯣꯏꯔꯅꯤ꯫ ꯅꯤꯡꯊꯧ ꯃꯅꯥꯏ ꯃꯁꯤꯡ ꯌꯥꯝꯅ ꯊꯣꯝꯖꯤꯟꯈ꯭ꯔꯦ꯫ ꯑꯄꯪ ꯑꯗꯨ ꯄꯪꯉꯤꯗ꯫ ꯃꯤꯡꯁꯦꯜ ꯑꯗꯨ ꯀꯣꯛ ꯄꯤꯊꯣꯛꯈ꯭ꯔꯒ ꯂꯣꯏꯔꯦ, ꯁꯦꯜꯁꯨ ꯑꯗꯨꯛ ꯌꯥꯝꯅ ꯐꯪꯂꯗꯕ꯫ ꯑꯁꯨꯝꯅ ꯍꯥꯏꯅꯔꯝꯃꯤ꯫ ꯅꯤꯡꯊꯧ ꯃꯅꯥꯏ ꯃꯌꯥꯝ ꯂꯥꯛꯂꯤꯕ ꯑꯗꯨ ꯎꯕꯗ ꯃꯆꯤꯟ ꯃꯅꯥꯎꯒꯤ ꯅꯨꯄꯤꯁꯤꯡ ꯑꯗꯨ ꯃꯤꯄꯥꯏꯅꯤ꯫ ꯑꯄꯪꯒꯤ ꯌꯨꯝꯗꯨ ꯁꯣ ꯂꯣꯟꯕ ꯎꯔꯦ꯫ ꯃꯗꯨ ꯎꯕꯗ ꯃꯈꯣꯏ ꯈꯔꯗꯤ ꯁꯣꯔ ꯍꯣꯟꯗꯣꯛꯆꯔꯦ꯫ ꯁꯣ ꯂꯣꯟꯕꯗꯨ ꯎꯕꯗ ꯃꯅꯥꯏ ꯃꯌꯥꯝꯅ ꯍꯪꯉꯤ, ꯑꯄꯪ ꯀꯗꯥꯏ ꯆꯠꯈ꯭ꯔꯦ? ꯑꯄꯪꯗꯤ ꯆꯠꯈꯤꯕꯁꯨ ꯎꯍꯧꯗꯦ, ꯑꯩꯈꯣꯏꯗꯁꯨ ꯍꯥꯏꯔꯝꯗꯦ꯫ ꯉꯁꯥꯏ ꯑꯌꯨꯛ ꯑꯉꯟꯕꯗ ꯃꯅꯥꯏ ꯑꯍꯨꯝ ꯂꯥꯛꯂꯝꯕꯗꯨ ꯑꯄꯪꯅ ꯁꯥꯊꯤꯅ ꯐꯨꯕꯤꯈ꯭ꯔꯕꯅꯤ꯫ ꯍꯌꯦꯡꯒꯤ ꯅꯨꯃꯤꯠ ꯑꯁꯤꯗ ꯑꯄꯪ ꯃꯁꯥꯅ ꯅꯤꯡꯊꯧꯒꯤ ꯀꯣꯅꯨꯡꯗ ꯂꯥꯛꯀꯗꯕꯅꯤ꯫ ꯅꯠꯇ꯭ꯔꯕꯗꯤ ꯑꯐꯕ ꯑꯣꯏꯔꯣꯏ ꯈꯪ꯫ ꯅꯤꯡꯊꯧꯒꯤ ꯆꯩꯔꯥꯛ ꯐꯪꯕ ꯁꯣꯏꯗ꯭ꯔꯕꯅꯤꯀꯣ ꯃꯍꯥꯛ꯫ ꯀꯗꯥꯏꯗꯒꯤ ꯃꯥꯗꯤ ꯑꯩꯈꯣꯏꯅ ꯍꯥꯏꯕꯗꯒ ꯇꯥꯕꯤꯒꯗꯕ ꯅꯠꯇꯦ꯫ ꯃꯥꯗꯤ ꯑꯩꯈꯣꯏꯒ ꯋꯥꯕꯨ ꯉꯥꯡꯅꯗꯦ, ꯑꯩꯈꯣꯏꯗꯒ ꯁꯤꯟꯅꯕꯤꯔꯝꯒꯅꯨ꯫ ꯐꯔꯦ ꯑꯗꯨꯗꯤ ꯃꯍꯥꯛꯄꯨ ꯍꯦꯛ ꯐꯪꯕ ꯃꯤꯀꯨꯞꯇ ꯊꯥꯡꯅ ꯀꯛꯂꯒ ꯍꯥꯠꯄ ꯇꯥꯔꯦ꯫ ꯈꯪꯗ꯭ꯔꯦ ꯃꯗꯨꯃꯗꯤ, ꯍꯥꯠꯄꯒ ꯉꯝꯒꯗꯕ ꯃꯥꯟꯗꯦ꯫ ꯑꯄꯪꯕ ꯃꯤꯁꯦ ꯃꯊꯧꯅꯥ ꯌꯥꯝꯅ ꯂꯩꯒꯟꯕꯅꯤ, ꯄꯪꯕꯒꯤ ꯁꯤꯕꯁꯨ ꯀꯤꯗꯕꯅꯤ꯫ ꯅꯈꯣꯏꯁꯨ ꯑꯄꯪꯒꯤ ꯏꯃꯨꯡꯅꯤꯅꯦ꯫ ꯅꯈꯣꯏꯁꯨ ꯗꯁꯥ ꯇꯥꯕ ꯌꯥꯎꯒꯅꯤꯗꯤ ꯈꯪꯗ꯭ꯔꯤ ꯅꯈꯣꯏ꯫ ꯑꯩꯈꯣꯏꯗꯤ ꯃꯥꯒ ꯄꯨꯟꯅ ꯆꯥꯃꯤꯟꯅꯕ ꯅꯠꯇꯦ, ꯃꯆꯤꯟ ꯃꯅꯥꯎ ꯂꯣꯏꯅ ꯇꯣꯉꯥꯟ ꯇꯣꯉꯥꯟ ꯂꯩꯅꯔꯕꯅꯤ꯫ ꯑꯄꯪꯒ ꯑꯩꯈꯣꯏꯒ ꯅꯞꯁꯤꯟꯅꯔꯛꯑꯅꯨ꯫ ꯐꯩ ꯅꯈꯣꯏ ꯇꯣꯉꯥꯟ ꯇꯣꯉꯥꯟ ꯂꯩꯅꯕ꯭ꯔꯥ ꯍꯥꯏꯕꯗꯣ ꯅꯈꯣꯏꯒꯤ ꯅꯨꯄꯥꯗꯨꯕꯨ ꯐꯥꯕ ꯄꯨꯟꯕ ꯇꯧꯔꯒ ꯄꯨꯝꯅꯃꯛ ꯈꯪꯂꯒꯗꯕꯅꯤ꯫ ꯀꯩ ꯋꯥꯅꯣꯅꯦ ꯑꯉꯝꯕꯁꯥ? ꯑꯄꯪ ꯐꯥꯕ ꯉꯝꯗ꯭ꯔꯒ ꯑꯩꯈꯣꯏꯒꯤ ꯅꯨꯄꯥꯁꯤꯡꯗ ꯑꯃꯨꯛ ꯑꯣꯟꯁꯤꯟꯕꯤꯔꯛꯂꯤꯕꯁꯤꯕꯣ? ꯅꯤꯡꯊꯧ ꯃꯅꯥꯏ ꯑꯗꯨꯛ ꯌꯥꯝꯕꯗꯨꯕꯨ ꯑꯄꯪꯒ ꯂꯝꯕꯥ ꯇꯧꯕ ꯉꯝꯗ꯭ꯔꯤꯕꯗꯨꯕꯨ ꯅꯣꯛꯇꯨꯝ ꯅꯣꯛꯅꯤꯡꯉꯤ꯫ ꯃꯔꯨꯞꯁꯤꯡ, ꯆꯠꯁꯤ꯫ ꯃꯍꯥꯛꯅꯕꯨ ꯀꯌꯥꯝ ꯀꯨꯏꯅ ꯃꯌꯨꯝ ꯁꯣ ꯂꯣꯜꯂꯒ ꯂꯣꯠꯄ ꯉꯝꯕꯒꯦ ꯍꯥꯏꯕꯗꯣ ꯌꯦꯡꯁꯤ꯫ ꯑꯩꯈꯣꯏꯁꯦ ꯑꯍꯤꯡꯗ ꯑꯣꯏꯔꯕꯁꯨ ꯃꯍꯥꯛꯄꯨ ꯐꯥꯅꯕ ꯍꯣꯠꯅꯁꯤ꯫ ꯀꯔꯤꯅꯣꯅꯦ ꯏꯇꯥ? ꯑꯁꯨꯛ ꯊꯦꯡꯂꯕ ꯑꯍꯤꯡ ꯑꯁꯤꯗ ꯑꯩꯈꯣꯏꯅ ꯂꯥꯛꯂꯕꯁꯨ ꯃꯍꯥꯛꯀꯤ ꯊꯣꯡꯁꯤ ꯑꯗꯨꯝ ꯁꯣ ꯂꯣꯜꯂꯤꯅꯦ꯫ ꯅꯠꯇꯦ, ꯃꯍꯥꯛꯄꯨ ꯀꯗꯥꯏꯗ ꯇꯨꯝꯖꯥꯔꯤꯕꯖꯥꯠꯅꯣ? ꯑꯩꯈꯣꯏꯅ ꯂꯩꯀꯥꯏꯒꯤ ꯃꯤꯁꯤꯡꯗ ꯍꯪꯕꯗꯁꯨ ꯃꯈꯣꯏꯅ ꯀꯅꯥꯃꯠꯇ ꯈꯪꯏ ꯎꯏ ꯑꯃꯠꯇ ꯍꯥꯏꯗ꯭ꯔꯤꯕꯁꯤꯅ ꯀꯔꯤꯒꯤ? ꯀꯩꯒꯤꯅꯣꯅꯦ? ꯍꯟꯗꯛ ꯃꯔꯛꯁꯤ ꯅꯤꯡꯊꯧ ꯃꯅꯥꯏꯁꯤꯡꯁꯤꯅ ꯑꯄꯪꯕ ꯀꯣꯏꯊꯤ ꯊꯤꯔꯤꯕꯁꯤꯕꯣ? ꯑꯗꯨꯒ ꯂꯩꯀꯥꯏ ꯈꯨꯜ ꯃꯤ ꯑꯩꯈꯣꯏꯗꯁꯨ ꯃꯈꯣꯏꯅ ꯇꯠꯇꯅ ꯍꯪꯉꯤꯕꯅꯤ꯫ ꯑꯩꯈꯣꯏꯁꯨ ꯈꯨꯝꯐꯝ ꯈꯪꯗ꯭ꯔꯦ꯫ ꯈꯪꯗ꯭ꯔꯦ ꯏꯇꯥ, ꯑꯄꯪꯒꯤ ꯃꯤꯡꯁꯦꯜ ꯑꯃ ꯀꯗꯥꯏꯗꯒꯤꯅꯣ ꯐꯪꯏ ꯍꯥꯏꯕꯅꯤꯅꯦ꯫ ꯃꯗꯨ ꯅꯤꯡꯊꯧꯗ ꯑꯄꯪꯒꯤ ꯃꯤꯡꯁꯦꯜꯅꯤ ꯍꯥꯏꯖꯤꯜꯂꯒ ꯅꯤꯡꯊꯧꯗ ꯑꯩꯒꯤ ꯃꯤꯡꯁꯦꯜ ꯑꯗꯨꯕꯨ ꯑꯣꯏꯅ ꯄꯩꯁꯥ ꯈꯔ ꯄꯤꯌꯨ ꯍꯥꯏꯔꯨꯔꯁꯤꯔ ꯈꯜꯂꯤꯕꯅꯤꯅꯦ꯫ ꯑꯄꯪꯒꯤ ꯃꯤꯡꯁꯦꯜꯗꯨꯗꯤ ꯐꯅ ꯌꯥꯝꯅ ꯆꯥꯎꯏ ꯍꯥꯏꯕꯅꯤ꯫
ꯑꯆꯝꯕ ꯃꯤꯡꯁꯦꯜ ꯅꯠꯇꯦ ꯁꯥ ꯀꯩ ꯐꯥꯕ ꯉꯝꯃꯤ ꯍꯥꯏꯅꯩꯅꯤ ꯏꯇꯥꯎ ꯑꯗꯨꯕꯨ ꯑꯄꯪꯅ ꯀꯗꯥꯏꯗꯒꯤ ꯐꯪꯂꯛꯏꯅꯣ ꯁꯤꯅꯤ ꯃꯆꯤꯟ ꯃꯅꯥꯎ ꯃꯔꯤꯗꯨꯕꯨ ꯈꯪꯗꯦ ꯍꯥꯏ ꯃꯈꯣꯏꯁꯨ ꯑꯃꯨꯛꯇ ꯎꯗꯦ ꯍꯥꯏꯔꯤꯅꯤ ꯏꯇꯥꯎ ꯑꯄꯪꯗꯣ ꯁꯦꯜ ꯆꯕꯨꯟ ꯆꯕꯨꯟ ꯄꯨꯔꯛꯏꯗꯤ ꯃꯗꯨꯗꯤ ꯇꯥꯏ ꯅꯨꯡꯉꯥꯏꯕ ꯍꯥꯏꯕꯁꯤꯗꯤ ꯏꯁꯣꯔꯅ ꯄꯤꯔꯛꯇ꯭ꯔꯕꯗꯤ ꯌꯥꯕ ꯅꯠꯇꯦꯅꯦ ꯃꯔꯨꯞ ꯅꯪꯕ ꯑꯣ ꯏꯁꯣꯔꯅ ꯊꯧꯖꯥꯟꯕꯤꯔꯛꯂꯕ ꯑꯄꯪꯅꯦ ꯑꯩꯈꯣꯏꯅ ꯀꯜꯂꯛꯎꯗꯅ ꯀꯔꯤꯕꯨ ꯀꯥꯟꯅꯒꯅꯤ ꯑꯗꯨꯅꯕꯨ ꯙꯔꯃ ꯀꯥꯏꯔꯅꯨ ꯑꯆꯨꯝꯕ ꯇꯧ ꯑꯣꯏꯗꯕ ꯉꯥꯡꯒꯅꯨ ꯑꯍꯦꯟꯕ ꯄꯥꯝꯂꯅꯨ ꯃꯤꯒꯤ ꯃꯔꯟ ꯄꯥꯝꯂꯅꯨ ꯑꯩꯒꯤ ꯐꯪꯐꯝ ꯊꯣꯛꯄꯗꯨ ꯅꯠꯇꯅ ꯑꯣꯏꯗꯕ ꯇꯧꯗꯨꯅ ꯏꯔꯟ ꯇꯥꯜꯂꯨꯅꯨ ꯂꯟ ꯍꯥꯏꯕꯗꯨꯗꯤ ꯅꯣꯡꯃ ꯁꯠ ꯄꯥꯏꯊꯣꯛꯈ꯭ꯔꯒ ꯂꯣꯏꯔꯦ ꯑꯗꯣ ꯏꯇꯥꯎ ꯑꯄꯪꯗꯤ ꯄꯪꯖꯕꯒꯤ ꯋꯥꯅꯤ ꯑꯣꯏꯗꯕ ꯇꯧꯕ ꯍꯩꯇꯕ ꯃꯤꯅꯝꯕ ꯉꯥꯡꯕ ꯍꯩꯇꯕ ꯃꯤꯅꯤꯗ ꯃꯥꯗꯤ ꯃꯆꯤꯟ ꯃꯅꯥꯎ ꯃꯉꯥꯗꯨꯒꯤ ꯃꯅꯨꯡꯗꯅꯦ ꯃꯥꯅ ꯈ꯭ꯋꯥꯏꯗꯒꯤ ꯐꯔꯤꯕꯅꯤ ꯑꯄꯪꯒꯤ ꯋꯥꯔꯤꯅ ꯃꯤ ꯈꯨꯗꯤꯡꯒꯤ ꯆꯤꯟꯕꯥꯟꯗ ꯂꯩꯇꯦꯡ ꯑꯣꯏꯅ ꯋꯥꯔꯤ ꯋꯥꯇꯥꯏ ꯁꯥꯟꯅꯕꯗ ꯌꯥꯎꯗꯨꯅ ꯂꯩꯔꯤ ꯅꯤꯡꯊꯧꯒꯤ ꯐꯝꯅꯥꯏꯕꯁꯤꯡ ꯁꯥꯎꯅꯤꯡꯉꯤ ꯍꯥꯏꯗꯨꯅ ꯀꯔꯤꯁꯨ ꯎꯄꯥꯏ ꯂꯩꯇ꯭ꯔꯦ ꯊꯤꯕ ꯌꯥꯕ ꯊꯤꯔꯦ ꯑꯌꯨꯛ ꯅꯨꯃꯤꯗꯥꯡ ꯍꯟꯖꯤꯟ ꯍꯟꯖꯤꯟ ꯊꯤꯔꯦ ꯑꯄꯪ ꯍꯜꯂꯛꯄ ꯂꯩꯇ꯭ꯔꯦ ꯐꯝꯅꯥꯏꯕꯁꯤꯡ ꯑꯗꯨ ꯅꯤꯡꯊꯧꯒꯤ ꯃꯃꯥꯡꯗ ꯏꯀꯥꯏꯔꯦ 이닝ꯊꯧ ꯑꯄꯪ ꯊꯤꯕ ꯑꯁꯤ ꯇꯣꯛꯄꯅ ꯐꯔꯦꯗ ꯂꯩꯕꯥꯛꯀꯤ ꯊꯕꯛ ꯇꯧꯕꯅ ꯍꯦꯟꯅ ꯐꯔꯦ 이닝ꯊꯧ ꯃꯁꯦ ꯀꯥꯟꯅꯗꯕ ꯊꯕꯛꯅꯤ ꯅꯈꯣꯏꯅ ꯌꯥꯝꯅ ꯂꯥꯏꯅ ꯍꯥꯏꯈꯤꯕꯁꯤꯡ ꯑꯗꯨ ꯉꯝꯗ꯭ꯔꯕ ꯀꯥꯟꯅꯗꯕ ꯊꯕꯛꯅꯤ ꯍꯥꯏꯔꯒ ꯌꯥꯕ꯭ꯔꯣ ꯂꯝꯍꯨꯏꯅ ꯑꯪꯒꯨꯔ ꯆꯥꯕ ꯐꯪꯗ꯭ꯔꯒ ꯁꯤꯜꯂꯤ ꯍꯥꯏꯔꯒ ꯆꯠꯈꯤ ꯍꯥꯏꯕꯗꯨꯅꯤ ꯑꯪꯒꯨꯔꯗꯣ ꯁꯤꯟꯗꯤ ꯁꯤꯟꯗꯕꯅꯤ ꯐꯪꯅꯕ ꯍꯣꯠꯅꯕ ꯌꯥꯕ ꯍꯣꯠꯅꯔꯒ ꯐꯪꯂꯛꯇꯕ ꯑꯗꯨꯗ ꯑꯗꯨꯛ ꯊꯨꯝꯕ ꯑꯪꯒꯨꯔ ꯑꯗꯨꯕꯨ ꯁꯤꯜꯂꯤ ꯍꯥꯏꯔꯝꯕ ꯅꯠꯇꯅꯗꯤ ꯎꯄꯥꯏ ꯂꯩꯇ ꯇꯧꯔꯤꯅꯤ ꯅꯈꯣꯏ ꯑꯗꯨꯒ ꯑꯄꯪꯒꯤ ꯃꯤꯡꯁꯦꯟꯗꯤ ꯃꯇꯤꯛ ꯃꯒꯨꯟ ꯂꯩꯇꯦ ꯍꯥꯏꯕ ꯌꯥꯗꯦꯀꯣ ꯏꯅꯥ ꯌꯥꯡꯉꯝꯕ ꯁꯥ ꯃꯆꯤꯟ ꯃꯅꯥꯎ ꯃꯔꯤꯗꯨ ꯐꯥꯎꯕ ꯑꯄꯪꯅ ꯇꯧꯔꯤꯕ ꯂꯤꯆꯠ ꯑꯁꯤ ꯈꯪꯕ ꯉꯝꯗꯦ ꯅꯤꯡꯊꯧ ꯃꯅꯥꯏ ꯀꯌꯥꯅ ꯃꯥꯕꯨ ꯐꯥꯅꯕ ꯍꯣꯠꯅꯕꯁꯨ ꯉꯝꯗꯦ ꯃꯥꯕꯨ ꯁꯥꯊꯤꯅ ꯐꯨꯔꯝꯂꯦ ꯍꯥꯏꯔꯤ ꯃꯥꯅ ꯑꯃꯨꯛ ꯈꯟꯗꯨꯅ ꯃꯅꯥꯏꯁꯤꯡ ꯐꯨꯈꯤ ꯍꯥꯏꯕꯗꯨ ꯑꯩꯗꯤ ꯇꯥꯕꯗ ꯉꯛꯏ ꯅꯤꯡꯊꯧ ꯃꯅꯥꯏꯁꯤꯡ ꯇꯠꯇꯅ ꯑꯄꯪ ꯃꯣꯏꯗ ꯂꯥꯛꯇꯨꯅ ꯂꯩꯀꯥꯏ ꯃꯌꯥꯝ ꯋꯥꯔꯤꯅꯍꯜꯂꯕ ꯑꯁꯤꯗ ꯃꯆꯤꯟ ꯃꯅꯥꯎꯁꯤꯡ ꯑꯗꯨ ꯑꯁꯨꯝꯅ ꯉꯥꯡꯅꯔꯤ ꯑꯩꯈꯣꯏ ꯃꯉꯥꯗꯒꯤ ꯈ꯭ꯋꯥꯏꯗꯒꯤ ꯄꯪꯉꯤ ꯍꯥꯏꯗꯨꯅ ꯑꯄꯪ ꯀꯧꯔꯤꯁꯤ ꯃꯥꯅ ꯍꯦꯟꯅ ꯁꯤꯡꯕ ꯖꯥꯠꯅꯤꯗ ꯑꯄꯪꯅ ꯆꯠꯂꯤꯁꯦ ꯀꯗꯥꯏꯗꯅꯣ ꯂꯩꯕꯥꯛꯀꯤ ꯅꯤꯡꯊꯧ ꯃꯅꯥꯏꯁꯤꯡꯅ ꯍꯨꯞꯅ ꯊꯤꯔꯕꯁꯨ ꯐꯪꯗꯦ ꯍꯥꯏꯔꯤꯕ ꯑꯁꯤꯕꯨ ꯑꯇꯤ ꯅꯧꯁꯥ ꯃꯥꯒꯤ ꯃꯤꯡꯁꯦꯜ ꯍꯥꯏꯗꯨꯕꯨ ꯀꯔꯤ ꯃꯇꯤꯛ ꯃꯒꯨꯟ ꯆꯦꯟꯕ ꯖꯥꯠꯅꯣꯅꯦ ꯃꯥꯡꯕ ꯉꯝꯕ ꯁꯦꯜ ꯇꯥꯟꯕ ꯌꯥꯕ ꯁꯥ ꯐꯥꯕ ꯌꯥꯕ ꯁꯥ ꯀꯧꯕ ꯌꯥꯕ ꯃꯒꯨꯟ ꯌꯥꯎꯕ ꯑꯣꯏꯔꯕ ꯖꯥꯠꯂꯥꯅꯦ ꯅꯧꯁꯥ ꯑꯁꯨꯝꯅ ꯀꯔꯤꯁꯨ ꯃꯒꯨꯟ ꯑꯍꯦꯟꯕ ꯌꯥꯎꯗꯕ ꯆꯝꯂꯕ ꯃꯤꯡꯁꯦꯜ ꯑꯗꯨꯕꯨ ꯃꯒꯨꯟ ꯈꯪꯋꯥꯡ ꯋꯥꯡꯈꯤꯗꯨꯅ ꯑꯄꯪꯒꯤ ꯃꯤꯡꯁꯦꯜ ꯍꯥꯏꯅ ꯋꯥꯔꯤꯅꯔꯦ ꯂꯥꯟꯗꯕꯅ ꯃꯥꯏ ꯄꯥꯛꯏ ꯑꯆꯨꯝꯕ ꯆꯠꯄꯁꯤꯡꯒꯤꯗꯤ ꯃꯥꯒꯤ ꯃꯤꯆꯪ ꯁꯪꯒ ꯂꯩꯖꯗ꯭ꯔꯕꯁꯨ ꯏꯁꯣꯔ ꯃꯥꯅꯗꯤ ꯃꯇꯦꯡ ꯄꯤꯕꯤꯕ ꯖꯥꯠꯅꯤ ꯀꯂꯛ ꯌꯦꯡꯊꯤꯕ ꯀꯌꯥꯅ ꯃꯍꯥꯛꯀꯤ ꯃꯤꯆꯪꯗ ꯂꯦꯞꯄꯤꯗ꯭ꯔꯕꯁꯨ ꯖꯒꯠꯀꯤ ꯏꯁꯣꯔ ꯃꯥꯅ ꯐꯩꯒꯥꯛ ꯐꯩꯅ ꯃꯥꯒꯤꯗꯃꯛꯇ ꯂꯩꯈ꯭ꯔꯕꯗꯤ ꯀꯅꯥꯅꯁꯨ ꯃꯉꯣꯟꯗ ꯃꯥꯏꯊꯤꯕ ꯄꯤꯕ ꯉꯝꯍꯟꯗꯦ ꯇꯥꯛꯄꯅꯤ ꯑꯄꯪ ꯑꯁꯤ ꯃꯔꯥꯏꯕꯛ ꯐꯔꯤꯕꯅꯤ ꯃꯁꯤ ꯄꯨꯝꯕ ꯑꯄꯪꯅ ꯃꯤꯉꯣꯟꯗ ꯙꯔꯃ ꯀꯥꯏꯔꯨꯗꯕ ꯑꯣꯏꯗꯕ ꯇꯧꯔꯨꯗꯕ ꯃꯤꯅꯝꯕ ꯉꯥꯡꯂꯨꯗꯕꯒꯤ ꯐꯪꯖꯕ ꯃꯍꯩꯅꯤ ꯍꯩꯁꯤꯡꯕ ꯃꯆꯤꯟ ꯃꯅꯥꯎꯁꯤꯡꯒꯤ ꯅꯨꯄꯤꯁꯤꯡ ꯅꯣꯡꯃ ꯅꯣꯡꯃꯒꯤ ꯑꯋꯥꯕ ꯃꯥꯌꯣꯛꯅꯔꯦ ꯃꯥꯒꯤ ꯅꯨꯄꯥ ꯑꯗꯨ ꯊꯕꯛ ꯁꯨꯕ ꯆꯠꯄꯗ ꯃꯈꯣꯡ ꯇꯦꯛꯂꯦ ꯍꯥꯏꯕ ꯌꯥꯎ ꯊꯕꯛ ꯁꯨꯕ ꯉꯝꯗꯗꯨꯅ ꯁꯦꯜꯁꯨ ꯇꯥꯟꯗ꯭ꯔꯦ ꯃꯥꯒꯤ ꯅꯨꯄꯤꯅ ꯁꯦꯜ ꯄꯨꯁꯤꯜꯂꯛꯇ꯭ꯔꯕꯅꯤꯅ ꯃꯥꯒꯤ ꯅꯨꯄꯥꯗ ꯆꯩꯕ ꯉꯥꯡꯕ ꯁꯥꯎꯕ ꯍꯧꯔꯦ ꯃꯆꯥꯁꯤꯡ ꯅꯤꯡꯊꯤꯅ ꯄꯤꯖ ꯄꯤꯊꯛ ꯇꯧꯕ ꯉꯝꯂꯛꯇ꯭ꯔꯦ ꯑꯄꯪꯗ ꯂꯥꯟꯅ ꯇꯝꯊꯤꯅ ꯌꯦꯡꯂꯨꯕ ꯑꯈꯥꯕ ꯃꯤꯠꯌꯦꯡꯒꯤ ꯐꯜ ꯂꯥꯛꯄ ꯍꯧꯔꯦ ꯃꯆꯤꯟ ꯃꯅꯥꯎꯅꯤ ꯃꯃꯥ ꯑꯃꯅ ꯄꯣꯛꯄꯅꯤ ꯍꯥꯏꯕ ꯈꯪꯅ ꯃꯥꯒꯤ ꯅꯨꯄꯤꯅ ꯉꯥꯡꯕ ꯁꯛꯄ ꯂꯧꯔꯨꯕꯗꯒꯤ ꯃꯆꯤꯟ ꯃꯅꯥꯎ ꯃꯔꯤ ꯑꯗꯨ ꯇꯧꯔꯨꯕꯗ ꯃꯍꯩ ꯆꯥꯕ ꯐꯪꯗ꯭ꯔꯦ ꯍꯧꯒꯠ ꯀꯥꯡꯈꯠꯄ ꯉꯝꯗꯕ ꯌꯥꯎ ꯃꯈꯨꯠꯅ ꯁꯨꯕ ꯊꯕꯛꯅꯤ ꯁꯨꯕ ꯈꯣꯠꯄ ꯌꯥꯗꯕ ꯌꯥꯎ ꯇꯣꯔꯥ ꯇꯨꯅ ꯍꯤꯞꯇꯨꯅ ꯂꯩꯅꯔꯦ
macin manaw ni haiba kokthokduna apanggi maramda nongmata khalamdaba adu upai leraktraba kandade apangbu ningsingnaragle. Apangdu kadayda laygi thirubana phatro. Mana yum solon silamlaga sakribasya phanadi kuire. Nasina nauni awaba taraba kanda hangnadaba yabro. Thabak suba satrabanina aikhoi kadaidagi sagani. Apangdi selwa lamloi. Mangondagi khara laurunaba taubasu yai. Mabu yumsida lengda lehannaba nupi ama aikhoi miyam sangduna thinaba taubasu phai. Aikhoi gi apangsia hana leisabi amattana pamnaramdabado hausikti yamna ngaunarabani. Ningthau munai masin kyana leibak sinma thungna thibada phangdraba aduda aikhoina muk kadaida thiudoino mataima halakpa ngaiba tabani koi mana halaktrabadine aikhoina thiba khangla ma suningthaugi misingna thiribase soidena khanglamgani aina khanbada mafam amada lotuna leramgani. Nahan makai apangbu machin manawni haina kari suningsing biramdaba adu makhoina awaba taraba kanda mating niba pamlagle. Kayada angakpu oijaba thiba miyoibagi apikpu wakhallon. Apangbu ningthaugi manaisingna laktuna phu chaiba tawbada hanna phawa yengkhidaba matai masingna. Apangbu nungsibagi wakhal chelakpa asi ishwar mana silakpa oiridra. Amabu oire amabu oire. Apang din nungaibana kham thengle. Ningthawna piramba sel sabun adu lengdana kaidana mayamda lehauri. Aduga apang de umang aduda apang bahaira thangjing tharo thamchet nga charaga nungaini hingle. Punchi marel khene. Amaga machin manaw singna wan hinglabasu apang de umang aduda ningthaw oire. Apang thiba phanglaktrabada ningthaw manai singna khangning ningsingnaragle soidana umangna leramgani haina. Adu oirabadi umangi aikoibada mai suraga thadoklasi apangdo sijarani sa mayamsu sirani masi tawbana khwaidagi phare haina duna lona mi mangarom umang aduda mai surunaba lepnare. Nungsa kanna sarakku matam una wana kangmana khyau lauraba matam maduda makhoi manga laklaga ikum chabun pairaga mafam manga thokna mai chunaba thaurang tawri. Sa ayamba umangdagi mapan thokdrabasu umangi matai oiba mapanda leiribani. Madu makhoina khangdabanina mai churga umang aduda chusanba hawre. Khangaude sa makai mairi urakpada mi sing aduda phan chongsimduna lusamda lakpa yaw khaurida lakpa yaw manga mak khudakta sire. Mai thaba lakpra haibabu mathwai manga loina mangle. Nonga lakpada wa launare. Ningthaugi manai manga umangna chatlubada sana sakre haina. Masi pumba apangdi karisu khangde. Sa singna kiriba se apang khaktani. Pawase machin manaw mari sutai. Ningthaugi madu phamnaiba singna umangda chatlu haina thaba soidina oirangani haina khang. Numit humni marini leiraga apangna umangi akoibada koichat satuna hai hekpa satpada maifam manga churaga chakpa haurambagi phibam madu ore. Haiba mafam sing aduda mi makok yaudaba makhong yaudaba ta duna leiba da uram. Umang adubu mai thage haiduna mi khara laklamle haiba apangna khanglamme. Aibu haatnanaba ningthaugi manai sing asina soidana thorang tawbu oigan. Sa sing ase loina saraktam kredana. Nungsi kreda sana koise. Ainisu nakoida karisu tawrude. Nakoinasu aingonda karimata sokande. Sa sing asina makoibu halamdrabadi umang manung asi tumna mayna loina magchaklambada aisu siramganida.
ꯃꯈꯣꯏ ꯃꯈꯥ ꯇꯥꯅ ꯑꯩꯕꯨ ꯍꯥꯠꯅꯅꯕ ꯊꯧꯔꯥꯡ ꯇꯧꯔꯛꯈꯤꯕ ꯌꯥꯔꯦ ꯅꯤꯡꯊꯧ ꯃꯅꯥꯏꯁꯤꯡ ꯑꯃꯨꯛ ꯍꯟꯅ ꯊꯥꯔꯛꯇꯅꯕ ꯑꯩꯅ ꯁꯥ ꯃꯌꯥꯝ ꯅꯥꯔꯛꯁꯤꯡꯂꯛ ꯑꯁꯤꯗꯒꯤ ꯎꯃꯪꯗꯒꯤ ꯑꯩꯅ ꯁꯣꯏꯗꯅ ꯍꯣꯏꯗꯣꯛꯀꯅꯤ ꯅꯤꯡꯊꯧꯅ ꯀꯔꯤ ꯇꯧꯕ ꯉꯝꯒꯅꯤ ꯍꯥꯏꯕꯒꯤ ꯌꯦꯡꯒꯦ ꯐꯃꯨꯡꯗ ꯍꯤꯞꯂꯒ ꯂꯩꯕ ꯑꯩꯕꯨ ꯂꯤꯆꯩꯅ ꯐꯨꯕꯤꯈꯤꯕ ꯑꯗꯨꯗ ꯑꯩꯅ ꯑꯃꯨꯛ ꯍꯟꯗꯨꯅ ꯐꯨꯈꯤꯕꯒꯤ ꯋꯥꯇꯅꯤ ꯑꯩꯅ ꯍꯥꯟꯅ ꯃꯈꯣꯏꯗ ꯍꯧꯔꯨꯕꯁꯨ ꯀꯔꯤꯃꯠꯇ ꯂꯩꯇꯦ ꯊꯕꯛ ꯁꯨꯔꯒ ꯋꯥꯅ ꯏꯃꯥ ꯂꯨꯈ꯭ꯔꯥꯕꯤꯅ ꯑꯩꯕꯨ ꯌꯣꯛꯄꯤꯔꯛꯄꯅꯤ ꯊꯥꯛꯄꯤꯔꯛꯄꯅꯤ ꯏꯃꯥ ꯂꯩꯈꯤꯗꯕꯒꯤ ꯃꯇꯨꯡꯗ ꯏꯆꯤꯜ ꯏꯅꯥꯎ ꯑꯩꯈꯣꯏꯁꯨ ꯅꯣꯡꯃ ꯅꯣꯡꯃꯒꯤ ꯑꯐꯪ ꯑꯐꯪꯕ ꯁꯨꯔꯒ ꯍꯤꯡꯅꯕ ꯍꯣꯠꯅꯖꯔꯤ ꯑꯩꯈꯣꯏꯒꯤ ꯂꯩꯕꯥꯛ ꯑꯁꯤꯒꯤ ꯅꯤꯡꯊꯧꯅ ꯀꯅꯥꯅ ꯑꯣꯏꯔꯤ ꯃꯃꯤꯡ ꯀꯔꯤ ꯀꯧꯕꯒꯦ ꯑꯩ ꯑꯃꯠꯇ ꯈꯪꯕꯁꯨ ꯂꯩꯇꯦ ꯅꯤꯡꯊꯧꯗ ꯆꯠꯂꯒ ꯋꯥꯀꯠꯇꯨꯅ ꯍꯥꯏꯖꯗꯨꯅ ꯑꯩꯈꯣꯏ ꯍꯤꯡꯅꯕꯒꯤ ꯃꯆꯥꯛ ꯄꯤꯌꯨ ꯆꯤꯟꯖꯥꯛ ꯄꯤꯌꯨ ꯍꯥꯏꯅ ꯍꯥꯏꯕꯁꯨ ꯑꯃꯠꯇ ꯂꯩꯇꯦ ꯏꯄꯥꯡꯒꯜ ꯑꯁꯤꯅ ꯁꯨꯖꯔꯒ ꯅꯣꯡꯃꯒꯤ ꯆꯔꯥ ꯇꯥꯟꯕ ꯉꯝꯅꯅꯕ ꯍꯣꯠꯅꯖꯕꯅꯤ ꯀꯔꯤꯁꯨ ꯂꯩꯇꯕ ꯃꯤꯡꯁꯦꯜ ꯑꯃꯒꯤꯗꯃꯛꯇ ꯑꯩꯕꯨ ꯅꯤꯡꯊꯧꯒꯤ ꯌꯦꯠꯅꯕ ꯑꯣꯏꯍꯜꯂꯦꯗ ꯑꯗꯨꯒ ꯃꯁꯤꯒꯤ ꯃꯤꯡꯁꯦꯜ ꯑꯁꯤꯕꯨ ꯎꯠꯄꯗ ꯁꯥ ꯃꯌꯥꯝ ꯑꯁꯤꯅ ꯀꯤꯔꯤꯕ ꯃꯁꯤꯅ ꯑꯃꯨꯛ ꯀꯔꯤꯒꯤ ꯃꯗꯨꯗꯁꯨ ꯅꯠꯇꯅ ꯁꯥ ꯃꯌꯥꯝ ꯑꯁꯤ ꯑꯩꯅ ꯎꯃꯪ ꯑꯁꯤꯗ ꯍꯦꯛ ꯆꯪꯂꯛꯄ ꯃꯤꯀꯨꯞ ꯑꯗꯨꯗ ꯑꯩꯉꯣꯟꯗꯒꯤ ꯊꯥꯞꯅ ꯂꯩꯅꯈ꯭ꯔꯤꯕ ꯃꯁꯤꯅ ꯑꯃꯨꯛ ꯀꯔꯤꯒꯤ ꯑꯩꯅ ꯌꯨꯝꯗ ꯍꯜꯂꯨꯕ ꯃꯇꯝ ꯑꯗꯨꯗꯁꯨ ꯁꯥꯁꯤꯡ ꯑꯁꯤꯅ ꯎꯃꯪꯗ ꯂꯣꯏꯅ ꯆꯪꯗꯨꯅ ꯂꯩꯔꯤꯕ ꯑꯁꯤꯅ ꯑꯩ ꯈꯪꯂꯦ ꯃꯁꯤꯅ ꯇꯥꯛꯄꯗꯤ ꯃꯔꯝ ꯑꯃꯗꯤ ꯂꯩ ꯃꯤꯡꯁꯦꯜ ꯑꯁꯤꯕꯨ ꯄꯥꯏꯔꯝꯕ ꯑꯗꯨꯅ ꯃꯍꯥꯛꯅ ꯑꯃꯨꯛ ꯀꯗꯥꯏꯗ ꯆꯠꯈ꯭ꯔꯕ ꯆꯩꯁꯨ ꯑꯁꯤꯒꯤ ꯃꯄꯨ ꯑꯗꯨꯁꯨ ꯂꯩꯇꯦ ꯁꯥ ꯃꯌꯥꯝ ꯆꯪꯗꯨꯅ ꯌꯣꯠꯇꯨꯅ ꯆꯥꯛꯈ꯭ꯔꯕ ꯖꯥꯠ ꯃꯗꯨꯗꯒꯤ ꯂꯩꯕꯥꯛ ꯑꯁꯤꯒꯤ ꯅꯤꯡꯊꯧꯅ ꯃꯤꯡꯁꯦꯜ ꯑꯁꯤꯕꯨ ꯐꯪꯅꯅꯕ ꯀꯟꯅ ꯍꯣꯠꯅꯔꯤ ꯃꯔꯝ ꯑꯃꯗꯤ ꯁꯣꯏꯗꯅ ꯂꯩꯔꯝꯒꯅꯤ ꯑꯩꯍꯥꯛꯅ ꯀꯔꯤꯃꯠꯇ ꯈꯪꯗ꯭ꯔꯕꯁꯨ ꯃꯤꯡꯁꯦꯜ ꯑꯁꯦ ꯑꯩꯒꯤ ꯈ꯭ꯋꯥꯏꯗꯒꯤ ꯐꯕ ꯈꯨꯠꯂꯥꯏ ꯑꯃ ꯑꯣꯏꯔꯕꯅꯤ ꯃꯤꯡꯁꯦꯜ ꯑꯁꯦ ꯅꯤꯡꯊꯧ ꯑꯗꯨꯅ ꯄꯤꯌꯨ ꯑꯄꯥꯝꯕ ꯁꯅꯥ ꯂꯨꯄꯥ ꯅꯠꯇ꯭ꯔꯒ ꯑꯩꯅ ꯍꯥꯏꯕ ꯄꯤꯒꯅꯤ ꯍꯥꯏꯗꯨꯅ ꯋꯥꯁꯛꯂꯕꯗꯤ ꯑꯩ ꯁꯣꯏꯗꯅ ꯄꯤꯊꯣꯛꯂꯒꯦ ꯁꯣꯝꯗꯅ ꯑꯄꯪꯒꯤ ꯃꯆꯤꯟ ꯃꯅꯥꯎꯁꯤꯡ ꯃꯥꯒꯤ ꯅꯨꯄꯤ ꯑꯉꯥꯡꯁꯤꯡꯒ ꯋꯥꯕꯅ ꯍꯥ ꯀꯥꯝꯂꯦ ꯑꯋꯥꯕ ꯅꯪꯂꯦ ꯍꯥꯏꯗꯨꯅ ꯑꯄꯪꯗ ꯍꯥꯏꯒꯗꯕꯁꯨ ꯑꯄꯪꯗꯤ ꯁꯨꯛꯍꯜꯂꯛꯇ꯭ꯔꯦ ꯃꯈꯣꯏꯅ ꯊꯤꯒꯗꯕꯁꯨ ꯀꯗꯥꯏꯗ ꯊꯤꯔꯨꯒꯅꯤ ꯃꯃꯩꯗꯗꯤ ꯅꯨꯄꯤꯁꯤꯡ ꯑꯗꯨꯅ ꯋꯥ ꯑꯃ ꯇꯥꯟꯅꯔꯦ ꯊꯣꯡ ꯑꯁꯦ ꯁꯣ ꯊꯨꯒꯥꯏꯕ꯭ꯔꯥ ꯐꯛꯂꯥꯡ ꯍꯣꯒꯥꯏꯕ꯭ꯔꯥ ꯑꯃ ꯇꯧꯔꯒ ꯏꯃꯨꯡꯗ ꯆꯪꯂꯒ ꯑꯄꯪꯒꯤ ꯁꯦꯜꯗꯣ ꯂꯧꯊꯣꯛꯂꯁꯤ ꯑꯗꯨꯒ ꯑꯩꯈꯣꯏ ꯃꯔꯤ ꯌꯦꯟꯅꯔꯁꯤ ꯀꯩꯗꯧꯅꯤ ꯅꯨꯄꯥꯈꯩ ꯊꯕꯛ ꯁꯨꯕ ꯉꯝꯗꯗꯅ ꯀꯨꯟꯗꯨꯅ ꯂꯩꯔꯦ ꯑꯄꯪ ꯍꯥꯏꯔ ꯍꯜꯂꯛꯂꯅꯤ ꯊꯥꯕꯨ ꯊꯥꯖꯗ꯭ꯔꯦ ꯃꯔꯝꯗꯤ ꯅꯤꯡꯊꯧ ꯃꯅꯥꯏꯁꯤꯡꯒ ꯐꯨꯅ ꯆꯩꯅ ꯌꯥꯎꯈ꯭ꯔꯕꯅꯤꯅ ꯃꯥꯁꯨ ꯂꯣꯠꯈ꯭ꯔꯕꯅꯤ ꯅꯤꯡꯊꯧ ꯃꯅꯥꯏꯁꯤꯡꯅ ꯃꯥꯕꯨ ꯀꯣꯏꯊꯤ ꯊꯤꯔꯤꯕꯁꯦ ꯃꯥꯁꯨ ꯁꯣꯏ ꯈꯪꯂꯝꯒꯅꯤ ꯇꯥꯟꯖꯥ ꯌꯦꯡꯂꯒ ꯑꯍꯤꯡ ꯑꯃꯗ ꯐꯛꯂꯥꯡ ꯍꯣꯒꯥꯏꯔꯒ ꯆꯪꯂꯁꯤ ꯁꯦꯜ ꯃꯌꯥꯝꯁꯦ ꯁꯤꯖꯤꯟꯅꯗꯅ ꯀꯣꯛꯐꯥꯏ ꯀꯥꯔꯒ ꯃꯥꯡꯂꯅꯤ ꯃꯥꯅ ꯁꯦꯜ ꯃꯌꯥꯝ ꯍꯨꯟꯗꯣꯛꯂꯝꯂꯒ ꯆꯠꯈ꯭ꯔꯤꯕꯁꯦ ꯃꯁꯤ ꯂꯛꯈꯃꯤ ꯃꯤꯔꯥꯏꯕ ꯀꯧꯏ ꯃꯥꯒꯤꯁꯦ ꯑꯄꯪꯗ ꯑꯩꯈꯣꯏ ꯗꯣꯁ ꯂꯪꯁꯤꯜꯂꯕꯅꯤꯀꯣ ꯅꯤꯡꯊꯧ ꯃꯅꯥꯏꯁꯤꯡꯅ ꯑꯄꯪꯕꯨ ꯐꯨꯕ ꯆꯩꯕꯗ ꯑꯩꯈꯣꯏꯅ ꯀꯂꯛ ꯄꯦꯟꯅ ꯌꯦꯡꯗꯨꯅ ꯇꯥꯗꯨꯅ ꯂꯩꯔꯨꯕꯒꯤ ꯃꯍꯩꯅꯤ ꯉꯁꯤ ꯑꯩꯈꯣꯏꯒꯤ ꯅꯨꯄꯥꯗ ꯐꯪꯂꯤꯕꯁꯦ ꯃꯆꯤꯟ ꯃꯅꯥꯎ ꯃꯔꯤꯁꯤꯅ ꯑꯄꯪꯒꯤꯗꯃꯛ ꯐꯩꯒꯥꯛ ꯐꯩꯅ ꯂꯦꯞꯄꯤꯔꯝꯂꯕꯗꯤ ꯃꯈꯣꯏꯅ ꯀꯔꯤ ꯇꯧꯕ ꯉꯝꯒꯗꯒꯦ ꯂꯥꯟꯗꯕ ꯃꯥꯗꯤ ꯃꯊꯣꯡ ꯃꯔꯝ ꯈꯪꯍꯧꯗꯅ ꯁꯦꯜ ꯃꯌꯥꯝ ꯐꯪꯈ꯭ꯔꯦ ꯈ꯭ꯋꯥꯏꯗꯒꯤ ꯍꯦꯟꯅ ꯄꯪꯉꯤ ꯈꯟꯕ ꯃꯥꯅ ꯑꯁꯤꯡꯕ ꯇꯥꯈ꯭ꯔꯦ ꯍꯩꯃꯟ ꯁꯤꯡꯃꯟꯕ ꯑꯩꯈꯣꯏꯅ ꯃꯃꯩ ꯆꯞꯍꯧꯔꯦ ꯑꯗꯣ ꯃꯤꯌꯥꯝꯅ ꯑꯩꯈꯣꯏ ꯑꯄꯪꯕꯨ ꯄꯪꯉꯤ ꯍꯥꯏꯅꯔꯤꯕꯁꯦ ꯄꯪꯕ ꯅꯠꯇꯦ ꯃꯥꯗꯤ ꯃꯁꯥꯒꯤ ꯑꯣꯏꯖꯕ ꯈꯟꯗꯦ ꯃꯤꯉꯣꯟꯗꯒꯤ ꯐꯣꯏꯗꯨꯅ ꯂꯧꯕ ꯉꯝꯗꯦ ꯃꯉꯣꯟꯗ ꯂꯥꯟꯅ ꯍꯥꯏꯖꯤꯜꯂꯕꯁꯨ ꯆꯨꯝꯅ ꯍꯦꯛꯇ ꯂꯧꯏ ꯑꯗꯨꯅ ꯃꯌꯥꯝꯅ ꯃꯥꯕꯨ ꯄꯪꯉꯤ ꯍꯥꯏꯅꯔꯤꯕꯅꯤ ꯑꯃꯨꯛ ꯈꯜꯂꯨꯔꯕꯗꯤ ꯈ꯭ꯋꯥꯏꯗꯒꯤ ꯄꯪꯉꯤꯁꯦ ꯃꯕꯨꯛ ꯐꯠꯇꯕ ꯑꯩꯒꯤ ꯃꯤꯒꯤ ナꯏꯕ ꯑꯩꯅ ꯍꯦꯟꯅ ꯑꯣꯏꯖꯅ ꯆꯥꯍꯧꯕ ꯂꯧꯍꯧꯕ ꯃꯤꯅ ꯍꯦꯟꯖꯤꯜꯍꯟꯗꯕ ꯃꯁꯤꯅꯤ ꯑꯄꯪꯗꯤ ꯌꯥꯝꯃꯤ ꯌꯥꯝꯗꯦ ꯐꯖꯩ ꯐꯖꯗꯦ ꯃꯤꯅ ꯄꯤꯕꯗꯣ ꯍꯔꯥꯎꯅ ꯌꯥꯔꯦ ꯍꯦꯛꯇ ꯂꯧꯕꯅꯤ ꯑꯩꯒꯤ ꯋꯥꯈꯟꯗꯗꯤ ꯑꯄꯪꯁꯦ ꯄꯪꯗꯦ ꯃꯍꯥꯛ ꯑꯐꯕ ꯃꯤꯅꯤ ꯍꯥꯏꯕꯗ ꯏꯁꯣꯔꯅ ꯌꯥꯔꯕ ꯃꯤꯅꯤ ꯑꯗꯨꯅꯕꯨ ꯁꯦꯜ ꯃꯌꯥꯝ ꯐꯪꯂꯤꯕꯅꯤ ꯁꯣ ꯐꯀꯥꯏꯕ ꯐꯛꯂꯥꯡ ꯍꯣꯒꯥꯏꯕ ꯍꯥꯏꯕꯗꯣ ꯇꯧꯒꯨꯝꯁꯤ
Mahak laklaga ningthina haise. Mahak angawbadi nate. Seldo mana puramdrabadi imungda chena thanamgani. ꯈ꯭ꯋꯥꯏꯗꯒꯤ ꯃꯆꯦ ꯑꯍꯜꯅ ꯍꯥꯏꯕꯗꯨ ꯇꯥꯔꯒ ꯃꯅꯥꯎ ꯅꯨꯄꯤꯁꯤꯡ ꯑꯗꯨ ꯈꯔ ꯃꯈꯩꯗꯤ ꯋꯥꯈꯜ ꯇꯧꯅꯤ ꯇꯧꯕꯒꯤꯗꯤ ꯑꯄꯪꯒꯤ ꯁꯦꯜ ꯑꯗꯨꯕꯨ ꯂꯧꯅꯤꯡꯕꯅ ꯈꯣꯔꯣ ꯈꯣꯔꯣ ꯈꯣꯠꯂꯕꯖꯥꯠꯅꯤ ꯃꯆꯤꯟ ꯃꯅꯥꯎꯁꯤꯡꯅ ꯉꯥꯡꯅꯕ ꯑꯗꯨ ꯃꯥꯒꯤ ꯅꯨꯄꯥ ꯇꯥꯍꯟꯕ ꯅꯠꯇꯦ ꯈꯔ ꯇꯞꯅ ꯇꯧꯔꯁꯤ ꯂꯥꯛꯇ꯭ꯔꯒ ꯍꯥꯏꯗꯨꯅ ꯂꯩꯅꯈ꯭ꯔꯦ ꯃꯍꯧꯁꯥ ꯊꯕꯛ ꯁꯨꯃꯤꯟꯅꯔꯝꯕ ꯑꯄꯪꯒꯤ ꯁꯦꯜ ꯍꯥꯠꯈꯤꯕ ꯀꯥꯡꯕꯨ ꯑꯗꯨꯁꯨ ꯊꯕꯛ ꯃꯐꯝ ꯊꯤꯕꯗ ꯃꯀꯣꯛ ꯉꯥꯎꯔꯦ ꯅꯍꯥꯟ ꯃꯈꯩ ꯊꯕꯛ ꯁꯨꯕꯤꯌꯨ ꯍꯥꯏꯅ ꯀꯣꯏꯊꯤ ꯊꯤꯔꯛꯂꯝꯕ ꯑꯗꯨ ꯀꯅꯥꯁꯨ ꯂꯥꯛꯄꯤꯗ꯭ꯔꯦ ꯑꯗꯨꯗꯒꯤ ꯃꯈꯣꯏꯅ ꯀꯣꯏꯆꯠ ꯆꯠꯇꯨꯅ ꯊꯕꯛ ꯁꯨꯐꯝ ꯊꯤꯔꯦ ꯑꯇꯣꯞꯄ ꯃꯤꯁꯤꯡꯅ ꯂꯣꯏꯅ ꯁꯨꯗꯨꯅ ꯍꯦꯛꯇ ꯂꯩꯔꯝꯃꯤ ꯊꯕꯛ ꯁꯨꯐꯝꯗꯤ ꯄꯩꯗꯨꯅ ꯂꯩꯔꯤꯕꯅꯤ ꯃꯈꯣꯏꯅ ꯁꯨꯕ ꯐꯪꯍꯧꯗꯕꯒꯤ ꯋꯥꯅꯤ ꯃꯈꯣꯏꯅ ꯈꯟꯅꯩ ꯏꯇꯥꯎꯁꯥ ꯑꯩꯈꯣꯏꯁꯦ ꯑꯄꯪꯒꯤ ꯗꯣꯁ ꯄꯨꯔꯦ ꯑꯄꯪꯒꯤ ꯁꯦꯟꯊꯨꯡ ꯍꯥꯠꯇꯨꯅ ꯊꯕꯛ ꯁꯨꯐꯝ ꯑꯗꯨꯗ ꯃꯇꯣꯝꯇ ꯇꯨꯝꯂꯤꯉꯩꯗ ꯍꯨꯟꯇꯣꯛꯂꯝꯂꯒ ꯂꯥꯛꯈꯤꯕꯒꯤ ꯑꯩꯈꯣꯏ ꯏꯁꯣꯔꯅꯗꯤ ꯊꯧꯖꯥꯜꯂꯔꯣꯏ ꯋꯥꯅ ꯁꯨꯃꯤꯟꯅꯔꯒ ꯁꯦꯜ ꯐꯪꯃꯤꯟꯅꯒꯗꯕꯗ ꯃꯥꯕꯨ ꯄꯪꯉꯤ ꯍꯥꯏꯗꯨꯅ ꯌꯥꯅꯤ ꯃꯇꯥꯒꯨꯝ ꯇꯧꯍꯩꯗꯕ ꯊꯕꯛ ꯑꯗꯨꯕꯨ ꯑꯩꯈꯣꯏꯅ ꯇꯧꯔꯣ ꯃꯍꯥꯛꯀꯤ ꯐꯪꯐꯝ ꯊꯣꯛꯄ ꯑꯗꯨꯕꯨ ꯐꯪꯍꯜꯂꯒ ꯍꯔꯥꯎ ꯍꯔꯥꯎꯅ ꯍꯟꯃꯤꯟꯅꯔꯛꯂꯝꯂꯕꯗꯤ ꯐꯒꯗꯕ ꯃꯗꯨꯁꯨ ꯃꯥꯅꯤ ꯃꯥꯒꯤ ꯐꯪꯐꯝ ꯊꯣꯛꯄ ꯑꯗꯣ ꯄꯤꯔꯝꯒꯗꯕꯅꯤ ꯑꯩꯈꯣꯏꯒꯁꯨ ꯆꯠꯃꯤꯟꯅꯔꯦ ꯍꯣꯏ ꯑꯄꯪꯕꯅꯤ ꯈꯜꯂꯒ ꯃꯥꯒꯤ ꯁꯦꯜ ꯃꯌꯥꯝꯗꯒꯤ ꯇꯥꯊꯅ ꯄꯤꯔꯕꯁꯨ ꯃꯥꯗꯤ ꯑꯗꯨꯝ ꯂꯧꯈꯤꯅꯤ ꯑꯗꯨꯁꯨ ꯇꯧꯗ ꯈꯨꯠꯁꯨꯃꯟ ꯑꯃꯠꯇ ꯄꯤꯗꯅ ꯄꯨꯂꯞ ꯍꯥꯠꯇꯣꯛꯄꯤꯔꯦ ꯑꯩꯈꯣꯏꯅ ꯃꯗꯨꯗꯤ ꯂꯥꯏꯔꯤ ꯃꯤ 40-50 ꯆꯠꯄꯗ ꯀꯤꯅꯔꯕ ꯃꯐꯝ ꯑꯗꯨꯗ ꯃꯥꯕꯨ ꯃꯇꯣꯝꯇ ꯇꯨꯝꯂꯤꯉꯩꯗ ꯍꯨꯟꯊꯣꯛꯂꯝꯕ ꯍꯥꯏꯕꯁꯤ ꯇꯥꯎ ꯑꯣꯟꯊꯣꯛꯅ ꯂꯥꯟꯈ꯭ꯔꯦꯗ ꯃꯍꯥꯛꯀꯤ ꯗꯣꯁ ꯐꯪꯂꯕꯅꯤ ꯑꯩꯈꯣꯏꯅ ꯑꯁꯤꯡꯕ ꯁꯥꯗꯨꯅ ꯇꯧꯔꯤꯕ ꯊꯕꯛ ꯑꯗꯨꯕꯨ ꯑꯆꯨꯝꯕꯗꯤ ꯍꯥꯏꯒꯗ꯭ꯔꯥ ꯑꯁꯤꯡꯕꯅ ꯇꯧꯒꯗꯕ ꯊꯕꯛꯅꯤ ꯍꯥꯏꯒꯗ꯭ꯔꯥ ꯃꯗꯨꯕꯨ ꯂꯥꯟꯗꯕꯅꯤꯅ ꯃꯍꯥꯛꯇꯤ ꯁꯦꯜ ꯃꯌꯥꯝ ꯑꯃ ꯄꯨꯔꯒ ꯂꯥꯛꯂꯦꯗ ꯑꯄꯪ ꯁꯦꯜ ꯃꯌꯥꯝ ꯑꯃ ꯐꯪꯂꯦ ꯍꯥꯏꯔꯗꯨꯅ ꯃꯍꯥꯛꯀꯤ ꯊꯕꯛ ꯁꯨꯐꯝ ꯑꯗꯨꯗ ꯌꯥꯎꯅꯅꯕ ꯃꯌꯨꯝꯗ ꯆꯠꯇꯨꯅ ꯃꯍꯥꯛꯀꯤ ꯊꯕꯛ ꯁꯨꯕꯒꯤ ꯁꯦꯜ ꯊꯤꯜꯂꯨꯕꯗ ꯂꯧꯍꯧ ꯍꯥꯏꯕ ꯌꯥꯔꯛꯇ꯭ꯔꯤꯕ ꯑꯗꯨꯅꯤ ꯏꯐ ꯐꯖꯅ ꯑꯩ ꯂꯧꯔꯔꯣꯏ ꯍꯥꯏꯔꯗꯨꯅ ꯁꯤꯈꯪ ꯈꯪꯂꯛꯂꯤꯕ ꯑꯗꯨ ꯑꯩꯈꯣꯏꯁꯦ ꯏꯀꯥꯏꯐꯝ ꯊꯣꯛꯂꯕꯅꯤ ꯏꯇꯥꯎ ꯑꯩꯈꯣꯏꯅ ꯑꯄꯪꯕ ꯅꯤꯡꯁꯤꯡꯂꯗꯨꯅ ꯃꯌꯨꯝꯗ ꯆꯠꯇꯨꯅ ꯊꯤꯔꯤꯕ ꯑꯗꯨꯁꯨ ꯀꯜꯂꯛꯄꯒꯤꯅꯤ ꯑꯄꯪꯅ ꯐꯪꯂꯤꯕ ꯁꯦꯜꯐꯝ ꯑꯗꯣ ꯑꯩꯈꯣꯏꯁꯨ ꯐꯪꯅꯤꯡꯂꯨꯕꯒꯤꯅꯤ ꯁꯦꯜ ꯐꯪꯅꯤꯡꯗꯕ ꯌꯥꯝꯅ ꯇꯥꯅꯤꯡꯗꯕ ꯀꯅꯥꯁꯨ ꯌꯥꯎꯗꯦ ꯃꯔꯝ ꯆꯥꯗꯅ ꯍꯦꯟꯖꯤꯟꯅ ꯄꯥꯝꯁꯤꯜꯂꯨꯕꯒꯤ ꯑꯩꯈꯣꯏꯅ ꯐꯪꯂꯤꯕ ꯐꯜꯅꯤ ꯃꯇꯝ ꯑꯃꯗ ꯑꯩꯈꯣꯏꯒꯤ ꯊꯕꯛ ꯋꯥꯠꯇꯅ ꯂꯩꯔꯝꯃꯤ ꯉꯁꯤꯗꯤ ꯊꯕꯛ ꯃꯆꯥ ꯑꯃ ꯐꯥꯎꯕ ꯁꯨꯅꯕ ꯊꯤꯕꯗ ꯐꯪꯗ꯭ꯔꯦ ꯑꯇꯣꯞꯄ ꯃꯤꯁꯤꯡꯅ ꯅꯣꯡꯃ ꯀꯥꯡꯗꯅ ꯊꯕꯛ ꯁꯨꯕ ꯆꯠꯅꯔꯤ ꯑꯩꯈꯣꯏ ꯄꯨꯟꯅ ꯀꯥꯡꯕꯨ ꯑꯃ ꯁꯦꯝꯂꯒ ꯁꯦꯜ ꯇꯥꯟꯕꯁꯨ ꯌꯥꯔꯔꯣꯏ ꯏꯁꯥꯅ ꯃꯥꯒꯤ ꯁꯨꯐꯝꯗ ꯅꯞꯂꯒ ꯌꯥꯎꯔꯨꯕ ꯅꯠꯇ꯭ꯔꯕꯗꯤ ꯊꯕꯛ ꯁꯨꯐꯝ ꯐꯪꯒꯗꯕ ꯃꯥꯟꯗ꯭ꯔꯦꯗ ꯃꯔꯨꯞ ꯑꯩꯈꯣꯏ ꯏꯁꯥꯅꯁꯨ ꯈꯜꯂꯒ ꯌꯦꯡꯁꯤ ꯑꯄꯪꯒꯤ ꯁꯦꯜ ꯍꯥꯠꯂꯒ ꯂꯥꯛꯄꯗꯒꯤ ꯑꯩꯈꯣꯏꯕꯨ ꯊꯕꯛ ꯅꯦꯛꯄ ꯀꯅꯥ ꯂꯥꯛꯂꯤꯕꯒꯦ ꯑꯄꯪ ꯃꯍꯥꯛꯅ ꯄꯪꯕꯒꯤꯔ ꯅꯠꯇ꯭ꯔꯒꯅ ꯄꯨꯛꯆꯦꯜ ꯆꯥꯎꯊꯣꯛꯄꯒꯤꯔ ꯁꯦꯜꯐꯝꯁꯤꯡ ꯑꯗꯨ ꯂꯧ ꯌꯥꯗ꯭ꯔꯤꯕ ꯑꯗꯨꯅꯤ ꯑꯗꯨꯒ ꯃꯍꯥꯛꯀꯤ ꯁꯦꯜ ꯄꯤꯔꯝꯗꯅ ꯆꯠꯈꯤ ꯍꯥꯏꯕꯁꯨ ꯋꯥꯍꯩ ꯑꯃꯠꯇ ꯐꯥꯎ ꯍꯥꯏꯔꯛꯇꯦ ꯃꯍꯥꯛ ꯑꯁꯦ ꯑꯄꯪꯕ ꯃꯤ ꯅꯠꯇꯦ ꯑꯄꯪ ꯍꯥꯏꯕ ꯃꯤ ꯑꯁꯦ ꯑꯉꯛꯄ ꯍꯥꯏꯕ ꯃꯤ ꯑꯗꯨꯅꯤ ꯏꯇꯥꯎ ꯁꯤꯒꯤ ꯃꯇꯨꯡꯗꯒꯤꯗꯤ ꯃꯤꯒꯤ ꯃꯔꯟ ꯍꯥꯠꯄ ꯑꯍꯦꯟꯕ ꯄꯥꯝꯕ ꯃꯤꯅꯝ ꯁꯣꯔꯤꯕ ꯇꯧꯔꯒꯨꯝꯁꯤ ꯍꯨꯔꯥꯜꯂꯒ ꯏꯅꯥꯛ ꯈꯨꯟꯕ ꯀꯨꯏꯗꯦ ꯍꯥꯏꯅꯕ ꯂꯩ ꯄꯪꯅ ꯄꯥꯜꯂꯤ ꯇꯥꯏꯕꯪ ꯄꯥꯟ ꯍꯥꯏꯕꯗꯣ ꯑꯆꯨꯝꯕ ꯇꯧꯕꯕꯨ ꯑꯣꯏꯔꯝꯂꯦ ꯁꯤꯡꯕ ꯇꯥꯟꯅꯕꯗꯒꯤ ꯁꯤꯡꯅꯕ ꯂꯥꯛꯂꯤꯕꯅꯤ ꯆꯨꯝꯅ ꯆꯠꯄꯕꯨ ꯄꯪꯅ ꯄꯥꯟꯕ ꯀꯧꯔꯝꯂꯦ ꯑꯁꯨꯝꯅ ꯃꯈꯣꯏꯁꯤꯡ ꯑꯗꯣ ꯇꯣꯈꯥꯏꯅ ꯑꯇꯣꯞꯄ ꯊꯕꯛ ꯁꯨꯕꯒꯤ ꯀꯥꯡꯂꯨꯞꯇ ꯑꯃꯃꯝ ꯅꯞꯇꯨꯅ ꯊꯕꯛ ꯁꯨꯕ ꯍꯧꯈ꯭ꯔꯦ ꯎꯃꯪꯗ ꯑꯄꯪ ꯑꯗꯣ ꯀꯔꯤꯁꯨ ꯑꯋꯥ ꯌꯥꯎꯗꯅ ꯅꯨꯡꯉꯥꯏꯅ ꯆꯥꯕ ꯊꯛꯄ ꯃꯔꯥꯡ ꯀꯥꯏꯅ ꯂꯩꯔꯦ ꯏꯊꯥ ꯊꯥꯖꯗꯅ ꯅꯣꯡꯃꯒꯤ ꯑꯍꯤꯡ ꯑꯃꯗ ꯑꯄꯪꯒꯤ ꯃꯪꯂꯥꯟꯗ ꯃꯍꯥꯛꯀꯤ ꯁꯦꯜ ꯃꯌꯥꯝ ꯑꯗꯣ ꯂꯧꯒꯅꯤ ꯍꯥꯏꯗꯨꯅ ꯃꯁꯛ ꯈꯪꯗꯕ ꯍꯨꯔꯥꯟꯕ ꯀꯥꯡꯕꯨ ꯑꯃꯅ ꯏꯃꯨꯡ ꯑꯗꯨꯕꯨ ꯁꯦꯠꯄ ꯐꯥꯛꯄ ꯇꯧꯗꯨꯅ ꯀꯣꯏꯊꯤ ꯊꯤꯔꯝꯃꯤ
apang aduna tumduna leiba tanjani mayam huptuna thirebado magi senduni haiba khanglammi adu magi seldi yumgi makhada thamba nate wanglaba sandang khada yalaga thambani madusu hek yengkhatpada uba nate makhoi mayamna koithi thiramnaga phangdana chatki apang adu makeup khangthok thoraklami oh mang oira male aigi selasi mihauba yamna leire ai nongmagi ahingda chatlaga tuminna lauthoklaga umang asida isaga sagonaduna thamlage khankre apang laklami haiba kanasu khangokde sa kai kinabana kanasu mapan thoktuna sanade apang haujik mayumda handrabaso yare khanjarami machin manawnasu thoksa wasabidre ningthau manai mayamnasu mabu koithi thire umang asina hena phare kananasu ayat piredre adubu apangna khajiktang nungnangba madi leire umang mai su na ba honaramba do mahaku mingsel pidabagi ningthauna makhal makhalgi upai sijinarakpa yai haibasi apang singnari maduda sunatana sa singna tanja phangdana mabu setuna sakidra haibasisu mapukningda amuk khalai maramde apangna khale umang asida sang macha makhak leirami sang manungda mingsel apakpa ma chaisu ma phaijup arangba ma leirami masi mapudubu sulak laktriba do soidana sa kaina saramasu yai haina madu natrabade nongmade nupa natraga nupi do magi mapot lawba lakpa yai ngasi phawba lakte khanjarami aduga mahaksu sa kaidagi lapna nungaina karisu toroi haina leithokpa yade khanjarami masini apangi chumding chumna khanba wakal aduga amana kananasu apang yumda leite umangda lei haiba khangnade apang yumda leite haibasi machin manau mari du mangaire khangliba haibu miyamna apangbu suku udaba dusu apangdi ahingda sel tanphamda lei hai ayuk nungthindana solon sinduna tumduna leithoi masini apangna yumda sugan halakte haibasi ningthau manaising kharadi khangi madusu sugan halaktribra marakta halaklibra haina chapchana haiba ngamnade maramdi apang umangda leriba se sa mayam umangdagi thoraktuna yumlakta changlaktuna mahausagum nganu yen san chakhigani madunatre madunade apang yumda lei umangda changde masini makhoina khanare machin manau marigi nupi singado pattatna hingle bikhya chabagi phibam yaure nahan makai mot manaramdaba adu leimandabadagi apangi yumso thugairasi natraga phaklang hogairasi haina yanare chanaba phanglaktrabadi huralai hainabale maduso mamin ukraba selya madu soidna makhoi oiba yarani haiba wakhal lagini apang halaktribasi hinglibra sikrabra haiba khangde amuk halaktrabadi apang na thanama sel mayamadu loina sijinaba yadana mangadoribani masida aikhoigi dos puningai leite masini nupi mari aduna khanaribase ahingama nupi mari aduna apangi maning thangwa phaklangda makhol thokhandana thangolna mi changba channaba hogaire makhoi mari mak changdana nason pikna sel chabunadabu phakpa thiba tawre phanayamna thire thifam khangdre phamung phamang upu kachin koya sitnana pochai hondoktuna phamung hugatna thiba yaba thire kadaida thamlibano unthongna chena lotkheda asuk wana honaraga sel su phangdaba nupi singado isau langnare imung pumba ukchai chaikre phaklang su hotal makhoi mari do humang na masa pumba puklup lupa makhai thorakle phanglaktraba kandadi makhoi mari do asumna khalle is
ꯆꯠꯂꯕꯅꯤꯅ ꯁꯦꯜ ꯃꯌꯥꯝꯗꯣ ꯅꯥꯃꯩꯗ ꯌꯦꯠꯂꯒ ꯆꯠꯂꯝꯒꯅꯤꯕ ꯁꯦꯜꯗꯣ ꯁꯤꯖꯤꯟꯅꯕ ꯍꯦꯛ ꯂꯣꯏꯕꯒ ꯃꯥꯁꯨ ꯃꯔꯥꯏ ꯁꯤꯖꯔꯅꯤ ꯅꯠꯇꯦ ꯃꯁꯤꯕꯨ ꯑꯄꯪ ꯀꯥꯏꯅ ꯍꯥꯏꯖꯤꯜꯂꯒ ꯑꯄꯪ ꯍꯥꯏꯅ ꯀꯧꯔꯤ ꯑꯩꯈꯣꯏꯁꯨ ꯄꯪꯗ ꯄꯪꯂꯝꯒꯗꯕꯣꯏ ꯈꯜꯂꯨꯔꯦ ꯃꯁꯛ ꯍꯥꯏꯔ ꯃꯆꯤꯟ ꯃꯅꯥꯎꯁꯤꯡꯁꯤꯗꯒꯤ ꯐꯖꯕ ꯏꯍꯦꯟ ꯍꯦꯜꯂꯤ ꯑꯄꯪꯗꯕꯨ ꯑꯣꯏꯅ ꯂꯩꯖꯔꯝꯕꯅ ꯍꯦꯟꯅ ꯐꯕꯖꯥꯠꯅꯤ ꯑꯁꯤꯡꯕ ꯃꯆꯤꯟ ꯃꯅꯥꯎꯁꯤꯡꯅ ꯑꯄꯪꯗꯒꯤ ꯀꯔꯤ ꯍꯦꯟꯕ ꯉꯝꯗꯧꯔꯤ ꯑꯄꯪꯗ ꯂꯩꯒꯗꯕ ꯅꯨꯄꯤꯗꯣ ꯃꯔꯥꯏꯕꯛ ꯊꯝꯕꯥꯜ ꯁꯥꯠꯂꯅꯤꯗꯣ ꯑꯁꯨꯝꯅ ꯑꯃꯨꯛꯁꯨ ꯀꯂꯛ ꯀꯟꯖꯥꯎꯅꯤ ꯑꯄꯪꯒꯤ ꯃꯆꯤꯟ ꯃꯅꯥꯎꯁꯤꯡ ꯑꯗꯨ ꯃꯈꯣꯡ ꯇꯦꯛꯄ ꯃꯈꯨꯠ ꯇꯦꯛꯄ ꯌꯥꯎ ꯉꯝꯗꯅ ꯊꯕꯛ ꯁꯨꯕ ꯆꯠꯄ ꯍꯧꯔꯦ ꯑꯗꯨꯕꯨ ꯄꯨꯡꯐ ꯐꯗ꯭ꯔꯤꯕꯅꯤꯅ ꯊꯕꯛ ꯃꯉꯝ ꯄꯥꯡꯕ ꯀꯌꯥꯗꯤ ꯉꯝꯗ꯭ꯔꯤ ꯑꯗꯨꯅ ꯁꯦꯜ ꯐꯪꯕꯁꯨ ꯈꯔꯗꯒꯤ ꯍꯦꯟꯅ ꯐꯪꯕ ꯉꯝꯗ꯭ꯔꯤ ꯑꯩꯈꯣꯏ ꯑꯄꯪꯅ ꯁꯨꯕ ꯊꯕꯛ ꯃꯐꯝꯗꯣ ꯀꯗꯥꯏꯗꯅꯣꯗꯣ ꯅꯆꯤꯟ ꯅꯅꯥꯎꯁꯨ ꯅꯣꯡꯃꯇꯁꯨ ꯍꯪꯈꯣꯠ ꯇꯧꯕ ꯌꯥꯏ ꯃꯥꯗꯤ ꯁꯦꯜꯒꯤ ꯀꯣꯝꯗ ꯄꯨꯊꯈ꯭ꯔꯦ ꯅꯆꯤꯟ ꯅꯅꯥꯎꯅꯤ ꯅꯈꯣꯏꯁꯨ ꯁꯨꯃꯤꯟꯅꯁꯤ ꯍꯥꯏꯕꯗ ꯑꯗꯨꯝ ꯌꯥꯔꯛꯀꯅꯤ ꯑꯩꯈꯣꯏꯅ ꯂꯩꯀꯥꯏꯗ ꯍꯪꯕ ꯌꯥꯕ ꯍꯪꯂꯦ ꯀꯅꯥꯁꯨ ꯃꯐꯝ ꯈꯪꯉꯤ ꯈꯨꯃꯛꯇ꯭ꯔꯦ ꯃꯥꯕꯨ ꯊꯤꯅꯕ ꯍꯣꯠꯅꯕꯗ ꯅꯤꯡꯊꯧ ꯃꯅꯥꯏꯁꯤꯡ ꯐꯥꯎꯕ ꯇꯟꯗꯅ ꯇꯣꯛꯅꯈ꯭ꯔꯕꯅꯤ ꯑꯄꯪ ꯊꯤꯔꯤꯉꯩꯗ ꯊꯕꯛ ꯑꯃꯨꯛ ꯁꯨꯍꯧꯗ꯭ꯔꯕꯗꯤ ꯆꯥꯕ ꯊꯛꯄ ꯐꯪꯂꯣꯏꯗꯧꯔꯤꯕꯅꯤ ꯃꯇꯝ ꯈꯔ ꯊꯕꯛ ꯁꯨꯕ ꯉꯝꯗꯗꯅ ꯆꯥꯅꯤꯡꯉꯥꯏ ꯂꯩꯇꯗꯅ ꯉꯥꯎꯔꯤꯗꯨꯅꯤ ꯃꯥꯒꯤ ꯏꯃꯨꯡꯁꯤꯁꯨ ꯊꯣꯡ ꯂꯣꯟꯗꯨꯅ ꯂꯩꯔꯛꯂꯤꯕꯁꯤ ꯐꯅꯗꯤ ꯀꯨꯏꯔꯦꯁꯦ ꯍꯜꯂꯛꯀꯗꯧꯔꯤꯕ꯭ꯔꯥ ꯈꯪꯕꯁꯨ ꯉꯝꯗꯦ ꯑꯩꯈꯣꯏꯅ ꯄꯪꯉꯤ ꯍꯥꯏꯔꯒ ꯃꯥꯅ ꯏꯍꯦꯟ ꯍꯦꯟꯅ ꯅꯨꯡꯉꯥꯏꯈ꯭ꯔꯦ ꯁꯣꯝꯗꯅ ꯑꯄꯪꯅ ꯁꯥ ꯃꯌꯥꯝ ꯑꯗꯨꯕꯨ ꯑꯃꯨꯛꯇꯪ ꯇꯝꯄꯥꯛꯇ ꯍꯣꯏꯗꯣꯛꯇꯕ ꯌꯥꯗꯦ ꯃꯗꯨ ꯅꯠꯇ꯭ꯔꯕꯗꯤ ꯃꯉꯣꯟꯗ ꯉꯥꯏꯍꯥꯛ ꯂꯩꯇꯅ ꯈꯟꯅꯕ ꯍꯧꯗꯧꯔꯤ ꯍꯥꯏꯗꯨꯅ ꯁꯥ ꯃꯌꯥꯝ ꯑꯗꯨꯕꯨ ꯆꯠꯈꯤꯅꯕ ꯃꯤꯡꯁꯦꯜ ꯑꯗꯨꯕꯨ ꯄꯥꯏꯔꯒ ꯁꯥꯁꯤꯡ ꯑꯗꯨꯗ ꯑꯣꯟꯁꯤꯟꯗꯨꯅ ꯃꯈꯣꯏꯒꯤ ꯃꯃꯤ ꯑꯗꯨꯕꯨ ꯇꯥꯍꯜꯂꯝꯃꯤ ꯁꯥ ꯃꯌꯥꯝꯅ ꯃꯁꯥꯒꯤ ꯃꯃꯤ ꯑꯗꯨ ꯃꯤꯡꯁꯦꯜꯗ ꯇꯥꯕ ꯑꯗꯨꯕꯨ ꯎꯕꯗ ꯃꯈꯣꯏꯒꯤ ꯖꯥꯠ ꯃꯈꯩ ꯅꯨꯄꯥꯁꯤꯅ ꯐꯥꯔꯒ ꯄꯨꯔꯤ ꯃꯈꯣꯏ ꯊꯋꯥꯏ ꯍꯤꯡꯅꯅꯕ ꯆꯦꯜꯍꯧꯔꯁꯤ ꯍꯥꯏꯗꯨꯅ ꯁꯥ ꯃꯌꯥꯝ ꯑꯗꯨ ꯎꯃꯪꯗꯒꯤ ꯆꯦꯟꯊꯣꯛꯅꯈ꯭ꯔꯦ ꯁꯥ ꯃꯌꯥꯝ ꯑꯗꯨꯅ ꯌꯨꯝꯂꯛ ꯈꯨꯂꯛ ꯂꯩꯔꯛ ꯏꯪꯈꯣꯜꯗ ꯄꯨꯛꯆꯥꯏ ꯆꯥꯏꯗꯨꯅ ꯑꯉꯛꯄ ꯑꯣꯏꯔꯦ ꯁꯥ ꯃꯌꯥꯝꯅ ꯑꯐꯪꯕ ꯆꯥꯅꯕ ꯊꯤꯔꯛꯂꯤ ꯉꯥꯅꯨ ꯌꯦꯟ ꯍꯨꯏ ꯍꯧꯗꯣꯡ ꯀꯌꯥ ꯑꯃ ꯆꯥꯕ ꯍꯧꯔꯛꯇꯨꯅ ꯂꯩꯕꯥꯛ ꯄꯨꯝꯕ ꯃꯥꯒꯤ ꯃꯊꯧ ꯇꯧꯐꯝ ꯈꯪꯅꯗ꯭ꯔꯦ ꯄꯨꯝꯅꯃꯛ ꯑꯁꯤ ꯅꯤꯡꯊꯧꯒꯤ ꯃꯅꯥꯀꯣꯡ ꯌꯧꯔꯦ ꯄꯥꯎ ꯑꯗꯨ ꯇꯥꯕꯗ ꯅꯤꯡꯊꯧ ꯑꯃꯨꯛꯁꯨ ꯃꯊꯥ ꯁꯥꯔꯦ ꯑꯄꯪꯒꯤ ꯃꯤꯡꯁꯦꯜ ꯑꯗꯨ ꯑꯃꯨꯛꯀꯁꯨ ꯅꯤꯡꯁꯤꯡꯍꯜꯂꯛꯂꯦ ꯍꯟꯗꯛꯇꯤ ꯅꯤꯡꯊꯧ ꯃꯁꯥꯃꯛ ꯆꯠꯂꯒ ꯑꯄꯪꯒ ꯎꯅꯔꯒ ꯃꯤꯡꯁꯦꯜ ꯑꯗꯨꯕꯨ ꯄꯤꯌꯨ ꯍꯥꯏꯔꯨꯔꯒꯦ ꯃꯍꯥꯛꯅ ꯑꯄꯥꯝꯕ ꯄꯨꯝꯕ ꯄꯤꯔꯒꯦ ꯃꯤꯡꯁꯦꯜꯗꯨꯗꯪ ꯀꯣꯅꯨꯡꯗ ꯊꯝꯂꯒꯦ ꯃꯁꯤ ꯅꯠꯇ꯭ꯔꯕꯗꯤ ꯂꯩꯕꯥꯛ ꯄ꯭ꯔꯖꯥ ꯃꯌꯥꯝ ꯋꯥꯅꯔꯒꯅꯤ ꯃꯗꯨꯗꯁꯨ ꯅꯠꯇꯅ ꯅꯤꯡꯊꯧꯅ ꯃꯍꯥꯛꯀꯤ ꯀꯣꯅꯨꯡ ꯃꯅꯨꯡꯒꯤ ꯑꯋꯥꯕꯁꯨ ꯅꯪꯂꯛꯀꯅꯤ ꯈꯟꯗꯅ ꯃꯅꯥꯏ ꯀꯌꯥꯒ ꯂꯣꯏꯅꯅ ꯈꯨꯠꯁꯨ ꯈꯨꯠꯂꯥꯏ ꯃꯇꯤꯛ ꯆꯥꯅ ꯄꯥꯏꯍꯟꯗꯨꯅ ꯑꯄꯪ ꯂꯩꯕ ꯎꯃꯪ ꯑꯗꯨꯗ ꯂꯥꯛꯄ ꯍꯧꯔꯛꯂꯦ ꯂꯝꯕꯤꯗ ꯎꯍꯧꯕ ꯃꯤꯁꯤꯡꯅ ꯍꯥꯏꯅꯩ ꯅꯤꯡꯊꯧ ꯃꯁꯥꯃꯛꯅ ꯈꯣꯡꯃꯤ ꯂꯥꯟꯃꯤ ꯄꯨꯗꯨꯅ ꯑꯄꯪ ꯐꯥꯕ ꯆꯠꯈ꯭ꯔꯦ ꯄꯨꯝꯅꯃꯛ ꯑꯁꯤ ꯃꯆꯤꯟ ꯃꯅꯥꯎ ꯃꯔꯤꯁꯨ ꯇꯥꯔꯦ ꯃꯆꯤꯟ ꯃꯅꯥꯎꯁꯤꯡꯅ ꯅꯤꯡꯊꯧꯒꯤ ꯆꯩꯔꯥꯛ ꯐꯪꯂꯅꯤꯗꯣ ꯑꯄꯪ ꯃꯥꯕꯨ ꯂꯩꯕꯥꯛꯀꯤ ꯅꯤꯡꯊꯧꯗ ꯁꯤꯡꯅꯕ ꯌꯥꯗꯦ ꯈꯪꯗꯕ꯭ꯔꯥ ꯂꯩꯕꯥꯛꯀꯤ ꯅꯤꯡꯊꯧꯁꯤꯡꯗꯤ ꯇꯧꯒꯦꯇ ꯉꯝꯕꯅꯤ ꯅꯤꯡꯊꯧ ꯑꯃꯅ ꯈꯟꯈ꯭ꯔꯕꯗꯤ ꯑꯄꯪ ꯅꯍꯥꯛꯀꯨꯝꯕꯅ ꯀꯔꯤ ꯇꯧꯒꯅꯤ ꯃꯁꯤꯅꯤ ꯃꯆꯤꯟ ꯃꯅꯥꯎꯁꯤꯡꯅ ꯑꯄꯪꯒꯤꯗꯃꯛꯇ ꯋꯥꯕꯤꯔꯤꯕ ꯅꯤꯡꯊꯧ ꯑꯗꯨ ꯑꯁꯨꯝ ꯂꯥꯛꯄꯅ ꯃꯔꯛꯇ ꯁꯥ ꯀꯌꯥ ꯊꯦꯡꯅꯩ ꯁꯥꯁꯤꯡꯁꯨ ꯃꯤꯌꯥꯝ ꯑꯗꯨꯕꯨ ꯎꯕꯗ ꯀꯤꯗꯨꯅ ꯊꯩꯗꯨꯅ ꯊꯥꯡ ꯇꯦꯅ ꯁꯣꯛꯇꯅꯕ ꯍꯣꯠꯅꯔꯤ ꯎꯃꯪ ꯌꯧꯔꯦ ꯅꯤꯡꯊꯧꯒ ꯃꯅꯥꯏ ꯃꯌꯥꯝ ꯑꯗꯨꯒ ꯑꯄꯪ ꯀꯗꯥꯏꯗ ꯂꯩꯒꯦ ꯀꯣꯏꯊꯤ ꯊꯤꯔꯛꯄ ꯍꯧꯔꯦ ꯑꯄꯪ ꯂꯩꯕ ꯎꯗꯦ ꯑꯄꯪꯗꯤ ꯃꯇꯝ ꯑꯗꯨꯗ ꯁꯪ ꯃꯆꯥꯗꯨꯗ ꯅꯨꯡꯉꯥꯏꯅ ꯇꯨꯝꯗꯨꯅ ꯂꯩꯔꯦ ꯃꯤꯌꯥꯝ ꯂꯥꯛꯄꯒꯤ ꯃꯈꯣꯟ ꯇꯥꯕꯗ ꯑꯄꯪ ꯃꯤꯀꯞ ꯈꯪꯊꯣꯛ ꯊꯣꯛꯂꯛꯏ ꯐꯨꯛ ꯍꯧꯒꯠꯇꯨꯅ ꯁꯪ ꯑꯗꯨꯗꯒꯤ ꯃꯄꯥꯟꯗ ꯊꯣꯔꯛꯇꯨꯅ ꯌꯦꯡꯉꯤ ꯅꯍꯥꯟꯃꯨꯛ ꯂꯥꯛꯂꯝꯕ ꯂꯩꯕꯥꯛꯀꯤ ꯅꯤꯡꯊꯧꯅꯤ ꯍꯥꯏꯕ ꯅꯨꯄꯥ ꯑꯗꯨ ꯃꯍꯥꯛ ꯑꯣꯏꯔꯕ ꯃꯥꯜꯂꯦꯅꯦ ꯀꯔꯤꯅꯣ ꯃꯤꯌꯥꯝꯁꯤꯡ ꯑꯁꯤꯗꯤ ꯃꯈꯨꯠꯇ ꯈꯨꯠꯂꯥꯏ ꯄꯥꯏꯗꯕ ꯑꯃꯠꯇꯁꯨ
ꯌꯥꯎꯗ꯭ꯔꯦꯅꯦ ꯃꯈꯣꯏꯗꯤ ꯍꯥꯏ ꯑꯩꯅ ꯌꯨꯝꯗ ꯂꯩꯔꯤꯉꯩꯗ ꯃꯤ 2-3 ꯂꯥꯛꯇꯨꯅ ꯑꯩꯕꯨ ꯐꯥꯅꯅꯕ ꯍꯣꯠꯅꯕꯗ ꯑꯩꯁꯨ ꯆꯩꯈ꯭ꯔꯦ ꯆꯥꯈ꯭ꯔꯦ ꯃꯈꯣꯏꯁꯨ ꯁꯣꯛꯄ ꯄꯟꯕ ꯇꯧꯔꯒ ꯆꯠꯈꯤꯕꯅꯤ ꯑꯩꯉꯣꯟꯗ ꯑꯁꯨꯛ ꯌꯥꯝꯅ ꯇꯝꯊꯤꯔꯤꯕ ꯑꯁꯤꯕꯨ ꯀꯔꯤꯒꯤꯅꯣ ꯑꯩꯒꯤ ꯃꯤꯡꯁꯦꯜ ꯑꯁꯤꯅ ꯃꯔꯝ ꯑꯣꯏꯔꯒ ꯑꯩ ꯊꯋꯥꯏ ꯃꯥꯡꯕ ꯁꯣꯏꯗꯦ ꯃꯁꯦ ꯄꯤꯊꯣꯛꯅꯕ ꯇꯧꯔꯒꯦ ꯑꯩ ꯅꯤꯡꯊꯧ ꯃꯅꯥꯏꯁꯤꯡꯅ ꯅꯤꯡꯊꯧ ꯑꯗꯨꯕꯨ ꯄꯨꯡꯌꯣꯝ ꯌꯣꯝꯁꯤꯜꯂꯤ ꯃꯍꯩ ꯁꯥ ꯀꯩ ꯂꯥꯛꯄ꯭ꯔꯥ ꯃꯁꯤꯗꯅꯤ ꯌꯦꯡꯅꯔꯤꯕ ꯑꯄꯪꯅ ꯌꯦꯡꯕꯗ ꯈꯪꯉꯤ ꯑꯩ ꯈꯪꯉꯦ ꯃꯈꯣꯏꯒꯤꯁꯦ ꯁꯥ ꯀꯤꯕꯗꯒꯤ ꯈꯨꯠꯂꯥꯏ ꯃꯇꯤꯛ ꯆꯥꯅ ꯂꯣꯏꯅ ꯄꯥꯏꯔꯛꯄ ꯁꯣꯏꯗꯅ ꯑꯣꯏꯔꯝꯒꯅꯤ ꯅꯤꯡꯊꯧ ꯍꯥꯏꯕꯗꯣ ꯑꯣꯏꯕ ꯇꯥꯔꯦ ꯑꯩꯉꯣꯟꯗ ꯁꯦꯜ ꯆꯕꯨꯟ ꯑꯣꯏꯅ ꯄꯤꯔꯝꯕ ꯑꯗꯨꯅꯤ ꯑꯩ ꯅꯤꯡꯁꯤꯡꯂꯦ ꯈꯪꯉꯦ ꯑꯄꯪꯗꯤ ꯆꯪꯁꯨ ꯆꯪꯁꯤꯟꯗꯦ ꯑꯗꯨꯝ ꯂꯦꯞꯇꯨꯅ ꯂꯩ ꯅꯤꯡꯊꯧꯅ ꯃꯥꯡ ꯊꯥꯗꯨꯅ ꯑꯄꯪꯒꯤ ꯅꯥꯛꯇ ꯇꯞꯅ ꯇꯞꯅ ꯈꯣꯡ ꯊꯥꯡꯖꯤꯜꯂꯛꯏ ꯑꯄꯪ ꯉꯁꯤꯗꯤ ꯅꯤꯡꯊꯧ ꯑꯩꯅ ꯍꯥꯏꯕꯁꯦ ꯄꯨꯛꯅꯤꯡ ꯆꯪꯅ ꯇꯥꯔꯣ ꯅꯪꯒ ꯑꯩꯒ ꯁꯥꯎꯅꯕ ꯂꯩꯇꯦ ꯑꯩꯅ ꯅꯪꯕꯨ ꯑꯩꯒꯤ ꯈ꯭ꯋꯥꯏꯗꯒꯤ ꯊꯥꯖꯕ ꯅꯛꯁꯤꯟꯅꯕ ꯃꯤ ꯑꯃ ꯍꯥꯏꯕꯗꯣ ꯑꯣꯏꯍꯟꯅꯤꯡ ꯑꯗꯨꯗꯤ ꯅꯍꯥꯛꯀꯤ ꯃꯤ ꯃꯌꯥꯝ ꯑꯁꯦ ꯈꯔ ꯂꯥꯞꯅ ꯆꯠꯊꯣꯛꯍꯜꯂꯣ ꯃꯈꯣꯏꯗꯤ ꯇꯥꯕ ꯌꯥꯗꯦ ꯑꯩꯒ ꯅꯤꯡꯊꯧꯒ ꯋꯥꯔꯤ ꯁꯥꯟꯅꯁꯤ ꯅꯤꯡꯊꯧꯅ ꯃꯅꯥꯏ ꯃꯌꯥꯝ ꯑꯗꯨꯕꯨ ꯈꯔ ꯂꯥꯞꯅ ꯃꯤꯀꯨꯞ ꯅꯥꯍꯨꯝꯁꯤꯡꯅ ꯂꯩꯅꯕ ꯍꯥꯏꯔꯛꯏ ꯃꯅꯥꯏ ꯃꯌꯥꯝ ꯄꯨꯡꯀꯣꯏ ꯀꯣꯏꯅ ꯍꯟꯗꯣꯛꯈ꯭ꯔꯦ ꯅꯤꯡꯊꯧ ꯑꯗꯨ ꯑꯄꯪꯒꯤ ꯁꯪ ꯃꯅꯨꯡꯗ ꯆꯪꯂꯒ ꯐꯝꯊꯔꯝꯃꯤ ꯍꯧꯖꯤꯛ ꯎꯃꯪꯒꯤ ꯁꯥ ꯃꯈꯩ ꯃꯊꯤ ꯐꯣꯡꯂꯦ ꯈꯨꯟ ꯈꯨꯗꯤꯡ ꯁꯥ ꯂꯩꯇꯕ ꯑꯃꯠꯇ ꯌꯥꯎꯗ꯭ꯔꯦ ꯃꯤ ꯑꯃꯠꯇ ꯃꯄꯥꯟ ꯊꯣꯛꯄ ꯉꯝꯅꯗ꯭ꯔꯦꯅꯦ ꯍꯥꯟꯅꯁꯨ ꯊꯋꯥꯏ ꯃꯥꯡꯕ ꯌꯥꯎꯈ꯭ꯔꯕꯅꯤ ꯁꯥ ꯁꯟ ꯃꯈꯩ ꯇꯛꯅ ꯁꯥꯁꯤꯡꯅ ꯆꯥꯊꯣꯛꯈ꯭ꯔꯦ ꯃꯗꯨꯗꯤ ꯁꯥꯁꯤꯡꯅ ꯇꯧꯖꯕꯅꯤ ꯑꯩꯅꯗꯤ ꯅꯠꯇꯦ ꯅꯪꯅ ꯇꯧꯕꯗꯤ ꯅꯠꯇꯦ ꯑꯗꯨꯕꯨ ꯅꯪꯗꯤ ꯁꯥ ꯃꯌꯥꯝꯅ ꯀꯔꯤꯃꯇ ꯁꯣꯛꯄ ꯇꯧꯗꯦ ꯁꯥ ꯃꯌꯥꯝꯁꯦ ꯎꯃꯪꯗ ꯂꯩꯍꯟꯒꯦ ꯇꯝꯗ ꯀꯨꯝꯍꯟꯒꯦ ꯅꯪꯅ ꯉꯝꯃꯤ ꯑꯗꯨꯕꯨ ꯑꯩꯅ ꯀꯔꯤꯁꯨ ꯇꯧꯕꯗꯤ ꯉꯝꯗꯦ ꯀꯔꯤꯁꯨ ꯇꯧꯔꯨꯗꯦ ꯑꯩ ꯏꯁꯥꯅꯁꯨ ꯉꯛꯆꯔꯤꯕꯅꯤ ꯁꯥꯁꯤꯡ ꯑꯁꯤꯅ ꯀꯔꯤꯒꯤ ꯑꯩꯉꯣꯟꯗ ꯀꯔꯤꯃꯠꯇ ꯇꯧꯗ꯭ꯔꯤꯕꯅꯣ ꯍꯥꯏꯗꯨꯅ ꯅꯪꯗꯤ ꯁꯥ ꯃꯌꯥꯝ ꯑꯁꯤꯅ ꯀꯔꯤꯁꯨ ꯇꯧꯕ ꯉꯝꯗꯅꯕ ꯃꯤꯡꯁꯦꯜ ꯑꯃ ꯅꯅꯥꯛꯇ ꯂꯦꯡꯗꯅ ꯂꯩꯔꯤ ꯂꯩꯕꯥꯛꯀꯤ ꯅꯤꯡꯊꯧ ꯑꯃꯒꯤ ꯃꯤꯡꯁꯦꯜꯗꯤ ꯁꯣꯏꯗꯅ ꯂꯩꯔꯝꯒꯅꯤ ꯅꯪꯒꯤ ꯃꯤꯡꯁꯦꯜꯗꯤ ꯇꯣꯉꯥꯟꯕ ꯃꯒꯨꯜ ꯆꯦꯟꯕ ꯃꯤꯡꯁꯦꯜ ꯅꯪꯒꯤ ꯃꯤꯡꯁꯦꯜ ꯑꯗꯣ ꯅꯤꯡꯊꯧ ꯑꯩꯒꯤ ꯀꯣꯅꯨꯡꯗ ꯊꯝꯂꯕꯗꯤ ꯁꯥ ꯃꯌꯥꯝ ꯑꯁꯦ ꯃꯊꯤ ꯐꯣꯡꯂꯔꯣꯏ ꯂꯩꯕꯥꯛ ꯃꯔꯥ ꯇꯞꯅ ꯁꯥꯟꯇꯤ ꯑꯣꯏꯅ ꯍꯤꯡꯕ ꯉꯝꯂꯒꯅꯤ ꯑꯗꯨꯅ ꯅꯪꯒꯤ ꯃꯤꯡꯁꯦꯜꯒꯤ ꯃꯃꯜ ꯑꯁꯦ ꯃꯇꯤꯛ ꯆꯥꯅ ꯄꯤꯌꯨ ꯍꯥꯏꯕꯗꯣ ꯄꯤꯔꯒꯦ ꯃꯁꯤꯃꯗꯤ ꯅꯪꯅ ꯌꯥꯗꯕ ꯇꯧꯕꯅ ꯑꯩꯅ ꯅꯤꯡꯊꯧꯗꯒꯤ ꯀꯔꯤꯒꯨꯝꯕ ꯑꯃꯠꯇ ꯄꯥꯝꯗꯦ ꯑꯩꯒꯤ ꯃꯤꯡꯁꯦꯜꯁꯨ ꯄꯤꯊꯣꯛꯄ ꯑꯩꯅ ꯄꯥꯝꯗꯦ ꯐꯔꯦ ꯅꯪ ꯂꯩꯕꯥꯛ ꯇꯪꯈꯥꯏ ꯄꯤꯌꯨ ꯍꯥꯏꯔꯕꯁꯨ ꯄꯤꯔꯒꯦ ꯁꯅꯥ ꯂꯨꯄꯥ ꯍꯤꯔꯥ ꯃꯅꯤꯃꯨꯛꯇ ꯅꯪꯅ ꯄꯥꯝꯕ ꯑꯗꯨꯗ ꯍꯥꯏꯌꯨ ꯂꯩꯕꯥꯛꯀꯤ ꯃꯄꯨ ꯑꯣꯏꯔꯒ ꯑꯁꯤꯒꯨꯝꯕ ꯑꯁꯤ ꯑꯅꯥ ꯁꯥ ꯀꯩꯅ ꯁꯣꯛꯍꯟꯕ ꯑꯁꯦ ꯅꯤꯡꯊꯧ ꯑꯩꯉꯣꯟꯗ ꯌꯥꯝꯅ ꯁꯣꯛꯈ꯭ꯔꯕꯅꯤ ꯅꯪꯅ ꯑꯄꯥꯝꯕ ꯑꯃꯇꯪꯗꯤ ꯍꯥꯏꯌꯨ ꯑꯩ ꯅꯤꯡꯊꯧꯗꯒꯤ ꯃꯤꯡꯁꯦꯜ ꯑꯁꯤꯒꯤ ꯃꯃꯜ ꯀꯔꯤꯃꯠꯇ ꯍꯥꯏꯔꯣꯏ ꯑꯩꯅ ꯋꯥꯐꯝ ꯑꯅꯤꯈꯛ ꯍꯪꯒꯠꯆꯕ ꯑꯁꯦ ꯃꯁꯤꯃꯇꯪ ꯌꯥꯕꯤꯔꯕꯗꯤ ꯑꯩꯒꯤ ꯃꯤꯡꯁꯦꯜ ꯑꯁꯦ ꯅꯤꯡꯊꯧꯗ ꯁꯣꯏꯗꯅ ꯄꯤꯔꯒꯦ ꯋꯥꯐꯝ ꯑꯅꯤꯗ ꯅꯠꯇꯦ ꯅꯪꯅ ꯑꯄꯥꯝꯕ ꯑꯗꯣ 10 ꯊꯣꯛꯅ ꯍꯥꯏꯌꯨ ꯃꯗꯨꯒꯤ ꯃꯊꯛꯇ ꯅꯤꯡꯊꯧ ꯑꯩꯅ ꯄꯤꯅꯤꯡꯕ ꯈꯔꯁꯨ ꯄꯤꯒꯅꯤ ꯂꯩꯕꯥꯛ ꯑꯁꯤꯒꯤ ꯂꯩꯔꯤꯕ ꯇꯝꯄꯥꯛꯀꯤ ꯁꯔꯨꯛ ꯅꯠꯇꯕ ꯎꯃꯪ ꯋꯥꯃꯪ ꯑꯃꯁꯨꯡ ꯆꯤꯡꯒꯤ ꯁꯔꯨꯛ ꯑꯁꯦ ꯑꯩꯒꯤ ꯑꯣꯏꯅ ꯄꯤꯕꯤꯔꯣ ꯎꯃꯪ ꯋꯥꯃꯪ
ꯆꯤꯡꯒꯤ ꯂꯝ ꯑꯁꯤꯅ ꯀꯔꯤ ꯀꯥꯟꯅꯅꯤ? ꯇꯝꯄꯥꯛꯀꯤ ꯂꯝꯗꯤ ꯍꯥꯏꯗꯅ ꯃꯤ ꯄꯣꯡ ꯆꯪꯅꯤꯡꯗꯕ ꯃꯐꯝ ꯉꯥꯛꯇꯅꯤꯅꯦ. ꯑꯩꯅ ꯄꯥꯝꯂꯤꯕ ꯑꯁꯦ ꯃꯁꯤ ꯈꯛꯇꯅꯤ. ꯂꯩꯕꯥꯛ ꯑꯁꯤꯗ ꯂꯩꯔꯤꯕ ꯌꯨꯝꯊꯣꯡ ꯈꯨꯗꯤꯡꯒꯤ ꯑꯃꯗꯤ ꯅꯤꯡꯊꯧ ꯀꯣꯅꯨꯡ ꯃꯅꯨꯡꯗ ꯂꯩꯔꯤꯕ ꯃꯤꯡꯁꯦꯜ ꯈꯨꯗꯤꯡꯃꯛ ꯑꯃꯠꯇ ꯆꯤꯊꯗꯅ ꯄꯥꯠ ꯑꯁꯤꯒꯤ ꯃꯄꯥꯟꯗ ꯅꯣꯡꯃꯇꯗ ꯄꯩꯁꯤꯟꯕꯤꯌꯨ. ꯃꯁꯤꯅ ꯂꯣꯏꯔꯦ. ꯅꯨꯃꯤꯠ ꯑꯗꯨꯗ ꯑꯩꯒꯤ ꯃꯤꯡꯁꯦꯜ ꯑꯁꯦ ꯅꯤꯡꯊꯧꯅ ꯑꯗꯨꯝ ꯄꯨꯕꯤꯈ꯭ꯔꯣ. ꯑꯄꯪ, ꯅꯪꯅ ꯍꯥꯏꯕꯗꯨ ꯌꯥꯔꯦ. ꯅꯪꯅ ꯄꯥꯝꯂꯤꯕ ꯎꯃꯪ ꯋꯥꯃꯪ ꯑꯗꯣ ꯅꯪꯉꯣꯟꯗ ꯂꯣꯏꯅ ꯄꯤꯔꯕꯅꯤ. ꯑꯗꯨꯒ ꯂꯩꯕꯥꯛ ꯑꯁꯤꯗ ꯂꯩꯔꯤꯕ ꯌꯨꯝꯊꯣꯡ ꯈꯨꯗꯤꯡꯒꯤ ꯃꯤꯡꯁꯦꯜ ꯄꯨꯝꯅꯃꯛ ꯍꯌꯦꯡꯒꯤ ꯅꯨꯃꯤꯠꯇ ꯄꯥꯠ ꯑꯁꯤꯒꯤ ꯃꯄꯥꯟꯗ ꯄꯩꯗꯨꯅ ꯊꯝꯃꯜꯂꯒꯅꯤ. ꯑꯗꯨꯕꯨ ꯀꯔꯤꯒꯨꯝꯕ ꯃꯤꯡꯁꯦꯜ ꯑꯃꯇꯪ ꯍꯦꯛ ꯆꯤꯊ ꯅꯥꯟꯊꯕ ꯌꯥꯎꯔꯕꯗꯤ, ꯍꯥꯏꯕꯗꯤ ꯀꯅꯥꯒꯨꯝꯕꯅ ꯂꯣꯠꯁꯤꯟꯗꯨꯅ ꯊꯝꯍꯧꯕ ꯌꯥꯎꯔꯕꯗꯤ ꯑꯩꯒꯤ ꯃꯤꯡꯁꯦꯜ ꯑꯗꯣ ꯃꯊꯟꯇ ꯄꯥꯠꯄꯥꯟ ꯑꯗꯨꯗ ꯄꯥꯏꯔꯛꯀꯅꯤ. ꯅꯤꯡꯊꯧ, ꯃꯁꯤꯃꯗꯤ ꯀꯥꯎꯕꯤꯒꯅꯨꯀꯣ. ꯑꯄꯪ, ꯊꯕꯛ ꯑꯗꯨ ꯁꯣꯏꯗꯅ ꯄꯥꯡꯊꯣꯛꯂꯒꯅꯤ. ꯉꯁꯤꯗꯒꯤ ꯅꯪꯅ ꯄꯥꯝꯖꯕ ꯎꯃꯪ ꯋꯥꯃꯪ, ꯆꯤꯡ ꯂꯩꯕ ꯃꯐꯝ ꯅꯪꯒꯤ ꯑꯣꯏꯔꯕꯅꯤ. ꯑꯗꯨꯒ ꯌꯨꯝꯊꯣꯡ ꯈꯨꯗꯤꯡꯃꯛꯀꯤ ꯃꯤꯡꯁꯦꯜ ꯍꯌꯦꯡ ꯅꯨꯃꯤꯠ ꯆꯨꯞꯄ ꯄꯩꯍꯜꯂꯒꯅꯤ. ꯑꯗꯨꯒ ꯀꯔꯤꯒꯨꯝꯕ ꯌꯨꯝꯊꯣꯡ ꯈꯨꯗꯤꯡꯅ ꯃꯥꯒꯤ ꯃꯤꯡꯁꯦꯜ ꯄꯨꯔꯛꯄ ꯁꯣꯏꯔꯕꯗꯤ ꯃꯤꯡꯁꯦꯜꯁꯤꯡ ꯑꯗꯣ ꯂꯣꯏꯅ ꯄꯥꯠꯄꯥꯟ ꯃꯅꯨꯡ ꯑꯗꯨꯗ ꯂꯣꯏꯅ ꯊꯥꯗꯈꯤꯒꯅꯤ. ꯑꯩꯅ ꯑꯀꯟꯕ ꯌꯥꯊꯪ ꯇꯧꯒꯅꯤ. ꯁꯣꯏꯕ ꯂꯩꯔꯣꯏꯀꯣ. ꯀꯩꯅ ꯋꯥꯔꯤ ꯁꯥꯈ꯭ꯔꯦꯗ. ꯀꯔꯤ ꯍꯥꯏꯅꯔꯤꯕꯅꯣ? ꯑꯄꯪꯅ ꯃꯤꯡꯁꯦꯜ ꯄꯤꯔꯛꯀꯗꯕ ꯃꯥꯟꯗꯦꯕꯨ. ꯃꯁꯤꯒꯤ ꯑꯄꯪꯁꯦ ꯈꯨꯄꯪ ꯑꯃꯅꯤꯗ. ꯑꯗꯨꯒ ꯉꯁꯥꯏ ꯅꯤꯡꯊꯧꯅ ꯃꯈꯣꯟ ꯊꯣꯛꯅ ꯅꯣꯛꯈꯤꯕꯗꯨꯅ ꯀꯔꯤꯒꯤ? ꯋꯥꯔꯤ ꯁꯥꯟꯅꯕ ꯂꯣꯏꯔꯗꯨꯅ ꯑꯄꯪꯒ ꯅꯤꯡꯊꯧꯒ ꯁꯪ ꯃꯆꯥꯗꯨꯗꯒꯤ ꯃꯄꯥꯟꯗ ꯊꯣꯔꯛꯂꯦ. ꯑꯄꯪꯗꯤ ꯂꯦꯞꯇꯨꯅ ꯂꯩꯍꯧꯔꯦ. ꯅꯤꯡꯊꯧ ꯑꯗꯣ ꯃꯥꯏꯊꯣꯡ ꯃꯀꯥ ꯂꯥꯝꯅ ꯃꯅꯥꯏꯁꯤꯡꯒꯤ ꯃꯅꯥꯛꯇ ꯂꯥꯛꯂꯝꯃꯤ. ꯅꯤꯡꯊꯧꯒꯤ ꯃꯃꯣꯟꯅꯕ ꯃꯥꯏꯊꯣꯡ ꯑꯗꯨꯕꯨ ꯎꯕꯗ ꯃꯅꯥꯏ ꯃꯌꯥꯝꯁꯨ ꯃꯊꯣꯡ ꯃꯔꯝ ꯈꯪꯗꯅ ꯅꯣꯛꯐꯦꯠ ꯇꯧꯅꯤ. ꯅꯤꯡꯊꯧꯅ ꯆꯠꯂꯁꯤ ꯌꯥꯔꯦ ꯍꯥꯏꯗꯨꯅ ꯃꯌꯥꯝ ꯑꯗꯣ ꯃꯔꯤ ꯀꯣꯅꯨꯡꯂꯣꯝꯗ ꯂꯥꯛꯂꯦ. ꯂꯝꯕꯤꯗ ꯑꯄꯪꯅ ꯀꯔꯤ ꯍꯥꯏꯔꯛꯄ, ꯃꯤꯡꯁꯦꯜ ꯄꯤꯒꯅꯤ ꯄꯤꯔꯣꯏ ꯍꯥꯏꯕ ꯈꯪꯅꯤꯡꯕꯅ ꯂꯣꯏꯔꯦ. ꯑꯗꯨꯕꯨ ꯄꯥꯛ ꯍꯦꯛ ꯈꯪꯕ ꯉꯝꯂꯗꯦ. ꯈꯪꯅꯤꯡꯕꯅ ꯂꯥꯡꯇꯛꯅꯔꯕ ꯃꯅꯥꯏ ꯃꯌꯥꯝ ꯑꯗꯣ ꯈꯟꯅ ꯀꯣꯅꯨꯡ ꯌꯧꯔꯦ. ꯀꯣꯅꯨꯡ ꯍꯦꯛ ꯌꯧꯕꯒ ꯅꯤꯡꯊꯧ ꯃꯅꯥꯏ ꯐꯝꯅꯥꯏꯕ ꯃꯊꯪ ꯈꯟꯕ ꯀꯧꯁꯤꯟꯗꯨꯅ ꯋꯥꯔꯝ ꯄꯨꯝꯕ ꯂꯤꯔꯦ. ꯐꯝꯅꯥꯏꯕꯁꯥ, ꯑꯄꯪꯒꯤ ꯃꯤꯡꯁꯦꯜ ꯐꯪꯒꯅꯤ. ꯑꯗꯨꯒ ꯍꯧꯖꯤꯛꯃꯛ ꯄꯥꯎꯖꯦꯜ ꯆꯠꯍꯜꯂꯨ. ꯂꯩꯕꯥꯛ ꯑꯁꯤꯗ ꯂꯩꯔꯤꯕ ꯄ꯭ꯔꯖꯥꯁꯤꯡꯅ ꯃꯥꯒꯤ ꯃꯌꯨꯝꯗꯒꯤ ꯃꯤꯡꯁꯦꯜꯁꯤꯡ ꯑꯗꯣ ꯑꯄꯪꯅ ꯂꯩꯔꯤꯕ ꯄꯥꯠꯄꯥꯟ ꯑꯗꯨꯗ ꯄꯤꯔꯨꯒꯗꯕꯅꯤ. ꯃꯁꯦ ꯁꯣꯏꯕ ꯌꯥꯗ꯭ꯔꯕ ꯄꯥꯎꯖꯦꯜꯅꯤꯀꯣ. ꯉꯁꯤꯗꯤ ꯅꯤꯡꯊꯧ ꯑꯩ ꯅꯣꯛꯅꯤꯡꯕꯅ ꯂꯣꯏꯔꯦ. ꯃꯥꯒꯤ ꯋꯥꯈꯜꯁꯦ ꯑꯄꯪꯕꯒꯤ ꯋꯥꯈꯜꯅꯤ. ꯁꯅꯥ ꯂꯨꯄꯥ ꯍꯤꯔꯥ ꯃꯅꯤ ꯃꯨꯛꯇ ꯀꯔꯤꯃꯠꯇ ꯍꯥꯏꯔꯛꯇꯅ ꯂꯩꯕꯥꯛ ꯑꯁꯤꯗ ꯂꯩꯔꯤꯕ ꯃꯤꯡꯁꯦꯜ ꯃꯈꯩ ꯄꯤꯌꯨ. ꯁꯤꯗꯕꯨ ꯃꯥꯕꯨ ꯄꯪꯉꯤ ꯍꯥꯏꯕ ꯇꯥꯕꯅꯤꯅꯦ ꯃꯁꯥꯅ. ꯑꯄꯪꯁꯦ ꯄꯪꯁꯨ ꯄꯪꯕꯖꯥꯠꯅꯤ. ꯐꯔꯦ, ꯍꯧꯖꯤꯛ ꯁꯅꯥ ꯂꯨꯄꯥ ꯍꯤꯔꯥ ꯃꯅꯤ ꯃꯨꯛꯇ ꯀꯔꯤꯁꯨ ꯇꯤꯡꯗ꯭ꯔꯦ. ꯑꯗꯨꯒ ꯎꯃꯪ ꯋꯥꯃꯪ, ꯆꯤꯡ, ꯇꯥꯏꯕꯪꯄꯥꯟ, ꯀꯅꯥꯅꯁꯨ ꯆꯪꯅꯤꯡꯗ꯭ꯔꯕ ꯁꯥ ꯀꯩꯒꯤ ꯃꯀꯣꯜ ꯑꯣꯏꯔꯕ ꯃꯐꯝꯁꯤꯡ ꯑꯁꯤꯅ ꯃꯥꯒꯤ ꯃꯃꯤꯡꯗ ꯄꯥꯟꯕꯤꯕ ꯇꯥꯔꯦ. ꯉꯥꯎꯗ꯭ꯔꯤꯕ꯭ꯔꯥꯗꯣ? ꯄꯪꯂꯤꯕ꯭ꯔꯥ? ꯃꯁꯤꯗꯕꯨ ꯅꯣꯛꯅꯤꯡꯕ ꯇꯥꯕꯅꯤꯅꯦ. ꯑꯩꯗꯤ ꯉꯁꯥꯏ ꯃꯥꯅ ꯍꯥꯏꯔꯛꯄ ꯑꯗꯨꯗ ꯅꯣꯛꯅꯤꯡꯗꯨꯅ ꯃꯈꯣꯟ ꯊꯣꯛꯅ ꯅꯣꯛꯈ꯭ꯔꯕꯅꯤ. ꯃꯥꯅ ꯍꯦꯛ ꯄꯥꯝꯕ ꯃꯈꯩ ꯄꯤꯔꯒꯦ ꯍꯥꯏꯕ ꯐꯥꯎꯕ ꯀꯔꯤꯃꯠꯇ ꯄꯥꯝꯗꯦ ꯍꯥꯏꯔꯤꯕꯅꯤꯅꯦ. ꯄꯪꯈ꯭ꯔꯦꯗ. ꯑꯁꯨꯛ ꯃꯃꯜ ꯌꯥꯝꯈ꯭ꯔꯕ ꯃꯒꯨꯟ ꯂꯩꯕ ꯃꯤꯡꯁꯦꯜ ꯑꯗꯨꯕꯨ ꯃꯃꯜ ꯍꯦꯛ ꯌꯥꯎꯍꯟꯗꯦꯗ. ꯐꯔꯦ, ꯃꯗꯨꯅ ꯃꯥꯒꯤ ꯑꯄꯥꯝꯕꯅꯤ. ꯍꯌꯦꯡꯒꯤ ꯅꯨꯃꯤꯠꯇ ꯁꯣꯏꯕ ꯌꯥꯗꯕ ꯋꯥꯐꯝꯅꯤꯀꯣ. ꯅꯤꯡꯊꯧꯒꯤ ꯑꯉꯝ ꯃꯊꯧꯁꯨ ꯋꯥꯗꯨꯕꯨ ꯇꯥꯕꯗ ꯉꯛꯏ.
Manai Karana, Pogel Pigre. Lebak Prajasingado, Pogel adu Tabada, Nakpanaloinagre. Karigino. Mingshel Makai, Patpan the Payo, Haiba Sibo. Ningtao Sibo, Patpan the Lai, Ungar Malene. Ningtaugi Pokhang Tabada, Praja Mayamna, Aman Amad Haine, Ngangne. Mingshel Sibo, Yumthong Amamamna, Ani Lebe Youngari, Ahum Lebe Youngari. Luina Pig the Bazana. Ngang Bagi Watani, Mamutana Pang Manate. Matangi Numita. Lebak Adugi Praja Sing, Yumthong Punamak, Mingshel Pudana, Umangadu Kang Mamiga, Chalhong Nabo Honari. Mahai Mahai Hangnari. Patpana Dubu, Umangadugi, Mayai the Labra. Apang Haibadubu, Lehobra. Mingshel Kayam Yam Hore. Halakpaga, Chatkibaga. Mi sing lambi, Lerek Lamhang, Pumnin Nelly. Numit Pumta Tarafauba, Mingshel Tin Melepti. Ningtauna, Manai Mayam Tadoktuna. Kana Mingshel Tin the Bayauri Haina, Sagul Tung Hanghale. Tauriba Mayamasi, Apangna. Uzao amagi mathakta kadana kana amata uhundana yengduna le Mingshel mayamadu chingdum mama leibagum angakpa ma oikre yamna pikpa khara chawba makhal makhal ningthaugi Mingshel adudi mi amagi marepni wangliba pakpasu lam amaromdi paklamgani apangna Mingshel adu ubada khalle Ningthaugi Mingshel asidi chawi he masi ai yamna kanaba thabak ama oiranida mase yungduna thamlaga huranba mi hatpu lakpada yengba yarani Mingshel puba lepkre makhoi ge sibu loira malene adu oirabadi aisu u asidagi kumthanaba tawrage Mingshel mayamadugi Arang Mangaladuna, Umangadu, Ungan Ngalaboy, Ning. Upsin Bayauri, Loin along Tok Labadi, Matahama Oinito. Nuksagi Mangana Tam Labadi, Aki Wamadi, Soiden Oiden. Mingsian the Taktok Lakumangana Sidi, Midpang Mangambanati. Matang in the Mita, Ningtona Manai Singaloinana, Umang the Lagle. Apang Aduda, Ningtona, Mingshel adu needed. Apangsu Wamata Haidana, Mingshel adabu Ningthau the Peer. Mingshenado, Ningthauduna, Makut Magna, Punung Yogri Pawa, Jet na Piraga Puraki. Apangi Mingshel, Ningthau na Purakle Haiduna, Lebak Pungjau Tinkre. Apang Sel Mayamama, Panglamnani. Sanalupa, Kaujau, Soidana Panglamnani. Masing Actani. Bao se apangi machin manao, matay masing manao na bising su tare. Mingshel tin basu makoy su satlibani. Kana asu umangda lay basu urakti. Ningthaw na hayabagi matung ina mayamado pangpay da pasin na baduda makoy su magi Mingshel pasin lubadan. No ngalaga pao si tabani. Mingshel ado manao no pamayamana apangi ni hayba Kang Magiwan. Oh, Nahan Mackay, Apang the Umang the Layboy. Aduga Madi, Kadai said Kivan. Laybus Uraktin. Apangdo, Ningtong the Paisa Mariap Tong Kai Piramani. Sanalupa Mayama Panglamlani. Nakoi Maritza Laga Apangdo, Amukta Unaruso. Nahan Mackay Pam Kangrabasu, Housiti Kanglabanina. Umangda unaruba yare. Magi sildo, mapok tararak chabang amaro. Nakoi na hairubada, apang na sabun pirakladi. Apang di, mabuk patabonate, yam na pabani. As, mapam matam kangdan satlubada, yaba umang natida. Apang unabasat prahibabo, sana sit na sakrabadi, kamdaw ni. Mingsil tin basatlubada, kananta, sana sigla kola tade. Hai. Madudi, Ningthauga apanga yananaba purakpadagi tawbo oiramganine. Kaino haisibo, apanga Ningthauga yanarabranya. Sa makai umangdagi mapan thoktanaba. Mingshel ado thawoina Ningthauna
ꯑꯄꯪꯗꯒꯤ ꯂꯧꯔꯨꯔꯤꯕꯅꯤꯅꯦ ꯑꯄꯪꯒꯤ ꯃꯤꯡꯁꯦꯜꯗꯤ ꯂꯩꯁꯨ ꯂꯩꯇꯦ ꯃꯤꯡꯁꯦꯜ ꯑꯗꯨꯅ ꯀꯗꯥꯏꯗꯒꯤ ꯐꯪꯂꯤꯕ ꯅꯠꯇꯦ ꯃꯤꯡꯁꯦꯜꯗꯨꯅꯕꯨ ꯁꯥ ꯐꯥꯖꯤꯟꯕ ꯊꯥꯗꯣꯛꯄ ꯌꯥꯒꯗ꯭ꯔꯅꯦ ꯍꯥꯏ ꯌꯥꯒꯦ ꯌꯥꯎ ꯌꯥꯔꯣꯏ ꯇꯣꯛꯎ ꯃꯤꯡꯁꯦꯜ ꯑꯗꯨꯗ ꯅꯤꯡꯊꯧꯅꯅꯦ ꯊꯥꯖꯕ ꯑꯃ ꯂꯩ ꯇꯧꯔꯤꯅꯤ ꯑꯗꯨꯒ ꯀꯔꯤꯒꯤꯅꯣ ꯅꯤꯡꯊꯧꯅ ꯂꯩꯕꯥꯛ ꯄꯨꯝꯕꯒꯤ ꯃꯤꯡꯁꯦꯜ ꯎꯃꯪꯗ ꯄꯩꯍꯜꯂꯒ ꯊꯝꯃꯤꯕꯅ ꯑꯄꯪꯒꯤ ꯃꯤꯡꯁꯦꯜꯅ ꯀꯔꯝꯕ ꯃꯤꯡꯁꯦꯜꯅꯣ ꯂꯥꯏ ꯇꯤꯟ ꯆꯪꯗ ꯃꯤꯡꯁꯦꯜ ꯑꯣꯏꯒꯗꯧꯔꯤꯕ꯭ꯔꯕ ꯂꯥꯏ ꯇꯤꯟ ꯆꯪꯗꯕ ꯈꯪꯗꯦ ꯑꯩꯈꯣꯏꯅ ꯈꯪꯗ꯭ꯔꯤꯕ ꯁꯨꯝꯅ ꯂꯩꯕꯥꯛ ꯑꯁꯤꯒꯤ ꯃꯤꯄꯨꯝ ꯑꯃꯠꯇꯅ ꯈꯪꯕ ꯅꯠꯇꯦ ꯅꯤꯡꯊꯧꯒꯤ ꯌꯥꯊꯪ ꯑꯗꯨꯗꯅꯤ ꯈꯪꯂꯤꯕ ꯑꯃꯕꯨ ꯑꯣꯏꯔꯁꯨ ꯑꯄꯪ ꯎꯅꯔꯨꯗꯕ ꯌꯥꯗꯦ ꯎꯃꯪꯗ ꯊꯨꯅ ꯆꯠꯅꯕ ꯇꯧ ꯑꯄꯪ ꯎꯅꯅꯤꯡꯕꯅ ꯅꯨꯄꯤꯁꯤꯡ ꯑꯗꯨ ꯂꯩꯐꯝ ꯈꯪꯗ꯭ꯔꯦ ꯁꯣꯝꯗꯅ ꯑꯄꯪꯅ ꯃꯤꯡꯁꯦꯜꯁꯤꯡ ꯑꯗꯨꯕꯨ ꯄꯥꯛꯅ ꯆꯥꯎꯅ ꯃꯐꯝ 2-3 ꯊꯣꯛꯅ ꯁꯟꯗꯣꯛꯇꯨꯅ ꯋꯥꯆꯦꯠꯅ ꯆꯞꯇꯨꯅ ꯁꯦꯝꯂꯦ ꯅꯨꯡꯇꯤꯒꯤ ꯃꯤꯡꯁꯦꯜ ꯃꯌꯥꯝ ꯑꯗꯨ ꯇꯛꯄꯒꯤ ꯊꯕꯛ ꯃꯍꯥꯛꯀꯤ ꯄꯣꯊꯥꯕ ꯂꯩꯇꯕ ꯊꯕꯛ ꯍꯥꯏꯕꯗꯨ ꯑꯣꯏꯔꯦ ꯅꯨꯃꯤꯠ ꯄꯨꯟꯂꯣꯝ ꯆꯪꯅ ꯑꯄꯪꯅ ꯃꯤꯡꯁꯦꯜ ꯑꯗꯨꯕꯨ ꯂꯣꯏꯅ ꯆꯞꯇꯨꯅ ꯁꯦꯝ ꯁꯥꯕ ꯑꯗꯨ ꯂꯣꯏꯔꯦ ꯃꯤꯡꯁꯦꯜ ꯑꯆꯞꯄ ꯃꯄꯥꯛ ꯑꯗꯨ ꯎꯁꯤꯡ ꯑꯗꯨꯗ ꯃꯃꯥꯏ ꯎꯞꯁꯤꯟꯅꯗꯨꯅ ꯉꯥꯔꯒ ꯊꯝꯂꯦ ꯁꯥ ꯃꯌꯥꯝꯁꯨ ꯎꯃꯪꯅ ꯇꯞꯅ ꯍꯟꯖꯤꯟꯅꯔꯛꯂꯗꯨꯅ ꯇꯝꯄꯥꯛꯂꯣꯝꯗ ꯀꯨꯝꯊꯔꯛꯇ꯭ꯔꯦ ꯑꯄꯪꯅ ꯁꯥ ꯑꯃꯠꯇ ꯎꯃꯪ ꯋꯥꯡꯃ ꯑꯁꯣꯡꯕꯗꯒꯤ ꯍꯟꯗꯣꯛꯇꯅꯕ ꯀꯔꯤ ꯎꯄꯥꯏ ꯇꯧꯁꯤꯒꯦ ꯈꯜꯂꯗꯨꯅ ꯂꯩꯔꯤꯉꯩ ꯇꯥꯟꯖꯥꯗꯅꯤ ꯁꯥ ꯈꯔ ꯎꯃꯪꯗꯒꯤ ꯊꯣꯛꯈꯤꯒꯦ ꯇꯧꯕ ꯑꯗꯨ ꯎꯔꯝꯃꯤ ꯑꯄꯪꯅ ꯌꯥꯝꯅ ꯊꯨꯅ ꯃꯤꯡꯁꯦꯜ ꯃꯄꯥꯛ ꯑꯃ ꯄꯥꯏꯔꯒ ꯄꯨꯔꯗꯨꯅ ꯁꯥꯁꯤꯡ ꯑꯗꯨꯒꯤ ꯃꯃꯥꯡꯗ ꯑꯣꯏꯅ ꯎ ꯑꯃꯗ ꯉꯥꯗꯨꯅ ꯊꯝꯃꯤ ꯁꯥꯁꯤꯡ ꯑꯗꯨ ꯀꯤꯕꯅ ꯃꯈꯣꯡ ꯃꯅꯤꯡ ꯍꯜꯂꯛꯏ ꯑꯗꯨꯒ ꯎꯃꯪ ꯃꯅꯨꯡꯗ ꯊꯛ ꯅꯤꯛꯄ ꯃꯈꯩ ꯀꯨꯟꯗꯨꯅ ꯂꯩꯅꯈ꯭ꯔꯦ ꯑꯗꯨꯗꯤ ꯃꯤꯡꯁꯦꯜ ꯃꯌꯥꯝ ꯑꯁꯤ ꯎꯃꯪꯒꯤ ꯃꯥꯏꯀꯩ ꯎꯃꯪꯂꯣꯝꯗ ꯃꯃꯥꯏ ꯑꯣꯟꯁꯤꯜꯂꯒ ꯎꯗ ꯆꯦꯠꯅ ꯉꯥꯔꯒ ꯄꯨꯟꯁꯤꯜꯂꯒꯦ ꯍꯥꯏꯗꯨꯅ ꯈꯟꯈ꯭ꯔꯦ ꯅꯨꯃꯤꯠ ꯀꯌꯥꯅꯤ ꯆꯪꯅ ꯑꯄꯪꯅ ꯂꯩꯔꯤꯕ ꯎꯃꯪ ꯋꯥꯃꯪ ꯆꯤꯡ ꯂꯣꯏꯅ ꯁꯥꯔꯝ ꯌꯦꯡꯂꯒ ꯃꯤꯡꯁꯦꯜꯁꯤꯡ ꯑꯗꯨꯕꯨ ꯊꯦꯠꯇꯨꯅ ꯊꯝꯈ꯭ꯔꯦ ꯍꯧꯖꯤꯛ ꯂꯩꯍꯧꯔꯤꯕ ꯑꯁꯤ ꯈ꯭ꯋꯥꯏꯗꯒꯤ ꯄꯥꯛꯄ ꯆꯥꯎꯕ ꯅꯤꯡꯊꯧꯒꯤ ꯃꯤꯡꯁꯦꯜ ꯑꯗꯨꯇ ꯃꯉꯥꯏꯔꯦ ꯍꯧꯖꯤꯛ ꯃꯅꯨꯡꯗ ꯂꯩꯈꯤꯕ ꯁꯥ ꯑꯃꯠꯇ ꯃꯄꯥꯟ ꯊꯣꯛꯇꯨꯅ ꯆꯠꯄ ꯉꯝꯗ꯭ꯔꯦ ꯆꯠꯂꯨ ꯃꯥꯏꯀꯩꯗ ꯃꯤꯡꯁꯦꯜꯒꯤ ꯃꯤꯡꯁꯦꯜ ꯉꯥꯛꯇ ꯉꯥꯏꯔꯦ ꯃꯤꯡꯁꯦꯜ ꯇꯥꯕ ꯃꯃꯤ ꯑꯗꯨ ꯈꯪꯕꯣꯏ ꯄꯥꯈꯠꯄꯣꯏ ꯃꯅꯤꯡ ꯍꯟꯗꯨꯅ ꯆꯦꯟꯁꯤꯟꯅꯔꯛꯄꯤꯅꯤ ꯁꯥ 4-5 ꯎꯃꯪꯗ ꯍꯜꯂꯛꯇ꯭ꯔꯤ ꯃꯗꯨ ꯃꯉꯥꯏꯔꯦ ꯆꯤꯊꯍꯧꯔꯤꯕ ꯍꯥꯏꯕꯕꯨ ꯂꯝꯂꯛꯇ ꯅꯣꯡꯃ ꯅꯤꯡꯊꯧ ꯃꯅꯥꯏ ꯑꯃꯅ ꯃꯌꯨꯝꯗ ꯅꯨꯃꯤꯗꯥꯡꯗ ꯍꯜꯂꯛꯄꯗ ꯁꯥ ꯑꯃ ꯆꯠꯈꯤꯕ ꯍꯥꯏꯐꯦꯠ ꯎꯍꯧꯏ ꯅꯣꯡꯉꯥꯟꯕꯒ ꯅꯤꯡꯊꯧꯗ ꯇꯝꯃꯤ ꯁꯥ ꯑꯃ ꯃꯃꯥꯡꯗ ꯇꯨꯕꯠ ꯆꯠꯈꯤ ꯍꯥꯏꯗꯨꯅ ꯄꯥꯎꯗꯨ ꯅꯤꯡꯊꯧꯗ ꯇꯝꯂꯕꯗ ꯅꯤꯡꯊꯧꯅꯁꯨ ꯈꯨꯝꯃꯤ ꯅꯪꯅ ꯀꯤꯕꯗꯒꯤ ꯚꯥꯞꯅ ꯎꯕ ꯑꯣꯏꯔꯤꯅꯤ ꯃꯊꯪꯒꯤ ꯅꯨꯃꯤꯠꯇꯁꯨ ꯃꯅꯥꯏ ꯑꯃꯅ ꯇꯝꯃꯤ ꯉꯔꯥꯡ ꯑꯩꯅ ꯁꯥꯅ ꯆꯤꯛꯀꯗꯕ ꯈꯖꯤꯛꯇꯪ ꯅꯤꯡꯊꯧ ꯁꯥꯎꯔꯦ ꯑꯄꯪꯒ ꯋꯥ ꯉꯥꯡꯅꯒꯦ ꯈꯜꯂꯤ ꯃꯅꯥꯏ ꯃꯁꯦꯟ ꯃꯌꯥꯝꯒ ꯂꯣꯏꯅꯅ ꯎꯃꯪꯗ ꯂꯥꯛꯂꯤ ꯑꯄꯪ ꯇꯟꯖꯥ ꯑꯗꯨꯗ ꯎꯃꯪꯒꯤ ꯃꯇꯥꯏ ꯑꯣꯏꯔꯞꯅ ꯃꯤꯡꯁꯦꯜꯁꯤꯡ ꯑꯗꯨꯕꯨ ꯀꯥꯏꯕ ꯇꯨꯕ ꯌꯥꯎꯕ꯭ꯔꯥ ꯍꯥꯏꯅ ꯆꯥꯎꯔꯥꯛꯅ ꯌꯦꯡꯂꯤ ꯅꯤꯡꯊꯧ ꯃꯅꯥꯏꯁꯤꯡꯅ ꯎꯃꯪ ꯑꯗꯨꯗ ꯆꯪꯗ꯭ꯔꯤꯉꯩꯗ ꯑꯄꯪꯅ ꯀꯧꯔꯛꯏ ꯅꯈꯣꯏ ꯀꯗꯥꯏꯗ ꯆꯠꯀꯗꯧꯔꯤꯕꯅꯣ ꯎꯃꯪꯗ ꯆꯪꯕ ꯌꯥꯗꯦ ꯃꯁꯤꯒꯤ ꯎꯃꯪꯁꯦ ꯑꯩꯒꯤ ꯑꯣꯏꯔꯕꯅꯤ ꯑꯄꯪ ꯅꯪꯅ ꯁꯥ ꯑꯃꯨꯛ ꯊꯥꯗꯣꯛꯄ ꯍꯧꯔꯦ ꯍꯧꯖꯤꯛ ꯁꯥ ꯑꯃꯠꯇ ꯌꯨꯝꯂꯛꯇ ꯆꯪꯂꯝꯂꯔꯣꯏ ꯑꯩ ꯏꯅꯥꯏꯁꯤꯡꯅ ꯊꯦꯡꯅꯕ ꯑꯃꯨꯛ ꯈꯛꯇ ꯅꯠꯇꯦ 2-3ꯔꯛ ꯁꯨꯔꯕꯅꯤ ꯅꯪꯒꯤ ꯑꯄꯥꯝꯕ ꯑꯗꯨ ꯑꯩꯅ ꯄꯤꯔꯦ ꯍꯧꯖꯤꯛ ꯁꯅꯥ ꯂꯨꯄꯥ ꯈꯔ ꯑꯃꯨꯛ ꯄꯥꯝꯂꯤꯕ꯭ꯔꯥ ꯑꯩ ꯀꯔꯤꯁꯨ ꯄꯥꯝꯗꯦ ꯑꯗꯨꯕꯨ ꯑꯩꯅ ꯑꯁꯨꯝ ꯈꯟꯕꯗ ꯃꯤꯡꯁꯦꯜ ꯄꯤꯈꯠꯇꯕ ꯁꯣꯏꯗꯅ ꯌꯥꯎꯔꯝꯒꯅꯤ ꯃꯗꯨꯗꯤ ꯀꯅꯥ ꯃꯤꯡꯁꯦꯜ ꯄꯤꯗꯕ ꯌꯥꯎꯔꯤꯕꯒꯦ ꯍꯥꯏꯅ ꯄꯥꯎꯊꯥꯡ ꯂꯥꯎꯈꯤꯕ ꯇꯥꯔꯤ ꯑꯄꯪꯅ ꯍꯥꯏꯕ ꯃꯇꯨꯡ ꯏꯟꯅ ꯂꯩꯕꯥꯛ ꯁꯤꯟꯕ ꯊꯨꯡꯅ ꯄꯥꯎ ꯆꯦꯜꯂꯤ ꯀꯅꯥꯒꯨꯝꯕꯅ ꯃꯁꯥꯒꯤ ꯃꯤꯡꯁꯦꯜ ꯎꯃꯪꯗ ꯊꯝꯗ꯭ꯔꯕꯗꯤ ꯅꯤꯡꯊꯧꯒꯤ ꯗꯟꯗꯤ ꯐꯪꯒꯅꯤ ꯍꯥꯏꯅ ꯅꯤꯡꯊꯧꯒꯤ ꯄꯥꯎꯊꯥꯡ ꯇꯥꯕꯗ ꯃꯌꯥꯝꯅ ꯍꯥꯏꯅꯩ ꯍꯧꯖꯤꯛ ꯐꯥꯎꯕ ꯃꯤꯡꯁꯦꯜ ꯄꯤꯈꯠꯇꯕ ꯌꯥꯎꯔꯤ ꯃꯥꯜꯂꯤ
Leibakini, Ningthaugi yathangni, kari kanaba, manung kallino. Sa kai thoraktriba si phatra. Khara kiba numitadi, phaklang thet mingsiel aduda, khang mayauduna, mihun hanthau yadribani. Mingsiel imi uraga, khang su yauribani. Aswamdadi, machin mopa, ani talaiba imung amadi, mingsiel adubu, ikhat haudre. Ningthaugi pokthang adubu taraga, machin mopa, ani talaiba imung adu, mingsiel pikhat haudrabanina. Mingsiel adubu, kadai da piru gadabano, khangdre. Ahan balau kiba pokthang adudi, mayek siengna, umang patpan haina panbani. Handakidi, mingsiel pihogdaba, kana yauri, masi kaktani. Machin magpani do, pakat panaloy. Makoy yung madasu, umang manong, haipet choy, tampak tinate. Aduna, ningthong manay singna, umang wamang, naksin na paugjal piba kibadagi, yokshilam dabani. Kanada hangloni, kanaga chatkani khanay, machin magpado. Machi adudi, laisabi mapung pare. Magpado sahi tararom tamag suram gini. Mapa mama animak, ikui dringayda, chingda sing chanbada, kain sarak taong kiban. Makoy na layriba yung madasu, chingchieptani. Laikay na su, machin magpa, mapam madubu tadoglo. Nakoy su, kulnak na kumtaraglo, hairaban. Maduda, makoy asing balam, laytabani na, adumak layri. Kairoy laikay da hangjay. Mingsiel piba chatpaya hogdre, makoy di, paog su ta hogdre. Ngasida paugjenba, manay lauramba aduda tabani. Umangdani, patpana malaybani, maduda mingsiel mayam paiduna lehobani. Maduda langsilam, ngasidi tiengle. Hayeng karangana chatlo, sa kay tiengnarabadi, naraybakini. Laikaygi, mising haibiram. Nongalaga, machin magpado, mingsiel aduba puraga, laikay na takpu umangi may kay aduda, lagle. Makoy mingsiel chithauba si karamda ningthau na khanglibano haidana ngangnadana machin magpani kina urak phaugdana mingsiel adabu phongna pairaga chatle mingsiel gi mamaidagi thaktoklakpa mangaladana umang wamangda phat kapliba du sa singna oi sa phaba nupa du lakla male haiduna narak mongsongda pakthaduna lotne Umang adubu yogdribra, pat adubu layba amata ude, ngangnaduna asum chatle. Tharo thambal sarpa pat adu layba urakle. Pat haibado, adagisi oiramba tare. Haina duna asum jangshile. Pat maya yauri. Mingsiel mayam paiba ude. Pat ki akoiba adu sinthungna Koina chatle. Mingsiel amata laymaida taba ude. Pat adubu onarabra haiduna koi layduna yeng. Nupama. Sang macha amagi manakta chauraba mingsiel amagi manakta phamlaga layba uraklami. Machin magpani dusu mingsiel mapu dubu oiba tare. Hainaduna sangsilaklami. Apangna nupi amaga nupa macha amaga mahaki manaktamna changlakpa adu uram. Apangna phuk hogatna kadai tana satkadabano. Sana pik thalaba umang asida hairami. Asum naksilaga urai. Masak matau ingna phajabi. Hek ubada ungaw hanbi saktam mado. Apang ungaw kai. Apang di punsida asumna Phajaba nupi macha laisabi ma ubada haifam khangdana ngawba ngasi asina ahanbani. Laisabi aduda chagadabagi mawongda yeng. Makutta pairiba mingsiel ado apangna urai. Apangna munna chagi haiba matagum yengba aduda kiboi lakboi makhong thanglamba adu lepki. Apangna manak changsilaga laisabi adubu oilai-layduni yengi. Maupa nupa adagi mataudo munna yengduna lay. Nangshu mingsiel thilaklibra. Aidi ningthaugi pauthang tahaudre.
ꯅꯍꯥꯛꯀꯤ ꯃꯤꯡꯁꯦꯜ ꯑꯗꯣ ꯅꯪꯒꯤ ꯑꯗꯨꯝ ꯑꯣꯏꯖꯧ. ꯅꯤꯡꯊꯧꯅ ꯃꯤꯡꯁꯦꯜ ꯊꯝꯂꯨꯗꯦ ꯍꯥꯏꯗꯨꯅ ꯆꯩꯔꯥꯛ ꯄꯤꯔꯛꯂꯕꯗꯤ ꯀꯝꯗꯧꯅꯤ? ꯅꯍꯥꯛꯀꯤ ꯌꯨꯝꯗꯤ ꯀꯗꯥꯏꯗꯒꯤꯅꯣ? ꯎꯃꯪ ꯑꯁꯤꯒꯤ ꯃꯇꯥꯏꯗꯅꯦ, ꯈꯔ ꯂꯥꯞꯅꯔꯤ. ꯅꯤꯡꯊꯧꯅ ꯀꯔꯤꯁꯨ ꯇꯧꯕ ꯉꯝꯂꯣꯏ. ꯅꯤꯡꯊꯧꯒꯤ ꯂꯝ ꯅꯠꯇ꯭ꯔꯦ. ꯂꯩꯕꯥꯛ ꯑꯁꯤꯒꯤ ꯅꯤꯡꯊꯧꯗ ꯏꯔꯥꯜ ꯂꯪꯖꯔꯨꯕ ꯌꯥꯕ ꯅꯠꯇꯦ. ꯅꯍꯥꯛꯀꯤꯗꯤ ꯑꯩꯅ ꯅꯤꯡꯊꯧꯗ ꯌꯥꯅꯕ ꯄꯨꯝꯅꯃꯛ ꯂꯣꯏꯅ ꯍꯥꯏꯅꯒꯅꯤ. ꯅꯁꯛ ꯑꯗꯨ ꯐꯖꯕ ꯑꯗꯨꯕు ꯅꯣꯡꯃꯒꯤ ꯃꯤꯡꯁꯦꯜꯗ ꯌꯦꯡꯍꯧꯕ ꯌꯥꯅꯕ ꯃꯤꯡꯁꯦꯜ ꯑꯗꯣ ꯅꯅꯥꯛꯇ ꯑꯗꯨꯝ ꯊꯝꯖꯧ. ꯏꯃꯥ ꯏꯄꯥ ꯏꯕꯨꯡꯅ ꯊꯤꯜꯍꯟꯕ ꯌꯥꯗ꯭ꯔꯣ? ꯀꯔꯤꯒꯤꯅꯣ ꯅꯪꯅ ꯎꯃꯪꯗ ꯃꯊꯪ ꯐꯥꯎꯗꯨꯅ ꯃꯐꯝ ꯑꯁꯤꯕꯨ ꯇꯥꯅ ꯄꯤꯛꯂꯤꯕ ꯑꯉꯥꯡ ꯑꯁꯤꯒ ꯃꯤꯡꯁꯦꯜ ꯊꯤꯟꯕ ꯅꯍꯥꯛꯅ ꯂꯥꯛꯂꯤꯕꯗꯤ? ꯑꯩꯈꯣꯏꯒꯤ ꯀꯅꯥꯁꯨ ꯂꯩꯇ꯭ꯔꯤ. ꯏꯄꯥꯅꯨꯄꯥ ꯑꯁꯤꯒ ꯑꯩꯈꯣꯏ ꯑꯅꯤꯗ ꯉꯥꯏꯔꯦ. ꯀꯔꯤ ꯍꯥꯏꯕ? ꯏꯃꯥ ꯏꯄꯥ ꯂꯩꯇ꯭ꯔꯦ ꯅꯠꯇ꯭ꯔꯥ? ꯑꯩꯁꯨ ꯏꯃꯥ ꯏꯄꯥ ꯂꯩꯇ꯭ꯔꯦ, ꯆꯞ ꯃꯥꯟꯅꯩ. ꯑꯗꯣ ꯅꯪ ꯀꯔꯤꯃꯠꯇ ꯈꯜꯂꯨꯅꯨ. ꯏꯃꯥ ꯏꯄꯥ ꯂꯩꯇ꯭ꯔꯕꯁꯨ ꯉꯁꯤꯗꯒꯤ ꯑꯩ ꯂꯩꯔꯤ ꯍꯥꯏꯕꯁꯦ ꯅꯍꯥꯛꯅ ꯀꯥꯎꯔꯅꯨ. ꯃꯤꯡꯁꯦꯜ ꯑꯗꯣ ꯄꯨꯔꯒ ꯆꯠꯂꯣ. ꯑꯩ ꯅꯪꯒꯤ ꯌꯨꯝ ꯐꯥꯎꯕ ꯊꯤꯟꯕꯤꯒꯦ. ꯁꯥ ꯀꯩꯅꯒ ꯁꯣꯛꯀꯅꯤ. ꯑꯄꯪꯅ ꯃꯃꯤꯠ ꯑꯗꯨ ꯂꯩꯁꯥꯕꯤ ꯑꯗꯨꯗ ꯌꯦꯡꯕ ꯇꯣꯛꯇꯦ. ꯑꯄꯪ ꯇꯁꯦꯡꯅ ꯂꯩꯁꯥꯕꯤ ꯑꯗꯨꯗ ꯄꯨꯡꯉꯥꯎ ꯉꯥꯎꯔꯦ. ꯂꯥꯛꯑꯣ ꯆꯠꯂꯁꯤ. ꯑꯩꯅ ꯅꯌꯨꯝ ꯐꯥꯎꯕ ꯊꯤꯟꯕꯤꯒꯗꯧꯔꯤꯕꯅꯦ. ꯁꯦ, ꯃꯤꯡꯁꯦꯜ ꯑꯆꯧꯕ ꯑꯁꯤꯁꯨ ꯄꯥꯏꯁꯤꯜꯂꯣ. ꯑꯩꯅ ꯅꯪꯒꯤ ꯑꯣꯏꯅ ꯄꯤꯔꯕꯅꯤ. ꯂꯩꯕꯥꯛꯀꯤ ꯅꯤꯡꯊꯧꯁꯤꯕꯨ ꯄꯥꯈꯪ ꯑꯁꯤꯅ ꯌꯥꯝꯅ ꯂꯥꯏꯅ ꯍꯥꯏꯔꯤ. ꯃꯥꯅ ꯍꯥꯏꯕ ꯏꯜꯂꯨꯔꯒ ꯗꯁꯥ ꯇꯥꯗꯨꯅ ꯑꯃꯨꯛ ꯇꯣꯛꯂꯕꯗꯤ ꯀꯝꯗꯧꯕ? ꯃꯤꯡꯁꯦꯜ ꯂꯩꯔꯝꯕ ꯏꯃꯨꯡꯗꯣ ꯅꯤꯡꯊꯧꯅ ꯍꯥꯏꯕ ꯏꯟꯗꯦ ꯍꯥꯏꯗꯨꯅ ꯑꯀꯟꯕ ꯆꯩꯔꯥꯛ ꯄꯤꯔꯛꯀꯅꯤ. ꯏꯃꯥ ꯏꯄꯥꯁꯨ ꯂꯩꯇ꯭ꯔꯦ. ꯍꯧꯖꯤꯛ ꯌꯥꯝꯅ ꯇꯣꯟꯅ ꯏꯄꯥꯅꯨꯄꯥ ꯑꯁꯤꯒ ꯎꯃꯪꯒꯤ ꯃꯆꯤ ꯑꯗꯨꯗ ꯂꯩꯔꯤꯕꯅꯦ. ꯏꯃꯥ ꯏꯄꯥ ꯑꯅꯤꯅ ꯂꯩꯈꯤꯗꯕꯗꯤ ꯀꯌꯥꯝ ꯀꯨꯏꯔꯦ? ꯀꯨꯏꯗ꯭ꯔꯤ. ꯍꯟꯗꯛꯇ ꯁꯥ ꯃꯌꯥꯝ ꯎꯃꯪꯗꯒꯤ ꯆꯦꯟꯊꯣꯔꯛꯇꯨꯅ ꯑꯎꯕ ꯆꯥꯕ, ꯆꯤꯛꯄ, ꯍꯥꯠꯄ ꯇꯧꯔꯛꯄꯗ ꯑꯩꯈꯣꯏꯒꯤ ꯏꯃꯥ ꯏꯄꯥꯁꯨ ꯁꯥꯅ ꯍꯥꯠꯈꯤꯕꯅꯦ. ꯑꯩꯈꯣꯏ ꯏꯆꯤꯟ ꯏꯄꯥꯁꯨ ꯆꯥꯒꯗꯕꯒꯤ ꯇꯧꯔꯛꯄꯅꯦ. ꯑꯗꯨꯕꯨ ꯀꯔꯤꯅꯣ ꯈꯪꯗꯦ, ꯑꯃꯨꯛ ꯍꯟꯗꯨꯅ ꯆꯦꯟꯈꯤ. ꯑꯩꯈꯣꯏ ꯑꯅꯤ ꯍꯤꯡꯍꯧꯔꯦ. ꯐꯅ ꯊꯦꯡꯂ ꯐꯥꯎꯕ ꯏꯃꯥꯒ ꯏꯄꯥꯒ ꯎꯃꯪ ꯃꯅꯨꯡꯗ ꯁꯤꯡ ꯆꯟꯕ ꯆꯠꯈꯤꯕꯅꯦ. ꯍꯜꯂꯛꯇ꯭ꯔꯦ. ꯅꯣꯡꯉꯥꯜꯂꯒ ꯃꯀꯣꯛꯇꯨ ꯇꯥꯗꯨꯅ ꯂꯩꯔꯝꯃꯦ. ꯐꯤꯔꯣꯜ ꯃꯇꯠ ꯁꯦꯒꯥꯏꯕ ꯈꯔ ꯇꯥꯔꯝꯃꯦ. ꯁꯥꯁꯤꯡꯅ ꯁꯦꯠꯇꯨꯅ ꯆꯥꯕ ꯁꯣꯏꯗ꯭ꯔꯦ ꯍꯥꯏꯅ ꯈꯜꯂꯦ. ꯃꯤ ꯑꯇꯩꯁꯨ ꯏꯃꯨꯡ ꯃꯅꯨꯡ ꯍꯜꯂꯛꯇ꯭ꯔꯦ. ꯁꯥꯅ ꯆꯥꯈ꯭ꯔꯦ ꯍꯥꯏꯅ ꯍꯥꯏꯅꯔꯛꯏ. ꯋꯥꯔꯤ ꯁꯥꯟꯅꯗꯨꯅ ꯂꯩꯁꯥꯕꯤꯒꯤ ꯃꯌꯨꯝ ꯌꯧꯔꯦ. ꯄꯥꯈꯪ ꯑꯗꯨꯅ ꯃꯤꯡꯁꯦꯜ ꯑꯆꯧꯕ ꯑꯗꯨꯕꯨ ꯁꯨꯃꯥꯡ ꯃꯇꯣꯟꯗ ꯆꯩ ꯇꯧꯗꯨꯅ ꯐꯖꯅ ꯌꯨꯡꯁꯤꯟꯗꯨꯅ ꯊꯝꯕꯤꯔꯝꯂꯦ. ꯁꯦ, ꯃꯤꯡꯁꯦꯜ ꯑꯁꯤꯅ ꯅꯈꯣꯏ ꯑꯅꯤꯅ ꯆꯠꯊꯣꯛꯄꯗ ꯄꯨꯔꯒ ꯆꯠꯂꯣ. ꯅꯈꯣꯏꯅ ꯂꯩꯔꯤꯕ ꯎꯃꯪ ꯑꯁꯦ ꯑꯩꯒꯤ ꯂꯝꯒꯤ ꯃꯅꯨꯡ ꯆꯟꯕꯅꯤ. ꯅꯤꯡꯊꯧꯅ ꯀꯔꯤꯁꯨ ꯍꯥꯏꯕ ꯌꯥꯔꯣꯏ. ꯑꯗꯨꯒ ꯅꯤꯡꯊꯧꯒꯤ ꯃꯅꯥꯏ ꯊꯣꯛꯂꯛꯇꯨꯅ ꯃꯤꯡꯁꯦꯜ ꯄꯤꯈꯤꯗ꯭ꯔꯤꯕ ꯀꯔꯤꯒꯤꯅꯣ ꯍꯪꯂꯛꯂꯕꯗꯤ ꯑꯄꯪꯒꯤ ꯂꯝꯅꯤ, ꯃꯅꯨꯡꯗ ꯂꯩꯖꯕꯅꯤ. ꯅꯈꯣꯏꯅ ꯌꯥꯅꯤꯡꯗ꯭ꯔꯕꯗꯤ ꯑꯄꯪꯗ ꯄꯥꯎ ꯄꯤꯔꯒ ꯃꯤꯡꯁꯦꯜ ꯑꯁꯦ ꯂꯧꯈꯠꯄꯤꯈꯣ. ꯅꯈꯣꯏꯅ ꯑꯁꯨꯝꯅ ꯍꯦꯛ ꯍꯥꯏꯕꯗ ꯅꯤꯡꯊꯧ ꯃꯅꯥꯏꯁꯤꯡ ꯑꯗꯣ ꯅꯈꯣꯏꯗ ꯀꯤꯍꯟ ꯈꯪꯍꯟꯕ, ꯆꯩꯕ ꯇꯧꯔꯛꯂꯕꯗꯤ ꯑꯩꯒꯤ ꯅꯥꯛꯇ ꯂꯥꯛꯑꯣ. ꯑꯗꯨꯒ ꯑꯩꯒꯤ ꯅꯥꯛꯇ ꯂꯩꯔꯁꯤ. ꯁꯦ, ꯑꯃꯕꯨ ꯑꯣꯏꯔꯦ ꯑꯃꯕꯨ ꯑꯣꯏꯔꯦ. ꯃꯔꯛꯇ ꯂꯥꯛꯀꯦ. ꯈꯨꯗꯣꯡꯊꯤꯕ ꯅꯪꯒꯗꯕ ꯂꯩꯔꯕꯗꯤ ꯍꯥꯟꯅ ꯑꯩꯒꯤ ꯎꯃꯪ ꯑꯁꯦ ꯂꯥꯛꯅꯕ ꯇꯧꯀꯣ. ꯑꯄꯪꯅ ꯇꯥꯛꯄꯁꯤꯡ ꯂꯩꯁꯥꯕꯤ ꯑꯗꯨꯅ ꯊꯥꯖꯕꯒ ꯂꯣꯏꯅꯅ ꯂꯩꯍꯧꯏ. ꯍꯧꯖꯤꯛ ꯁꯥ ꯑꯃꯠꯇ ꯎꯃꯪꯗꯒꯤ ꯆꯦꯟꯊꯔꯛꯄ ꯂꯩꯇ꯭ꯔꯦ. ꯑꯄꯪꯅ ꯃꯐꯝ ꯈꯨꯗꯤꯡ ꯃꯤꯡꯁꯦꯜ ꯊꯦꯠꯇꯨꯅ ꯂꯥꯟꯕꯟꯒꯨꯝ ꯀꯣꯏꯗꯨꯅ ꯊꯝꯈ꯭ꯔꯦ. ꯅꯤꯡꯊꯧ ꯁꯥꯟꯇꯤ ꯐꯪꯂꯦ. ꯃꯔꯥ ꯇꯞꯅ ꯄꯥꯟꯖꯔꯦ. ꯑꯄꯪꯒꯤ ꯃꯤꯡꯁꯦꯜ ꯑꯁꯤ ꯐꯪꯂꯝꯗ꯭ꯔꯕꯗꯤ ꯃꯃꯥ ꯃꯍꯥꯔꯥꯅꯤ, ꯁꯥ ꯃꯌꯥꯝ ꯑꯁꯦ ꯈꯨꯔꯛ ꯈꯥꯡꯗꯅ ꯌꯨꯝꯂꯛꯇ ꯆꯪꯗꯨꯅ ꯑꯋꯥꯕ ꯇꯥꯔꯝꯒꯅꯤ. ꯃꯍꯥꯔꯥꯅꯤ, ꯑꯄꯪꯁꯦ ꯃꯕꯨꯛꯇꯤ ꯐꯕꯖꯥꯠꯅꯤ. ꯁꯅꯥ ꯂꯨꯄꯥ ꯃꯅꯤ ꯃꯨꯛꯇ ꯄꯥꯝꯕ꯭ꯔꯥ ꯍꯥꯏꯕꯁꯨ ꯄꯥꯝꯗꯦ ꯍꯥꯏꯗꯨꯅ ꯂꯧ ꯍꯥꯏꯕ ꯌꯥꯗꯦ.
ꯃꯅꯥ ꯃꯊꯨꯝ ꯑꯣꯏꯅ ꯀꯔꯤꯒꯨꯝꯕ ꯈꯔ ꯄꯤꯒꯦ ꯍꯥꯏꯕꯁꯨ ꯂꯧ ꯍꯥꯏꯕ ꯌꯥꯗꯦꯗꯣ ꯃꯍꯥꯛꯀꯤ ꯃꯁꯥꯗ ꯀꯜꯂꯛꯄ ꯃꯤꯍꯧꯕ ꯂꯩꯇꯦ ꯃꯥꯅ ꯁꯨꯖꯕꯒꯤ ꯈꯨꯠꯁꯨꯃꯟ ꯑꯗꯨꯗꯤ ꯄꯤꯗꯕ ꯌꯥꯗꯦ ꯃꯁꯤꯅꯤ 이한 하나 아이는 셀사분 마야마마 비람바드소 마하기 쿠수마니 하이바드다 라호바게 완 마두소 마나 까리 타복 수리바노 강데 레바가 시보 땅카이마 망원다 삐르게 하이바 파오바 야다바 미야 시보 저것 아시다 레람라 마하가 이쇼나 소이드나 산비라키니 마나 따우루바 타박 쿠디막 마이 박락키니 ꯇꯝꯄꯥꯛꯀꯤ ꯁꯔꯨꯛꯇꯤ ꯑꯃꯠꯇꯁꯨ ꯍꯥꯏꯗꯅ ꯁꯥ ꯀꯩꯅ ꯊꯜꯂꯕ ꯎꯃꯪ ꯋꯥꯃꯪ ꯑꯗꯨꯕꯨ ꯃꯥꯒꯤ ꯑꯣꯏꯖꯔꯒꯦ ꯍꯥꯏꯅꯦ ꯃꯗꯨꯅ ꯃꯥꯒꯤ ꯀꯔꯝꯕ ꯋꯥꯈꯜꯅꯣꯅꯦ ꯏꯆꯥꯅꯨꯄꯤ ꯑꯁꯤ ꯌꯦꯡꯍꯜꯂꯒ ꯑꯄꯪꯗꯅꯦ ꯃꯥꯒꯤ ꯅꯨꯄꯤ ꯑꯣꯏꯅꯤꯡꯕ꯭ꯔꯥ ꯍꯥꯏꯅ ꯍꯪꯒꯦꯕꯨ ꯈꯜꯂꯤꯗ ꯑꯩꯗꯤ ꯍꯥꯏ ꯃꯗꯨꯒ ꯍꯥꯏꯔꯨ ꯌꯥꯕ ꯅꯠꯇꯦ ꯅꯨꯄꯤ ꯊꯤꯕꯒꯤ ꯋꯥꯈꯜꯒ ꯂꯩꯔꯝꯒꯗꯕ ꯃꯥꯟꯗꯦ ꯑꯩꯗꯤ ꯏꯆꯥꯅꯨꯄꯤ ꯃꯁꯛ ꯊꯤꯕꯁꯨ ꯅꯠꯇꯦ ꯉꯧꯁꯣꯛ ꯉꯧꯅ ꯔꯥꯁꯤ ꯂꯩꯅ ꯇꯕꯣꯞ ꯇꯕꯣꯞ ꯍꯦꯛ ꯎꯕꯗ ꯑꯄꯪ ꯑꯗꯨ ꯅꯨꯡꯁꯤ 이후 ꯇꯝꯂꯛꯀꯅꯤ ꯑꯄꯪꯅ ꯎꯃꯪꯗ ꯂꯩꯔꯦ ꯀꯔꯝꯅ ꯎꯅꯍꯟꯒꯗꯧꯔꯤꯕ ꯍꯣ ꯑꯗꯨꯒꯤꯕꯨꯗꯤꯅꯦ ꯌꯥꯝ ꯂꯥꯏ ꯏꯅꯥꯏ ꯑꯃ ꯑꯅꯤ ꯊꯥꯔꯒ ꯑꯄꯪ ꯅꯍꯥꯛ ꯍꯌꯦꯡꯒꯤ ꯅꯨꯃꯤꯠꯇ ꯀꯣꯅꯨꯡꯗ ꯂꯥꯛꯇꯨꯅ ꯅꯤꯡꯊꯧꯒ ꯎꯅꯔꯨ ꯂꯥꯎ ꯍꯦꯛꯇ ꯍꯥꯏꯁꯤ ꯃꯃꯥ ꯃꯗꯨ ꯑꯄꯪꯅ ꯍꯔꯥꯎ ꯍꯔꯥꯎ ꯂꯥꯛꯂꯣꯏ ꯑꯄꯪꯗꯤ ꯃꯤꯗꯥ ꯑꯃꯅꯤ ꯆꯨꯝꯗ꯭ꯔꯤꯡ ꯆꯠꯄꯅꯤ ꯅꯨꯃꯤꯠ ꯈꯔ ꯂꯩꯔꯒ ꯅꯤꯡꯊꯧꯅ ꯃꯅꯥꯏ ꯑꯅꯤ ꯑꯍꯨꯝ ꯊꯥꯗꯨꯅ ꯑꯄꯪꯕꯨ ꯀꯧꯕ ꯆꯠꯍꯜꯂꯤ ꯎꯃꯪ ꯃꯅꯨꯡ ꯑꯗꯨ ꯆꯪꯕ ꯉꯝꯅꯕ ꯅꯠꯇꯦ ꯑꯄꯪ ꯂꯩꯕ ꯎꯕ꯭ꯔꯥ ꯌꯦꯡꯉꯤ ꯑꯄꯪ ꯂꯩꯕ ꯎꯗꯦ ꯁꯥ ꯀꯩ ꯆꯦꯟꯊꯣꯔꯛꯀꯗ꯭ꯔꯥ ꯍꯥꯏꯅ ꯇꯨꯡ ꯃꯥꯡ ꯌꯦꯡꯉꯤ ꯑꯗꯨꯒ ꯑꯄꯪꯗꯤ ꯎ ꯃꯊꯛꯇ ꯊꯧꯔꯤ ꯕꯥꯟꯗꯣꯡ ꯇꯥꯗꯨꯅ ꯍꯥꯏꯗꯨꯅ ꯁꯥꯟꯅꯕ ꯑꯗꯨ ꯎꯔꯛꯏ ꯃꯤ ꯀꯧꯕꯒꯤ ꯃꯈꯣꯟ ꯇꯥꯕꯗ ꯁꯥꯁꯤꯡ ꯀꯣꯏꯆꯦꯟ ꯆꯦꯟꯅꯔꯛꯏ ꯁꯥ ꯃꯌꯥꯝ ꯎꯃꯪ ꯃꯅꯨꯡꯗ ꯆꯦꯟꯅꯕ ꯑꯗꯨ ꯎꯕꯗ ꯀꯤꯕꯅ ꯊꯛ ꯊꯛ ꯅꯤꯛꯄ ꯃꯈꯩ ꯍꯧꯅ ꯍꯧꯅ ꯂꯥꯎꯔꯛꯏ ꯑꯄꯪ ꯅꯪ ꯏꯅꯤꯡꯊꯧꯅ ꯀꯣꯅꯨꯡꯗ ꯂꯥꯛꯇꯕ ꯌꯥꯗꯦ ꯁꯣꯏꯕ ꯌꯥꯗꯦ ꯍꯥꯏꯍꯧꯕꯅꯤꯀꯣ ꯑꯄꯪ ꯇꯥꯍꯧꯕ ꯇꯥꯍꯧꯗꯕ ꯑꯩꯈꯣꯏ ꯆꯦꯜꯍꯧꯔꯁꯤ ꯂꯥꯎ ꯃꯅꯥꯏꯁꯤꯡ ꯑꯗꯨ ꯀꯣꯅꯨꯡꯗ ꯆꯦꯟꯗꯨꯅ ꯍꯜꯂꯛꯂꯝꯃꯤ